ꯉꯁꯤꯒꯤ ꯄꯨꯛꯅꯤꯡꯒꯤ ꯋꯥꯔꯣꯜ ꯊꯧꯔꯝ ꯇꯥꯕꯤꯔꯤꯕꯁꯤꯡꯕꯨ ꯖꯦꯝꯁ ꯁꯒꯨꯖꯝꯅ ꯇꯔꯥꯝꯅ ꯑꯣꯛꯆꯕ ꯂꯣꯏꯅꯅ ꯀꯣꯛꯅꯧꯅ ꯈꯨꯔꯨꯝꯖꯔꯤ꯫ ꯉꯁꯤꯒꯤ ꯄꯨꯛꯅꯤꯡ ꯋꯥꯔꯣꯜ ꯊꯧꯔꯝ ꯇꯣꯉꯥꯟ ꯇꯣꯉꯥꯟꯕ ꯑꯩꯈꯣꯏꯅ ꯃꯃꯥꯡꯗ ꯄꯥꯡꯊꯣꯛꯆꯕꯗ ꯀꯅꯥꯗ ꯚꯣꯠ ꯄꯤꯒꯅꯤ ꯍꯥꯏꯗꯅ ꯇꯧꯖꯕꯅꯤ꯫ ꯑꯗꯨꯕꯨ ꯀꯦꯟꯗ꯭ꯔ ꯈꯔ, ꯃꯔꯨꯑꯣꯏꯅ ꯈꯥꯉꯕꯣꯛ, ꯋꯥꯡꯖꯤꯡ ꯇꯦꯟꯊ꯭ꯔꯥ, ꯍꯤꯌꯥꯡꯂꯝ, ꯑꯗꯨꯒ ꯍꯥꯏꯔꯤꯕ ꯈꯔꯁꯤꯗꯒꯤ ꯍꯦꯟꯅ ꯑꯇꯣꯞꯄ ꯀꯦꯟꯗ꯭ꯔꯁꯤ ꯈꯔ ꯑꯗꯨꯝ ꯀꯨꯞꯅꯁꯨ ꯑꯗꯨꯝ ꯂꯥꯛꯄ ꯋꯥꯠꯂꯦ, ꯐꯣꯟ ꯐꯪꯅꯗꯕꯅ ꯃꯔꯝ ꯑꯣꯏꯔꯒ ꯍꯥꯏꯇꯥꯔꯦ꯫ ꯑꯗꯣ ꯄꯨꯝꯅꯃꯛꯁꯦ ꯑꯩꯈꯣꯏꯅ ꯍꯧꯖꯤꯛꯇꯤ ꯄꯨꯛꯅꯤꯡꯒꯤ ꯋꯥꯔꯣꯜꯗ ꯊꯧꯔꯝꯁꯤ ꯑꯣꯏꯅ ꯑꯣꯟꯊꯖꯔꯒ, ꯑꯗꯣꯝꯅ ꯊꯧꯔꯝꯒꯤ ꯁꯔꯨꯛ ꯌꯥꯕꯤꯕꯗ ꯈꯤꯇꯪ ꯆꯦꯟꯖ ꯑꯃ ꯂꯥꯛꯆꯔꯦ꯫ ꯑꯗꯨꯅ ꯍꯥꯏꯔꯤꯕꯁꯤꯗ ꯌꯥꯝꯅ ꯇꯣꯏꯅ ꯐꯪꯕ ꯀꯦꯟꯗ꯭ꯔꯁꯤꯡ ꯑꯁꯤꯅ ꯈꯔ ꯑꯃꯨꯛ ꯂꯦꯞꯄꯤꯔꯒ, ꯑꯇꯣꯞꯄ ꯀꯦꯟꯗ꯭ꯔꯒꯤꯁꯨ ꯈꯔ ꯇꯥꯃꯤꯟꯅꯁꯤ꯫ ꯑꯗꯨꯒ ꯉꯁꯤꯒꯤ ꯊꯧꯔꯝꯁꯤ ꯄꯨꯛꯅꯤꯡꯒꯤ ꯋꯥꯔꯣꯜꯗ ꯑꯗꯣꯝꯅ ꯃꯤꯡ ꯂꯩꯐꯝ ꯍꯥꯟꯅꯒꯨꯝꯅ ꯍꯥꯏꯔꯒ ꯊꯧꯔꯝꯁꯤ ꯑꯗꯨꯃꯛ ꯁꯔꯨꯛ ꯌꯥꯕꯤꯕ ꯌꯥꯔꯦ꯫ ꯃꯤꯈꯜꯗ ꯑꯔꯥꯟꯕ ꯊꯧꯑꯣꯡ ꯀꯌꯥ ꯆꯠꯊꯈꯤꯕꯗ ECIꯅ ꯍꯦꯜꯞꯂꯦꯁ ꯑꯣꯏꯔꯦ ꯍꯥꯏꯅ ꯋꯥꯏ ꯏꯔꯥꯕꯣꯠꯅ ꯐꯣꯡꯗꯣꯛꯈꯤꯕ ꯋꯥꯐꯝ ꯉꯁꯤ ꯍꯨꯏꯌꯦꯟ ꯂꯥꯟꯄꯥꯎꯗ ꯀꯣꯠ ꯇꯧꯗꯨꯅ ꯐꯣꯡꯂꯤ꯫ ꯆꯤꯐ ꯃꯤꯅꯤꯁꯇꯔꯒꯤ ꯍꯩꯉꯥꯡꯗ ꯄꯣꯂꯤꯡ ꯕꯨꯊ 11ꯗ ꯑꯇꯣꯞꯄ ꯄꯥꯔꯇꯤꯒꯤ ꯑꯦꯖꯦꯟꯠ ꯆꯪꯍꯟꯈꯤꯗꯕꯒꯤ ꯐꯦꯛ ꯐꯥꯏꯟꯗꯤꯡ ꯄꯨꯊꯣꯛꯎ ꯍꯥꯏꯅ ꯖꯥꯏꯔꯥꯝ ꯔꯥꯃꯦꯁꯅ ꯐꯣꯡꯗꯣꯛꯈꯤꯕ ꯋꯥꯐꯝ ꯀꯣꯠ ꯇꯧꯗꯨꯅ ꯐꯣꯡꯂꯤ꯫ ꯍꯩꯔꯣꯛꯀꯤ ꯔꯣꯍꯤꯠ ꯂꯩꯈꯤꯗꯕꯗ ꯃꯗꯨꯒꯤ ꯊꯧꯗꯣꯛ ꯑꯗꯨꯒꯤ ꯃꯤꯌꯥꯝ ꯋꯥꯀꯠ ꯃꯤꯐꯝ ꯐꯝꯈꯤꯕ, ꯑꯗꯨꯒ ꯃꯔꯤ ꯐꯥꯖꯤꯟꯈꯤꯕ ꯃꯤꯑꯣꯏ ꯇꯔꯨꯛꯇꯁꯨ ꯃꯗꯨ ꯍꯥꯏꯔꯤꯕꯗꯨꯁꯨ ꯕꯦꯜꯗ ꯊꯣꯛꯈ꯭ꯔꯦ ꯍꯥꯏꯕ ꯋꯥꯐꯝ꯫ ꯀꯪꯒ꯭ꯔꯦꯁꯀꯤ ꯈꯨꯕꯥꯛ ꯌꯦꯛꯄꯗ ꯚꯣꯠ ꯄꯤꯔꯕꯗꯤ ꯕꯟ, ꯕ꯭ꯂꯣꯀꯦꯠ ꯑꯃꯁꯨꯡ UGꯒꯤ ꯑꯋꯥꯕ ꯃꯥꯌꯣꯛꯅꯒꯅꯤ ꯍꯥꯏꯅ ꯑꯃꯤꯠ ꯁꯥꯍꯅ ꯐꯣꯡꯗꯣꯛꯈꯤꯕ ꯋꯥꯐꯝ꯫ ꯑꯍꯥꯟꯕ ꯐꯦꯖꯇ ꯚꯣꯇꯔ ꯊꯣꯔꯛꯄꯒꯤ ꯆꯥꯡ 48.63 ꯑꯣꯏꯈꯤ ꯍꯥꯏꯕ CEO ꯃꯅꯤꯄꯨꯔꯅ ꯐꯣꯡꯗꯣꯔꯛꯄ ꯋꯥꯐꯝ꯫ ꯕꯨꯊ ꯀꯦꯞꯆꯔ ꯇꯧꯈꯤꯕ ꯀꯥꯡꯄꯣꯛꯄꯤ ꯑꯃꯁꯨꯡ ꯆꯨꯔꯥꯆꯥꯟꯄꯨꯔꯒꯤ ꯀꯦꯟꯗ꯭ꯔ ꯃꯥꯄꯟ ꯏꯂꯦꯛꯁꯟ ꯑꯃꯨꯛ ꯍꯟꯒꯗꯕꯅꯤ ꯍꯥꯏꯕ ꯀꯣꯡꯒ꯭ꯔꯦꯁꯀꯤ ꯋꯥꯐꯝ꯫ ꯁꯥꯏꯀꯨꯜ ACꯗꯗꯤ ꯕꯨꯊ ꯀꯦꯞꯆꯔꯒꯤ ꯃꯤꯈꯜꯅꯤ ꯍꯥꯏꯅ ꯂꯤꯡꯀꯤꯝ ꯍꯥꯎꯀꯤꯞꯅ ꯐꯣꯡꯗꯣꯛꯈꯤꯕ ꯋꯥꯐꯝ꯫ ꯑꯗꯨꯒ ꯄꯥꯀꯤꯁꯇꯥꯟꯅ ꯌꯨꯀ꯭ꯔꯦꯟ ꯑꯃꯗꯤ ꯔꯁꯤꯌꯥꯒꯤ ꯀ꯭ꯔꯥꯏꯁꯤꯁꯇ ꯅꯥꯀꯟ ꯑꯃꯠꯇꯒꯤ ꯃꯤꯆꯪ ꯆꯪꯂꯣꯏ ꯍꯥꯏꯕ ꯋꯥꯐꯝ ꯐꯣꯡꯗꯣꯛꯈ꯭ꯔꯦ꯫ ꯑꯩꯈꯣꯏꯒꯤ ꯅꯝꯕꯔ 9077282001 ꯍꯥꯡꯗꯣꯛꯆꯔꯤ꯫ ꯃꯤꯌꯥꯝꯅ ꯄꯨꯛꯅꯤꯡꯒꯤ ꯋꯥꯔꯣꯜ ꯐꯣꯡꯗꯣꯛꯄꯤꯌꯨ꯫ ꯍꯥꯟꯅꯒꯨꯝꯅ ꯁꯟꯗꯣꯛꯄ ꯊꯧꯔꯝ ꯑꯗꯨꯗ ꯃꯗꯨꯒꯤ ꯈꯨꯗꯣꯡꯆꯥꯕꯗꯨ ꯄꯤꯖꯔꯤ꯫ ꯑꯗꯣꯝꯅ ꯏꯁꯥ ꯏꯁꯥꯒꯤ ꯃꯤꯡ ꯂꯩꯐꯝ ꯍꯥꯏꯕꯤꯕ ꯌꯥꯒꯅꯤ, ꯑꯗꯨꯒ ꯏꯂꯦꯛꯁꯟꯒꯤ ꯋꯥꯐꯝ ꯄꯨꯈꯠꯄꯤꯅꯤꯡꯕ ꯑꯗꯣꯝꯅ ꯀꯔꯤꯒꯨꯝꯕ ꯂꯩꯔꯕꯁꯨ ꯄꯨꯈꯠꯄꯤꯕ ꯌꯥꯏ, ꯑꯗꯨꯒ ꯀꯅꯥꯒꯨꯝꯕ ꯑꯃꯠꯇꯒꯤ ꯃꯤꯡ ꯅꯠꯇ꯭ꯔꯒ ꯑꯇꯣꯞꯄ ꯄꯥꯔꯇꯤ ꯑꯃꯠꯇꯒꯤ ꯁꯣꯛꯅꯅꯕ ꯋꯥꯐꯝꯗꯤ ꯑꯩꯈꯣꯏ ꯄꯨꯈꯠꯅꯗꯕꯤꯗ ꯑꯣꯏꯅ ꯃꯈꯥ ꯇꯥꯅ ꯍꯥꯟꯅꯒꯨꯝꯅ ꯄꯨꯛꯅꯤꯡꯒꯤ ꯋꯥꯔꯣꯜ ꯍꯥꯏꯗꯅ ꯍꯥꯟꯅꯒꯤ ꯊꯧꯔꯝ ꯑꯁꯤ ꯃꯄꯨꯡ ꯐꯥꯍꯜꯂꯁꯤ ꯍꯥꯏꯕ ꯋꯥꯐꯝꯁꯤꯒ ꯂꯣꯏꯅꯅ ꯉꯁꯤꯒꯤ ꯄꯨꯛꯅꯤꯡꯒꯤ ꯋꯥꯔꯣꯜꯒꯤ ꯑꯍꯥꯟꯕ ꯀꯣꯂꯔ ꯂꯧꯈꯠꯆꯔꯤ꯫ ꯍꯜꯂꯣ, ꯃꯤꯡ ꯂꯩꯐꯝ ꯍꯥꯏꯕꯤꯁꯤ꯫ ꯎꯈ꯭ꯔꯨꯜ ꯐꯤꯕꯧꯗꯒꯤ ꯊꯣꯛꯆꯣꯝ ꯆꯥꯎꯕ ꯂꯩꯃꯅꯤ꯫ ꯍꯧꯖꯤꯛꯁꯤꯕꯨ ꯀꯔꯤ ꯀꯔꯤꯅꯣ ꯑꯗꯣꯝꯅ ꯍꯥꯏꯕꯤꯅꯤꯡꯉꯤꯕ ꯋꯥꯐꯝ, ꯀꯔꯤ ꯀꯔꯤ ꯐꯣꯡꯗꯣꯛꯄꯤꯅꯤꯡꯕ ꯂꯩ? ꯑꯩꯈꯣꯏꯗꯤ ꯚꯣꯠ ꯂꯣꯏꯈ꯭ꯔꯦ꯫ ꯚꯣꯠꯇ ꯃꯄꯨꯡ ꯑꯣꯏꯅ ꯍꯧꯖꯤꯛꯁꯤ ꯀꯔꯤ ꯀꯔꯤ ꯑꯗꯣꯝꯗ ꯀꯔꯤ ꯀꯔꯤ ꯎꯕ ꯐꯪꯈꯤꯒꯦ ꯑꯗꯣꯝꯒꯤ ꯂꯩꯀꯥꯏꯒꯤ ꯚꯣꯠꯇ? ꯑꯩꯈꯣꯏꯒꯤꯗꯤ ꯀꯩꯁꯨ ꯑꯀꯥꯏꯕ ꯂꯩꯈꯤꯗꯦ, ꯑꯗꯨꯒ BJPꯒ NPPꯒ ꯇꯧꯋꯦꯕ, ꯀꯦꯟꯗꯤꯗꯦꯠ ꯑꯅꯤꯅꯦꯕ꯫ ꯑꯗꯨꯝ ꯑꯩꯈꯣꯏꯒꯤ ꯂꯩꯀꯥꯏꯗꯨꯒꯤ ꯑꯣꯏꯅꯗꯤ ꯃꯣꯏ ꯑꯅꯤꯃꯛ ꯇꯪꯈꯥꯏ ꯑꯣꯏꯅ ꯂꯩꯔꯝꯒꯗ꯭ꯔꯥꯅ ꯈꯜꯂꯦ꯫ ꯈꯪꯗꯦ꯫ ꯑꯗꯨ ꯑꯩꯁꯨ ꯀꯨꯏꯔꯦ ꯐꯣꯟ ꯇꯧꯗꯕ, ꯔꯦꯗꯤꯑꯣ ꯌꯥꯗꯗꯅ ꯑꯩꯁꯦ ꯀꯌꯥꯝ ꯅꯨꯡꯉꯥꯏꯇꯦ꯫ ꯉꯔꯥꯡꯗꯤ ꯁꯦꯝꯃꯨꯔꯦ꯫ ꯑꯣꯀꯦ, ꯑꯗꯨ ꯏꯂꯦꯛꯁꯟꯗ ꯄꯩꯁꯥ ꯅꯨꯡꯁꯥꯒ ꯌꯦꯟꯈꯤꯕꯒꯤ ꯃꯃꯤꯗꯤ ꯌꯥꯝ ꯆꯥꯎꯅ ꯑꯗꯨꯝ ꯇꯥꯕ ꯖꯥꯠꯂꯥ? ꯀꯃꯥꯏ ꯀꯃꯥꯏ ꯇꯧꯖꯥꯠꯅꯣ? ꯄꯩꯁꯥꯗꯤ ꯀꯩꯅꯣ ꯆꯥꯏꯔꯦ ꯀꯩꯅꯣ꯫ ꯄꯩꯁꯥꯗꯤ ꯍꯩꯔꯦꯕ? BJP 7 ꯈꯔ ꯌꯦꯜꯂꯤ꯫ NPPꯒꯤ 5 ꯌꯦꯜꯂꯤ꯫ ꯑꯗꯣ ꯄꯩꯁꯥꯗꯣ ꯑꯩꯈꯣꯏꯅ ꯂꯧꯔꯣꯏ ꯍꯥꯏꯔꯁꯨ ꯃꯣꯏꯅ ꯊꯥꯖꯗꯦꯕ꯫ ꯑꯗꯨꯝ ꯂꯧꯁꯜꯂꯦ꯫ ꯑꯗꯨꯅ ꯑꯗꯨꯝ ꯂꯧꯁꯜꯂꯦ? ꯑꯣꯀꯦ꯫ ꯌꯥꯝ ꯅꯨꯡꯉꯥꯏꯖꯩ꯫ ꯑꯗꯨ ꯈꯠꯅ ꯆꯩꯅꯕ ꯈꯣꯠꯄꯗꯤ ꯀꯔꯤ ꯀꯔꯤ ꯍꯧꯖꯤꯛꯁꯤꯕꯨ ꯀꯔꯤꯝ ꯂꯩꯇꯕ꯭ꯔꯥ? ꯚꯣꯠ ꯂꯣꯏꯈ꯭ꯔꯕꯅꯤꯅ꯫ ꯆꯩꯅꯕꯗꯤ ꯀꯩꯁꯨ ꯊꯣꯏꯗꯣꯛꯄ ꯑꯩꯈꯣꯏꯒꯤꯗꯤ ꯌꯥꯎꯗꯦ, ꯑꯗꯨꯒ ꯌꯨꯝꯅꯥꯝ ꯍꯨꯏꯗ꯭ꯔꯣꯝꯒꯤꯗꯤ ꯈꯔ ꯌꯥꯎꯈꯤꯕ ꯃꯥꯜꯂꯦ꯫ ꯑꯣꯀꯦ꯫ ꯌꯥꯔꯤꯈꯩ ꯈꯠꯅ ꯆꯩꯅꯕ ꯌꯥꯎꯗꯕ, ꯑꯗꯨ ꯃꯤꯌꯥꯝꯒꯤ ꯑꯄꯥꯝꯕꯅꯤ꯫ ꯃꯤꯌꯥꯝꯅ ꯑꯐꯕ ꯃꯤꯍꯨꯠ ꯃꯁꯥ ꯃꯁꯥꯅ ꯈꯟꯖꯕꯅꯤ, ꯀꯔꯤ ꯍꯥꯏꯔꯨꯅꯤꯀꯣ꯫ ꯑꯦꯅꯤꯋꯦ, ꯑꯗꯨꯕꯨ ꯑꯩꯒꯤ ꯀꯅꯥꯅꯗꯤ ꯊꯤꯡꯉꯣꯏꯗꯧꯅꯦꯕ꯫ ꯑꯗꯨ ꯍꯦꯛꯇ ꯈꯠꯅꯩ ꯈꯪꯗꯦ ꯃꯣꯏꯁꯦ꯫ ꯍꯣꯏ, ꯍꯣꯏ꯫ ꯀꯩꯁꯨ ꯀꯥꯏꯕ ꯂꯩꯇꯦ꯫ ꯍꯧꯖꯤꯛ ꯏꯂꯦꯛꯁꯟ ꯇꯪꯈꯥꯏ ꯑꯃ ꯂꯣꯏꯈ꯭ꯔꯦ, 38, ꯑꯗꯨꯒ ꯂꯦꯝꯍꯧꯔꯤꯕ ꯇꯥꯡ 5ꯗ ꯑꯃꯨꯛ ꯄꯥꯡꯊꯣꯛꯀꯗꯧꯔꯤ꯫ ꯄꯥꯡꯊꯣꯛꯀꯗꯧꯔꯤꯕꯁꯨ ꯑꯗꯨꯝ ꯌꯦꯡꯃꯤꯟꯅꯕ ꯇꯥꯔꯤ꯫ ꯃꯔꯨꯑꯣꯏꯅ ꯈꯠꯅ ꯆꯩꯅꯕ ꯌꯥꯎꯗꯕ, ꯃꯤꯌꯥꯝꯅ ꯃꯁꯥ ꯃꯁꯥꯒꯤ ꯑꯄꯥꯝꯕ ꯃꯤꯔꯦꯞꯇ ꯚꯣꯠ ꯄꯤꯕ꯫ ꯑꯗꯨꯒ ꯍꯧꯖꯤꯛꯁꯤ ꯏꯂꯦꯛꯁꯟ ꯄꯥꯡꯊꯣꯛꯈꯤꯕꯁꯦ ꯑꯩꯈꯣꯏꯅ ꯑꯣꯚꯔꯑꯣꯜ ꯎꯕ ꯉꯝꯕꯁꯤ ꯇꯣꯉꯥꯟ ꯇꯣꯉꯥꯟꯕꯒꯤ ꯕꯨꯊ ꯀꯦꯞꯆꯔ ꯇꯧꯏ ꯈꯣꯠꯂꯤ, ꯑꯗꯨ ꯑꯗꯥ ꯆꯤꯡꯒꯤ ꯃꯐꯝ ꯈꯔ, ꯑꯗꯒꯤ ꯍꯧꯖꯤꯛ ꯑꯩꯅ ꯍꯦꯗꯂꯥꯏꯟꯁ ꯈꯔ ꯑꯩꯅ ꯄꯤꯖꯈ꯭ꯔꯦꯀꯣ꯫ ꯍꯣꯏ, ꯍꯣꯏ, ꯁꯥꯏꯀꯨꯜ ꯇꯥꯏꯌꯦ꯫ ACꯒꯤꯗꯤ ꯕꯨꯊ ꯀꯦꯞꯆꯔꯒꯤ ꯃꯤꯈꯜꯅꯤꯒ ꯍꯥꯏꯔꯤꯕ, ꯆꯨꯝꯕ ꯂꯥꯟꯕꯗꯤ ꯈꯪꯗ꯭ꯔꯤ, ꯋꯥꯔꯤꯅꯤ꯫ ꯑꯗꯨꯒ ꯇꯣꯉꯥꯟ ꯇꯣꯉꯥꯟꯕ ꯋꯥꯐꯝꯁꯤꯡꯗ ꯕꯨꯊ ꯀꯦꯞꯆꯔ ꯇꯧꯈꯤꯕ ꯀꯥꯡꯄꯣꯛꯄꯤ ꯑꯃꯁꯨꯡ ꯆꯨꯔꯆꯥꯟꯄꯨꯔꯒꯤ ꯀꯦꯟꯗ꯭ꯔ ꯃꯥꯄꯜꯒꯤ ꯏꯂꯦꯛꯁꯟ ꯍꯟꯒꯗꯕꯅꯤ ꯍꯥꯏꯕꯅꯆꯤꯡꯕ ꯂꯩꯔꯤꯀꯣ꯫ ꯑꯦꯅꯤꯋꯦ, ꯌꯥꯝ ꯅꯨꯡꯉꯥꯏꯇꯦ꯫ ꯃꯥꯒꯤ ꯃꯥꯒꯤ ꯉꯝꯅꯅꯕꯒꯤ, ꯃꯥꯒꯤ ꯃꯥꯒꯤ ꯂꯥꯂꯣꯡꯁꯤꯗ ꯀꯅꯥꯅ ꯇꯧꯔꯤꯅꯣ, ꯀꯔꯤꯅ ꯇꯧꯔꯤꯅꯣ ꯍꯥꯏꯗꯨꯗꯤ ECIꯅ ꯊꯤꯒꯠꯂꯒ ꯂꯣꯒꯤ ꯃꯇꯨꯡ ꯏꯟꯅ ꯍꯥꯏꯇꯥꯔꯦ꯫ ꯁꯣ, ꯊꯥꯒꯠꯆꯔꯤ ꯊꯧꯔꯝ ꯁꯔꯨꯛ ꯌꯥꯕꯤꯔꯛꯄ ꯑꯁꯤꯒꯤꯗꯃꯛ꯫ ꯑꯗꯨꯒ ꯍꯣꯏ, ꯍꯣꯏ, ꯊꯝꯃꯦ, ꯊꯝꯃꯦ꯫ ꯊꯧꯔꯝ ꯁꯔꯨꯛ ꯌꯥꯕꯤꯔꯛꯄꯁꯤꯡ ꯃꯤꯡ ꯂꯩꯐꯝ ꯂꯣꯏꯅ ꯍꯥꯏꯕꯤꯕ ꯌꯥꯒꯅꯤ, ꯑꯗꯨꯒ ꯍꯥꯟꯅꯒꯨꯝꯅ ꯍꯥꯏꯇꯥꯔꯦ, ꯀꯅꯥꯗ ꯚꯣꯠ ꯄꯤꯒꯅꯤ, ꯃꯗꯨꯒꯤ ꯊꯧꯔꯝꯗꯨꯗꯤ ꯅꯠꯇ꯭ꯔꯦ ꯍꯥꯏꯇꯥꯔꯦ꯫ ꯑꯗꯨꯒ ꯍꯧꯖꯤꯛ ꯑꯣꯏꯔꯤꯕ ꯁꯤꯆꯨꯋꯦꯁꯟꯁꯤꯗ ꯆꯔꯥꯡꯅꯕ, ꯇꯨꯡꯗ ꯑꯣꯏꯔꯛꯀꯗꯕ ꯑꯐꯕ ꯐꯠꯇꯕ, ꯃꯗꯨꯒꯤ ꯋꯥꯈꯜꯂꯣꯟꯗꯨ ꯑꯣꯏꯅ ꯃꯤꯌꯥꯝꯅ ꯁꯤꯌꯥꯔ ꯇꯧꯕꯤꯌꯨ꯫ ꯍꯜꯂꯣ꯫ ꯍꯜꯂꯣ꯫ ꯃꯤꯡ ꯑꯃꯗꯤ ꯂꯩꯐꯝ ꯍꯥꯏꯕꯤꯌꯨ꯫ ꯋꯥꯡꯈꯦꯝ ꯀꯦꯟꯗ꯭ꯔꯗꯒꯤ꯫ ꯑꯣꯖꯥ, ꯍꯧꯖꯤꯛꯁꯤꯕꯨ ꯏꯂꯦꯛꯁꯟꯁꯤꯕꯨ ꯀꯔꯤ ꯀꯔꯤ ꯃꯃꯤ ꯇꯥꯔꯤꯒꯦ? ꯏꯂꯦꯛꯁꯟꯒꯤ ꯃꯃꯤꯁꯤ ꯌꯥꯝ ꯀꯟꯅ ꯍꯣꯠꯅꯔꯤ ꯑꯩꯈꯣꯏ ꯀꯦꯟꯗ꯭ꯔꯁꯤꯒꯤꯁꯨ꯫ ꯑꯣꯀꯦ꯫ ꯑꯗꯨꯒ ꯁꯦꯜ ꯊꯨꯝ ꯌꯦꯟꯕ ꯈꯣꯠꯄ ꯀꯩꯗꯧꯕ ꯁꯤꯒꯨꯝꯕꯒꯤ ꯃꯃꯤ ꯆꯥꯎꯅ ꯎꯕꯤꯕ꯭ꯔꯣ? ꯀꯔꯝ ꯀꯔꯝ ꯇꯧꯔꯤꯒꯦ ꯍꯧꯖꯤꯛꯁꯤꯕꯨ? ꯀꯩꯁꯨ ꯊꯣꯏꯗꯣꯛꯄ ꯌꯦꯟꯕ ꯈꯣꯠꯄ ꯇꯧꯗ꯭ꯔꯤ꯫ ꯑꯣꯀꯦ, ꯈꯠꯅ ꯆꯩꯅꯕ, ꯅꯣꯡꯃꯩ ꯀꯥꯞꯄ ꯈꯣꯠꯄ ꯀꯩꯗꯧꯕ, ꯐꯨꯅ ꯆꯩꯅꯕ? ꯀꯩꯁꯨ ꯊꯣꯏꯗꯣꯛꯄ ꯇꯧꯗꯦ ꯋꯥꯡꯈꯦꯝ ꯀꯦꯟꯗ꯭ꯔꯗꯗꯤ꯫ ꯑꯣꯀꯦ, ꯑꯗꯨꯒꯨꯝꯕ ꯑꯝꯇ ꯂꯩꯇꯦ꯫ ꯑꯗꯨꯅ ꯌꯥꯝ ꯅꯨꯡꯉꯥꯏꯖꯩ꯫ ꯃꯤꯌꯥꯝ ꯄꯨꯝꯅꯃꯛꯅ ꯋꯥꯡꯈꯦꯝ ꯀꯦꯟꯗ꯭ꯔꯗ ꯂꯩꯔꯤꯕ ꯄ꯭ꯔꯖꯥ ꯃꯤꯌꯥꯝꯅ ꯑꯄꯥꯝꯕ ꯃꯤꯔꯦꯞꯇ ꯌꯥꯝꯅ ꯆꯨꯝꯅ ꯐ꯭ꯔꯤ ꯑꯦꯟ ꯐꯤꯌꯔꯗ ꯍꯥꯏꯇꯥꯔꯦ, ꯃꯁꯥꯒꯤ ꯑꯄꯥꯝꯕ ꯃꯤꯔꯦꯞꯇ ꯚꯣꯠ ꯄꯤꯕ ꯑꯗꯨꯝ ꯑꯣꯏꯁꯅꯨ꯫ ꯍꯣꯏ꯫ ꯑꯗꯣ ꯑꯣꯖꯥ, ꯀꯔꯤ ꯀꯔꯤ ꯍꯥꯏꯕꯤꯅꯤꯡꯕ ꯂꯩꯔꯤꯒꯦ? ꯁꯤꯅ ꯂꯣꯏꯔꯕ꯭ꯔꯣ? ꯍꯪꯉꯛꯀꯗꯕ ꯋꯥꯍꯪ ꯍꯪꯉꯛꯇꯕꯗ ꯑꯩ ꯀꯩꯅꯣꯝ ꯍꯥꯏꯖꯒꯦ꯫ ꯑꯩꯈꯣꯏ ꯋꯥꯡꯈꯦꯝ ꯀꯦꯟꯗ꯭ꯔꯒꯤꯗꯤꯅꯦ, ꯈꯨꯕꯥꯛꯀ ꯊꯝꯕꯥꯜꯒ ꯑꯅꯤꯁꯤ ꯃꯅꯨꯡꯗ ꯁꯣꯏꯅ ꯀꯥꯈ꯭ꯔꯅꯤ꯫ ꯑꯗꯨꯒ ꯑꯩ ꯃꯈꯣꯏꯁꯤꯡꯗꯨꯒꯤ ꯃꯔꯛꯇ ꯑꯃ ꯑꯩꯈꯣꯏꯅ ꯚꯣꯠ ꯌꯥꯝ ꯄꯤꯅꯤꯡꯕ ꯀꯦꯟꯖꯩꯁꯦ꯫ ꯀꯦꯟꯖꯩꯁꯤ ꯑꯩꯈꯣꯏ ꯈꯨꯟꯒꯤ ꯑꯣꯏꯅꯗꯤ ꯀꯦꯟꯖꯩꯅ, ꯑꯩꯈꯣꯏ ꯄꯣꯂꯤꯡꯒꯤ ꯑꯣꯏꯅꯗꯤ ꯀꯦꯟꯖꯩꯅ ꯐꯥꯁ ꯇꯥꯔꯅꯤ꯫ ꯌꯥꯝꯅꯁꯨ ꯂꯩꯇꯦ, ꯚꯣꯇꯔ 700ꯃꯨꯛꯇꯅꯤ꯫ ꯑꯣꯀꯦ꯫ ꯑꯗꯨ ꯀꯥꯕꯗꯤ ꯈꯨꯕꯥꯛꯀ ꯊꯝꯕꯥꯜꯒ ꯑꯅꯤꯒꯤ ꯃꯅꯨꯡꯗ ꯁꯣꯏꯗꯅꯃꯛꯀꯤ ꯀꯥꯈ꯭ꯔꯅꯤ꯫ ꯑꯣꯀꯦ꯫ ꯊꯥꯒꯠꯆꯔꯤ ꯑꯣꯖꯥ꯫ ꯑꯗꯨ ꯏꯂꯦꯛꯁꯟꯒꯤꯁꯨ ꯊꯣꯏꯅ ꯁꯦꯟꯒꯤ ꯃꯃꯤ ꯂꯩꯇꯦꯅꯗꯤ ꯇꯥꯛꯄꯤꯔꯤ ꯑꯗꯣꯝ ꯀꯦꯟꯗ꯭ꯔꯒꯤ꯫ ꯊꯣꯏꯗꯣꯛꯄ ꯍꯥꯟꯅꯒꯤ ꯄ꯭ꯔꯣꯒ꯭ꯔꯥꯝꯗ ꯍꯥꯏꯇꯥꯔꯦ, ꯑꯩꯈꯣꯏꯅ ꯃꯤꯌꯥꯝꯒꯤ ꯄꯨꯛꯅꯤꯡ ꯊꯧꯗꯣꯛꯑꯒ ꯇꯧꯖꯕꯗꯨ, ꯑꯗꯨꯒꯤ ꯄ꯭ꯔꯣꯒ꯭ꯔꯥꯝꯗꯨ ꯑꯩꯈꯣꯏ ꯃꯗꯨ ꯈꯔ ꯑꯃꯨꯛ ꯍꯣꯡꯗꯣꯛꯑꯦ ꯍꯥꯏꯇꯥꯔꯦ꯫ ꯍꯥꯟꯅꯒꯤ ꯄꯨꯛꯅꯤꯡꯒꯤ ꯋꯥꯔꯣꯜ, ꯃꯤꯌꯥꯝꯒꯤ ꯄꯨꯛꯅꯤꯡꯒꯤ ꯋꯥꯔꯣꯜꯗꯣ, ꯑꯗꯨꯅ ꯃꯤꯌꯥꯝꯒꯤ ꯑꯄꯥꯝꯕꯗꯨꯈꯛ ꯑꯣꯏꯅ ꯐꯣꯡꯗꯣꯛꯄꯒꯤ ꯇꯥꯟꯖꯥ, ꯀꯅꯥꯒꯨꯝꯕ ꯑꯃꯠꯇꯁꯨ ꯀꯥꯏꯗꯕ, ꯀꯅꯥꯒꯨꯝꯕ ꯑꯃꯠꯇꯁꯨ ꯌꯦꯠꯇꯕꯗꯣ, ꯑꯗꯨꯒꯨꯝꯕ ꯃꯑꯣꯡꯗꯨꯗ ꯑꯣꯏꯅ ꯇꯧꯖꯔꯦ ꯍꯥꯏꯇꯥꯔꯦ꯫ ꯁꯣ, ꯍꯜꯂꯣ꯫ ꯍꯜꯂꯣ, ꯁꯤ ꯗꯥꯏꯃꯟ ꯆꯦꯅꯦꯜꯒꯤ ꯀꯩꯅꯣ, ꯑꯩꯈꯣꯏ ꯔꯦꯗꯤꯑꯣ ꯁ꯭ꯇꯦꯁꯟ ꯑꯣꯏꯕꯤꯔꯕ꯭ꯔꯥ? ꯍꯣꯏ, ꯍꯣꯏ꯫ ꯀꯔꯤ ꯍꯥꯏꯕꯤꯅꯤꯡꯉꯤ, ꯀꯔꯤ ꯇꯥꯛꯄꯤꯅꯤꯡꯉꯤ? ꯍꯧꯈꯤꯕ ꯇꯥꯡ, ꯉꯔꯥꯡ ꯅꯍꯥꯟꯒꯤ ꯇꯥꯡ 1ꯗꯅꯦ, ꯄꯨꯛꯅꯤꯡꯒꯤ ꯋꯥꯔꯣꯜꯒꯤꯗ ꯅꯣꯡꯄꯣꯛ ꯁꯦꯛꯃꯥꯏꯗꯒꯤ ꯔꯟꯖꯅꯥ ꯀꯧꯕ ꯅꯨꯄꯤ ꯑꯃꯅ ꯍꯥꯏꯈꯤꯕ ꯀꯩꯅꯣꯗꯨꯒꯤ ꯃꯇꯥꯡꯗ ꯈꯤꯇꯪ ꯁꯦꯡꯗꯣꯛꯆꯅꯤꯡꯕ꯫ ꯍꯥꯏꯕꯤꯌꯨ, ꯍꯥꯏꯕꯤꯌꯨ꯫ ꯃꯥꯅ ꯂꯝꯕꯤ ꯁꯦꯝꯕꯒꯤ ꯑꯋꯥꯡ ꯂꯩꯀꯥꯏ ꯋꯥꯔꯗ ꯅꯝꯕꯔ 4, ꯅꯣꯡꯄꯣꯛ ꯁꯦꯛꯃꯥꯏꯒꯤ ꯑꯋꯥꯡ ꯂꯩꯀꯥꯏ ꯂꯝꯕꯤ ꯁꯦꯝꯕꯒꯤ MLAꯅ ꯂꯨꯄꯥ 500 500 ꯈꯥꯏꯔꯒ ꯂꯝꯕꯤ ꯁꯦꯝꯈꯤꯅ ꯍꯥꯏꯔꯤꯗꯣ, ꯑꯗꯨꯒꯤ ꯃꯇꯥꯡꯗꯣ ꯌꯥꯝ ꯂꯥꯟꯕ ꯀꯩꯅꯣ ꯑꯣꯏꯕ꯫ ꯑꯗꯨꯒꯤ ꯃꯇꯥꯡꯗꯣ ꯑꯩ ꯏꯁꯥ ꯀꯥꯎꯟꯁꯤꯂꯔ ꯀꯥꯔꯝꯃꯦ꯫ ꯑꯩꯅ ꯂꯩꯀꯥꯏꯗꯨꯒꯤ ꯑꯍꯜ ꯂꯃꯟꯁꯤꯡ, ꯆꯥꯎꯈꯠ ꯊꯧꯔꯥꯡ ꯄꯥꯝꯖꯕ ꯑꯍꯟꯁꯤꯡꯒ ꯄꯨꯜꯂꯒ ꯂꯝꯕꯤꯗꯣ ꯁꯦꯝꯁꯦꯅ ꯑꯩꯈꯣꯏ ꯇꯧꯈꯤꯕ ꯂꯩꯕ꯫ ꯑꯗꯨꯒꯤ ꯃꯇꯥꯡꯗꯣ ꯑꯃꯨꯛꯇꯪ ꯍꯥꯏꯅꯤꯡꯕꯅꯦ꯫ ꯑꯣꯀꯦ, MLAꯅ ꯄꯩꯁꯥ ꯈꯥꯏꯈꯤꯕ ꯂꯩꯇꯦꯕ? MLA ꯃꯁꯥꯅ ꯑꯆꯧ ꯑꯆꯧꯕ ꯄ꯭ꯔꯣꯒ꯭ꯔꯥꯝ ꯃꯌꯥꯝ ꯄꯥꯏꯈꯠꯄꯒꯤ ꯀꯩꯅꯣꯁꯤꯗ ꯀꯔꯝ ꯍꯥꯏꯅ ꯂꯩꯀꯥꯏꯁꯤ 500 ꯈꯥꯏꯔꯒ ꯊꯕꯛ ꯁꯨꯕ ꯃꯅꯤꯄꯨꯔꯗ ꯄꯨꯔꯥ ꯑꯉꯛꯄ ꯀꯩꯅꯣꯝꯒꯤ ꯃꯑꯣꯡꯗ ꯃꯥꯅ ꯍꯥꯏꯕꯗꯣ꯫ ꯍꯣꯏ, ꯍꯣꯏ꯫ MLA ꯑꯃꯅꯕꯨ ꯂꯩꯀꯥꯏꯗꯒꯤ ꯂꯨꯄꯥ 500 ꯈꯥꯏꯔꯒ ꯀꯔꯝꯍꯥꯏꯅ ꯂꯝꯕꯤ ꯁꯦꯝꯗꯣꯏꯅꯣ? ꯃꯁꯤꯒꯤ ꯃꯇꯥꯡꯗ ꯃꯥ ꯌꯥꯝ ꯁꯣꯏꯅ ꯉꯥꯡꯕꯗꯣ ꯌꯥꯝꯅ ꯅꯨꯡꯉꯥꯏꯇꯕ ꯍꯥꯏꯕ ꯇꯥꯔꯦ꯫ ꯑꯣꯀꯦ, ꯑꯗꯨꯅ ꯃꯔꯝ ꯑꯣꯏꯔꯒ ꯋꯥꯐꯝꯁꯤ ꯃꯌꯥꯝꯗ ꯈꯪꯍꯟꯕꯅꯤ ꯍꯥꯏꯇꯥꯔꯦꯅꯦꯀꯣ꯫ ꯍꯣꯏ, ꯑꯗꯨ ꯃꯥ ꯃꯁꯥꯅ ꯍꯥꯏꯔꯤꯕ ꯋꯥꯐꯝꯁꯤ ꯁꯦꯡꯗꯣꯛꯍꯟꯕꯗꯤ ꯄꯥꯝꯖꯕ꯫ ꯑꯗꯣ ꯑꯗꯨꯕꯨ ꯂꯝꯕꯤ ꯁꯦꯝꯕꯗꯨꯗ ꯃꯔꯨꯑꯣꯏꯅ ꯑꯩꯅ ꯂꯨꯆꯤꯡꯉꯒ ꯍꯥꯏꯕ ꯇꯥꯔꯦ, ꯑꯩꯈꯣꯏꯒꯤ ꯀꯩꯔꯣꯜ ꯂꯩꯀꯥꯏꯗꯨꯒꯤ ꯑꯍꯜ ꯂꯃꯟꯁꯤꯡꯒ ꯄꯨꯜꯂꯒ ꯇꯧꯈꯤꯕꯒꯤ ꯔꯦꯀꯣꯔꯠ ꯑꯩꯉꯣꯟꯗ ꯂꯣꯏꯅꯃꯛ ꯂꯩꯖꯩ꯫ ꯍꯥꯏꯔꯤꯕ ꯂꯝꯕꯤ ꯃꯇꯦꯛ ꯑꯃꯈꯛꯇꯅꯤ, ꯀꯤꯂꯣꯃꯤꯇꯔ ꯃꯈꯥꯏ ꯑꯃꯃꯨꯛ ꯁꯥꯡꯕ ꯀꯩꯅꯣꯅꯦ, ꯂꯝꯕꯤꯅꯦ꯫ ꯃꯗꯨꯒꯤ ꯂꯝꯕꯤꯗꯣ ꯑꯩꯈꯣꯏꯅ ꯍꯦꯟꯅ ꯐꯖꯅ ꯀꯩꯅꯣ ꯃꯌꯥꯝꯒꯤ ꯂꯝꯕꯤꯒ ꯃꯥꯟꯅꯅ ꯁꯦꯝꯅꯤꯡꯃꯟꯕꯗꯒꯤ ꯑꯩꯈꯣꯏꯅ ꯂꯩꯀꯥꯏꯗꯨꯗꯒꯤ ꯂꯨꯄꯥ 500 500 ꯂꯩ꯫ ꯑꯩꯈꯣꯏ ꯂꯩꯀꯥꯏꯗꯨꯒꯤ ꯆꯥꯎꯈꯠꯄ ꯄꯥꯝꯕ ꯑꯍꯜ ꯂꯃꯟꯁꯤꯡꯒ ꯄꯨꯜꯂꯒ ꯑꯩꯈꯣꯏ ꯈꯥꯏꯕꯅꯦ, ꯈꯥꯏꯕ ꯌꯥꯎꯕ ꯑꯍꯜ ꯂꯃꯟ ꯃꯌꯥꯝ ꯑꯃꯁꯨ ꯂꯩꯃꯤꯟꯅꯔꯤ ꯑꯩꯈꯣꯏ ꯄꯨꯟꯅ꯫ ꯑꯗꯨ ꯍꯥꯏꯔꯤꯕ ꯍꯤꯔꯝ ꯑꯁꯤꯒ MLAꯒ ꯀꯔꯤꯝꯇ ꯃꯔꯤ ꯂꯩꯅꯗꯦ, ꯍꯥꯟꯅ ꯀꯥꯔꯝꯕ MLA ꯑꯣꯀꯦꯟꯒ ꯀꯔꯤꯝꯇ ꯃꯔꯤ ꯂꯩꯅꯗꯦ꯫ ꯑꯗꯣ ꯑꯣꯖꯥ, ꯍꯧꯖꯤꯛꯁꯦ ꯑꯗꯣꯝꯒꯤ ꯖꯒꯥꯗꯨꯗꯗꯤ ꯏꯂꯦꯛꯁꯟꯁꯤꯕꯨ ꯀꯝꯗꯧꯕꯤꯔꯤꯒꯦ? ꯈꯔ ꯀꯔꯝꯕ ꯂꯥꯛꯄ ꯌꯥꯕꯒꯤ ꯊꯥꯖꯕ ꯂꯩꯒꯦ, ꯑꯣꯖꯥ? ꯊꯥꯖꯕ ꯌꯥꯕꯁꯦ, ꯀꯩꯅꯣ, ꯑꯩꯈꯣꯏ ꯁꯦꯛꯃꯥꯏꯗꯗꯤ ꯗꯣꯜ ꯑꯍꯨꯝꯃꯛꯀꯤ ꯃꯤ ꯑꯗꯨꯃꯛ ꯂꯩ꯫ ꯑꯗꯨꯝ ꯑꯗꯣ ꯃꯔꯥꯏꯕꯛ ꯐꯕ ꯃꯤꯁꯤꯡꯅ ꯑꯗꯨꯃꯛ ꯀꯥꯈꯤꯕꯗꯨꯕꯨꯗꯤ ꯍꯧꯅꯁꯥ ꯑꯣꯏꯅ ꯇꯧꯔꯦ꯫ ꯑꯗꯨꯒ ꯑꯌꯥꯝꯕꯗꯤ ꯃꯤ ꯑꯗꯨꯃꯛ ꯃꯁꯥ ꯃꯁꯥꯒꯤ ꯗꯣꯜ ꯗꯣꯜꯗꯨꯒꯤ ꯍꯥꯟꯅ ꯀꯥꯔꯝꯕ ꯑꯦꯛꯁ MLAꯒꯤꯁꯨ ꯀꯨꯏꯅ ꯁꯥꯡꯅ ꯆꯍꯤ 15 ꯀꯥꯔꯝꯕꯒꯤ ꯃꯥꯒꯤ ꯅꯨꯡꯁꯤꯅꯖꯕ ꯃꯤ ꯃꯌꯥꯝ ꯑꯃ ꯂꯩꯍꯧꯕ ꯂꯩ꯫ ꯑꯗꯒꯤ ꯑꯃꯨꯛ ꯍꯧꯖꯤꯛ ꯍꯧꯖꯤꯛ ꯇꯧꯔꯤꯕꯁꯤꯒꯤꯁꯨ ꯑꯗꯨꯃꯛ ꯂꯩ꯫ ꯑꯗꯨ ꯃꯕꯥꯅꯤꯒꯤ ꯃꯤꯁꯦ ꯑꯗꯨꯃꯛ ꯂꯩꯌꯦꯅ ꯍꯥꯏꯖꯅꯤꯡꯉꯤ꯫ ꯑꯣꯀꯦ, ꯑꯣꯖꯥ, ꯑꯗꯨ ꯍꯧꯖꯤꯛꯁꯦ ꯁꯦꯜ ꯊꯨꯝꯒꯤ ꯃꯇꯥꯡꯁꯤꯗꯤ ꯀꯔꯤ ꯀꯔꯤ ꯂꯩ? ꯀꯦꯟꯗ꯭ꯔ ꯑꯇꯩꯗ ꯁꯦꯜ ꯌꯥꯝ ꯌꯦꯟꯅꯕꯩ ꯄꯥꯎ ꯇꯥꯏ, ꯑꯗꯨ ꯑꯗꯥꯏꯒꯤ ꯍꯥꯏꯇꯥꯔꯦ, ꯃꯐꯝꯗꯨꯗꯗꯤ ꯁꯦꯜꯒꯤ ꯃꯃꯤ ꯃꯌꯥꯝꯁꯤ ꯁꯦꯜ ꯉꯥꯏꯔꯒ ꯂꯩꯅꯕ ꯖꯥꯠꯂꯥ? ꯀꯔꯤ ꯀꯔꯤ, ꯑꯣꯖꯥ, ꯀꯔꯤ ꯇꯝꯕ ꯌꯥꯏ ꯑꯗꯣꯝꯒꯤ ꯂꯝꯗꯝꯒꯤ? ꯁꯦꯟ ꯊꯨꯝ ꯌꯦꯟꯕꯒꯤ ꯃꯇꯥꯡꯁꯤꯃꯛꯇꯤ ꯍꯧꯖꯤꯛꯃꯛꯀꯤꯗꯤ ꯌꯦꯟꯕꯒꯤ ꯃꯑꯣꯡꯁꯤ ꯎꯖꯗꯕ, ꯑꯗꯨꯒ ꯍꯣꯏ, ꯏꯃꯨꯡ ꯃꯅꯨꯡꯒꯤ ꯂꯩꯇ ꯂꯥꯏꯔꯗ ꯃꯇꯦꯡ ꯄꯥꯡꯅꯕ, ꯑꯩ ꯑꯁꯤꯃꯗꯤ ꯇꯧꯕꯤꯌꯣ, ꯁꯤꯃꯗꯤ ꯇꯤꯟꯕꯨ ꯑꯣꯏꯔꯣ, ꯑꯗꯒꯤ ꯑꯦꯅꯤ ꯏꯃꯨꯡꯗꯨꯒꯤ ꯑꯋꯥ ꯑꯅꯥꯒꯤ ꯀꯩꯅꯣꯗ ꯄꯥꯡꯅꯕꯗꯤ ꯍꯥꯏꯐꯦꯠ ꯇꯥꯕꯗꯤ ꯇꯥꯏ꯫ ꯍꯥꯏꯐꯦꯠ, ꯍꯥꯏꯕꯗꯤ ꯑꯩꯒꯤ ꯁꯤꯃ ꯇꯧꯕꯤꯕ, ꯑꯗꯨ ꯇꯧꯕ, ꯂꯨꯄꯥ 2000 ꯄꯤꯕꯤꯌꯨ ꯍꯥꯏꯕꯅꯆꯤꯡꯕ ꯍꯥꯏꯅꯕ ꯑꯗꯨꯝ ꯂꯩꯃꯤꯟꯅꯕ ꯉꯥꯛꯇꯅ ꯍꯥꯏꯐꯦꯠ ꯇꯥꯕꯗꯤ ꯂꯩ꯫ ꯑꯗꯨꯝ ꯑꯣ, ꯑꯗꯨꯒꯨꯝꯕꯗꯤ ꯂꯩ, ꯑꯇꯩ ꯊꯣꯏꯗꯣꯛꯄꯗꯤ ꯌꯦꯟꯕꯒꯤ ꯀꯩꯅꯣ ꯐꯥꯎꯗꯤ ꯎꯗ꯭ꯔꯤ ꯍꯧꯖꯤꯛꯃꯛꯇꯤ꯫ ꯑꯣꯀꯦ, ꯌꯥꯝ ꯅꯨꯡꯉꯥꯏꯖꯔꯦ ꯑꯣꯖꯥ, ꯁꯦꯡꯗꯣꯛꯄꯤꯔꯛꯄ ꯋꯥꯐꯝ ꯑꯃꯁꯨ, ꯑꯗꯨꯒ ꯈꯪꯕꯤꯅꯤꯡꯕ ꯂꯩꯔꯒꯁꯨ ꯍꯥꯏꯕ ꯋꯥꯐꯝ ꯑꯃ, MLAꯅ ꯄꯩꯁꯥ ꯈꯥꯏꯈꯤꯕ ꯂꯩꯇꯦ ꯍꯥꯏꯕ ꯑꯃꯁꯨ ꯍꯥꯏꯕꯤꯔꯦ꯫ Thank you so much, ꯊꯧꯔꯝ ꯁꯔꯨꯛ ꯌꯥꯕꯤꯔꯛꯄ ꯑꯁꯤꯒꯤꯗꯃꯛ꯫ ꯑꯗꯨꯒ ꯃꯊꯪꯒꯤ ꯀꯣꯂꯔ ꯑꯃꯗ ꯈꯨꯗꯣꯡꯆꯥꯕ ꯄꯤꯖꯔꯒ, ꯁꯟꯗꯣꯛꯆꯔꯤꯕ ꯗꯥꯏꯃꯟ ꯔꯦꯗꯤꯑꯣꯒꯤ ꯊꯧꯔꯝ, ꯑꯗꯨꯒ ꯑꯇꯩ ꯑꯇꯩ ꯍꯥꯏꯇꯥꯔꯦ, ꯃꯤꯡ ꯂꯩꯐꯝ ꯍꯥꯏꯕꯤꯅꯤꯡꯕꯁꯤꯡꯅ ꯍꯥꯏꯕꯤꯔꯒ ꯍꯥꯟꯅꯒꯨꯝꯅ ꯊꯧꯔꯝꯗ ꯁꯔꯨꯛ ꯌꯥꯕꯤꯕ ꯌꯥꯅꯤ꯫ ꯀꯅꯥꯒꯨꯝꯕ ꯍꯥꯏꯕꯤꯅꯤꯡꯗꯕ ꯂꯩꯔꯒꯁꯨ ꯑꯗꯨꯝ ꯊꯣꯏꯗꯣꯛꯄ ꯀꯩꯁꯨ ꯀꯥꯏꯕ ꯂꯩꯇꯦ꯫ ꯑꯗꯨꯒ ꯀꯦꯟꯗ꯭ꯔꯁꯤ ꯋꯥꯡꯖꯤꯡ ꯇꯦꯟꯊꯥ ꯀꯦꯟꯗ꯭ꯔ, ꯍꯤꯌꯥꯡꯂꯝ ꯀꯦꯟꯗ꯭ꯔ, ꯈꯥꯉꯕꯣꯛ ꯀꯦꯟꯗ꯭ꯔ, ꯑꯗꯨꯒ ꯍꯩꯔꯣꯛꯀꯤ ꯍꯥꯏꯔꯤꯕ ꯀꯦꯟꯗ꯭ꯔ ꯑꯅꯤ ꯑꯍꯨꯝꯁꯦ ꯈꯛꯇꯪ ꯅꯩꯔꯒ ꯂꯩꯕ, ꯑꯇꯩ ꯀꯦꯟꯗ꯭ꯔꯁꯤꯡꯒꯤꯁꯨ ꯌꯥꯝꯅ ꯃꯌꯥꯝꯅꯁꯨ ꯑꯗꯨꯝ ꯃꯄꯥꯎꯁꯦ ꯑꯗꯨꯝ ꯇꯥꯖꯅꯤꯡꯕꯅꯤ꯫ ꯑꯗꯨꯕꯨ ꯍꯥꯏꯇꯥꯔꯦ, ꯈꯤꯇꯪ ꯁꯦꯝꯗꯣꯛ ꯁꯦꯝꯖꯤꯟ ꯇꯧꯔꯒ ꯍꯥꯏꯇꯥꯔꯦ, ꯀꯥ ꯍꯦꯟꯅ ꯃꯤꯌꯥꯝ ꯄꯨꯝꯅꯃꯛ ꯁꯔꯨꯛ ꯌꯥꯕꯤꯔꯛꯄꯁꯤꯡꯅ ꯅꯥꯀꯟ ꯑꯃꯒꯤ ꯑꯣꯔ ꯑꯃꯒꯤ ꯍꯨꯟꯅꯕꯒꯤ ꯋꯥꯐꯝꯗꯤ ꯄꯨꯈꯠꯄꯤꯔꯛꯇꯅꯕ ꯅꯣꯜꯂꯨꯛꯆꯔꯤ꯫ ꯍꯦꯜꯂꯣ, ꯃꯤꯡ ꯂꯩꯐꯝ ꯍꯥꯏꯕꯤꯕ ꯌꯥꯕ꯭ꯔꯥ? ꯑꯗꯣ ꯐꯣꯟ, ꯑꯣ, ꯇꯥꯕꯤꯔꯦꯀꯣ? ꯃꯤꯡ ꯁꯖꯤꯗꯥ꯫ ꯍꯧꯖꯤꯛꯁꯤꯕꯨ ꯀꯝꯗꯧꯔꯤꯒꯦ ꯐꯨꯟꯗ꯭ꯔꯩꯁꯤꯒꯤ ꯚꯣꯠꯁꯤꯕꯨ? ꯚꯣꯠꯁꯦ ꯑꯗꯨꯝ ꯅꯨꯡꯉꯥꯏꯔꯤ꯫ ꯅꯨꯡꯉꯥꯏꯔꯤꯌꯦ꯫ ꯃꯌꯥꯝꯅ ꯑꯆꯧꯕ ꯐꯦꯁꯇꯤꯚꯦꯜ ꯑꯃꯅꯤ ꯍꯥꯏꯅꯩ, ꯃꯌꯥꯝꯅ ꯚꯣꯠꯁꯤ ꯐꯦꯁꯇꯤꯚꯦꯜꯅꯦꯅ꯫ ꯁꯤꯕꯨ ꯐꯦꯁꯇꯤꯚꯦꯜ ꯑꯃꯅꯦꯅ ꯈꯟꯕ ꯌꯥꯕ꯭ꯔꯣ? ꯐꯦꯁꯇꯤꯚꯦꯜ ꯑꯃꯅꯦ ꯈꯟꯕ ꯌꯥꯗꯦꯗ꯫ ꯌꯥꯗꯤꯌꯦ꯫ ꯑꯗꯣ ꯏꯂꯦꯛꯁꯟꯒꯤ ꯄꯩꯁꯥꯒ ꯌꯦꯟꯅꯕ ꯈꯣꯠꯅꯕ ꯃꯤ ꯌꯥꯝꯅ ꯇꯥꯟꯅꯩ ꯍꯧꯖꯤꯛꯀꯥꯟꯗꯤ꯫ ꯑꯗꯥꯏꯒꯤ ꯐꯨꯟꯗ꯭ꯔꯩꯒꯤꯗꯒꯥꯏꯗꯤ ꯄꯩꯁꯥ ꯌꯦꯟꯕ ꯈꯣꯠꯄ ꯀꯩꯗꯧꯕ ꯀꯩꯗꯧꯕꯒ ꯂꯩꯅꯔꯕ꯭ꯔꯣ ꯍꯧꯖꯤꯛꯁꯤꯕꯣ? ꯂꯩꯅꯔꯦ꯫ BJPꯒꯤꯗꯤ ꯑꯗꯨꯝ ꯁꯦꯟ ꯊꯨꯝ ꯀꯟꯅ ꯌꯦꯜꯂꯤ꯫ ꯑꯣꯀꯦ꯫ ꯑꯗꯣ ꯑꯗꯨꯒ ꯑꯩꯈꯣꯏꯗꯤ ꯀꯪꯒ꯭ꯔꯦꯁ ꯑꯣꯏꯅ ꯄꯤꯔꯅꯤ꯫ ꯑꯣꯀꯦ, ꯀꯩꯁꯨ ꯀꯥꯏꯕ ꯂꯩꯇꯦ꯫ ꯑꯗꯣꯝ ꯑꯗꯣꯝꯒꯤ ꯑꯄꯥꯝꯕꯅꯤꯀꯣ꯫ ꯋꯥꯐꯝꯁꯤꯅ ꯂꯣꯏꯕꯤꯔꯕ꯭ꯔꯣ? ꯑꯇꯩ ꯀꯔꯤ ꯀꯔꯤ ꯍꯥꯏꯕꯤꯅꯤꯡꯕ ꯂꯩꯔꯤ? ꯁꯨꯝ ꯍꯥꯏꯗꯤ ꯀꯔꯤ BJPꯅ ꯁꯔꯀꯥꯔꯁꯤ ꯄꯥꯜꯂꯛꯄꯗꯒꯤ ꯌꯥꯝꯅ ꯋꯥꯔꯦ꯫ ꯑꯗꯒꯤ ꯃꯣꯏꯒꯤ BJP ꯃꯤ ꯀꯩꯀꯥ ꯌꯥꯝꯅ ꯀꯩꯗꯧꯕ ꯍꯥꯏꯇꯥꯔꯦ꯫ ꯑꯗꯨꯒ ꯑꯩꯈꯣꯏ ꯀꯪꯒ꯭ꯔꯦꯁꯀꯤ ꯑꯣꯏꯅꯗꯤ ꯀꯔꯤꯝꯇ ꯌꯦꯡꯕꯤꯗꯕ, ꯑꯗꯒꯤ ꯄꯣꯠ ꯆꯩꯁꯨ ꯌꯥꯝꯅ ꯇꯥꯡꯉꯦ꯫ ꯑꯗꯨꯅ ꯀꯪꯒ꯭ꯔꯦꯁꯁꯤ ꯊꯥꯒꯠꯄꯅ ꯐꯅꯦꯅ ꯈꯜꯂꯤ꯫ ꯑꯩꯅ ꯉꯁꯥꯏꯅ ꯍꯥꯏꯔꯦ, ꯃꯁꯤ ꯅꯥꯀꯟ ꯅꯥꯀꯟꯒꯤ ꯑꯃ ꯑꯃ ꯍꯥꯏꯔꯛꯄꯁꯦ꯫ ꯌꯥꯔꯦ, ꯑꯗꯣꯝꯒꯤ ꯁꯞꯄꯣꯔꯠꯇꯨ ꯈꯛꯇꯪꯀꯣ, ꯊꯥꯒꯠꯆꯔꯤ ꯌꯥꯝꯅ꯫ ꯃꯁꯤꯗꯩꯗ ꯑꯩꯈꯣꯏꯒꯤ ꯀꯔꯤ ꯍꯥꯏꯔꯨꯅꯤ, ꯊꯧꯔꯝꯁꯤꯒꯤ ꯑꯣꯏꯅ ꯑꯩꯈꯣꯏ ꯈꯔ ꯍꯣꯡꯗꯣꯛ ꯍꯣꯡꯖꯤꯟ ꯈꯔ ꯂꯩꯔꯦ꯫ ꯁꯣ, ꯑꯗꯣꯝꯅ ꯑꯄꯥꯝꯕꯗꯣ ꯑꯗꯨꯗ ꯄꯤꯔꯅꯤ ꯍꯥꯏꯔꯛꯄ ꯀꯩꯁꯨ ꯀꯥꯏꯕ ꯂꯩꯇꯦ꯫ ꯑꯗꯨꯒꯨꯝꯕ ꯍꯥꯟꯅꯒꯨꯝꯅ ꯍꯥꯟꯅꯒꯤ ꯄꯨꯛꯅꯤꯡꯒꯤ ꯋꯥꯔꯣꯜ ꯊꯧꯔꯝꯗ ꯍꯜꯂꯛꯄ ꯑꯗꯨꯃꯥꯏꯅ ꯍꯜꯂꯛꯁꯤ꯫ ꯌꯥꯔꯒꯗꯤ ꯋꯥꯡꯖꯤꯡ ꯇꯦꯟꯊꯥ ꯊꯧꯔꯝꯁꯤꯗ ꯍꯥꯏꯇꯥꯔꯦ, ꯈꯔ ꯑꯗꯨꯝ ꯂꯦꯞꯄꯤꯔꯣ꯫ ꯑꯗꯨꯒ ꯈꯥꯡꯉꯕꯣꯛ ꯀꯦꯟꯗ꯭ꯔ ꯈꯔ ꯂꯦꯞꯄꯤꯕ ꯌꯥꯔꯦ, ꯑꯗꯒꯤ ꯍꯤꯌꯥꯡꯂꯝ ꯀꯦꯟꯗ꯭ꯔ ꯈꯔ ꯂꯦꯞꯄ ꯌꯥꯔꯦ, ꯑꯇꯣꯞꯄ ꯀꯦꯟꯗ꯭ꯔ ꯈꯔ ꯇꯥꯁꯤ ꯍꯥꯏꯕꯁꯤ ꯃꯌꯥꯝꯒꯤ ꯑꯄꯥꯝꯕꯅꯤ꯫ ꯃꯌꯥꯝꯅ ꯅꯍꯥꯟꯗꯒꯤ ꯇꯧꯔꯛꯄꯗ ꯈ꯭ꯋꯥꯏꯗꯒꯤ ꯌꯥꯝꯕꯁꯤ ꯍꯥꯏꯔꯤꯕꯁꯤꯡꯁꯤꯅ ꯑꯌꯥꯝꯕ ꯑꯣꯏꯌꯦꯅ ꯇꯥꯛꯄꯤꯔꯛꯄ ꯍꯥꯏꯇꯥꯔꯦ꯫ ꯁꯣ, ꯍꯜꯂꯣ, ꯃꯤꯡ ꯂꯩꯐꯝ ꯍꯥꯏꯕꯤꯌꯨ꯫ ꯍꯜꯂꯣ, ꯃꯤꯡ ꯍꯥꯏꯖꯔꯔꯣꯏꯒꯦ, ꯑꯗꯨꯒ ꯂꯩꯐꯝꯗꯤ ꯈꯥꯡꯉꯕꯣꯛ ꯀꯦꯟꯗ꯭ꯔꯅꯤ꯫ ꯑꯗꯣ ꯑꯩꯁꯤ ꯀꯨꯏꯔꯦ ꯇꯧꯕ, ꯑꯗꯨ ꯐꯣꯟ ꯃꯆꯥ ꯑꯣꯏꯕꯅꯔ ꯀꯩꯅꯣ, ꯑꯩꯁꯤ ꯑꯃꯨꯛꯇ ꯐꯪꯗꯕ꯫ ꯑꯩꯅ ꯂꯦꯞꯄꯤꯌꯨ ꯍꯥꯏꯕ ꯀꯦꯟꯗ꯭ꯔꯗꯒꯤ ꯑꯗꯨꯝ ꯂꯥꯛꯑꯦ ꯍꯥꯏꯇꯥꯔꯦꯅꯦ꯫ ꯍꯣꯏ, ꯑꯗꯨ ꯑꯗꯨꯅ ꯍꯧꯖꯤꯛꯁꯤꯕꯨ ꯏꯂꯦꯛꯁꯟꯒꯤ ꯀꯔꯤ ꯀꯔꯤ ꯂꯩꯔꯤꯒꯦ? ꯑꯗꯣꯝꯒꯤ ꯖꯒꯥꯗ ꯀꯔꯤ ꯀꯔꯤ ꯇꯧꯕꯤꯔꯤꯒꯦ? ꯑꯩꯈꯣꯏ ꯖꯒꯥꯁꯤ ꯄꯩꯁꯥ ꯅꯨꯡꯁꯥꯒꯤ ꯍꯧꯖꯤꯛꯇꯤ ꯌꯧꯔꯛꯇ꯭ꯔꯤ, ꯌꯧꯔꯛꯇꯧ ꯃꯥꯜꯂꯤ꯫ ꯌꯧꯔꯛꯇꯧꯗꯤ ꯃꯥꯜꯂꯤ꯫ ꯀꯪꯒ꯭ꯔꯦꯁ 10ꯗꯒꯤꯅ 15 ꯐꯥꯎꯗꯤ ꯍꯦꯜꯂꯛ ꯀꯥꯒꯗꯧ ꯃꯥꯜꯂꯤ, ꯀꯥꯒꯗꯕꯁꯤꯗ ꯄꯤꯔꯅꯤ꯫ ꯄꯩꯁꯥꯁꯤ ꯊꯧꯕꯥꯜ ꯗꯤꯁꯇ꯭ꯔꯤꯛꯀꯤꯗꯤ ꯌꯧꯔꯛꯇ꯭ꯔꯤ, ꯌꯧꯔꯛꯇ꯭ꯔꯤ ꯍꯥꯏꯅꯔꯤꯁꯦ, ꯌꯧꯔꯛꯀꯅꯤ ꯁꯣꯏꯗꯅ, ꯃꯇꯝꯁꯨ ꯈꯤꯇꯪ ꯋꯥꯠꯂꯤ, ꯑꯗꯨꯅꯅꯤ ꯃꯌꯥꯝꯁꯤ ꯌꯧꯅꯔꯛꯀꯅꯤ꯫ ꯑꯗꯨ ꯉꯁꯤꯁꯤ ꯇꯥꯡ 2 ꯑꯣꯏꯕꯅꯅꯤ, 3, 4 ꯁ꯭ꯋꯥꯏꯗ ꯌꯧꯅꯔꯛꯀꯅꯤ ꯈꯜꯂꯤ꯫ ꯑꯗꯨꯏꯗꯨꯅ ꯄꯤꯔꯛꯄ ꯄꯩꯁꯥ ꯂꯥꯛꯑꯗꯤ ꯑꯗꯨꯝ ꯂꯧꯕꯤꯒꯗ꯭ꯔꯣ? ꯄꯤꯒꯗꯕꯁꯤꯒꯤꯗꯤ ꯑꯗꯨꯝ ꯂꯧꯔꯅꯤ, ꯆꯥꯔꯅꯤ꯫ ꯑꯗꯨꯒ ꯄꯤꯔꯣꯏ ꯁꯤꯒꯤꯗꯤ ꯀꯔꯝꯍꯥꯏꯅ ꯇꯧꯒꯦꯗ, ꯄꯩꯁꯥꯁꯤ ꯄꯥꯡꯉꯒꯦꯅ ꯍꯥꯏꯔꯒ ꯂꯧꯔꯔꯣꯏ ꯃꯥꯁꯤ꯫ ꯑꯩ ꯄꯥꯡꯉꯒꯦꯅ ꯍꯥꯏꯔꯒ ꯂꯧꯔꯣ, ꯄꯤꯒꯗꯕꯁꯤꯒꯤꯗꯤ ꯑꯗꯨꯝ ꯄꯤꯔꯛꯑꯗꯤ ꯂꯧꯔꯅꯤ, ꯑꯗꯨꯝ ꯀꯥꯁꯨ ꯀꯥꯔꯅꯤ ꯃꯥꯅ꯫ Okay, okay. ꯑꯗꯨꯒ ꯑꯩꯈꯣꯏꯒꯤ BJPꯅ ꯌꯥꯝ ꯍꯥꯏꯖꯤꯟꯕ, ꯍꯥꯏꯖꯤꯟꯕ ꯍꯥꯏꯕꯁꯤ ꯀꯔꯤꯒꯤꯅꯣ ꯍꯥꯏꯗ, ꯏꯝꯐꯥꯜ ꯕꯖꯥꯔꯗ ꯃꯃꯤꯡ ꯑꯍꯨꯝꯁꯤ ꯊꯣꯟꯖꯤꯟꯕ, ꯕꯖꯥꯔ ꯁꯥꯔꯤꯕꯁꯤ, ꯑꯗꯒꯤ ꯔꯦꯜꯋꯦꯁꯤ ꯀꯪꯒ꯭ꯔꯦꯁꯅ ꯄꯨꯔꯛꯑꯝꯕ, ꯀꯪꯒ꯭ꯔꯦꯁꯅ ꯀꯩꯅꯣ ꯇꯧꯕ, ꯁꯤꯒꯨꯝꯕꯁꯤꯡꯁꯤ ꯍꯥꯏꯖꯤꯟꯕ, ꯑꯗꯒꯤ ꯂꯝꯕꯦꯟ ꯆꯥꯎꯊꯣꯛꯄꯁꯤꯡꯁꯤ ꯃꯈꯣꯏꯅ ꯍꯦꯛ ꯍꯥꯏꯖꯤꯟꯕ, ꯑꯗꯒꯤ ꯀꯪꯒ꯭ꯔꯦꯁꯅ ꯇꯧꯔꯝꯕꯁꯤꯡ ꯑꯗꯨ ꯁꯤꯒꯨꯝꯕ, ꯑꯗꯒꯤ ꯆꯦꯡꯁꯤ, ꯆꯦꯡ ꯂꯨꯄꯥ 3ꯗ ꯄꯤꯕꯁꯦ, ꯁꯥꯔ, ꯃꯁꯤꯁꯤ ꯀꯪꯒ꯭ꯔꯦꯁꯅ ꯑꯣꯔꯗꯔ ꯊꯣꯛꯑꯝꯕꯅꯤ, ꯃꯁꯤꯒꯤꯁꯤ BJPꯅꯅꯤ ꯍꯦꯛ ꯍꯥꯏꯖꯤꯟꯕ, ꯁꯤꯒꯨꯝꯕꯁꯤ ꯐ꯭ꯔꯤꯗ ꯄꯤꯕꯗꯨꯗꯤ BJP ꯑꯣꯏꯒꯅꯤ꯫ ꯑꯗꯨꯒ ꯂꯨꯄꯥ 3ꯒꯤꯁꯤꯃꯗꯤ ꯃꯈꯣꯏꯅ ꯁꯤ ꯍꯥꯏꯕꯁꯤꯃꯗꯤ ꯃꯌꯥꯝ ꯄ꯭ꯔꯖꯥꯁꯨ ꯈꯪꯉꯝꯒꯅꯤ, ꯈꯪꯐꯝꯁꯨ ꯊꯣꯛꯏ꯫ ꯈꯪꯉꯝꯗꯕꯅ BJPꯅꯤ ꯍꯥꯏꯕꯁꯦ ꯁꯤ ꯍꯥꯏꯍꯟꯅꯤꯡꯗꯦ ꯁꯨꯝ꯫ Thank you, thank you. ꯑꯗꯣꯝꯒꯤ ꯑꯄꯥꯝꯕ ꯐꯣꯡꯗꯣꯛꯄꯤꯕꯅꯤ, ꯑꯗꯣꯝꯒꯤ ꯋꯥꯔꯣꯜ ꯍꯥꯏꯇꯥꯔꯦ꯫ BJP ꯑꯃꯅ ꯑꯃꯨꯛ ꯐꯣꯡꯗꯣꯔꯛꯄꯗꯗꯤ ꯃꯗꯨꯒꯤ ꯃꯥꯌꯣꯛꯇꯅꯤ, ꯃꯥꯒꯤ ꯃꯥꯒꯤ ꯍꯥꯏꯇꯥꯔꯦ, ꯌꯥꯝ ꯁꯦꯡꯅ꯫ ꯑꯗꯨꯒ ꯑꯩꯒꯤ ꯃꯣꯠꯇꯗꯤ ꯍꯥꯏꯇꯥꯔꯦ, ꯍꯧꯖꯤꯛ ꯚꯣꯠꯁꯤ ꯌꯥꯝ ꯅꯛꯁꯤꯜꯂꯛꯑꯦ꯫ ꯃꯥꯒꯤ ꯃꯥꯒꯤ ꯑꯄꯥꯝꯕ ꯑꯐꯕ ꯃꯤꯔꯦꯞ ꯈꯟꯕꯤꯔꯀꯥꯟꯗ ꯚꯣꯠ ꯑꯗꯨꯝ ꯄꯤꯕꯤꯕꯤꯌꯨ꯫ ꯑꯗꯨꯒ ꯃꯤꯌꯥꯝꯒꯤ ꯃꯣꯠꯇꯨꯅꯤ ꯑꯩꯈꯣꯏꯒꯤꯗꯤ ꯆꯥꯎꯔꯥꯛꯄ ꯈꯪꯖꯅꯕ ꯍꯣꯠꯅꯖꯔꯤꯕꯁꯦ ꯍꯥꯏꯖ ꯇꯥꯔꯦ꯫ ꯑꯇꯣꯞꯄ ꯑꯩꯈꯣꯏꯒꯤ ꯑꯇꯣꯞꯄ ꯑꯦꯖꯦꯟꯗꯥ ꯂꯩꯇꯦ꯫ ꯍꯜꯂꯣ, ꯃꯤꯡ ꯂꯩꯐꯝ ꯍꯥꯏꯕꯤꯕ ꯌꯥꯕ꯭ꯔꯥ? ꯍꯜꯂꯣ, ꯋꯥꯕꯒꯥꯏꯗꯒꯤꯅꯤ, ꯁꯨꯕꯣꯟ꯫ ꯑꯣ, ꯀꯔꯤ ꯍꯧꯖꯤꯛꯁꯤꯕꯨ ꯑꯣꯖꯥ ꯑꯗꯣꯝꯒꯤ ꯂꯩꯀꯥꯏꯗ ꯀꯔꯤ ꯀꯔꯤ ꯇꯧꯕꯤꯔꯤꯒꯦ? ꯏꯂꯦꯛꯁꯟꯒꯤ ꯃꯇꯥꯡꯁꯤꯕꯨ ꯍꯟꯗꯛꯁꯤꯕꯨ ꯀꯔꯝꯕ ꯁꯔꯀꯥꯔ ꯂꯥꯛꯄ ꯌꯥꯒꯦ? ꯏꯂꯦꯛꯁꯟꯁꯦ ꯌꯥꯝ ꯁꯥꯟꯇꯤ ꯑꯣꯏꯅ ꯑꯩꯈꯣꯏ ꯃꯥꯅ ꯀꯥꯗꯕ ꯌꯥꯗꯦ ꯍꯥꯏꯅ ꯌꯥꯝ ꯁꯥꯟꯇꯤ ꯑꯣꯏꯅ ꯆꯪꯁꯤꯜꯂꯤ꯫ ꯑꯗꯨꯒ ꯍꯟꯗꯛꯀꯤ ꯁꯔꯀꯥꯔꯁꯦ ꯑꯩꯒꯤ ꯃꯣꯠ ꯃꯇꯨꯡ ꯏꯟꯅꯗꯤ ꯀꯪꯒ꯭ꯔꯦꯁꯀ NPPꯒ ꯑꯣꯏꯕ ꯁꯔꯀꯥꯔ ꯑꯃ ꯂꯥꯛꯀꯗ꯭ꯔꯅ ꯑꯁꯥ ꯇꯧꯏ꯫ ꯑꯁꯥ ꯇꯧꯏ꯫ ꯑꯣꯖꯥ, ꯍꯧꯖꯤꯛꯁꯤ ꯏꯂꯦꯛꯁꯟꯗꯤ ꯄꯩꯁꯥ ꯌꯥꯝꯅ ꯌꯦꯟꯅꯕꯒꯤ ꯃꯇꯥꯡ ꯑꯃ ꯂꯥꯛꯏ ꯑꯣꯖꯥ, ꯑꯗꯣ ꯑꯗꯥꯏꯗꯗꯤ ꯀꯔꯤ ꯃꯃꯤ ꯂꯩꯒꯦ ꯍꯧꯖꯤꯛꯁꯤꯕꯣ? ꯃꯁꯤ ꯇꯁꯦꯡꯅ ꯍꯥꯏꯖꯔꯒꯗꯤ ꯌꯦꯟꯕꯗꯤ ꯁꯣꯏꯗꯅ ꯌꯦꯜꯂꯛꯀꯅꯤ, ꯑꯗꯨ ꯌꯥꯝ ꯋꯥꯡꯅꯗꯤ ꯌꯦꯜꯂꯛꯀꯗꯧꯕ ꯃꯥꯟꯗꯦ꯫ 1000-2000ꯒꯤ ꯑꯗꯨꯃꯥꯏꯅ ꯉꯥ ꯆꯥꯅꯅꯉꯥꯏꯒꯤ ꯈꯔ ꯈꯔ ꯑꯗꯨꯃꯥꯏꯅ ꯂꯥꯛꯀꯗꯧꯕ ꯃꯥꯜꯂꯤ꯫ ꯑꯗꯩ ꯑꯇꯣꯞ ꯑꯇꯣꯞꯄ ꯀꯦꯟꯗ꯭ꯔꯗ ꯋꯥꯡꯅ ꯌꯦꯜꯂꯤꯕ ꯑꯗꯨꯃꯥꯏꯅꯗꯤ ꯌꯦꯜꯂꯛꯀꯅꯤ ꯊꯥꯖꯗꯦ꯫ ꯑꯣꯀꯦ, ꯑꯗꯨꯒꯨꯝꯕꯗꯤ ꯊꯥꯖꯕꯗꯤ ꯂꯩꯇꯦ ꯍꯥꯏꯕ ꯋꯥꯐꯝ ꯍꯥꯏꯇꯥꯔꯦ꯫ ꯑꯗꯨꯒ ꯃꯅꯤꯄꯨꯔꯒꯤ ꯂꯥꯛꯀꯗꯕ ꯁꯔꯀꯥꯔꯒꯤ ꯃꯇꯥꯡ ꯁꯤꯅ ꯂꯣꯏꯕꯤꯔꯕ꯭ꯔꯣ ꯑꯣꯖꯥ? ꯑꯇꯩ ꯊꯣꯏꯗꯣꯛꯄ ꯑꯇꯩ ꯀꯔꯤ ꯇꯝꯕꯤꯅꯤꯡꯕ, ꯃꯄꯥꯎ ꯇꯝꯕꯤꯅꯤꯡꯕ, ꯄꯥꯝꯕ ꯄꯥꯝꯗꯕꯒꯤ ꯃꯇꯥꯡ ꯀꯔꯤ ꯀꯔꯤ ꯂꯩ? ꯃꯤꯒꯤ ꯄꯥꯔꯇꯤ ꯍꯨꯟꯕ ꯍꯨꯟꯗꯕ ꯑꯗꯨ ꯅꯠꯇꯕ꯫ ꯄꯥꯝꯕ ꯄꯥꯝꯗꯕꯁꯦ ꯑꯩꯈꯣꯏ ꯂꯧꯃꯤ ꯑꯃ ꯑꯣꯏꯅ ꯑꯩꯈꯣꯏꯒꯤ ꯍꯧꯖꯤꯛ ꯄꯥꯜꯂꯤꯕ ꯁꯔꯀꯥꯔꯁꯤꯅ ꯗꯕꯜ ꯏꯟꯀꯝ ꯂꯥꯛꯍꯟꯒꯅꯤ ꯍꯥꯏꯔꯒ ꯑꯩꯈꯣꯏꯒꯤ ꯍꯥꯔꯗ ꯌꯨꯔꯤꯌꯥꯗ 1500 350 ꯍꯦꯟꯅ ꯌꯧꯈꯤꯕ, ꯑꯗꯒꯤꯗꯤ ꯐꯧꯅ ꯇꯥꯏꯕ ꯁꯤꯠꯇꯕ, ꯁꯨꯃꯥꯏꯅ ꯑꯑꯣꯟꯕ ꯈꯔꯗꯤ ꯄꯥꯝꯃꯦ꯫ BJP ꯑꯣꯏꯔꯒꯁꯨ ꯃꯈꯣꯏꯅ ꯄꯥꯏꯔꯤꯕꯁꯤ ꯀꯔꯤꯒꯨꯝꯕ ꯁꯝꯊꯤꯡ ꯆꯦꯟꯖ ꯈꯔ ꯇꯧꯍꯟꯅꯤꯡꯉꯤ꯫ ꯀꯪꯒ꯭ꯔꯦꯁꯄꯨ ꯑꯣꯏꯔꯣ, NPP ꯑꯣꯏꯔꯣ, ꯃꯣꯏ ꯄꯥꯏꯒꯅꯨ ꯍꯥꯏꯕꯗꯤ ꯅꯠꯇꯦ꯫ ꯃꯈꯣꯏꯅ ꯇꯧꯔꯤꯕ ꯊꯕꯛꯁꯤꯗ ꯈꯤꯇꯪ ꯃꯨꯟꯅ ꯈꯟꯊꯔꯒ ꯄ꯭ꯔꯖꯥꯁꯤꯡꯗ ꯀꯔꯤ ꯄꯥꯝꯃꯤꯒꯦ ꯈꯣꯠꯂꯤꯒꯦꯗꯣ ꯈꯔ ꯌꯦꯡꯁꯤꯜꯍꯟꯅꯤꯡꯉꯤ꯫ ꯍꯣꯏ, ꯂꯧꯃꯤ ꯄ꯭ꯔꯖꯥꯁꯤꯡꯒꯤ ꯌꯦꯡꯀꯥꯟꯗ ꯑꯃ ꯑꯣꯏꯔꯣ ꯑꯃ ꯑꯣꯏꯔꯣ, ꯁꯔꯀꯥꯔꯗꯤ ꯑꯃ ꯍꯦꯛꯇ ꯑꯣꯏꯕ ꯌꯥꯏ, ꯄ꯭ꯔꯖꯥꯒꯤ ꯑꯐꯕ ꯇꯧꯕꯗꯨ ꯃꯗꯨ ꯄꯥꯝꯃꯤ ꯍꯥꯏꯕꯅꯤꯀꯣ꯫ ꯌꯥꯝ ꯅꯨꯡꯉꯥꯏꯖꯩ, thank you so much, ꯌꯥꯝ ꯐꯖꯕ ꯋꯥꯐꯝ ꯊꯝꯕꯤꯕ ꯍꯥꯏꯇꯥꯔꯦ꯫ ꯁꯣ, ꯁꯨꯃꯥꯏꯅ ꯃꯊꯪ ꯃꯊꯪ ꯀꯣꯜ ꯇꯧꯕꯤꯔꯛꯑꯁꯨ ꯑꯃ ꯑꯃ ꯀꯥ ꯍꯦꯟꯅ ꯍꯨꯟꯅꯗꯕꯤꯗ ꯍꯥꯏꯇꯥꯔꯦ, ꯑꯗꯣꯝ ꯑꯗꯣꯝꯒꯤ ꯑꯅꯤꯡꯕ ꯑꯄꯥꯝꯕꯗꯨ ꯑꯣꯏꯅ ꯐꯣꯡꯗꯣꯛꯄꯤꯌꯨ꯫ ꯍꯜꯂꯣ꯫ ꯍꯜꯂꯣ꯫ ꯃꯤꯡ ꯂꯩꯐꯝ ꯍꯥꯏꯕꯤꯕ ꯌꯥꯕ꯭ꯔꯣ? ꯂꯣꯠꯁꯤꯟꯕꯤꯒꯗ꯭ꯔꯥ? ꯂꯣꯠꯁꯤꯟꯖꯔꯣꯏ ꯁꯥꯔ, ꯊꯧꯕꯥꯜꯗꯒꯤ ꯁꯔꯥꯕꯅ꯫ ꯍꯧꯖꯤꯛꯁꯤꯕꯨ ꯏꯂꯦꯛꯁꯟꯒꯤ ꯃꯃꯤꯁꯤꯕꯨ ꯀꯔꯝ ꯇꯧꯔꯤꯒꯦ? ꯑꯗꯣꯝꯒꯤ ꯂꯩꯀꯥꯏꯗ ꯁꯔꯀꯥꯔꯁꯤꯕꯨ ꯀꯔꯝꯕ ꯍꯜꯂꯛꯇꯧ ꯃꯥꯟꯒꯦ? ꯑꯩꯈꯣꯏꯒꯤꯗꯤ ꯁꯥꯔ ꯀꯪꯒ꯭ꯔꯦꯁꯅ ꯀꯟꯖꯔꯦ꯫ ꯀꯪꯒ꯭ꯔꯦꯁꯅ ꯀꯟꯖꯔꯦ꯫ ꯑꯗꯨ ꯍꯧꯖꯤꯛꯇꯤ ꯀꯪꯒ꯭ꯔꯦꯁꯅ ꯐꯅꯌꯥꯝ ꯀꯜꯂꯁꯨ, ꯀꯔꯤ ꯍꯥꯏꯇꯥꯔꯦ, ꯄ꯭ꯔꯖꯥꯁꯤ ꯄꯩꯁꯥ ꯌꯥꯝ ꯄꯥꯝꯕꯒꯨꯝꯕꯒꯤ ꯃꯑꯣꯡ ꯑꯃꯗꯤ ꯑꯗꯨꯝ ꯎꯅꯔꯤ, ꯂꯣꯏꯅꯃꯛ ꯅꯠꯇ꯭ꯔꯁꯨ ꯃꯤ ꯈꯔꯗꯤ ꯑꯌꯥꯝꯕꯅ꯫ ꯑꯗꯨ ꯀꯔꯤ ꯂꯩꯒꯦ ꯁꯤꯕꯨ? ꯄꯩꯁꯥꯁꯤ ꯃꯌꯥꯝꯁꯦ ꯑꯗꯨꯝ ꯉꯥꯏꯅꯕ ꯖꯥꯠꯂꯥ, ꯀꯃꯥꯏꯅ ꯇꯧꯖꯥꯠꯅꯣ? ꯑꯩꯈꯣꯏꯒꯤꯗꯤ ꯄꯩꯁꯥꯗꯣ ꯑꯣꯏꯅ ꯈꯟꯖꯗ꯭ꯔꯦ, ꯍꯥꯟꯅꯒꯤ MLAꯅ ꯍꯜꯂꯒꯦ, MLA ꯑꯣꯏ, ꯆꯤꯐ ꯃꯤꯅꯤꯁꯇꯔ ꯑꯣꯏꯔꯛꯄꯁꯤꯗ ꯊꯥꯖꯕ ꯊꯝꯖꯔꯦ꯫ ꯌꯥꯝ ꯅꯨꯡꯉꯥꯏꯖꯔꯦ꯫ ꯑꯗꯨ ꯁꯔꯥꯕꯅꯨ, ꯍꯧꯖꯤꯛꯁꯤ ꯀꯔꯤ ꯀꯔꯤ ꯑꯇꯣꯞꯄ ꯍꯥꯏꯕꯤꯅꯤꯡꯕ ꯂꯩꯔꯤ? ꯗꯥꯏꯃꯟꯅ ꯁꯟꯇꯣꯛꯏꯕ ꯄ꯭ꯔꯣꯒ꯭ꯔꯥꯝꯗ ꯀꯔꯤꯗ ꯍꯥꯏꯅꯤꯡꯕ, ꯁꯤꯅ ꯂꯣꯏꯕꯤꯔꯕ꯭ꯔꯣ? ꯑꯇꯣꯞꯄ ꯀꯔꯤ ꯂꯩꯔꯤ? ꯑꯣ, ꯁꯥꯔ, ꯍꯜꯂꯒ ꯍꯥꯟꯅꯒꯤ MLAꯁꯤꯅ ꯍꯜꯂꯒ ꯆꯤꯐ ꯃꯤꯅꯤꯁꯇꯔ ꯑꯣꯏꯔꯒ ꯂꯩꯕꯥꯛꯁꯤꯒꯤ ꯏꯪ ꯆꯤꯛꯄ ꯃꯔꯥ ꯆꯤꯛꯄ ꯑꯃ ꯑꯣꯏꯔꯁꯅꯨ ꯍꯥꯏꯕꯁꯤ ꯊꯝꯖꯔꯒ ꯂꯣꯏꯖꯔꯦ꯫ ꯑꯗꯣꯝꯒꯤ ꯑꯄꯥꯝꯕꯅꯤ, ꯑꯗꯣꯝꯒꯤ ꯑꯅꯤꯡꯕꯅꯤ ꯍꯥꯏꯇꯥꯔꯦ꯫ ꯁꯣ, ꯃꯤꯌꯥꯝꯅ ꯈꯟꯕꯤꯌꯨ, ꯑꯐꯕ ꯃꯤꯔꯦꯞ ꯑꯗꯣꯝꯒꯤꯗꯃꯛꯇꯅꯤ ꯂꯩꯖꯔꯤꯕ ꯃꯌꯥꯝ ꯍꯥꯏꯇꯥꯔꯦ꯫ ꯁꯣ, ꯃꯊꯪꯒꯤ ꯀꯣꯂꯔ ꯑꯃ ꯑꯃꯨꯛ ꯈꯨꯗꯣꯡꯆꯥꯕ ꯄꯤꯖꯔꯤ꯫ ꯍꯦꯜꯂꯣ꯫ ꯍꯜꯂꯣ꯫ ꯍꯦꯜꯂꯣ, ꯃꯤꯡ ꯂꯩꯐꯝ ꯍꯥꯏꯕꯤꯕ ꯌꯥꯕ꯭ꯔꯥ? ꯈꯥꯡꯉꯕꯣꯛ ꯀꯦꯟꯗ꯭ꯔꯅꯤ, ꯁꯥꯔ꯫ ꯈꯥꯡꯉꯕꯣꯛ ꯀꯦꯟꯗ꯭ꯔꯁꯤ ꯑꯣꯟꯊꯣꯛꯅ ꯌꯥꯝ ꯂꯥꯛꯈ꯭ꯔꯦ꯫ ꯋꯥꯡꯖꯤꯡ ꯇꯦꯟꯊꯥ ꯈꯥꯡꯉꯕꯣꯛ ꯀꯦꯟꯗ꯭ꯔ, ꯍꯤꯌꯥꯡꯂꯝꯁꯤ ꯈꯤꯇꯪ ꯂꯦꯞꯄꯤꯔꯣꯅ ꯍꯥꯏꯖꯕꯅꯦ, ꯑꯗꯨꯕꯨ ꯐꯣꯟꯁꯦ ꯑꯗꯨꯝ ꯂꯥꯛꯑꯦ꯫ ꯀꯔꯤ ꯍꯥꯏꯕꯤꯒꯗꯧꯔꯤ, ꯑꯣꯖꯥ? ꯑꯣꯖꯥ, ꯀꯔꯤ ꯍꯥꯏꯕꯤꯅꯤꯡꯉꯤ? ꯀꯔꯤ ꯍꯥꯏꯕꯤꯅꯤꯡꯉꯤ? ꯀꯪꯒ꯭ꯔꯦꯁꯅ ꯁꯔꯀꯥꯔ, ꯄꯣꯂꯨꯁꯟ ꯁꯔꯀꯥꯔ ꯍꯜꯂꯛꯀꯅꯤ ꯍꯥꯏꯕ ꯊꯥꯖꯩ ꯍꯥꯏꯕꯒꯤ ꯋꯥꯈꯜ ꯊꯝꯅꯤꯡꯗꯅ ꯇꯧꯖꯔꯛꯄꯅꯤ, ꯁꯥꯔ꯫ ꯑꯣꯀꯦ, ꯀꯪꯒ꯭ꯔꯦꯁꯀꯤ ꯁꯔꯀꯥꯔ ꯍꯜꯂꯛꯀꯅꯤ ꯍꯥꯏꯕꯒꯤ ꯊꯥꯖꯕ ꯍꯥꯏꯇꯥꯔꯦ꯫ ꯑꯗꯨꯕꯨ ꯑꯣꯖꯥ, ꯏꯂꯦꯛꯁꯟꯁꯤ ꯄꯩꯁꯥ ꯌꯥꯎꯗ꯭ꯔꯗꯤ ꯌꯥꯗꯦ ꯍꯥꯏꯕ, ꯃꯌꯥꯝꯁꯦ ꯄꯩꯁꯥ ꯌꯥꯝꯅ ꯄꯥꯝꯅꯕꯒꯤ ꯃꯃꯤ ꯑꯃ ꯂꯩ꯫ ꯀꯔꯤ ꯀꯔꯤ ꯂꯩꯒꯦ ꯑꯣꯖꯥꯒꯤ ꯖꯒꯥꯗ ꯑꯗꯨꯒꯨꯝꯕꯒꯤ ꯂꯩꯕ ꯎꯔꯕ꯭ꯔꯣ ꯍꯧꯖꯤꯛꯁꯤꯕꯣ? ꯍꯣꯏ ꯁꯥꯔ, ꯑꯩꯈꯣꯏ ꯁꯤꯗꯗꯤ ꯊꯣꯏꯗꯣꯛꯅꯗꯤ ꯌꯥꯝꯅ ꯀꯟꯕꯗꯤ ꯂꯩꯇꯦ, ꯑꯗꯨꯕꯨ ꯍꯣꯏ, ꯄꯩꯁꯥ ꯍꯥꯏꯕꯁꯤꯁꯨ ꯌꯥꯎꯗꯕ ꯌꯥꯗꯕꯅꯤꯅ ꯑꯗꯨꯝ ꯈꯔꯁꯥ ꯄꯔꯁꯥ ꯈꯔ ꯆꯥ ꯂꯥꯡ ꯀ꯭ꯋꯥ ꯂꯥꯡ ꯆꯥꯅꯕ ꯁꯨꯝ ꯈꯔ ꯈꯔ ꯇꯧꯔꯛꯀꯅꯤ ꯍꯥꯏꯕꯗꯤ ꯇꯥꯏ, ꯑꯁꯦꯡꯕꯃꯛꯇꯤ ꯈꯪꯗꯦ ꯁꯥꯔ꯫ ꯑꯗꯣ ꯄꯩꯁꯥꯁꯤ ꯍꯌꯦꯡ ꯌꯧꯔꯛꯇ꯭ꯔꯗꯤ ꯚꯣꯠ ꯊꯥꯗꯕ ꯆꯠꯅꯔꯣꯏꯗ꯭ꯔꯥ ꯈꯪꯗꯦꯅꯦ ꯃꯤꯁꯤꯡꯁꯦ ꯇꯧꯔꯤꯁꯦ꯫ ꯑꯗꯨꯒꯨꯝꯕꯒ ꯃꯃꯤ ꯎꯕꯖꯥꯠꯂꯣ ꯑꯣꯖꯥ ꯍꯧꯖꯤꯛꯁꯤꯕꯣ? ꯃꯗꯨꯒꯤ ꯀꯩꯅꯣꯗꯤ ꯂꯩꯇꯦ ꯁꯥꯔ, ꯑꯗꯨꯝ ꯄꯩꯁꯥ ꯌꯧꯔꯛꯇ꯭ꯔꯁꯨ ꯑꯗꯨꯝ ꯊꯥꯊꯔꯅꯤ ꯍꯥꯏꯕꯒꯤ ꯎꯕ ꯐꯪꯉꯤ ꯁꯥꯔ꯫ ꯑꯗꯨꯒ ꯑꯗꯣꯝꯅ ꯍꯥꯏꯕꯤꯈꯤꯕꯗ ꯍꯥꯏꯕꯗ ꯂꯥꯛꯀꯗꯧꯔꯤꯕ ꯁꯔꯀꯥꯔꯁꯤ ꯀꯔꯝꯕ ꯁꯔꯀꯥꯔ ꯂꯥꯛꯀꯗꯕ ꯃꯥꯟꯒꯦ? ꯀꯣꯂꯤꯁꯟ ꯁꯔꯀꯥꯔꯗ ꯁꯥꯔ, ꯀꯪꯒ꯭ꯔꯦꯁꯅ ꯑꯣꯏꯔꯒ ꯂꯥꯛꯀꯅꯦꯅ ꯊꯥꯖꯕ ꯂꯩ ꯁꯥꯔ꯫ ꯀꯣꯂꯤꯁꯟ ꯁꯔꯀꯥꯔꯗ ꯂꯥꯛꯄ ꯌꯥꯏ꯫ So, thank you so much. ꯊꯥꯒꯠꯆꯔꯤ ꯑꯣꯖꯥ꯫ ꯊꯣꯏꯗꯣꯛꯄ ꯍꯥꯏꯇꯥꯔꯦ꯫ ꯑꯃꯒ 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 ꯑꯩꯈꯣꯏ ꯅꯍꯥꯟ ꯅꯤꯅꯤ ꯍꯨꯝꯅꯤ ꯑꯃꯗꯤ ꯀꯔꯛ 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 ꯂꯥꯛꯅꯔꯒ ꯀꯣꯡꯒ꯭ꯔꯦꯁꯅ ꯑꯃꯗꯒꯤ ꯑꯃꯅ ꯑꯃꯅ ꯑꯃ ꯍꯨꯟꯅꯕꯤ, ꯑꯃ ꯑꯃ ꯇꯧꯕꯤ, ꯃꯗꯨ ꯌꯥꯝ ꯇꯧꯈ꯭ꯔꯦ ꯍꯥꯏꯇꯥꯔꯦ꯫ ꯍꯧꯖꯤꯛ ꯅꯛꯁꯜꯂꯕꯅꯤꯅ ꯏꯂꯦꯛꯁꯟꯁꯤ ꯈꯔ ꯅꯛꯁꯜꯂꯦ, ꯃꯌꯥꯝꯒꯤ ꯄꯣꯠꯁꯨ ꯈꯔ ꯈꯪꯅꯔꯦ, ꯑꯗꯨꯒ ꯀꯦꯟꯗ꯭ꯔ ꯈꯔ ꯍꯥꯏꯇꯥꯔꯦ, ꯑꯩꯈꯣꯏꯅ ꯇꯥꯗ꯭ꯔꯤꯕ ꯀꯦꯟꯗ꯭ꯔ ꯈꯔꯁꯨ ꯇꯥꯖꯅꯤꯡꯕꯒꯤ ꯑꯄꯥꯝꯕꯁꯨ ꯂꯩ, ꯀꯣꯜ ꯐꯪꯗꯦ ꯍꯥꯏꯅꯕꯒꯤ ꯍꯥꯏꯇꯥꯔꯦ꯫ ꯍꯜꯂꯣ꯫ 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 ꯑꯣ, ꯃꯤꯡ ꯂꯩꯐꯝ ꯍꯥꯏꯕꯤꯕ ꯌꯥꯕ꯭ꯔꯣ? ꯂꯣꯠꯁꯤꯟꯕꯤꯒꯗ꯭ꯔꯥ? ꯑꯩ ꯋꯥꯡꯖꯤꯡ ꯇꯦꯟꯊꯥ ꯀꯦꯟꯗ꯭ꯔꯗꯒꯤꯅꯤ꯫ ꯑꯗꯣ ꯚꯣꯠꯇꯤ ꯀꯪꯒ꯭ꯔꯦꯁꯅ ꯀꯥꯗꯧꯕ ꯃꯥꯜꯂꯦ꯫ ꯑꯣꯀꯦ꯫ ꯑꯗꯨꯒ ꯇꯧꯕꯇꯗꯤ ꯑꯩꯈꯣꯏꯒꯤ BJPꯅ ꯇꯧꯔꯤꯕ ꯃꯑꯣꯡ ꯃꯇꯧꯁꯤ ꯈꯤꯇꯪ ꯌꯥꯅꯤꯡꯗꯕ ꯑꯝꯇ ꯍꯥꯏꯖꯒꯦ꯫ ꯂꯧꯃꯤꯁꯤꯡꯒꯤ ꯍꯥꯔ ꯑꯁꯤ ꯍꯧꯖꯤꯛ ꯍꯧꯖꯤꯛ ꯊꯧꯕꯥꯜꯗ ꯍꯥꯔ ꯐꯪꯗ꯭ꯔꯤ꯫ ꯂꯣꯏꯅ ꯂꯣꯏꯅꯅ ꯃꯟꯇ꯭ꯔꯤ ꯃꯁꯤꯡ ꯄꯤꯛꯊꯍꯜꯂꯝꯃꯤꯕ SSA civil ꯁꯤꯛꯁꯥ ꯑꯚꯤꯌꯥꯟꯁꯦ BJPꯅ ꯑꯇꯜ ꯕꯤꯍꯥꯔꯤ ꯕꯥꯖꯄꯥꯏ ꯃꯇꯝꯗ ꯍꯧꯗꯣꯛꯄꯤꯔꯝꯕꯅꯤ꯫ ꯆꯤꯐ ꯃꯤꯅꯤꯁꯇꯔ, ꯄ꯭ꯔꯥꯏꯝ ꯃꯤꯅꯤꯁꯇꯔ꯫ ꯑꯗꯨꯒ ꯍꯧꯖꯤꯛ ꯍꯧꯖꯤꯛ ꯄ꯭ꯔꯥꯏꯝ ꯃꯤꯅꯤꯁꯇꯔꯅ ꯗꯕꯜ ꯏꯟꯖꯤꯟꯅꯤꯀ ꯍꯥꯏꯔꯤꯕꯁꯤꯗꯤ ꯌꯥꯅꯤꯡꯗꯕ ꯈꯔꯗꯤ ꯂꯩ꯫ ꯃꯔꯝ ꯑꯗꯨꯅ ꯑꯩꯈꯣꯏꯒꯤ ꯋꯥꯡꯖꯤꯡ ꯇꯦꯟꯊꯥ ꯀꯦꯟꯗ꯭ꯔꯗ ꯀꯪꯒ꯭ꯔꯦꯁꯅ ꯁꯣꯏꯗꯅ ꯀꯥꯒꯅꯤ ꯍꯥꯏꯕꯒꯤ ꯑꯁꯥ ꯂꯩ꯫ ꯍꯣꯏ, ꯍꯣꯏ, ꯊꯥꯒꯠꯆꯔꯤ ꯑꯣꯖꯥꯒꯤ ꯑꯄꯥꯝꯕꯅꯤꯀꯣ, ꯑꯣꯖꯥꯒꯤ ꯑꯄꯥꯝꯕ ꯐꯣꯡꯗꯣꯛꯄꯤꯕ꯫ Thank you so much. ꯑꯩ ꯑꯗꯨꯃꯥꯏꯅ ꯍꯥꯏꯖꯔꯒꯦ, ꯋꯥꯡꯖꯤꯡ ꯇꯦꯟꯊꯥꯁꯤ, ꯑꯗꯒꯤ ꯈꯥꯡꯉꯕꯣꯛ ꯉꯁꯤ ꯈꯔ ꯂꯦꯞꯁꯦ ꯍꯥꯏꯕꯁꯦ ꯍꯥꯏꯕꯒ ꯑꯗꯨꯝ ꯃꯌꯥꯝꯁꯦ ꯑꯗꯨꯝ ꯂꯥꯛꯑꯦ ꯍꯥꯏꯇꯥꯔꯦ꯫ ꯃꯌꯥꯝꯅꯁꯨ ꯑꯩꯈꯣꯏꯗ ꯌꯥꯝ ꯍꯥꯏꯕꯤꯔꯛꯄꯁꯦ ꯀꯣꯟꯅ ꯐꯤꯗꯕꯦꯛꯇ, ꯍꯥꯏꯔꯤꯕ ꯂꯝ ꯈꯔꯁꯤ ꯈꯛꯇ ꯉꯥꯏꯔꯦ, ꯑꯇꯣꯞꯄ ꯂꯝꯁꯨ ꯈꯔ ꯇꯥꯖꯅꯤꯡꯉꯦ ꯍꯥꯏꯕꯁꯦ ꯌꯥꯝ ꯍꯥꯏꯔꯛꯄꯅꯦꯕ꯫ ꯑꯗꯨꯅ ꯈꯤꯇꯪ ꯂꯦꯞꯄꯒ ꯇꯧꯕꯤꯒꯗ꯭ꯔꯥ ꯍꯥꯏꯕꯅꯤ, ꯑꯗꯨꯕꯨ ꯀꯩꯁꯨ ꯀꯥꯏꯕꯗꯤ ꯂꯩꯇꯦ, ꯃꯥꯏ ꯃꯥꯏ ꯑꯄꯥꯝꯕꯅꯤ, ꯑꯩꯈꯣꯏꯅ ꯏꯟꯖꯜꯂꯨꯕ ꯑꯝꯇ ꯌꯥꯎꯕ ꯅꯠꯇꯦ꯫ ꯑꯗꯨꯒ ꯀꯣꯜ ꯐꯪꯕ ꯍꯥꯏꯕ ꯑꯃꯁꯨ ꯂꯩ, ꯐꯪꯗꯕ ꯍꯥꯏꯕ ꯑꯃꯁꯨ ꯂꯩ, ꯅꯝꯕꯁꯨ ꯌꯥꯎꯔꯝꯒꯅꯤ꯫ ꯑꯗꯨꯒ ꯑꯦꯅꯤꯋꯦ, ꯍꯜꯂꯣ꯫ ꯍꯜꯂꯣ꯫ ꯃꯤꯡ ꯑꯃꯗꯤ ꯂꯩꯐꯝ ꯍꯥꯏꯕꯤꯁꯤ꯫ ꯁꯥꯔ, ꯋꯥꯡꯒꯣꯏ ꯀꯦꯟꯗ꯭ꯔꯗꯒꯤꯅꯦ꯫ ꯁꯥꯔ, ꯚꯣꯠꯇ ꯄꯩꯁꯥ ꯌꯦꯜꯂꯦ ꯍꯥꯏꯕꯁꯤꯃꯗꯤ ꯌꯥꯝ ꯆꯥꯎꯅ ꯃꯃꯤ ꯇꯥꯏ ꯍꯥꯏ ꯁꯥꯔ꯫ ꯉꯁꯤꯒ ꯉꯔꯥꯡꯒꯁꯦ ꯕꯖꯥꯔ ꯃꯅꯨꯡꯗ ꯍꯦꯛꯇ ꯃꯤꯁꯤꯡꯁꯦ ꯀ꯭ꯔꯤꯛ ꯀ꯭ꯔꯤꯛ ꯏꯟꯅꯩ ꯍꯥꯏ꯫ ꯉꯁꯥꯏꯒꯤ ꯁꯦꯜꯗꯨ ꯌꯥꯝꯅ ꯃꯈꯨꯠꯇ ꯁꯦꯜꯗꯨ ꯌꯥꯝ ꯄꯥꯏꯔꯝꯅꯤꯅ꯫ ꯍꯣꯏ꯫ ꯄꯣꯠ ꯆꯩꯁꯦ ꯌꯥꯝ ꯂꯩꯅꯔꯦꯕ꯫ ꯍꯣꯏ꯫ ꯑꯣꯀꯦ꯫ ꯕꯖꯥꯔꯗ ꯃꯤ ꯌꯥꯝ ꯆꯤꯜꯂꯦꯅ ꯍꯥꯏꯅꯩꯌꯦꯕ ꯉꯁꯤ ꯉꯔꯥꯡꯁꯦ꯫ ꯉꯁꯤ ꯉꯔꯥꯡꯁꯦ? ꯍꯣꯏ꯫ ꯑꯗꯣ ꯄꯩꯁꯥꯗꯨꯗꯤ ꯂꯧꯊꯣꯛꯈ꯭ꯔꯕꯅꯤꯅ ꯆꯍꯤ 5ꯗꯤ ꯀꯔꯤꯝ ꯁꯦꯝꯃꯛꯇꯁꯨ ꯌꯥꯔꯗꯧ ꯅꯠꯇ꯭ꯔꯣ ꯃꯣꯏꯗꯨꯕꯣ? ꯌꯥꯔꯕꯖꯥꯠꯅꯤꯗ ꯁꯥꯔ꯫ ꯁꯦꯝꯗꯕꯗ ꯑꯩꯈꯣꯏ ꯀꯩꯁꯨ ꯋꯥꯔꯧꯔꯔꯣꯏꯗ꯫ ꯃꯔꯝꯗꯤ ꯄꯩꯁꯥꯗꯣ ꯂꯧꯊꯣꯛꯄꯤꯔꯕꯅꯤꯅ ꯑꯃꯗꯩꯁꯨ ꯑꯃꯗꯩꯁꯨ ꯀꯥꯕꯁꯨ ꯀꯥꯗꯕꯁꯨ ꯄꯩꯁꯥꯗꯣ ꯂꯣꯏ ꯇꯤꯡꯉꯦ ꯍꯥꯏꯇꯥꯔꯦꯅꯦ꯫ ꯃꯥꯅꯤ ꯁꯥꯔ꯫ ꯑꯗꯣ ꯚꯣꯠꯇ, ꯏꯂꯦꯛꯁꯟꯗ ꯄꯩꯁꯥ ꯌꯦꯜꯂꯦ ꯍꯥꯏꯕꯁꯤꯗꯤ ꯃꯅꯤꯄꯨꯔꯗ ꯆꯥꯎꯅ ꯃꯁꯤꯒꯤ ꯏꯃꯦꯖꯁꯤ ꯑꯗꯨꯝ ꯂꯩꯔꯕꯅꯦꯕ꯫ ꯃꯥꯅꯤ ꯑꯗꯣ ꯁꯥꯔ꯫ ꯄ꯭ꯔꯖꯥ ꯃꯤꯌꯥꯝꯅ ꯀꯩꯅꯣꯝꯇꯪ ꯍꯥꯏꯖꯅꯤꯡꯕꯅ, ꯀꯩꯅꯣ, ꯑꯩꯈꯣꯏꯒꯤ ꯋꯥꯡꯒꯣꯏ ꯀꯦꯟꯗ꯭ꯔꯁꯤꯗ ꯄꯥꯔꯤꯁꯦ BJPꯅꯦ, ꯀꯪꯒ꯭ꯔꯦꯁꯅꯦ, NPPꯅꯦ, ꯑꯍꯨꯝꯁꯦ ꯆꯠꯃꯤꯟꯅꯕꯅꯦꯕꯀꯣ ꯁꯥꯔ꯫ ꯑꯗꯨꯒ ꯀꯪꯒ꯭ꯔꯦꯁ ꯂꯦꯞꯄꯤꯕ ꯃꯤꯁꯦ, ꯁꯤꯁꯤꯅ ꯄꯣꯠ ꯍꯩꯕꯅꯦ, ꯁꯤꯒꯨꯝꯕꯗ BJPꯗ ꯆꯣꯡꯁꯤꯜꯂꯒ ꯃꯣꯏ ꯑꯅꯤ ꯑꯃꯈꯛꯇ ꯑꯣꯏꯈꯤꯕ ꯍꯥꯏꯇꯥꯔꯦ꯫ ꯁꯤꯒꯨꯝꯕ ꯊꯕꯛꯁꯦ ꯑꯩꯈꯣꯏ NPP, ꯁꯣꯝ ꯅꯥꯀꯟ NPPꯗ ꯆꯣꯡꯁꯤꯟꯕꯅ ꯄꯥꯝꯕꯩ ꯅꯠꯇꯕꯀꯣ꯫ NPPꯗꯁꯨ ꯆꯣꯡꯁꯤꯟꯕꯤꯗꯕ, BJPꯗꯁꯨ ꯆꯣꯡꯁꯤꯟꯕꯤꯗꯕ, ꯂꯦꯞꯅꯤ ꯇꯧꯅꯤꯅ ꯆꯣꯡꯊꯣꯔꯛꯑꯒꯗꯤ ꯅꯨꯄꯥ ꯊꯣꯛꯅ ꯂꯝ ꯄꯥꯟꯅꯕꯤꯌꯣꯕ꯫ ꯑꯗꯨꯗꯤ ꯅꯠꯇꯅ ꯃꯤ ꯑꯃꯒꯤ ꯃꯌꯣꯟ ꯊꯤꯗꯣꯛꯄꯤꯔꯝꯕꯒ ꯆꯞ ꯃꯥꯟꯅꯩ ꯍꯥꯏꯕ꯫ ꯁꯨꯃꯥꯏꯅ ꯇꯧꯕꯁꯦ ꯇꯧꯍꯟꯖꯅꯤꯡꯗꯦ꯫ ꯂꯝꯕꯥ ꯄꯥꯅꯤꯅ ꯆꯣꯡꯊꯣꯔꯛꯑꯒꯗꯤ ꯀꯥꯒꯦꯔꯥ ꯀꯥꯔꯣꯏꯔꯥ ꯅꯨꯄꯥ ꯃꯆꯥ ꯊꯣꯛꯅ ꯂꯣꯏꯅꯃꯛ ꯊꯦꯡꯅꯕꯤꯌꯣꯅ ꯍꯥꯏꯖꯅꯤꯡꯉꯤ ꯁꯥꯔ꯫ ꯁꯤꯃꯗꯤ ꯌꯥꯝ ꯅꯨꯡꯉꯥꯏꯖꯗꯕ꯫ ꯊꯥꯒꯠꯆꯔꯤ꯫ ꯏꯂꯦꯛꯁꯟꯒꯤ ꯃꯃꯤ ꯄꯩꯁꯥ ꯐꯖꯅ ꯌꯦꯟꯈꯤꯕꯅ ꯃꯔꯝ ꯑꯣꯏꯔꯒ ꯀꯩꯊꯦꯜꯗ ꯃꯤ ꯀ꯭ꯔꯤꯛ ꯀ꯭ꯔꯤꯛ ꯏꯟꯅꯩ꯫ ꯃꯈꯨꯠꯇ ꯄꯩꯁꯥꯗꯣ ꯄꯥꯏꯅꯔꯕꯅꯤꯅ ꯄꯣꯠ ꯆꯩ ꯂꯩꯅꯕꯒꯤ ꯍꯥꯏꯇꯥꯔꯦ꯫ ꯑꯗꯨꯒꯨꯝꯕ ꯃꯃꯤ ꯑꯃ ꯇꯥꯏꯌꯦꯅ ꯇꯥꯛꯄꯤꯔꯛꯄꯅꯤ ꯀꯣꯂꯔꯁꯤꯅ ꯍꯥꯏꯕꯤꯔꯤꯁꯦ꯫ ꯁꯣ ꯑꯗꯣꯝꯒꯤ ꯊꯃꯣꯏꯗ ꯀꯔꯤ ꯐꯥꯎꯕꯤ? ꯏꯂꯦꯛꯁꯟꯗ ꯑꯄꯥꯝꯕ ꯃꯤꯔꯦꯞ ꯍꯥꯏꯇꯥꯔꯦꯅꯦ, ꯃꯥꯅ ꯃꯥꯅ ꯄꯥꯝꯕ, ꯃꯥꯅ ꯃꯥꯅ ꯊꯥꯖꯈꯤꯕꯗꯨ ꯑꯩꯈꯣꯏꯅ ꯊꯤꯡꯕ ꯌꯥꯄꯣꯟꯇꯦ, ꯃꯤꯒꯤ ꯔꯥꯏꯠꯅꯤ ꯍꯥꯏꯇꯥꯔꯦ, ꯃꯥꯏ ꯑꯄꯥꯝꯕꯅꯤ, ꯄꯤꯕꯤꯌꯨ ꯑꯄꯥꯝꯕꯗ꯫ ꯑꯗꯣꯝ ꯑꯗꯣꯝꯅ ꯐꯔꯦ ꯈꯟꯕꯗꯨꯗ ꯄꯤꯕ ꯀꯩꯁꯨ ꯀꯥꯏꯗꯦ꯫ ꯑꯗꯣ ꯄꯩꯁꯥ ꯂꯧꯊꯣꯛꯄꯒꯤ ꯃꯇꯥꯡꯁꯦ ꯍꯥꯏꯇꯥꯔꯦ, ꯃꯁꯤ ꯃꯤꯌꯥꯝꯅ ꯐꯩꯅ ꯈꯟꯕꯤꯕ꯭ꯔꯥ, ꯐꯠꯇꯦꯅ ꯈꯟꯕ꯭ꯔꯥ? ꯑꯗꯨꯝ ꯐꯠꯇꯦꯅ ꯍꯥꯏ, ꯑꯗꯨꯝ ꯄꯩꯁꯥꯗꯤ ꯑꯗꯨꯝ ꯂꯧꯒꯦ ꯍꯥꯏꯇꯥꯔꯦ꯫ ꯑꯗꯨꯅꯤ ꯄꯩꯁꯥ ꯌꯥꯝꯅ ꯂꯧꯕꯒꯤ ꯃꯃꯤ ꯑꯃꯈꯛ ꯇꯥꯗꯅ ꯀꯩꯊꯦꯜꯗ ꯀꯤꯔꯤꯛ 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 ꯏꯟꯅꯩ ꯍꯥꯏꯁꯦ꯫ ꯍꯜꯂꯣ꯫ ꯍꯜꯂꯣ꯫ ꯇꯥꯕꯤꯔꯕ꯭ꯔꯣ? ꯑꯣ, ꯇꯥꯖꯔꯦ꯫ ꯀꯛꯆꯤꯡ ꯀꯦꯟꯗ꯭ꯔ, ꯋꯥꯒꯥꯏ ꯀꯦꯟꯗ꯭ꯔꯗꯒꯤꯅꯤ꯫ ꯔꯦꯗꯤꯑꯣꯗ ꯈꯤꯇꯪ ꯂꯥꯞꯊꯣꯛꯄꯤꯔꯗꯤ ꯌꯥꯝ ꯅꯨꯡꯉꯥꯏꯅꯤ, ꯏꯀꯣꯗꯤ ꯆꯠꯂꯦ꯫ ꯑꯗꯨꯕꯨ ꯀꯔꯤ ꯍꯧꯖꯤꯛꯁꯤꯕꯨ ꯑꯗꯣꯝꯒꯤ ꯂꯩꯀꯥꯏꯗ, ꯂꯥꯞꯊꯣꯛꯆꯔꯦ, ꯂꯥꯞꯊꯣꯛꯆꯔꯦ꯫ ꯍꯣꯏ, ꯍꯣꯏ, ꯀꯔꯤꯅ ꯈꯔ, ꯁꯔꯀꯥꯔꯁꯤꯕꯨ ꯀꯔꯤꯅ ꯂꯥꯛꯄ ꯌꯥꯔꯤꯒꯦ? ꯑꯩꯈꯣꯏ ꯋꯥꯒꯥꯏ ꯀꯦꯟꯗ꯭ꯔꯒꯤꯗꯤ ꯑꯣꯏꯅꯗꯤ BJPꯅ ꯂꯥꯛꯄ ꯌꯥꯏ ꯍꯥꯏꯅ ꯈꯟꯖꯔꯤ꯫ BJPꯅ ꯂꯥꯛꯄ ꯌꯥꯏ꯫ ꯑꯦꯅꯤꯋꯦ, ꯑꯗꯣ ꯍꯧꯖꯤꯛꯁꯤ ꯑꯌꯥꯝꯕ ꯑꯩ ꯉꯁꯤꯁꯦ ꯇꯣꯄꯤꯛꯁꯦ ꯍꯥꯏꯇꯥꯔꯦ, ꯚꯣꯠꯁꯤ ꯂꯣꯏꯈꯤꯕ, ꯇꯪꯈꯥꯏ ꯑꯃ ꯂꯣꯏꯈ꯭ꯔꯕꯅꯤꯅ, ꯂꯣꯏꯈꯤꯕꯁꯤꯗ ꯄꯩꯁꯥ ꯌꯥꯝ ꯆꯥꯎꯅ ꯃꯌꯥꯝ ꯐꯪꯅꯕꯒꯤ ꯃꯇꯥꯡꯗ ꯑꯣꯏꯅ ꯂꯥꯛꯑꯦ ꯍꯥꯏꯇꯥꯔꯦꯀꯣ, ꯁꯤꯆꯨꯋꯦꯁꯟꯁꯦ꯫ ꯑꯗꯣ ꯍꯧꯖꯤꯛꯁꯤ ꯄꯩꯁꯥ ꯌꯦꯟꯗ꯭ꯔꯒꯗꯤ ꯚꯣꯠ ꯀꯥꯒꯗ꯭ꯔꯣ ꯍꯧꯖꯤꯛꯁꯤ ꯆꯥꯎꯔꯥꯛꯄ ꯑꯗꯣꯝꯒꯤ ꯃꯣꯠꯇ? ꯑꯩꯈꯣꯏꯗꯤ ꯁꯦꯟ ꯊꯨꯝꯒꯤꯗꯤ ꯊꯣꯏꯗꯣꯛꯄ ꯑꯗꯨꯒꯨꯝꯕꯒꯤ ꯂꯩꯖꯗꯦ꯫ ꯁꯦꯟꯒꯤꯗꯤ ꯑꯗꯣꯝꯅ ꯂꯩꯇꯕ ꯌꯥꯏ, ꯑꯗꯣꯝꯅ ꯁꯦꯟ ꯄꯥꯝꯗꯕ ꯑꯣꯏ ꯌꯥꯏ, ꯑꯗꯣ ꯑꯗꯣꯝꯅ ꯄꯥꯝꯗ꯭ꯔꯒ ꯑꯗꯣꯝꯒꯤ ꯈꯨꯟꯗꯨ ꯄꯥꯝꯃꯣꯏ ꯍꯥꯏꯕꯗꯤ ꯂꯩꯔꯝꯃꯣꯏ꯫ ꯄ꯭ꯔꯖꯥ ꯃꯤꯌꯥꯝꯗꯤ ꯁꯦꯟ ꯄꯥꯝꯅꯕ ꯖꯥꯠꯂꯥ? ꯀꯔꯤ ꯀꯔꯤ ꯎꯏ? ꯃꯗꯨꯅꯤ ꯑꯩꯈꯣꯏꯅ ꯈꯪꯖꯅꯤꯡꯉꯤꯁꯦ, ꯑꯗꯣꯝꯅ ꯁꯦꯟ ꯄꯥꯝꯗ꯭ꯔꯒꯁꯨ꯫ ꯑꯣ, ꯑꯗꯨ ꯑꯩꯈꯣꯏ ꯁ꯭ꯋꯥꯏ, ꯑꯩꯈꯣꯏ ꯀꯦꯟꯗ꯭ꯔꯁꯤꯒꯤ ꯑꯣꯏꯅꯗꯤ, ꯑꯩꯈꯣꯏꯒꯤ ꯋꯥꯔꯗꯁꯤꯒꯤ ꯑꯣꯏꯅꯗꯤ ꯁꯦꯟ ꯊꯨꯝꯒꯤ ꯊꯣꯏꯗꯣꯛꯄ ꯑꯗꯨꯒꯨꯝꯕ ꯂꯩꯖꯗꯦ꯫ ꯐꯒꯗꯕ ꯀꯦꯟꯗꯤꯗꯦꯠꯇꯨ ꯈꯜꯂꯒ ꯑꯗꯨꯝ ꯀꯩꯅꯣ ꯇꯧꯅꯤ ꯍꯥꯏꯅ ꯈꯟꯖꯩꯌꯦꯕ꯫ ꯑꯣꯀꯦ, ꯑꯣꯀꯦ꯫ ꯑꯗꯨꯒꯨꯝꯕ ꯃꯃꯤ ꯊꯣꯏꯅ ꯂꯩꯇꯦ ꯍꯥꯏꯅ ꯇꯥꯛꯄꯤꯕꯅꯦ ꯍꯥꯏꯇꯥꯔꯦ꯫ ꯍꯣꯏ, ꯍꯣꯏ꯫ ꯑꯦꯅꯤꯋꯦ, ꯑꯗꯨ ꯁꯔꯀꯥꯔꯁꯤꯁꯨ ꯀꯔꯝꯕ ꯁꯔꯀꯥꯔ ꯍꯜꯂꯛꯀꯅꯦꯅ ꯊꯥꯖꯩꯌꯦꯕ? ꯀꯩꯅꯣꯗꯤ BJPꯅ ꯍꯜꯂꯛꯀꯅꯤ ꯍꯥꯏꯅ ꯊꯥꯖꯩ꯫ BJPꯅ ꯍꯜꯂꯛꯀꯅꯤꯅ ꯊꯥꯖꯩ꯫ ꯌꯦꯁ꯫ ꯊꯥꯒꯠꯆꯔꯤ꯫ ꯌꯥꯝ ꯅꯨꯡꯉꯥꯏꯖꯔꯦ꯫ Thank you so much. ꯃꯊꯪꯒꯤ ꯀꯣꯂꯔ ꯑꯃꯅ ꯑꯃꯨꯛ ꯀꯔꯤ ꯍꯥꯏꯔꯦ ꯍꯥꯏꯕꯗꯨ ꯌꯦꯡꯃꯤꯟꯅꯁꯤ꯫ ꯍꯜꯂꯣ, ꯃꯤꯡ ꯂꯩꯐꯝ ꯍꯥꯏꯕꯤꯕ ꯌꯥꯕ꯭ꯔꯣ? ꯍꯜꯂꯣ꯫ ꯍꯜꯂꯣ, ꯃꯤꯡ ꯂꯩꯐꯝ ꯍꯥꯏꯕꯤꯗꯣꯏꯔꯥ, ꯂꯣꯠꯁꯤꯟꯕꯤꯗꯣꯏꯔꯥ? ꯁꯥꯔ, ꯍꯩꯔꯣꯛꯇꯩꯅꯦ꯫ ꯍꯩꯔꯣꯛꯇꯩ ꯅꯨꯡꯁꯤ꯫ ꯍꯣꯏ, ꯍꯣꯏ, ꯍꯣꯏ꯫ ꯑꯗꯨ ꯍꯧꯖꯤꯛꯁꯤꯕꯨ ꯀꯔꯝꯕ ꯐꯤꯕꯝꯗ ꯂꯩꯔꯤꯒꯦ ꯑꯗꯣꯝꯒꯤ ꯀꯦꯟꯗ꯭ꯔꯗ? ꯑꯁꯣꯝꯒꯤ ꯀꯦꯟꯗ꯭ꯔꯁꯦ ꯑꯣꯖꯥ, ꯁꯥꯔ, ꯆꯞ ꯃꯥꯟꯅꯩ꯫ ꯄꯩꯁꯥ, ꯍꯥꯏꯗꯤ ꯄꯩꯁꯥ ꯀꯌꯥ ꯌꯦꯟꯗ꯭ꯔꯨꯕ, ꯑꯗꯨ ꯇꯧꯗ꯭ꯔꯨꯕ, ꯁꯤ ꯇꯧꯗ꯭ꯔꯨꯕ ꯂꯩꯔꯝꯃꯤ, ꯑꯃꯅꯤꯅ ꯄꯩꯁꯥ ꯑꯗꯣ ꯏꯂꯦꯛꯁꯟꯁꯦ ꯀꯨꯏꯗ꯭ꯔꯦ꯫ ꯉꯁꯤ ꯇꯥꯡ 2, 3, 4, 5, ꯅꯨꯃꯤꯠ ꯍꯨꯝꯅꯤꯗ ꯉꯥꯏꯔꯦ꯫ ꯑꯗꯣ ꯍꯧꯖꯤꯛꯁꯤ ꯃꯌꯥꯝꯁꯤꯕꯨ ꯄꯩꯁꯥ ꯉꯥꯏꯕꯅ ꯑꯌꯥꯝꯕ ꯑꯣꯏꯕ꯭ꯔꯅꯦ? ꯃꯁꯤꯕꯨ ꯀꯃꯥꯏꯅ ꯇꯧꯒꯦ? ꯃꯥꯏ ꯃꯥꯏ ꯗꯣꯜꯗ ꯆꯞ ꯆꯞ ꯂꯦꯞꯅꯗꯕ꯭ꯔꯣ? ꯀꯃꯥꯏꯅ ꯇꯧꯒꯦ? ꯃꯥꯏ ꯃꯥꯏꯒꯤ ꯑꯗꯨꯕꯨꯗꯤ ꯐꯤꯔꯥꯟꯕꯨꯗꯤ ꯃꯥꯏ ꯃꯥꯏ ꯌꯨꯝꯒꯤ ꯌꯨꯝꯒꯤ ꯃꯈꯩꯁꯤ ꯂꯣꯏꯅ ꯂꯦꯞꯇꯅ ꯂꯩꯅꯩ꯫ ꯑꯗꯨꯒ ꯃꯅꯨꯡꯗꯁꯨ ꯃꯣꯏ ꯀꯔꯤ ꯂꯩꯅꯕꯅꯣ ꯈꯪꯗꯦ, ꯑꯩꯈꯣꯏꯒꯤ ꯍꯩꯔꯣꯛꯇꯅ ꯑꯃꯒꯤ ꯌꯨꯡꯈ꯭ꯔꯒ ꯑꯃꯒꯤ ꯆꯪꯅꯗꯦꯕꯀꯣ꯫ ꯑꯗꯨꯃ BJP ꯌꯨꯡꯂꯒ ꯀꯪꯒ꯭ꯔꯦꯁꯅ ꯆꯪꯗ꯭ꯔꯦ, ꯀꯪꯒ꯭ꯔꯦꯁꯅ ꯌꯨꯡꯂꯒ BJPꯅ ꯆꯪꯗ꯭ꯔꯦ꯫ ꯑꯗꯨꯒꯤ ꯑꯔꯦꯞꯄꯗꯗꯤ ꯂꯩꯕ, ꯑꯗꯨꯒ ꯌꯨꯡꯗꯕ ꯑꯃꯃꯝ ꯌꯥꯎꯕꯁꯤꯗꯤ ꯀꯔꯤ ꯋꯥꯈꯜꯗ ꯂꯩꯕꯅꯣ ꯍꯥꯏꯕꯗꯨ ꯃꯈꯣꯏꯒꯤꯗꯤ ꯆꯞ ꯆꯥꯕꯗꯨ ꯈꯪꯗ꯭ꯔꯦ ꯑꯩꯈꯣꯏꯅ꯫ ꯑꯣꯀꯦ꯫ ꯑꯗꯣ ꯍꯧꯖꯤꯛꯁꯦ ꯏꯂꯦꯛꯁꯟꯗ ꯄꯩꯁꯥꯁꯦ ꯄꯤꯁꯜꯂꯛꯇ꯭ꯔꯒꯗꯤ ꯚꯣꯠ ꯊꯥꯗꯕ ꯆꯠꯅꯔꯣꯏ ꯀꯥꯏꯅ ꯍꯥꯏꯅꯕ ꯌꯥꯎꯕ꯭ꯔꯣ? ꯅꯠꯇ꯭ꯔꯒ ꯄꯤꯔꯛꯇ꯭ꯔꯁꯨ ꯑꯗꯨꯝ ꯊꯥꯗꯕ ꯆꯠꯅꯒꯗꯧꯔꯤꯔꯣ? ꯑꯩꯈꯣꯏꯒꯤꯗꯤ ꯀꯩꯅꯣ, BJPꯒꯤ ꯄꯩꯁꯥ ꯌꯦꯜꯂꯒꯁꯨ ꯆꯠꯂꯅꯤ, ꯑꯗꯒꯤ ꯌꯦꯜꯂꯛꯇ꯭ꯔꯁꯨ ꯁꯨꯝ ꯆꯠꯂꯅꯤ ꯍꯥꯏꯅ ꯂꯩꯅꯔꯦ꯫ ꯑꯗꯒꯤ ꯃꯥꯏ ꯃꯥꯏꯒꯤ ꯑꯩꯈꯣꯏ ꯀꯥꯞꯇꯕ ꯖꯥꯠꯇ ꯑꯩꯈꯣꯏꯅ ꯂꯦꯞꯈꯤꯕ ꯃꯥꯏꯀꯩꯁꯤꯗ ꯍꯥꯏꯅ ꯀꯟꯅ ꯂꯥꯡꯅꯔꯤꯌꯦ꯫ ꯑꯗꯨ ꯄꯩꯁꯥꯒꯤꯗꯤ ꯍꯣꯏꯅꯦ, ꯑꯩꯈꯣꯏ ꯃꯣꯏꯅ ꯌꯦꯜꯂꯛꯑꯒꯁꯨ ꯑꯩꯈꯣꯏꯅ ꯂꯧꯗꯕ, ꯑꯗꯒꯤ ꯑꯗꯨ ꯇꯧꯗꯕ ꯍꯥꯏꯗꯨꯗꯤ ꯍꯥꯏꯅꯗ꯭ꯔꯦꯕ꯫ Thank you, thank you, ꯊꯥꯒꯠꯆꯔꯤ ꯊꯧꯔꯝꯁꯦ꯫ ꯑꯗꯣ ꯉꯁꯤꯒꯤꯗꯤ ꯑꯇꯣꯞꯄ ꯀꯦꯟꯗ꯭ꯔ ꯈꯔꯗꯤ ꯈꯪꯁꯦꯅ ꯍꯥꯏꯅꯕꯅꯦ, ꯑꯗꯨꯕꯨ ꯀꯦꯟꯗ꯭ꯔꯁꯦ ꯑꯗꯨꯝ ꯍꯟꯖꯜꯂꯛꯑꯦ, ꯑꯗꯨꯝ ꯃꯌꯥꯝꯅ ꯑꯗꯨꯝ ꯈꯪꯕꯤꯔꯦ꯫ ꯇꯣꯉꯥꯟ ꯇꯣꯉꯥꯟꯕ ꯈꯔ ꯑꯩꯈꯣꯏꯅ ꯇꯥꯗ꯭ꯔꯤꯕ ꯑꯇꯣꯞꯄ ꯀꯦꯟꯗ꯭ꯔꯒꯤꯁꯨ ꯈꯔ ꯃꯌꯥꯝ ꯇꯥꯔꯒꯗꯤ ꯁꯤꯅꯤ ꯑꯩꯈꯣꯏꯅ ꯂꯩꯖꯔꯤꯁꯦ, ꯃꯌꯥꯝꯒꯤ ꯃꯣꯠꯅꯤ, ꯑꯄꯥꯝꯕꯅꯤ꯫ ꯍꯜꯂꯣ꯫ ꯍꯜꯂꯣ꯫ ꯃꯤꯡ ꯂꯩꯐꯝ ꯍꯥꯏꯕꯤꯒꯗ꯭ꯔꯥ, ꯍꯥꯏꯕꯤꯔꯣꯏꯗ꯭ꯔꯥ? ꯍꯤꯌꯥꯡꯂꯝ ꯀꯦꯟꯗ꯭ꯔꯗꯒꯤꯅꯤ ꯁꯥꯔ꯫ ꯍꯣꯏ, ꯍꯣꯏ꯫ ꯍꯧꯖꯤꯛꯁꯦ ꯀꯔꯤꯅ ꯈꯔ ꯀꯜꯂꯞ ꯆꯠꯄꯤꯔꯤꯒꯦ? BJPꯅ ꯈꯔ ꯀꯟꯅ ꯆꯠꯆꯩꯌꯦ ꯁꯥꯔ꯫ ꯍꯣꯏ, ꯍꯣꯏ꯫ ꯀꯣꯂꯔ ꯀꯣꯂꯔꯒꯤ ꯃꯈꯥ ꯄꯣꯜꯂꯦ ꯍꯥꯏꯇꯥꯔꯦ꯫ ꯑꯗꯣꯝꯒꯤꯁꯨ ꯑꯗꯣꯝꯒꯤ ꯃꯣꯠꯅꯤ, ꯑꯗꯣꯝꯒꯤ ꯑꯄꯥꯝꯕꯅꯤꯀꯣ꯫ ꯑꯗꯣ ꯍꯧꯖꯤꯛꯁꯤꯕꯨ ꯏꯂꯦꯛꯁꯟꯁꯤ ꯄꯩꯁꯥ ꯌꯥꯎꯗ꯭ꯔꯗꯤ ꯌꯥꯅꯤꯅ ꯊꯥꯖꯕ꯭ꯔꯣ? ꯀꯃꯥꯏ ꯀꯃꯥꯏ ꯂꯩꯒꯦ? ꯃꯌꯥꯝꯁꯤꯗꯤ ꯄꯩꯁꯥ ꯌꯥꯝ ꯄꯥꯝꯅꯕ ꯃꯥꯜꯂꯤꯗ꯫ ꯁꯥꯔ, ꯄꯩꯁꯥ ꯄꯥꯝꯕꯁꯨ ꯑꯗꯨꯝ ꯌꯥꯎꯅꯩ꯫ ꯑꯗꯨꯕꯨ ꯑꯩꯈꯣꯏꯗꯤ ꯐꯤꯔꯥꯟ ꯌꯨꯡꯉꯒ ꯂꯩꯈꯤꯕ ꯃꯤꯁꯤꯡꯁꯤꯗꯤ ꯄꯩꯁꯥ ꯌꯥꯎꯗ꯭ꯔꯒꯁꯨ ꯑꯩꯈꯣꯏ BJPꯗ ꯚꯣꯠ ꯑꯗꯨꯝ ꯄꯤꯖꯔꯅꯤ ꯍꯥꯏꯗꯨꯅ ꯑꯩꯈꯣꯏ ꯅꯨꯄꯤꯁꯤꯡꯅ ꯆꯞ ꯂꯦꯞꯅ ꯂꯩꯅꯖꯩ꯫ ꯑꯗꯣ ꯑꯇꯣꯞꯄ ꯀꯦꯟꯗ꯭ꯔꯗꯗꯤ ꯐꯤꯔꯥꯟ ꯌꯨꯡꯕꯁꯤ ꯄꯩꯁꯥ ꯌꯥꯝ ꯐꯪꯉꯦ ꯍꯥꯏ꯫ ꯑꯗꯣꯝ ꯀꯦꯟꯗ꯭ꯔꯒꯤꯗꯤ ꯐꯤꯔꯥꯟ ꯌꯨꯡꯉꯤꯗꯣ ꯄꯩꯁꯥ ꯐꯪꯗꯕ꯭ꯔꯣ? ꯑꯩꯈꯣꯏꯗꯤ ꯐꯪꯖꯗꯦ, ꯏꯁꯥꯅ ꯄꯥꯝꯖꯕꯒꯤ ꯌꯨꯡꯖꯕꯅꯤ꯫ ꯑꯣ, ꯊꯃꯣꯏ ꯁꯦꯡꯅ ꯄꯥꯝꯖꯕꯒꯤ꯫ ꯏꯃꯧ ꯅꯨꯄꯤ ꯑꯃꯁꯨ ꯅꯨꯡ ꯂꯩꯗꯨꯅ ꯑꯣꯄꯔꯦꯁꯟ ꯇꯧꯕ ꯉꯝꯗꯕ, ꯑꯩꯈꯣꯏꯒꯤ ꯅꯔꯦꯟꯗ꯭ꯔ ꯃꯣꯗꯤꯅ ꯃꯥꯒꯤ ꯀꯥꯔꯗꯀꯤ ꯄꯩꯁꯥ ꯐꯪꯍꯜꯂꯒ ꯅꯨꯡ ꯂꯩꯕꯗꯨ ꯂꯧꯊꯣꯛꯄ ꯉꯝꯗꯕꯗꯨ ꯂꯧꯊꯣꯛꯑꯒ ꯅꯨꯡ, ꯑꯗꯨꯒ ꯑꯩꯈꯣꯏꯒꯤ ꯀꯩꯅꯣ, ꯀꯦꯟꯁꯔ ꯅꯥꯕ ꯃꯤꯑꯣꯏꯁꯨ ꯑꯩꯈꯣꯏꯒꯤ ꯃꯇꯦꯡ ꯌꯥꯝꯅ ꯐꯪꯉꯤ꯫ ꯑꯗꯨꯗꯨꯒ ꯑꯣꯄꯔꯦꯁꯟ ꯇꯧꯈꯤ꯫ ꯑꯗꯒꯤ ꯑꯩꯈꯣꯏꯒꯤ ꯅꯨꯄꯤꯁꯤꯡꯒꯤꯗꯃꯛꯇ ꯒ꯭ꯌꯥꯁ ꯃꯃꯜ ꯍꯦꯜꯂꯤ, ꯄꯣꯠ ꯆꯩ ꯃꯃꯜ ꯍꯦꯜꯂꯤ ꯍꯥꯏꯁꯦ ꯃꯇꯝ ꯃꯇꯝꯒꯤ ꯑꯩꯈꯣꯏꯒꯤ ꯈꯨꯂꯪ ꯃꯃꯜ ꯃꯃꯥꯡꯗ 150ꯗ ꯄꯤꯔꯝꯃꯤ, ꯍꯧꯖꯤꯛ ꯑꯗꯩ ꯆꯦꯡ ꯀꯦꯖꯤꯗ ꯂꯨꯄꯥ 3ꯗ ꯐꯪꯉꯦ꯫ ꯑꯗꯨꯒ ꯑꯦꯟꯁꯥꯡ ꯃꯅꯥ ꯃꯁꯤꯡ ꯅꯨꯄꯤ ꯑꯣꯏꯔꯤꯕꯤ ꯑꯩꯈꯣꯏꯅ ꯊꯥꯖꯟ ꯈꯣꯠꯆꯜꯂ ꯇꯥꯜꯂꯛꯄ ꯄꯩꯁꯥꯗꯨꯅ ꯑꯩ ꯏꯆꯥ ꯏꯁꯨꯁꯦ ꯁꯦꯝꯕ, ꯑꯗꯨꯒ ꯂꯩꯇꯕꯁꯦ ꯁꯨꯕ ꯅꯣꯝꯕ ꯈꯔ ꯇꯟꯗꯕ ꯇꯥꯏ꯫ ꯑꯗꯨ ꯑꯣꯏꯇꯥꯔꯒꯗꯤ ꯁꯥꯔ, ꯑꯋꯥꯕ ꯃꯌꯥꯝꯁꯦ ꯀꯣꯛꯅꯤ ꯍꯥꯏꯅ ꯈꯟꯖꯩ ꯍꯥꯏꯔꯒ ꯊꯝꯖꯔꯒꯦ ꯁꯥꯔ꯫ ꯊꯥꯒꯠꯆꯔꯤ, ꯊꯥꯒꯠꯆꯔꯤ꯫ ꯑꯗꯣꯝꯒꯤ ꯃꯣꯠ, ꯑꯗꯣꯝꯒꯤ ꯑꯄꯥꯝꯕꯅꯤ ꯐꯣꯡꯗꯣꯛꯄꯤꯔꯤꯕ꯫ ꯁꯣ, ꯃꯊꯪꯒꯤ ꯀꯣꯂꯔ ꯑꯃꯅ ꯀꯔꯤ ꯍꯥꯏꯔꯦ ꯍꯥꯏꯕꯗꯨ ꯌꯦꯡꯃꯤꯟꯅꯁꯤ꯫ ꯍꯜꯂꯣ꯫ ꯍꯜꯂꯣ, ꯇꯥꯕꯤꯔꯕ꯭ꯔꯣ? ꯍꯜꯂꯣ꯫ ꯍꯧꯖꯤꯛꯁꯤꯕꯨ ꯍꯜꯂꯣ, ꯇꯥꯕꯤꯔꯕ ꯁꯥꯔ? ꯇꯥꯖꯔꯦ꯫ ꯀꯔꯤꯅꯣ, ꯏꯂꯦꯛꯁꯟꯒ ꯃꯔꯤ ꯂꯩꯅꯕꯗ ꯍꯥꯏꯕꯤꯒꯗꯧꯔꯤꯕ꯭ꯔꯥ? ꯔꯦꯗꯤꯑꯣꯒ ꯃꯔꯤ ꯂꯩꯅꯕꯗ ꯍꯥꯏꯕꯤꯒꯗꯧꯔꯤꯕ꯭ꯔꯥ? ꯏꯂꯦꯛꯁꯟꯒ ꯃꯔꯤ ꯂꯩꯅꯕꯗ ꯈꯔ ꯍꯥꯏꯖꯒꯦ ꯁꯥꯔ꯫ ꯏꯂꯦꯛꯁꯟꯒ ꯃꯔꯤ ꯂꯩꯅꯕꯗ, ꯑꯗꯨ ꯑꯣꯏꯔꯒꯗꯤ ꯁꯔꯀꯥꯔꯁꯤꯕꯨ ꯀꯔꯝꯕ ꯁꯔꯀꯥꯔ ꯍꯜꯂꯛꯄ ꯌꯥꯒꯦ? ꯁꯥꯔ, ꯍꯥꯟꯅ ꯑꯩ ꯏꯁꯥ ꯑꯝꯇ ꯇꯥꯛꯆꯈꯤꯒꯦꯀꯣ꯫ ꯑꯩ ꯈꯨꯔꯥꯏꯗꯒꯤ, ꯑꯩꯒꯤ ꯃꯤꯡ ꯁꯨꯁꯤꯂꯥ ꯀꯧꯋꯦ꯫ ꯑꯗꯣ ꯁꯥꯔꯅ ꯍꯪꯕꯤꯈꯤꯕꯗꯣ ꯀꯔꯝꯕ ꯁꯔꯀꯥꯔꯅ ꯃꯅꯤꯄꯨꯔꯁꯤꯗ ꯑꯃꯨꯛ ꯍꯟꯅ ꯍꯜꯂꯛꯑꯒ ꯁꯔꯀꯥꯔ ꯁꯦꯝꯒꯗꯒꯦ ꯍꯪꯕꯤꯕ꯭ꯔꯥ ꯁꯥꯔ? ꯍꯣꯏ, ꯍꯣꯏ, ꯍꯣꯏ꯫ ꯁꯦꯝꯕꯒꯤꯗꯤ ꯑꯦꯂꯥꯏꯟꯁ ꯇꯧꯔꯒ ꯁꯦꯝꯃꯛꯀꯗꯕ, ꯀꯩꯅꯣ, ꯑꯦꯂꯥꯏꯟꯁ ꯇꯧꯅꯔꯒ ꯁꯦꯝꯃꯛꯀꯗꯕ ꯃꯥꯜꯂꯦ꯫ BJP ꯑꯣꯏꯔꯣ, ꯀꯣꯡꯒ꯭ꯔꯦꯁ ꯑꯣꯏꯔꯣ, ꯏꯌꯥꯗ ꯌꯥꯏ꯫ ꯏꯌꯥꯗ ꯌꯥꯏ꯫ ꯑꯗꯨꯒꯤ ꯀꯩꯁꯨ ꯀꯥꯏꯕꯗꯤ ꯂꯩꯇꯦ꯫ ꯑꯗꯨꯕꯨ BJPꯅꯗꯤ ꯈꯤꯇꯪ ꯂꯤꯗ ꯇꯧꯔꯒ ꯁꯦꯝꯃꯛꯀꯗ꯭ꯔꯗꯤ ꯈꯪꯗꯦꯀꯣ꯫ ꯑꯣꯀꯦ꯫ ꯑꯗꯨꯃꯥꯏꯅꯗꯤ ꯈꯜꯂꯦ꯫ ꯑꯗꯣ ꯈꯨꯔꯥꯏ ꯀꯦꯟꯗ꯭ꯔ ꯑꯩꯈꯣꯏ ꯈꯨꯔꯥꯏꯒꯤ ꯍꯥꯏꯕꯤꯌꯨ, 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 ꯍꯥꯏꯕꯤꯌꯨ꯫ ꯈꯨꯔꯥꯏ ꯀꯦꯟꯗ꯭ꯔꯒꯤ ꯍꯥꯏꯕꯤꯌꯨ꯫ ꯈꯨꯔꯥꯏꯒꯤ ꯑꯣꯏꯅꯗꯤ ꯍꯧꯖꯤꯛ ꯍꯧꯖꯤꯛꯁꯦ ꯀꯩꯅꯣ, NPPꯅ ꯁꯣꯏꯗꯅ ꯃꯥꯏ ꯄꯥꯛꯀꯗ꯭ꯔꯥ ꯍꯥꯏꯕꯒꯤ ꯑꯆꯧꯕ ꯑꯁꯥ ꯑꯃꯒ ꯂꯣꯏꯅꯅ ꯊꯝꯖꯔꯤ ꯃꯌꯥꯝ꯫ ꯑꯣꯀꯦ, ꯌꯥꯝ ꯅꯨꯡꯉꯥꯏꯖꯩ꯫ ꯑꯗꯣ ꯍꯧꯖꯤꯛꯁꯤ ꯏꯂꯦꯛꯁꯟꯗꯗꯤ ꯈꯨꯔꯥꯏꯒꯤ ꯑꯣꯏꯅꯗꯤ ꯍꯥꯏꯇꯥꯔꯦ, ꯁꯦꯜ ꯊꯨꯝ ꯀꯔꯤ ꯀꯔꯤ ꯁꯤꯒꯨꯝꯕꯗ ꯃꯌꯥꯝꯁꯤꯕꯨ ꯆꯠꯄꯤꯈꯤꯕ꯭ꯔꯣ? ꯍꯥꯏꯐꯦꯠ ꯎꯕꯗ ꯀꯔꯝꯕ ꯃꯑꯣꯡ ꯇꯧꯈꯤꯒꯦ? ꯁꯦꯟ ꯊꯨꯝꯒꯤꯁꯤꯗꯤ ꯁꯥꯔ, ꯃꯥꯏ ꯃꯥꯒꯤ ꯃꯁꯥ ꯃꯁꯥꯒꯤ ꯀꯦꯟꯗꯤꯗꯦꯠꯅ ꯄꯩꯁꯥ ꯄꯨꯁꯟꯈꯤꯕꯗꯧꯅꯀꯣ, ꯃꯥꯏ ꯃꯥꯏ ꯋꯥꯀꯔꯁꯤꯗ ꯊꯧꯕ ꯑꯃꯁꯨ ꯌꯥꯎꯅꯔꯦꯕ꯫ ꯑꯗꯣ ꯄꯩꯁꯥ ꯌꯦꯟꯈꯤꯕꯁꯦ, ꯑꯩꯈꯣꯏꯒꯤ BJP ꯁꯔꯀꯥꯔꯅꯗꯤ ꯑꯩꯈꯣꯏꯒꯤ ꯂꯥꯏꯔꯕ ꯃꯨꯊꯠꯀꯅꯤ, ꯑꯗꯒꯤ ꯀꯔꯞꯁꯟ ꯂꯩꯍꯜꯂꯣꯏꯅ ꯌꯥꯝ ꯇꯣꯏ ꯇꯣꯏꯅ ꯂꯥꯎꯕꯤꯕ꯫ ꯀꯔꯞꯁꯟꯗꯤ ꯐꯖꯅ ꯆꯥꯎꯅ ꯃꯌꯦꯛ ꯁꯦꯡꯅ ꯎꯔꯦ꯫ BJPꯒꯤꯗ ꯂꯨꯄꯥ 4,000 ꯌꯦꯜꯂꯦ꯫ ꯑꯗꯒꯤ ꯑꯩꯈꯣꯏ ꯈꯨꯔꯥꯏ ꯀꯦꯟꯗ꯭ꯔꯁꯦ ꯀꯦꯟꯗꯤꯗꯦꯠ ꯇꯔꯦꯠ ꯂꯦꯞꯄꯦꯕ ꯁꯥꯔ꯫ BJPꯒꯤ ꯀꯦꯟꯗꯤꯗꯦꯠꯁꯤꯅ 4,000 ꯌꯦꯜꯂꯦ, ꯑꯇꯣꯞꯄ ꯀꯦꯟꯗꯤꯗꯦꯠ ꯑꯃ, ꯑꯇꯩꯁꯤꯡꯁꯤꯅ 3,000 3,000 ꯌꯦꯜꯂꯦ꯫ ꯑꯗꯒꯤ NPPꯒꯤꯅ 2,000 ꯌꯦꯜꯂꯦ꯫ ꯑꯗꯨꯒ CPIꯒꯤꯅ ꯂꯨꯄꯥ 50 ꯌꯦꯜꯂꯦ꯫ ꯑꯣꯍꯣ꯫ ꯑꯗꯨꯗꯤ ꯄꯨꯂꯞꯀꯤ ꯂꯧꯔꯝ ꯇꯥꯔꯒꯗꯤ ꯃꯤ ꯑꯃꯅ ꯄꯩꯁꯥꯁꯤ ꯑꯣꯟꯊꯣꯛꯅ ꯌꯥꯝꯅ ꯐꯪꯉꯝꯒꯅꯤꯀꯣ꯫ ꯃꯤ ꯑꯃꯅ ꯄꯩꯁꯥꯁꯦ ꯁꯥꯔ, ꯍꯟꯗꯛꯀꯤ ꯐꯪꯅꯔꯤꯁꯦ, ꯃꯤ ꯑꯃꯅꯅꯦ, ꯇꯁꯦꯡ ꯇꯁꯦꯡꯅ ꯅꯥꯈꯩ ꯑꯃ ꯁꯦꯡꯅ ꯆꯦꯜꯂꯨꯕ ꯃꯤꯒꯤꯗꯤ ꯑꯣꯟꯂꯤ ꯑꯃꯈꯛꯇꯅꯦꯕ ꯐꯪꯅꯔꯤꯁꯦ꯫ ꯑꯗꯨꯒ ꯆꯦꯟꯗꯕ ꯀꯥꯡꯕꯨꯗꯤꯅꯦ, ꯃꯤ ꯑꯃꯗ 15,000ꯒ ꯍꯦꯟꯅ ꯐꯪꯉꯦ ꯍꯥꯏ꯫ ꯃꯥꯏ ꯄꯦꯝꯃ꯫ ꯑꯗꯨꯅꯤꯀꯣ, ꯃꯁꯤꯅꯤ ꯑꯩꯈꯣꯏꯅ ꯀꯦꯟꯗ꯭ꯔꯗ ꯇꯧꯔꯤꯕ ꯇꯣꯉꯥꯟ ꯇꯣꯉꯥꯟꯕ ꯃꯐꯝꯗ ꯇꯧꯔꯤꯁꯤꯡꯁꯦ, ꯃꯁꯤꯅꯤ ꯑꯩꯈꯣꯏꯅ ꯊꯧꯔꯝꯁꯤꯒꯤ ꯃꯇꯥꯡꯗ ꯑꯩꯈꯣꯏꯅ ꯃꯌꯥꯝꯗꯒꯤ ꯄꯨꯛꯅꯤꯡꯒꯤ ꯋꯥꯔꯣꯜꯗ ꯈꯪꯕ ꯉꯝꯖꯔꯦ꯫ ꯑꯗꯨ ꯀꯔꯤ ꯀꯔꯤ ꯆꯤꯊꯕ ꯂꯩꯔꯤ ꯍꯥꯏꯕꯤꯌꯨ꯫ ꯑꯗꯨꯅꯅꯦ ꯑꯩꯅ ꯑꯃꯨꯛꯇꯪ ꯀꯦꯟꯗ꯭ꯔꯒꯤ ꯑꯩꯈꯣꯏꯒꯤ ꯚꯣꯠ ꯂꯣꯏꯈ꯭ꯔꯕ ꯃꯇꯨꯡ, ꯚꯣꯠ ꯃꯃꯥꯡꯗꯁꯨ ꯇꯧꯈ꯭ꯔꯦꯕ ꯁꯥꯔ ꯑꯩꯁꯦ꯫ ꯑꯗ ꯃꯤꯡꯗꯣ ꯂꯣꯠꯁꯤꯜꯂꯒ ꯊꯝꯍꯧꯕ ꯍꯥꯏꯇꯥꯔꯦ, ꯍꯥꯏꯗꯣꯛꯄꯤꯔꯛꯀꯅꯨ ꯍꯥꯏꯕꯗꯨꯗ꯫ ꯍꯣꯏ, ꯍꯣꯏ꯫ ꯑꯗꯩꯗ ꯍꯧꯖꯤꯛꯇꯤ ꯚꯣꯠ ꯂꯣꯏꯈ꯭ꯔꯕꯅꯤꯅ ꯑꯗꯨꯝ ꯃꯤꯡꯗꯣ ꯍꯥꯏꯗꯣꯛꯑꯦ, ꯊꯥꯗꯈꯤꯕ ꯃꯐꯝꯗꯨꯁꯨ ꯍꯥꯏꯗꯣꯛꯑꯦ, ꯄꯩꯁꯥ ꯌꯦꯟꯕꯗꯨꯁꯨ ꯍꯥꯏꯗꯣꯛꯆꯔꯦ꯫ ꯑꯁꯦꯡꯕ ꯑꯩꯈꯣꯏꯒꯤ ꯈꯨꯔꯥꯏ ꯀꯦꯟꯗ꯭ꯔꯗ ꯑꯁꯦꯡꯕ ꯊꯣꯛꯏꯕ ꯄꯣꯠꯁꯦ ꯄꯥꯎꯗꯝꯖꯔꯛꯄꯅꯦ ꯁꯥꯔ꯫ ꯌꯥꯝ ꯅꯨꯡꯉꯥꯏꯖꯔꯦ, ꯊꯥꯒꯠꯆꯔꯤ꯫ ꯑꯩꯈꯣꯏ ꯀꯅꯥꯝꯇꯁꯨ ꯍꯨꯟꯗꯅ ꯍꯥꯏꯇꯥꯔꯦ꯫ ꯁꯣ ꯊꯧꯔꯝ ꯁꯔꯨꯛ ꯌꯥꯕꯤꯔꯒꯁꯨ ꯑꯃꯁꯨ ꯑꯃꯁꯨ ꯍꯨꯟꯅꯕꯁꯦ, ꯃꯁꯤꯅꯤ ꯑꯩꯈꯣꯏꯅ ꯕꯦꯔꯥ ꯑꯣꯏꯔꯤꯁꯦ꯫ ꯑꯗꯨꯅ ꯇꯥꯕꯗ ꯃꯤꯌꯥꯝꯅꯁꯨ ꯅꯨꯡꯉꯥꯏꯇꯕ꯫ ꯑꯗꯨꯒ, ꯍꯜꯂꯣ꯫ ꯍꯜꯂꯣ, ꯁꯥꯔ, ꯑꯩ ꯏꯔꯦꯡꯕꯟ ꯍꯋꯥꯏꯔꯧꯗꯒꯤ ꯀꯣꯉꯥꯡꯅꯦ, ꯁꯥꯔ꯫ ꯑꯣꯖꯥ, ꯍꯧꯖꯤꯛꯁꯤꯕꯨ ꯈꯔ ꯁꯔꯀꯥꯔꯁꯤꯕꯨ ꯀꯔꯝ ꯀꯔꯝ ꯇꯧꯔꯤꯒꯦ? ꯍꯧꯖꯤꯛꯁꯤꯕꯨ ꯈꯔ ꯀꯔꯝꯕꯅ ꯂꯥꯛꯄ ꯌꯥꯔꯤꯒꯦ, ꯑꯗꯣꯝꯒꯤ ꯊꯥꯖꯕꯗ, ꯑꯣꯖꯥ? ꯑꯩꯒꯤꯗꯤ ꯑꯩꯈꯣꯏ ꯀꯛꯆꯤꯡ ꯀꯦꯟꯗ꯭ꯔꯒꯤ ꯑꯣꯏꯅꯗꯤ JDUꯅ ꯈꯔ ꯀꯟꯅ ꯂꯩꯔꯦ꯫ ꯑꯗꯨꯅ ꯑꯩꯒꯤ ꯋꯥꯈꯜꯗꯗꯤ JDUꯅ NPPꯒ ꯄꯨꯟꯁꯤꯜꯂꯒ ꯑꯅꯧꯕ ꯁꯔꯀꯥꯔ ꯑꯃ ꯁꯦꯝꯒꯗ꯭ꯔꯅ ꯑꯩꯅ ꯈꯟꯖꯕ꯫ ꯑꯣꯖꯥ, ꯍꯧꯖꯤꯛ ꯃꯃꯥꯡꯗ ꯀꯣꯂꯔꯁꯤꯡꯅ ꯁꯦꯜ ꯌꯦꯟꯕꯒꯤ ꯃꯇꯥꯡꯗ ꯌꯥꯝ ꯍꯥꯏꯔꯝꯃꯤ, ꯑꯗꯨꯕꯨ ꯍꯧꯖꯤꯛꯁꯤꯕꯨ ꯁꯦꯜꯒꯤ ꯃꯃꯤ ꯑꯃ ꯎꯕꯤꯕ꯭ꯔꯣ? ꯃꯌꯥꯝ, ꯄ꯭ꯔꯖꯥ ꯃꯌꯥꯝꯁꯦ ꯂꯣꯏꯅ ꯁꯦꯜꯗ ꯆꯠꯄꯗꯧꯅ ꯇꯧꯕꯁꯤꯗ ꯑꯣꯖꯥꯒꯤ ꯃꯣꯠꯇ ꯀꯔꯤ ꯂꯩꯒꯦ? ꯁꯦꯟ ꯅꯨꯡꯒꯤ ꯋꯥꯐꯝꯗꯤ ꯊꯣꯏꯗꯣꯛꯄ ꯅꯩꯅꯗꯦ, ꯑꯗꯨꯕꯨ ꯄ꯭ꯔꯖꯥ ꯃꯌꯥꯝ ꯑꯃꯗꯤ ꯁꯦꯟ ꯉꯥꯏꯕꯗ ꯃꯣꯏ ꯋꯥꯔꯦ꯫ ꯁꯦꯟ ꯌꯥꯝꯅ ꯄꯤꯕ ꯊꯥꯖꯅꯤ ꯍꯥꯏꯕ ꯄ꯭ꯔꯖꯥ ꯀꯥꯡꯕꯨ ꯑꯃ, ꯊꯃꯣꯏ ꯁꯦꯡꯅ ꯏꯔꯩꯄꯥꯛ ꯏꯔꯝꯗꯝꯕꯨ ꯁꯦꯝꯒꯗꯕ ꯑꯁꯦꯡꯕ ꯂꯨꯆꯤꯡꯕꯗ ꯊꯥꯖꯒꯦ ꯍꯥꯏꯕ ꯋꯥꯈꯜꯂꯣꯟ ꯑꯃ ꯂꯩꯔꯦ꯫ ꯑꯗꯨꯒ ꯄ꯭ꯔꯖꯥꯁꯤꯡꯅ ꯁꯦꯟꯗꯤ ꯈꯔ ꯌꯦꯟꯗ꯭ꯔꯒꯗꯤ, ꯁꯦꯟ ꯈꯔ ꯋꯥꯠꯄ ꯃꯤꯗꯤ ꯑꯩꯗꯤ ꯚꯣꯠ ꯀꯥꯕꯁꯦ ꯈꯔ ꯋꯥꯒꯗ꯭ꯔꯥ ꯈꯟꯖꯩ꯫ ꯑꯩꯈꯣꯏꯒꯤꯁꯨ ꯇꯔꯨꯛ ꯂꯦꯞꯆꯩꯌꯦꯕ꯫ ꯍꯣꯏ, ꯍꯣꯏ꯫ ꯑꯗꯨ ꯑꯣꯏꯔꯒꯗꯤ ꯑꯣꯖꯥ, ꯃꯁꯤ ꯑꯩꯈꯣꯏ ꯄ꯭ꯔꯖꯥ ꯃꯤꯌꯥꯝꯁꯤꯅ ꯁꯦꯜꯁꯤ ꯂꯣꯏ ꯂꯧꯊꯣꯛꯈ꯭ꯔꯗꯤ, ꯍꯌꯦꯡ ꯀꯥꯈ꯭ꯔꯀꯥꯟꯗꯁꯨ ꯊꯣꯏꯗꯣꯛꯄ ꯑꯩꯈꯣꯏ ꯃꯁꯤ ꯁꯦꯝꯒꯠ ꯁꯥꯒꯠꯄꯒꯤ ꯗꯤꯕꯂꯞꯃꯦꯟ ꯇꯧꯏ ꯇꯧꯗꯦꯅ ꯍꯥꯏꯗꯕ ꯌꯥꯔꯕ ꯖꯥꯠꯂ ꯑꯣꯖꯥ, ꯍꯧꯖꯤꯛꯁꯤ ꯀꯔꯝꯍꯥꯏꯅ ꯂꯩ? ꯃꯁꯤꯅꯤ ꯁꯥꯔ, ꯁꯤꯒꯤ ꯃꯇꯥꯡꯗ ꯅꯩꯅꯕ ꯌꯥꯕꯗꯤ ꯄ꯭ꯔꯖꯥꯁꯤꯡꯁꯤꯅ ꯉꯁꯤꯒꯤ ꯑꯩꯈꯣꯏꯒꯤ ꯏꯔꯝꯗꯝ ꯑꯁꯤ ꯁꯦꯟ ꯂꯣꯏ ꯆꯥꯊꯣꯛꯈ꯭ꯔꯒ ꯍꯌꯦꯡ ꯁꯔꯀꯥꯔꯁꯤꯡꯅ ꯂꯝꯕꯤ ꯊꯣꯡ ꯁꯦꯝꯃꯛꯇ꯭ꯔꯕ, ꯑꯗꯒꯤ ꯂꯧꯎ ꯁꯤꯡꯎꯕꯒꯤ ꯑꯦꯅꯤ ꯊꯕꯛ ꯈꯨꯗꯤꯡꯃꯛꯇ ꯄ꯭ꯔꯖꯥꯅ ꯑꯃꯨꯛ ꯁꯥꯎꯔꯤ꯫ ꯂꯥꯜꯂꯤꯕꯗꯤ ꯑꯩ ꯇꯁꯦꯡꯅ ꯍꯥꯏꯖꯅꯤꯡꯕꯗ ꯄ꯭ꯔꯖꯥꯒꯤꯁꯨ ꯑꯔꯥꯟꯕ ꯃꯌꯥꯝ ꯂꯩꯌꯦꯅ ꯑꯩꯅ ꯍꯥꯏꯖꯅꯤꯡꯉꯦ, ꯁꯥꯔ꯫ ꯌꯥꯝ ꯅꯨꯡꯉꯥꯏꯖꯩ ꯑꯣꯖꯥꯒꯤ ꯋꯥꯈꯜꯂꯣꯟ ꯐꯣꯡꯗꯣꯛꯄꯤꯕ꯫ ꯑꯣꯖꯥ, ꯀꯔꯤ ꯀꯔꯤ ꯆꯤꯊꯕ ꯑꯇꯩ ꯂꯩꯕꯤꯔꯤ? ꯋꯥꯐꯝꯁꯤꯅ ꯂꯣꯏꯕꯤꯔꯕ꯭ꯔꯥ? ꯑꯩꯈꯣꯏ ꯀꯛꯆꯤꯡ ꯀꯦꯟꯗ꯭ꯔꯒꯤ ꯑꯣꯏꯅꯗꯤ ꯌꯥꯝꯅ ꯆꯤꯛꯅ ꯁꯥꯟꯇꯤ ꯑꯣꯏꯅ ꯑꯩꯈꯣꯏꯒꯤ ꯇꯣꯉꯥꯟ ꯇꯣꯉꯥꯟꯕ ꯋꯥꯀꯔꯁꯤꯡ, ꯂꯤꯗꯔꯁꯤꯡ ꯌꯥꯝꯅ ꯚꯥꯞ ꯇꯥꯅ ꯌꯥꯝꯅ ꯅꯨꯡꯁꯤꯅꯩ꯫ ꯈꯠꯅ ꯆꯩꯅꯕ, ꯏꯔꯥꯡ ꯄꯔꯥꯡ ꯊꯣꯛꯇꯦ꯫ ꯌꯥꯝꯅ ꯏꯪꯅ ꯆꯤꯛꯅ ꯂꯥꯛꯀꯗꯧꯔꯤꯕ 2022ꯒꯤ ꯃꯥꯔꯆꯀꯤ ꯇꯥꯡ 5ꯗ ꯄꯥꯡꯊꯣꯛꯀꯗꯧꯔꯤꯕ ꯏꯂꯦꯛꯁꯟꯗꯤ ꯁꯥꯟꯇꯤ ꯑꯣꯏꯅ ꯂꯣꯏꯁꯤꯟꯕ ꯄꯥꯝꯖꯩꯑꯅꯁꯨ ꯑꯩ ꯁꯥꯔ ꯄꯨꯛꯅꯤꯡ ꯋꯥꯔꯣꯜ ꯊꯝꯖꯔꯤ, ꯁꯥꯔ꯫ ꯊꯥꯒꯠꯆꯔꯤ꯫ Thank you so much. ꯊꯧꯔꯝꯁꯤꯒꯤ ꯌꯥꯝꯅ ꯃꯁꯛ ꯐꯖꯅ ꯐꯣꯟ ꯇꯧꯕꯤꯔꯝꯃꯦ, ꯌꯥꯝ ꯅꯨꯡꯉꯥꯏꯖꯔꯦ, ꯊꯥꯒꯠꯆꯔꯤ꯫ ꯁꯨꯃꯥꯏꯅ ꯃꯣꯠ ꯈꯛꯇꯪ ꯐꯣꯡꯗꯣꯛꯑꯒ ꯑꯗꯨꯝ ꯐꯣꯡꯗꯣꯛꯑꯗꯤ ꯑꯗꯨꯝ ꯌꯥꯕꯀꯣ꯫ ꯁꯣ ꯑꯦꯅꯤꯋꯦ, ꯑꯃ ꯑꯣꯏꯔꯦ, ꯑꯃ ꯑꯣꯏꯔꯦ꯫ ꯃꯊꯪꯒꯤ ꯀꯣꯂꯔ ꯑꯃꯅ ꯀꯔꯤ ꯍꯥꯏꯔꯦ ꯑꯗꯨ ꯌꯦꯡꯃꯤꯟꯅꯁꯤ꯫ ꯍꯜꯂꯣ꯫ ꯍꯜꯂꯣ꯫ ꯑꯗꯣꯝ ꯃꯤꯡ ꯂꯩꯐꯝ ꯍꯥꯏꯕꯤꯒꯗ꯭ꯔꯥ, ꯂꯣꯠꯁꯤꯟꯕꯤꯒꯗ꯭ꯔꯥ? ꯀꯔꯤ ꯀꯔꯤ ꯍꯧꯖꯤꯛ ꯍꯧꯖꯤꯛ ꯑꯣꯏꯔꯤꯕ ꯏꯂꯦꯛꯁꯟꯒꯤ ꯃꯇꯥꯡꯗ ꯄꯥꯎꯗꯝꯅꯤꯡꯕ ꯂꯩꯕꯤꯕ꯭ꯔꯥ? ꯀꯔꯤ ꯍꯥꯏꯕꯤꯅꯤꯡꯉꯤ? ꯍꯜꯂꯣ꯫ ꯇꯥꯖꯔꯤ꯫ ꯑꯣꯖꯥ, ꯍꯧꯖꯤꯛꯁꯤ ꯏꯂꯦꯛꯁꯟꯒ ꯃꯔꯤ ꯂꯩꯅꯅ ꯋꯥ ꯍꯥꯏ ꯌꯥꯕ꯭ꯔꯣ, ꯑꯣꯖꯥ? ꯇꯥꯕꯤꯗꯕ ꯃꯥꯜꯂꯦ꯫ ꯍꯜꯂꯣ, ꯇꯥꯕꯤꯔꯕ꯭ꯔꯣ? ꯇꯥꯔꯦ, ꯇꯥꯔꯦ, ꯇꯥꯔꯦ꯫ ꯑꯣꯖꯥ, ꯀꯔꯤ ꯀꯔꯤ ꯍꯥꯏꯕꯤꯅꯤꯡꯒꯦ? ꯏꯂꯦꯛꯁꯟꯒꯤ ꯃꯇꯥꯡꯗ ꯀꯔꯤ ꯀꯔꯤ ꯊꯝꯕꯤꯒꯦ? ꯀꯅꯥꯒꯨꯝꯕ ꯑꯝꯇ ꯍꯨꯟꯗꯅ ꯍꯦꯛꯇ ꯍꯥꯏꯕꯤꯁꯤ꯫ ꯁꯥꯔ, ꯑꯩꯁꯦ ꯍꯩꯔꯣꯛ ꯀꯦꯟꯗ꯭ꯔꯗꯩꯅꯦ꯫ ꯍꯩꯔꯣꯛꯁꯤ ꯑꯃꯗꯤ ꯇꯥꯖꯔꯦ, ꯑꯗꯨꯕꯨ ꯑꯣꯖꯥ, ꯍꯧꯖꯤꯛꯁꯤ ꯀꯔꯤ ꯀꯔꯤ ꯍꯩꯔꯣꯛꯁꯤꯕꯨ ꯀꯔꯝꯕ ꯁꯔꯀꯥꯔ ꯂꯥꯛꯄ ꯌꯥꯔꯤꯒꯦ? ꯀꯔꯝꯕ ꯂꯩꯉꯥꯛ ꯂꯥꯛꯄ ꯌꯥꯔꯤꯒꯦ? BJP ꯅꯠꯇ꯭ꯔꯒ NPP ꯄꯥꯝꯃꯦ꯫ ꯀꯩꯁꯨ ꯀꯥꯏꯗꯦ, ꯑꯣꯖꯥꯒꯤ ꯑꯄꯥꯝꯕꯅꯤꯀꯣ, ꯑꯣꯖꯥꯒꯤ ꯑꯄꯥꯝꯕ ꯑꯗꯨ ꯂꯩꯔꯤ꯫ ꯑꯣꯖꯥ, ꯍꯧꯖꯤꯛꯁꯤꯕꯨ ꯑꯗꯨ ꯄꯥꯝꯗ꯭ꯔꯦꯕ꯫ ꯃꯤꯒꯤ ꯋꯥ ꯇꯣꯛꯑꯁꯤ, ꯑꯃꯒꯤ ꯋꯥꯗꯤꯀꯣ꯫ ꯑꯗꯨ ꯁꯨꯃꯥꯏꯅ ꯇꯧꯔꯁꯤ ꯑꯣꯖꯥ, ꯑꯩꯈꯣꯏ ꯑꯣꯖꯥ, ꯍꯧꯖꯤꯛꯁꯤ ꯏꯂꯦꯛꯁꯟꯁꯤ ꯄꯩꯁꯥ ꯌꯥꯎꯗ꯭ꯔꯗꯤ ꯌꯥꯔꯣꯏꯅ ꯂꯩꯔꯤ, ꯑꯣꯖꯥꯒꯤ ꯃꯣꯠꯇꯤ ꯀꯔꯤ ꯂꯩ? ꯄꯩꯁꯥꯗꯤ ꯑꯗꯨꯝ ꯈꯔ ꯈꯔ ꯌꯦꯟꯅꯒꯗꯧꯅꯦ ꯁꯥꯔ꯫ ꯄꯩꯁꯥꯗꯤ ꯑꯗꯨ ꯑꯣꯖꯥ, ꯄꯩꯁꯥ ꯌꯦꯟꯁꯤꯜꯂꯛꯑꯗꯤ ꯑꯣꯖꯥꯗꯤ ꯀꯔꯝꯍꯥꯏꯅ ꯇꯧꯕꯤꯅꯤ ꯑꯣꯖꯥꯒꯤ ꯑꯣꯏꯅꯗꯤ? ꯄꯩꯁꯥ ꯌꯦꯟꯁꯤꯜꯂꯛꯑꯗꯤ ꯑꯗꯨꯝ ꯂꯧ ꯇꯥꯕꯅꯤꯗꯅ꯫ ꯂꯧ ꯇꯥꯕꯅꯦꯕꯀꯣ꯫ ꯑꯣꯀꯦ꯫ ꯑꯗꯨ ꯂꯧꯈ꯭ꯔꯒꯗꯤ ꯑꯩꯈꯣꯏꯅ ꯄꯩꯁꯥꯁꯤ ꯐꯖꯅ ꯂꯧꯊꯣꯛꯈ꯭ꯔꯒꯗꯤ ꯍꯌꯦꯡ ꯀꯩꯔꯣꯜ ꯂꯩꯀꯥꯏꯒꯤ ꯁꯦꯝꯃꯛꯄ ꯁꯦꯝꯃꯛꯇꯕꯗ ꯑꯩꯈꯣꯏ ꯃꯁꯤ ꯑꯗꯨꯝ ꯀꯔꯤꯝꯇ ꯍꯥꯏꯗꯕꯁꯨ ꯌꯥꯔꯕ ꯖꯥꯠꯂꯥ? ꯄ꯭ꯔꯖꯥ ꯃꯤꯌꯥꯝꯁꯤꯅ ꯄꯩꯁꯥꯁꯤ ꯂꯧꯊꯣꯛꯈ꯭ꯔꯕꯅꯤꯅ꯫ ꯀꯔꯤ ꯀꯔꯤ ꯍꯥꯏꯕꯤꯅꯤꯡꯉꯤ? ꯍꯥꯏꯕꯤꯁꯤ꯫ ꯑꯣ, ꯁ꯭ꯋꯥꯏꯗ ꯂꯣꯏꯁꯤꯜꯂꯒꯦ, ꯁꯥꯔ꯫ ꯊꯥꯒꯠꯆꯔꯤ, ꯊꯥꯒꯠꯆꯔꯤ꯫ ꯑꯗꯨꯅꯦ, ꯑꯩꯅ ꯈꯔ ꯑꯃꯒ ꯑꯃꯒ ꯍꯨꯟꯅꯕꯁꯦ ꯈꯔ ꯃꯣꯏ ꯇꯥꯕꯗ ꯑꯩꯈꯣꯏ ꯅꯨꯡꯉꯥꯏꯇ꯭ꯔꯦ꯫ ꯑꯗꯨꯅ ꯍꯨꯟꯅꯕ ꯍꯥꯏꯔꯒꯁꯨ ꯃꯌꯥꯝꯅ ꯍꯥꯏꯇꯥꯔꯦ, ꯏꯃꯦꯖꯁꯦ ꯑꯩꯈꯣꯏꯅ ꯀꯅꯥꯁꯨ ꯑꯃꯅ ꯑꯃꯅ ꯍꯨꯜꯂꯣꯅ ꯑꯩꯈꯣꯏꯅꯕꯨꯗꯤ ꯏꯟꯁꯤꯜꯂꯨꯕ ꯀꯅꯥꯁꯨ ꯂꯩꯇꯦꯕ꯫ ꯑꯗꯣ ꯍꯨꯟꯅꯕꯒꯤ ꯊꯧꯔꯝ ꯑꯃ ꯅꯠꯇꯦ꯫ ꯑꯗꯨꯅ ꯃꯌꯥꯝꯗꯒꯤ ꯈꯔ ꯑꯗꯨꯝ ꯁꯦꯝꯗꯣꯛ ꯁꯦꯝꯖꯤꯟ ꯇꯧꯔꯒ ꯍꯥꯏꯇꯥꯔꯦ, ꯁꯤꯒꯤ ꯆꯥꯡꯁꯤꯅ ꯑꯗꯨꯝ ꯇꯥꯕꯗꯁꯨ ꯅꯨꯡꯉꯥꯏꯕ꯭ꯔꯥꯅ ꯈꯜꯂꯦ꯫ ꯑꯗꯨꯒ ꯑꯩꯈꯣꯏꯅ ꯇꯧꯖꯔꯤꯁꯤꯗꯤ ꯌꯥꯝ ꯁꯦꯡꯅ ꯍꯥꯏꯔꯀꯥꯟꯗ ꯑꯩꯈꯣꯏꯅ ꯅꯥꯀꯟ ꯑꯃꯗ ꯄꯨ ꯌꯥꯄꯣꯟꯇꯦꯕ꯫ ꯄꯩꯁꯥ ꯄꯤꯔꯐꯥꯎꯗ ꯚꯣꯠ ꯊꯥꯗꯧ ꯌꯥꯗ꯭ꯔꯀꯥꯟꯗꯨꯗ ꯑꯩꯈꯣꯏꯅ ꯁꯤꯒꯨꯝꯕ ꯊꯧꯔꯝ ꯑꯃ ꯇꯧꯔꯒ ꯃꯤꯌꯥꯝ ꯄꯨꯝꯅꯃꯛꯀꯤ ꯄꯨꯛꯆꯦꯜ ꯆꯤꯡꯊꯣꯛꯅꯅꯕ ꯍꯣꯠꯅꯕ ꯅꯠꯇꯦꯕ꯫ ꯍꯜꯂꯣ꯫ ꯑꯗꯨꯅ ꯃꯌꯥꯝꯅ ꯄꯣꯂꯥꯏꯠ ꯑꯣꯏꯕ, ꯑꯗꯨꯒ ꯈꯔ ꯄꯣꯖꯤꯇꯤꯚ ꯑꯣꯏꯕ ꯊꯤꯡꯀꯤꯡꯗ ꯇꯧꯔꯀꯥꯟꯗ, ꯁꯣ ꯃꯌꯥꯝ ꯄꯨꯝꯅꯃꯛꯅ ꯀꯔꯤ ꯀꯔꯤ ꯈꯟꯅꯔꯤ ꯑꯗꯨ ꯈꯪꯃꯤꯟꯅꯁꯤ꯫ ꯍꯜꯂꯣ, ꯀꯔꯤ ꯀꯦꯟꯗ꯭ꯔꯗꯒꯤ ꯀꯣꯜ ꯇꯧꯕꯤꯔꯛꯄꯅꯣ? ꯍꯜꯂꯣ꯫ ꯑꯣꯖꯥ, ꯀꯔꯤ ꯂꯝꯗꯒꯤ ꯇꯧꯕꯤꯔꯛꯄꯅꯣ? ꯑꯣ, ꯑꯩꯈꯣꯏ ꯁꯨꯒꯅꯨ ꯀꯦꯟꯗ꯭ꯔꯗꯒꯤ ꯇꯧꯖꯔꯛꯄꯅꯦ꯫ ꯁꯨꯒꯅꯨ ꯀꯦꯟꯗ꯭ꯔ, ꯌꯦꯁ꯫ ꯑꯣꯖꯥ, ꯍꯧꯖꯤꯛꯁꯤꯕꯨ ꯀꯔꯤ, ꯈꯔ ꯀꯜꯂꯞ ꯑꯗꯣꯝꯒꯤ ꯂꯩꯀꯥꯏꯗ ꯀꯔꯤ ꯀꯔꯤ ꯍꯥꯟꯅꯒꯤ ꯀꯔꯤ ꯍꯜꯂꯛꯄ ꯌꯥꯕ, ꯀꯩꯗꯧꯕ ꯌꯥꯕ, ꯀꯔꯤ ꯀꯔꯤ ꯃꯌꯥꯝꯅ ꯃꯄꯥꯎ ꯈꯔ ꯇꯝꯕꯤꯁꯦ ꯁꯨꯒꯅꯨꯒꯤ꯫ ꯑꯣ, ꯁꯨꯒꯅꯨꯒꯤꯁꯤ ꯍꯜꯂꯛꯄꯒꯤꯕꯨꯗꯤ, ꯍꯣꯏ, ꯀꯔꯤ ꯍꯥꯏꯗꯣꯏꯅꯣ, ꯑꯃꯒꯤ ꯅꯥꯀꯜ ꯑꯃꯒꯤ ꯁꯥꯏꯠꯀꯤ ꯋꯥꯗꯤ ꯉꯥꯡꯅꯤꯡꯗ꯭ꯔꯦ, ꯁꯥꯔ꯫ ꯍꯣꯏ, ꯉꯥꯡꯅꯔꯒꯨꯝꯁꯤ꯫ ꯃꯗꯨ ꯌꯥꯝ ꯐꯖꯩ꯫ ꯑꯗꯨꯒ ꯍꯜꯂꯛꯀꯗꯧꯔꯤꯕ ꯄꯣꯠꯁꯤꯗ ꯑꯩꯈꯣꯏꯒꯤ ꯁꯨꯒꯅꯨ ꯀꯦꯟꯗ꯭ꯔꯒꯤ ꯑꯣꯏꯔꯤꯕ ꯂꯝꯕꯤ ꯊꯣꯡ ꯐꯠꯇꯕ, ꯂꯧꯎ ꯁꯤꯡꯎꯒꯤ ꯁꯨꯔꯒ ꯆꯥꯕ ꯉꯥꯛꯇ ꯑꯣꯏꯕꯅꯤꯅ, ꯑꯩꯈꯣꯏꯒꯤ ꯃꯁꯤꯗ ꯈꯤꯇꯪ ꯃꯤꯠꯌꯦꯡ ꯆꯪꯍꯟꯅꯤꯡꯉꯦꯅ ꯊꯝꯖꯒꯦꯅ ꯇꯧꯖꯔꯛꯄꯅꯤ꯫ ꯌꯥꯝ ꯅꯨꯡꯉꯥꯏꯖꯩ, ꯑꯣꯖꯥ꯫ ꯑꯗꯣ ꯍꯧꯖꯤꯛ ꯁꯨꯒꯅꯨ ꯀꯦꯟꯗ꯭ꯔꯒꯤꯁꯤ ꯁꯦꯜ ꯊꯨꯝꯒꯤ ꯃꯇꯥꯡꯗ ꯀꯔꯤ ꯀꯔꯤ, ꯏꯂꯦꯛꯁꯟꯒ ꯃꯔꯤ ꯂꯩꯅꯕꯁꯤꯗ ꯀꯔꯤ ꯀꯔꯤ ꯃꯤꯠꯌꯦꯡ ꯎꯒꯦ, ꯑꯣꯖꯥ? ꯁꯦꯟ ꯊꯨꯝꯁꯤ ꯍꯧꯖꯤꯛ ꯊꯣꯏꯗꯣꯛꯄ ꯌꯦꯟꯅꯗꯦ꯫ ꯑꯩꯈꯣꯏꯒꯤ ꯂꯩꯀꯥꯏ ꯂꯩꯀꯥꯏꯒꯤ ꯑꯣꯏꯕ BJP ꯄꯥꯝꯕꯅ BJPꯒꯤ ꯑꯗꯨꯝ ꯒ꯭ꯔꯨꯞ ꯂꯩꯖꯩ, ꯑꯗꯩ ꯀꯪꯒ꯭ꯔꯦꯁ ꯄꯥꯝꯕꯅ ꯀꯪꯒ꯭ꯔꯦꯁ ꯑꯗꯨꯝ ꯒ꯭ꯔꯨꯞ ꯂꯩꯖꯩ꯫ ꯃꯥꯏ ꯃꯥꯏ ꯐꯤꯔꯥꯟ ꯑꯗꯨꯝ ꯐ꯭ꯂꯦꯛ ꯆꯤꯡꯈꯠꯅꯔꯒ ꯑꯗꯨꯝ ꯅꯥꯀꯜ ꯑꯃꯃꯝꯒꯤ ꯑꯗꯨꯝ ꯂꯩꯅꯩ꯫ ꯑꯣꯀꯦ꯫ ꯑꯗꯣ ꯑꯣꯖꯥ, ꯍꯧꯖꯤꯛꯁꯦ ꯄꯩꯁꯥ ꯅꯨꯡꯁꯥꯒꯤ ꯃꯇꯥꯡꯁꯦ ꯂꯩꯇꯕ꯭ꯔꯕ? ꯌꯦꯟꯕ ꯈꯣꯠꯄꯒꯤ ꯃꯇꯥꯡꯁꯦ? ꯍꯧꯖꯤꯛ ꯐꯥꯎꯗꯤ ꯄꯩꯁꯥ ꯅꯨꯡꯁꯥꯒꯤꯁꯤ ꯊꯣꯏꯗꯣꯛꯅ ꯇꯥꯗ꯭ꯔꯤ, ꯁꯥꯔ꯫ ꯑꯗꯣ ꯃꯃꯥꯡꯗꯗꯤ ꯁꯨꯃꯥꯏꯅ ꯇꯧꯕꯁꯤꯕꯨ ꯃꯌꯥꯝꯅ, ꯚꯣꯇꯔꯁꯤꯡꯅ ꯄꯩꯁꯥ ꯑꯗꯨꯝ ꯂꯧꯅꯔꯒ ꯑꯗꯨꯝ ꯚꯣꯠ ꯇꯧꯕꯒꯤ ꯃꯑꯣꯡꯁꯦ ꯂꯩꯕ꯭ꯔꯥ? ꯁꯨꯒꯅꯨꯗꯗꯤ ꯆꯠꯅꯗꯕ꯭ꯔꯥ? ꯑꯧ, ꯑꯗꯣ ꯍꯥꯟꯅꯗꯤ, ꯃꯃꯥꯡꯗꯗꯤ ꯈꯔꯗꯤ ꯑꯗꯨꯝ ꯈꯔ ꯌꯦꯟꯅꯈꯤꯕ ꯃꯥꯜꯂꯦ꯫ ꯑꯗꯣ ꯍꯟꯗꯛꯀꯤ ꯑꯣꯏꯅꯗꯤ ꯇꯥꯗ꯭ꯔꯤ꯫ ꯍꯟꯗꯛꯀꯤꯗꯤ ꯇꯥꯗ꯭ꯔꯤ꯫ ꯍꯣꯏ, ꯌꯦꯁ, ꯈꯔ ꯅꯛꯁꯜꯂꯛꯄ ꯈꯣꯠꯆꯜꯂꯛꯄꯒꯤ ꯉꯥꯏꯕꯒꯤ ꯍꯥꯏꯇꯥꯔꯦ꯫ ꯑꯣꯖꯥ, ꯃꯅꯤꯄꯨꯔꯒꯤ ꯑꯣꯏꯅ ꯍꯥꯏꯇꯥꯔꯦ, ꯑꯣꯖꯥ, ꯁꯔꯀꯥꯔꯁꯤꯕꯨ ꯀꯔꯤ ꯑꯣꯏꯅ ꯂꯥꯛꯄ ꯌꯥꯒꯦ? ꯑꯣꯖꯥꯅ ꯊꯥꯖꯕꯗ ꯀꯔꯤ ꯂꯩꯒꯦ? ꯑꯩꯈꯣꯏꯒꯤ ꯑꯣꯏꯅꯗꯤ, ꯑꯩ ꯏꯁꯥꯃꯛꯀꯤ ꯑꯣꯏꯅꯗꯤ ꯑꯩꯈꯣꯏ BJPꯒꯤ ꯑꯣꯏꯅ ꯑꯗꯨꯝ BJP ꯑꯣꯏꯅ ꯍꯜꯂꯛꯄ ꯌꯥꯏ꯫ ꯃꯥꯅꯁꯨ꯫ ꯑꯣꯀꯦ꯫ ꯌꯥꯝ ꯅꯨꯡꯉꯥꯏꯖꯔꯦ ꯑꯣꯖꯥꯒꯤ ꯑꯄꯥꯝꯕꯅꯤꯀꯣ, ꯑꯣꯖꯥꯒꯤ ꯐꯣꯡꯗꯣꯛꯄꯤꯕ꯫ Thank you so much. ꯍꯟꯅ ꯍꯟꯅ ꯊꯥꯒꯠꯆꯔꯤ꯫ ꯑꯗꯨꯒ 36 ꯂꯥꯏꯁ꯭ꯔꯝ ꯖꯦꯝꯁ, ꯖꯨꯝ ꯉꯥꯏꯍꯥꯛꯇꯪ ꯂꯩꯔꯒ ꯍꯥꯞꯆꯔꯛꯀꯦ꯫ ꯖꯨꯝꯁꯦ ꯍꯦꯛ ꯑꯣꯟ ꯇꯧꯔꯨꯕꯗꯅꯦ ꯐꯣꯟꯁꯦ ꯄꯥꯏꯕ ꯌꯥꯗꯕ, ꯑꯅꯤꯁꯦ ꯐꯥꯡꯖꯟꯅꯔꯒ ꯇꯧꯕ ꯌꯥꯎꯏ꯫ ꯑꯗꯨꯅ ꯑꯩ ꯖꯨꯝꯁꯦ ꯉꯥꯏꯍꯥꯛꯇꯪ ꯂꯩꯔꯒ, ꯖꯦꯝꯁ, ꯃꯥꯏ ꯅꯦꯝ ꯑꯃꯨꯛ ꯅꯤꯡꯁꯤꯡꯕꯤꯔꯛꯑꯣ꯫ ꯉꯥꯏꯍꯥꯛꯇꯪ ꯂꯩꯔꯒ ꯑꯩꯈꯣꯏꯒꯤ ꯀꯩꯅꯣꯗꯒꯤ ꯇꯧꯁꯦ, 1:30 ꯑꯗꯨꯋꯥꯏꯗꯒꯤ ꯍꯥꯏꯇꯥꯔꯦ꯫ ꯍꯜꯂꯣ, ꯀꯔꯤ ꯀꯦꯟꯗ꯭ꯔꯗꯒꯤ ꯇꯧꯕꯤꯔꯛꯄꯅꯣ? ꯍꯜꯂꯣ꯫ ꯍꯜꯂꯣ, ꯀꯔꯤ ꯀꯦꯟꯗ꯭ꯔꯗꯒꯤ ꯇꯧꯕꯤꯔꯛꯄꯅꯣ? ꯐꯣꯟ ꯇꯧ ꯄꯥꯏꯔꯛꯄ꯭ꯔꯥꯅ ꯅꯝꯕꯗ ꯀꯩꯅꯣ ꯍꯨꯃꯥꯡ ꯀꯥꯡꯉꯦ, ꯏꯟꯗꯣꯆꯥꯗꯤ꯫ ꯑꯣ, ꯑꯣꯀꯦ, ꯑꯣꯀꯦ꯫ ꯊꯧꯕꯥꯜꯗꯒꯤꯅꯤ꯫ ꯍꯣꯏ, ꯍꯣꯏ, ꯌꯥꯝ ꯅꯨꯡꯉꯥꯏꯔꯦ꯫ ꯍꯧꯖꯤꯛꯁꯤꯕꯨ ꯀꯔꯝꯕ ꯁꯔꯀꯥꯔ ꯍꯜꯂꯛꯄ ꯌꯥꯔꯤꯒꯦ ꯑꯗꯣꯝꯒꯤ ꯃꯣꯠꯇ? ꯁꯔꯀꯥꯔꯗꯤ ꯏꯕꯨꯡꯉꯣ ꯀꯣꯡꯒ꯭ꯔꯦꯁꯅ ꯍꯜꯂꯛꯀꯅꯤꯕꯣ꯫ ꯀꯣꯡꯒ꯭ꯔꯦꯁ ꯍꯜꯂꯛꯀꯅꯤꯌꯦ? ꯃꯣꯏꯗ ꯑꯇꯣꯞꯄꯗ ꯈꯔ ꯗꯣꯟ ꯈꯔ ꯌꯥꯅꯔꯒ ꯄꯥꯏꯔꯛꯀꯗꯧ ꯃꯥꯜꯂꯤ ꯑꯩꯈꯣꯏ ꯋꯥꯈꯜꯗꯗꯤ꯫ ꯍꯣꯏ, ꯐꯔꯦ, ꯃꯗꯨꯅ ꯑꯩꯈꯣꯏ ꯋꯥꯈꯜꯅꯤ, ꯃꯗꯨ ꯆꯨꯝꯕꯁꯨ ꯌꯥꯏ, ꯂꯥꯟꯕꯁꯨ ꯌꯥꯏꯀꯣ꯫ ꯑꯗꯨ ꯂꯩꯔꯀꯥꯟꯗ ꯑꯗꯣꯝꯒꯤ ꯂꯩꯀꯥꯏ ꯂꯝꯗꯝꯗ ꯍꯥꯏꯇꯥꯔꯦ, ꯃꯤꯒꯤ ꯍꯧꯖꯤꯛ ꯇꯥꯕꯤꯔꯦ, ꯉꯁꯥꯏꯗꯒꯤ ꯊꯧꯔꯝꯁꯤ ꯇꯥꯕꯤꯔꯝꯃꯒꯗꯤ ꯁꯦꯜ ꯊꯨꯝꯗ ꯉꯔꯥꯡ ꯅꯍꯥꯟꯗꯒꯤ ꯍꯥꯏꯀꯥꯟꯗ ꯄꯩꯁꯥ ꯌꯥꯝꯅ ꯌꯦꯟꯅꯕꯒꯤ ꯃꯇꯥꯡ ꯑꯃ ꯂꯥꯛꯏ꯫ ꯑꯗꯨ ꯑꯗꯣꯝꯒꯤ ꯊꯧꯕꯥꯜ ꯀꯦꯟꯗ꯭ꯔꯗꯒꯤꯗꯒꯗꯤ ꯁꯤꯒꯨꯝꯕꯒꯤ ꯁꯦꯜ ꯊꯨꯝꯒꯤ ꯃꯃꯤ ꯑꯃ ꯎꯕꯤꯕ꯭ꯔꯥ? ꯑꯗꯨꯒꯨꯝꯕꯁꯤ ꯂꯩꯇꯕ ꯖꯥꯠꯂꯥ? ꯀꯔꯤ ꯀꯔꯤ ꯂꯩꯒꯦ ꯁꯤꯕꯣ? ꯍꯧꯖꯤꯛꯐꯥꯎꯗꯤ ꯀꯔꯤꯝꯐꯥꯎ ꯎꯗꯦ ꯏꯕꯨꯡꯉꯣ, ꯁꯦꯟ ꯊꯨꯝꯒꯤ ꯃꯔꯝꯗ ꯑꯃꯁꯨ, ꯑꯃꯒꯤ ꯑꯣꯏꯔꯣ, ꯑꯃꯒꯤ ꯑꯣꯏꯔꯣ, ꯌꯥꯝ ꯅꯦꯝꯅ ꯐꯖꯅ ꯅꯣꯔꯃꯦꯜꯗ ꯑꯗꯨꯝ ꯂꯩꯅꯩꯌꯦ꯫ ꯑꯣꯀꯦ꯫ ꯑꯗꯨꯗꯤ ꯃꯄꯥꯎꯁꯤꯅ ꯂꯣꯏꯔꯕ꯭ꯔꯣ? ꯑꯇꯩ ꯀꯔꯤ ꯀꯔꯤ ꯇꯝꯕꯤꯅꯤꯡꯕ ꯂꯩꯔꯤꯒꯦ? ꯁꯤꯅ ꯂꯣꯏꯔꯕ꯭ꯔꯣ? ꯂꯣꯏꯔꯦ꯫ ꯌꯥꯝ ꯅꯨꯡꯉꯥꯏꯖꯔꯦ ꯊꯧꯔꯝ ꯁꯔꯨꯛ ꯌꯥꯕꯤꯔꯛꯄ꯫ Thank you so much. ꯃꯁꯤꯅꯤ꯫ ꯊꯣꯏꯗꯣꯛꯅ ꯑꯃ, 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 ꯑꯗꯨ ꯑꯗꯥ, ꯑꯗꯨ ꯑꯗꯥ ꯂꯣꯏ ꯈꯪꯅ ꯂꯩꯔꯕ ꯋꯥꯅꯤ꯫ ꯃꯤ ꯑꯁꯤ ꯍꯨꯜꯂꯗꯤ ꯑꯃꯅ ꯑꯃꯨꯛ ꯍꯨꯜꯂꯛꯀꯅꯤ, ꯑꯃꯅ ꯑꯃꯨꯛ ꯋꯥꯠꯂꯣꯏ, ꯑꯃꯅ ꯑꯃꯨꯛ ꯍꯨꯜꯂꯛꯀꯅꯤ, ꯑꯃꯅ ꯑꯃꯨꯛ ꯋꯥꯠꯂꯣꯏ꯫ ꯑꯗꯨ ꯑꯗꯣꯝ ꯑꯗꯣꯝꯒꯤ ꯊꯃꯣꯏꯗ ꯂꯣꯏꯅ ꯂꯩꯈ꯭ꯔꯕ ꯉꯥꯛꯇꯅꯤ꯫ ꯍꯧꯖꯤꯛꯇꯤ ꯉꯁꯤ ꯍꯌꯦꯡꯗ ꯅꯛꯁꯜꯂꯕ, ꯑꯗꯨꯒ ꯈꯔꯅ ꯚꯣꯠ ꯊꯥꯗꯕ ꯂꯣꯏꯈ꯭ꯔꯕꯅꯤ꯫ ꯑꯗꯣꯝ ꯑꯗꯣꯝꯒꯤ ꯑꯄꯥꯝꯕ ꯄꯨꯛꯅꯤꯡꯗ ꯂꯩꯔꯝꯕꯗꯨ ꯅꯝꯈ꯭ꯔꯕꯅꯤ꯫ ꯈꯔꯅ ꯅꯝꯗꯧ ꯋꯥꯠꯂꯤꯕꯅꯤ ꯍꯥꯏꯇꯥꯔꯦ꯫ ꯁꯣ, ꯍꯜꯂꯣ, ꯀꯔꯤ ꯀꯦꯟꯗ꯭ꯔꯗꯒꯤ ꯀꯣꯜ ꯇꯧꯕꯤꯔꯛꯄꯅꯣ, ꯇꯥꯛꯄꯤꯁꯤ? ꯋꯥꯒꯥꯏ ꯀꯦꯟꯗ꯭ꯔꯗꯒꯤꯅꯤ꯫ ꯍꯧꯖꯤꯛꯁꯤꯕꯨ ꯑꯣꯖꯥꯒꯤ ꯃꯤꯠꯌꯦꯡꯗ ꯀꯔꯝ ꯀꯔꯝ ꯇꯧꯔꯤꯒꯦ ꯑꯗꯣꯝꯒꯤ ꯀꯦꯟꯗ꯭ꯔꯗ? ꯋꯥꯒꯥꯏꯒꯤꯗꯤ ꯑꯣꯖꯥ ꯍꯧꯈꯣꯡꯗꯤ ꯌꯥꯝ ꯏꯪꯅ ꯆꯠꯅꯔꯤ꯫ ꯑꯗꯣ ꯍꯧꯖꯤꯛ ꯃꯌꯥꯝ ꯇꯥꯕꯤꯔꯦ, ꯀꯦꯟꯗ꯭ꯔꯁꯤꯡꯒꯤ ꯇꯧꯔꯤꯁꯤ ꯁꯦꯜ ꯊꯨꯝꯒꯤ ꯃꯇꯥꯡꯁꯤꯕꯨ ꯐ꯭ꯔꯤ ꯑꯦꯟ ꯐꯤꯌꯥꯔꯅ ꯑꯩꯈꯣꯏꯅ ꯄꯨꯡꯂꯥꯎꯗ ꯂꯥꯎꯔꯤ꯫ ꯐ꯭ꯔꯤ ꯑꯦꯟ ꯐꯤꯌꯥꯔꯗ ꯄꯩꯁꯥ ꯂꯧꯗꯕꯤꯗ ꯚꯣꯠꯁꯤ ꯇꯧꯁꯦꯅ ꯑꯗꯨꯝ ꯂꯥꯎꯔꯤ꯫ ꯑꯗꯒꯤ ꯃꯌꯥꯝꯅꯁꯨ ꯑꯗꯨꯕꯨ ꯃꯁꯤ ꯊꯕꯛ ꯑꯣꯏꯅ ꯄꯥꯡꯊꯣꯛꯄꯗꯗꯤ ꯏꯌꯥ ꯌꯥꯗꯕꯗꯧꯅ ꯇꯧꯔꯤ꯫ ꯑꯗꯥꯏꯗꯁꯨ ꯀꯔꯤ ꯃꯃꯤ ꯂꯩꯒꯦ ꯍꯧꯖꯤꯛꯁꯤꯕꯣ? ꯆꯨꯝꯃꯤ ꯑꯣꯖꯥ, ꯃꯁꯤ ꯃꯤꯑꯣꯏꯕ ꯈꯔꯗꯤ ꯑꯗꯨꯝ ꯃꯁꯤ ꯄꯩꯁꯥꯒꯤ ꯋꯥꯈꯜꯂꯣꯟꯗ ꯆꯠꯄ ꯃꯤꯁꯨ ꯑꯗꯨꯝ ꯌꯥꯎꯔꯤ꯫ ꯑꯩꯈꯣꯏ ꯋꯥꯈꯜꯂꯣꯟꯗꯗꯤ ꯄꯩꯁꯥ ꯂꯧꯔꯒ ꯀꯥꯟꯅꯕ ꯑꯃꯁꯨꯡ ꯑꯃꯥꯡꯕꯒꯤ ꯃꯁꯤ ꯑꯗꯨꯝ ꯈꯟꯖꯔꯒ ꯑꯩꯈꯣꯏꯗꯤ ꯄꯩꯁꯥ ꯂꯧꯗꯕꯒꯤ ꯋꯥꯈꯜꯂꯣꯟ, ꯃꯃꯥꯡꯊꯛꯇ ꯚꯣꯠ ꯊꯥꯗꯈꯤꯕꯁꯤꯡꯗꯨꯁꯨ ꯑꯩꯈꯣꯏ ꯄꯩꯁꯥ ꯂꯧꯖꯔꯛꯈꯤꯗꯦ꯫ ꯍꯥꯏꯗꯤ ꯍꯧꯖꯤꯛꯁꯨ ꯏꯁꯥ ꯄꯩꯁꯥ ꯂꯧꯖꯔꯒ ꯚꯣꯠ ꯊꯥꯗꯒꯗꯕ ꯅꯠꯇꯦ꯫ ꯏꯁꯥꯒꯤ ꯔꯥꯏꯠ, ꯏꯁꯥꯅ ꯑꯩꯒꯤ ꯍꯛ ꯌꯣꯜꯂꯨꯔꯒꯗꯤ ꯃꯤꯅ ꯍꯌꯦꯡ ꯑꯩꯒꯤ ꯈꯛꯇ ꯋꯥ ꯉꯥꯡꯉꯛꯀꯅꯤ ꯍꯥꯏꯕ ꯄꯣꯠꯁꯤ ꯈꯟꯅꯕ ꯀꯅꯥꯁꯨ ꯌꯥꯎꯗ꯭ꯔꯕ꯭ꯔꯥ ꯈꯟꯖꯩ꯫ ꯑꯣꯀꯦ, ꯌꯥꯝ ꯐꯖꯕ, ꯌꯥꯝ ꯐꯖꯕ ꯋꯥꯈꯜꯂꯣꯟꯅꯤ꯫ ꯍꯥꯏꯗꯤ ꯑꯩꯒꯤ ꯍꯛꯄꯨ ꯌꯣꯟꯊꯣꯛꯑꯒꯗꯤ ꯍꯌꯦꯡ ꯑꯩꯅ ꯃꯉꯣꯟꯗ ꯉꯥꯡꯅꯤꯡꯕꯒꯤ ꯔꯥꯏꯠꯇꯨ ꯂꯩꯔꯣꯏꯗꯣꯏꯅꯦꯕ꯫ ꯑꯗꯨꯅ ꯍꯧꯖꯤꯛ ꯁꯦꯝꯃꯤ ꯁꯦꯝꯗꯦ ꯁꯦꯝꯃꯛꯇꯦꯅ ꯉꯥꯡꯉꯨꯕꯒꯤ ꯋꯥꯍꯟꯊꯣꯛꯇꯨ ꯃꯌꯥꯝ ꯑꯃ ꯂꯩꯔꯛꯇꯣꯏꯁꯤ ꯃꯥꯅ ꯄꯩꯁꯥ ꯂꯧꯊꯣꯛꯈꯤꯕꯗꯨꯅ ꯃꯗꯨꯒꯤ ꯔꯨꯜꯁꯤ ꯊꯝꯗꯕ꯭ꯔꯥꯅ ꯈꯟꯖꯩ ꯁꯥꯔ꯫ ꯃꯥꯅꯦ, ꯌꯥꯝ ꯆꯨꯝꯕ ꯋꯥꯐꯝꯅꯤ꯫ ꯑꯩꯈꯣꯏ ꯏꯁꯥꯅ ꯍꯥꯟꯅ ꯄꯩꯁꯥꯗꯣ ꯂꯧꯊꯣꯛꯈ꯭ꯔꯗꯤ ꯀꯔꯝꯍꯥꯏꯅ ꯑꯩꯈꯣꯏ ꯗꯤꯕꯂꯞꯃꯦꯟ ꯇꯧꯔꯛꯀꯅꯤ? ꯃꯤꯁꯨ ꯄꯩꯁꯥ ꯃꯌꯥꯝ ꯆꯪꯉꯤꯕꯅꯤꯅ ꯍꯥꯏꯇꯥꯔꯦꯅꯦꯀꯣ꯫ ꯃꯥꯅꯦ ꯁꯥꯔ꯫ ꯁꯣ, ꯀꯔꯤ ꯑꯇꯩ ꯑꯇꯩ ꯆꯤꯊꯕ ꯀꯔꯤ ꯀꯔꯤ ꯂꯩꯕꯤꯔꯤ? ꯈꯠꯅ ꯆꯩꯅꯕ ꯈꯣꯠꯅꯕ, ꯏꯂꯦꯛꯁꯟꯒ ꯃꯔꯤ ꯂꯩꯅꯕ ꯀꯔꯤ ꯀꯔꯤ ꯊꯣꯛꯄ ꯂꯩ? ꯋꯥꯒꯥꯏ ꯀꯦꯟꯗ꯭ꯔꯗꯗꯤ ꯍꯧꯖꯤꯛ ꯐꯥꯎꯕꯗꯤ ꯈꯠꯅ ꯆꯩꯅꯕ ꯊꯣꯏꯗꯣꯛꯄ ꯀꯔꯤꯝꯇ ꯂꯩꯇꯦ꯫ ꯏꯪꯅ ꯆꯤꯛꯅ ꯑꯗꯨꯝ ꯄꯥꯡꯊꯣꯛꯅꯔꯤ꯫ ꯃꯥꯏ ꯃꯥꯒꯤ ꯍꯥꯎꯁ ꯀꯦꯝꯄꯦꯟ, ꯑꯗꯩ ꯄꯕ꯭ꯂꯤꯁꯤꯇꯤ ꯆꯠꯅꯕ ꯈꯣꯠꯄ ꯑꯗꯨꯝ ꯇꯧꯅꯔꯤ꯫ ꯃꯥꯏ ꯃꯥꯏ ꯂꯤꯃꯤꯠꯇ ꯈꯣꯝꯅꯔꯤ꯫ ꯇꯧꯕꯇꯕꯨ ꯑꯩꯈꯣꯏ ꯃꯅꯤꯄꯨꯔꯒꯤ ꯆꯠꯅꯕꯤꯒꯤ ꯔꯨꯜ ꯑꯃꯈꯛꯇ ꯁꯨꯝ ꯉꯥꯛꯊꯣꯛꯆꯅꯤꯡꯕꯗ, ꯑꯩꯈꯣꯏꯁꯤ ꯍꯧꯈꯤꯕꯒꯤ ꯍꯤꯁꯇ꯭ꯔꯤꯁꯤ ꯈꯤꯇꯪ ꯅꯩꯅꯕ ꯋꯥꯠꯄ꯭ꯔꯥ ꯈꯟꯖꯩ, ꯃꯅꯤꯄꯨꯔꯒꯤ ꯃꯤꯄꯨꯝ ꯈꯨꯗꯤꯡꯃꯛꯁꯦ꯫ ꯍꯣꯏ꯫ ꯍꯥꯏꯗꯤ ꯑꯩꯈꯣꯏꯒꯤ ꯋꯥꯈꯤꯕꯅ ꯀꯔꯤꯅꯣ, ꯅꯨꯡꯉꯥꯏꯈꯤꯕꯅ ꯀꯔꯤꯅꯣ, ꯍꯥꯏꯗꯤ ꯗꯣꯟ ꯀꯔꯝꯕꯅ ꯄꯥꯟꯕ ꯃꯇꯝꯗꯅ ꯑꯩꯈꯣꯏꯁꯤ ꯀꯩꯗꯧꯈꯤꯒꯦ ꯍꯥꯏꯕꯒꯤ ꯀ꯭ꯂꯥꯁ ꯑꯃ ꯏꯅꯩ ꯅꯩꯅꯗꯕ꯫ ꯌꯥꯝ ꯑꯗꯨꯝꯕ ꯈꯔꯗꯤ ꯑꯗꯨꯝ ꯎꯕ ꯐꯪꯕ꯭ꯔꯥ ꯈꯟꯖꯩ꯫ Thank you, thank you. ꯑꯗꯣꯝꯅ ꯃꯄꯥꯎ ꯑꯃ ꯇꯝꯕꯤꯕ ꯋꯥꯒꯥꯏꯒꯤ꯫ Thank you so much. ꯃꯊꯪꯒꯤ ꯀꯣꯂꯔꯅ ꯀꯔꯤ ꯍꯥꯏꯔꯤ ꯍꯥꯏꯕꯗꯨ ꯈꯪꯃꯤꯟꯅꯁꯤ꯫ ꯍꯜꯂꯣ꯫ ꯍꯜꯂꯣ꯫ ꯃꯤꯡ ꯍꯥꯏꯕꯤꯒꯗ꯭ꯔꯥ? ꯂꯩꯐꯝ ꯍꯥꯏꯗꯕꯤꯗ ꯀꯦꯟꯗ꯭ꯔ ꯍꯥꯏꯕꯤꯒꯗ꯭ꯔꯥ? ꯋꯥꯕꯒꯥꯏ ꯀꯦꯟꯗ꯭ꯔꯗꯒꯤ꯫ ꯋꯥꯕꯒꯥꯏ ꯀꯦꯟꯗ꯭ꯔ꯫ ꯍꯧꯖꯤꯛꯁꯤꯕꯨ ꯑꯗꯣꯝꯒꯤ ꯀꯦꯟꯗ꯭ꯔꯗ ꯀꯔꯤ ꯀꯔꯤ ꯇꯧꯔꯤꯒꯦ? ꯏꯆꯤꯟ ꯏꯅꯥꯎ ꯑꯃꯅꯗꯤ ꯍꯥꯏꯐꯦꯠꯇꯤ ꯇꯝꯕꯤꯔꯝꯃꯦ꯫ ꯑꯗꯣ ꯑꯗꯣꯝꯒꯤ ꯃꯣꯠꯇ ꯀꯔꯤ ꯀꯔꯤ ꯂꯩꯕꯤꯔꯤꯒꯦ ꯑꯗꯣꯝ ꯀꯦꯟꯗ꯭ꯔꯁꯤꯕꯨ? ꯑꯩꯈꯣꯏ ꯁꯤ ꯀꯦꯟꯗ꯭ꯔꯒꯤꯗꯤ ꯀꯩꯁꯨ ꯊꯣꯏꯗꯣꯛꯄ ꯈꯠꯅ ꯆꯩꯅꯕ ꯈꯣꯠꯄꯗꯤ ꯑꯃꯐꯥꯎ ꯂꯩꯇꯦ꯫ ꯑꯗꯨꯒ ꯁꯦꯟ ꯊꯨꯝꯒꯤꯗꯁꯨ ꯀꯩꯁꯨ ꯌꯦꯟꯕ ꯈꯣꯠꯄꯒꯤ ꯃꯔꯝ ꯂꯩꯇꯦ꯫ ꯑꯗꯨꯒ ꯑꯩꯈꯣꯏꯅ ꯁꯦꯟ ꯊꯨꯝ ꯌꯦꯟꯕ ꯈꯣꯠꯄ ꯇꯧꯕꯁꯦ, ꯃꯁꯤ ꯑꯩꯈꯣꯏ ꯀꯦꯟꯗꯤꯗꯦꯠꯁꯤꯡꯁꯤꯗ ꯅꯠꯇ꯭ꯔ ꯁꯝ ꯃꯟꯇ꯭ꯔꯤ ꯃꯟꯗꯣꯟ ꯐꯝꯅꯥꯏꯕꯁꯤꯡꯁꯦ, ꯁꯤꯁꯤꯅ ꯁꯦꯟ ꯊꯨꯝꯁꯤ ꯌꯦꯟꯗ꯭ꯔꯒꯗꯤ, ꯃꯣꯏꯅ ꯌꯦꯟꯗ꯭ꯔꯒꯗꯤ ꯑꯩꯈꯣꯏ ꯄ꯭ꯔꯖꯥꯁꯤꯡꯁꯤꯅ ꯁꯦꯟ ꯄꯥꯝꯕ ꯄ꯭ꯔꯖꯥꯁꯨ ꯂꯩ꯫ ꯑꯗꯨ ꯄ꯭ꯔꯖꯥꯁꯤꯡꯁꯤ ꯃꯣꯏꯅ ꯁꯦꯟ ꯑꯃꯐꯥꯎ ꯌꯦꯟꯗ꯭ꯔꯒꯗꯤ, ꯃꯣꯏꯅ ꯁꯦꯟ ꯑꯃꯐꯥꯎ ꯌꯦꯟꯗ꯭ꯔꯒꯗꯤ ꯂꯧꯔꯣꯏ ꯍꯥꯏꯅꯤꯡꯉꯤ꯫ ꯑꯗꯨꯕꯨ ꯚꯣꯠꯇꯤ ꯀꯥꯅꯤꯡꯕꯅꯤꯅꯅꯦ, ꯇꯨꯃꯤꯟ ꯇꯨꯃꯤꯟ ꯑꯗꯨꯝ ꯌꯦꯜꯂꯛꯀꯅꯤ ꯍꯥꯏꯇꯥꯔꯦ꯫ ꯁꯦ ꯑꯩꯈꯣꯏꯒꯤ ꯂꯩꯀꯥꯏꯗ ꯁꯦ ꯑꯣꯖꯥ ꯑꯣꯏꯕꯒꯤ ꯅꯠꯇ꯭ꯔꯒ IRBꯒꯤ ꯄꯣꯁ 10 ꯂꯧꯅꯤ ꯍꯥꯏꯔꯦ, ꯋꯥꯔꯤꯕꯨ ꯑꯩꯈꯣꯏ ꯀꯦꯟꯗ꯭ꯔꯗ ꯃꯤ 10 ꯊꯨꯡꯉꯦꯅ ꯈꯜꯂꯁꯦ MLAꯗ꯫ ꯃꯥꯒꯤ ꯀꯦꯟꯗ꯭ꯔꯗꯨꯗ ꯂꯩꯔꯤꯕ ꯃꯥꯒꯤ ꯃꯤ ꯑꯣꯏꯕꯁꯦ ꯃꯤ 100ꯃꯨꯛ ꯂꯥꯛꯁꯜꯂꯦ, "ꯑꯩ ꯏꯆꯥꯗꯣ ꯍꯥꯞꯄꯤꯌꯨ, ꯑꯩ ꯏꯆꯥꯗꯣ ꯍꯥꯞꯄꯤꯌꯨꯅ"꯫ ꯃꯗꯩꯗꯤ ꯀꯔꯤ ꯇꯧꯒꯦꯗ, ꯃꯥꯏ ꯃꯆꯥꯗꯣ ꯍꯥꯞꯄꯤꯌꯨ ꯍꯥꯏꯕꯅꯤꯅ ꯃꯤꯗꯤ 10 ꯈꯛꯇꯅꯤꯀꯣ ꯈꯟꯗꯣꯔꯤꯁꯦ, MLAꯗꯤ ꯃꯊꯥ ꯁꯥꯗꯣꯔꯤꯕꯅꯤ, ꯃꯥꯏ ꯃꯤꯗꯨ ꯃꯌꯥꯝ ꯂꯥꯛꯏꯕꯅꯤ, ꯑꯃꯁꯨ ꯑꯃꯁꯨ ꯃꯥꯏ ꯃꯤ ꯉꯥꯛꯇꯅꯤ꯫ ꯑꯗꯨꯕꯨ ꯀꯩꯗꯧꯒꯦꯕꯨ, ꯄꯩꯁꯥꯁꯦ ꯑꯃꯅ ꯂꯥꯈ 4 ꯄꯤꯔꯛꯄꯗ ꯑꯃꯅ 7 ꯄꯤꯔꯛ, ꯑꯃꯅ 9 ꯄꯤꯔꯛ, ꯑꯃꯅ 20 ꯄꯤꯁꯜꯂꯛꯑꯦ꯫ ꯑꯗꯨ ꯑꯣꯏꯔꯗꯤ ꯑꯌꯥꯝꯕꯗꯣ ꯑꯣꯏꯅ ꯊꯕꯛ ꯑꯗꯨꯝ ꯍꯥꯞꯈꯤꯕꯁꯨ ꯌꯥꯎꯋꯦꯕ꯫ ꯑꯗꯣ ꯁꯤꯒꯨꯝꯕꯁꯤ ꯍꯥꯏꯇꯥꯔꯦ, ꯑꯃ ꯑꯣꯏꯔꯦ, ꯑꯃ ꯑꯣꯏꯔꯦ, ꯃꯗꯨꯃꯛꯅ ꯑꯩꯅ ꯍꯥꯏꯖꯔꯤꯁꯤ ꯀꯦꯟꯗ꯭ꯔ ꯈꯨꯗꯤꯡꯃꯛꯇ ꯍꯦꯛ ꯊꯣꯛꯄ ꯌꯥꯕ ꯋꯥꯔꯤꯅꯤꯀꯣ, ꯈꯨꯗꯝꯒꯤ ꯋꯥꯅꯤ, ꯆꯥꯡꯗꯝꯒꯤ ꯋꯥꯅꯤ ꯍꯥꯏꯇꯥꯔꯦ꯫ ꯏꯂꯦꯛꯁꯟꯗꯁꯨ ꯉꯥꯏꯔꯦ, ꯑꯗꯨꯅ ꯑꯩꯅ ꯄꯩꯁꯥ ꯁꯨꯡꯄꯤ ꯄꯤꯗꯅ ꯐ꯭ꯔꯤ ꯑꯦꯟ ꯐꯤꯌꯥꯔꯅꯦꯅ ꯂꯩꯀꯥꯟꯗꯨꯗ ꯇꯨꯃꯤꯟꯅ ꯂꯩꯔꯨꯅꯦꯕ꯫ ꯑꯗꯣ ꯁꯣꯝꯗꯗꯤ ꯄꯩꯁꯥ ꯄꯥꯝꯕꯁꯤꯡꯗꯨꯅ ꯄꯩꯁꯥ ꯄꯥꯝꯃꯗꯤ ꯄꯩꯁꯥ ꯂꯧꯁꯜꯂꯝꯃꯒ ꯚꯣꯠꯁꯦ ꯑꯗꯨꯝ ꯆꯠꯈꯤꯕꯒꯤ ꯋꯥꯐꯝꯗ ꯂꯩ ꯍꯥꯏꯇꯥꯔꯦ꯫ ꯑꯗꯨꯅ ꯑꯩꯈꯣꯏꯅ ꯀꯔꯝꯕ ꯃꯇꯝꯗꯅꯣ ꯐ꯭ꯔꯤ ꯑꯦꯟ ꯐꯤꯌꯔꯗ ꯍꯧꯖꯤꯛ ꯑꯩꯈꯣꯏꯅ ꯚꯣꯠ ꯇꯧꯔꯛꯀꯗꯧꯔꯤꯁꯦ ꯍꯥꯏꯕꯅꯤ꯫ ꯑꯗꯣ ꯍꯟꯗꯛꯁꯨ ꯑꯗꯨꯝ ꯂꯥꯎꯏ, ꯀꯔꯤꯝ ꯀꯥꯟꯅꯗꯦ꯫ ꯀꯦꯟꯗ꯭ꯔ 38ꯗ ꯄꯩꯁꯥ ꯇꯞ ꯇꯥꯏꯅ ꯑꯗꯨꯝ ꯂꯧꯈꯤ꯫ ꯂꯦꯝꯍꯧꯔꯤꯕ ꯈꯔꯁꯤꯗꯁꯨ ꯑꯗꯨꯝ ꯂꯧꯔꯛꯀꯅꯤ ꯍꯥꯏꯕꯒꯤ ꯃꯃꯤ ꯑꯃꯈꯛ ꯇꯥꯔꯤ ꯑꯗꯨꯝ ꯍꯥꯏꯇꯥꯔꯦ꯫ ꯑꯗꯣ ꯃꯁꯤ ꯑꯐꯕꯗꯤ ꯅꯠꯇꯦ, ꯑꯐꯕꯗꯤ ꯅꯠꯇꯦ ꯍꯥꯏꯕꯩ ꯋꯥꯅꯤ꯫ ꯑꯗꯣ ꯀꯔꯤ ꯍꯥꯏꯔꯨꯅꯤ, ꯃꯤꯌꯥꯝ ꯑꯄꯥꯝꯕꯗ ꯑꯩꯈꯣꯏꯅ ꯁꯦꯡꯗꯣꯛꯎ ꯌꯥꯄꯣꯟꯇꯦꯕ꯫ ꯑꯗꯣ ꯀꯔꯤ ꯂꯩ, ꯑꯇꯩ ꯀꯔꯤ ꯆꯤꯊꯕ ꯂꯩꯔꯤ ꯍꯥꯏꯕꯤꯅꯤꯡꯕ? ꯁꯥꯔ, ꯁꯦꯟ ꯌꯦꯟꯕꯁꯦ, ꯃꯁꯤ ꯑꯩꯉꯣꯟꯗ ꯁꯦꯟ ꯌꯦꯜꯂꯦ ꯈꯜꯂꯁꯦ, ꯑꯗꯨ ꯑꯩꯅ ꯂꯧꯗ꯭ꯔꯦ ꯈꯜꯂꯁꯦ, ꯑꯗꯨ ꯑꯇꯣꯞꯄ ꯃꯤꯅ ꯂꯧꯗꯣꯏꯅꯤ꯫ ꯑꯗꯨꯗꯤ ꯑꯩꯅ ꯂꯧꯗ꯭ꯔꯒꯁꯨ ꯑꯇꯣꯞꯄ ꯃꯤ ꯃꯌꯥꯝꯅ ꯂꯧꯔꯕꯅꯤꯅ꯫ ꯆꯨꯝꯃꯦ, ꯆꯨꯝꯃꯦ꯫ ꯑꯗꯣꯝꯅ ꯍꯥꯏꯕꯤꯅꯤꯡꯉꯤꯗꯣ, ꯌꯦꯁ, ꯑꯗꯣꯝꯗꯅꯦ ꯄꯩꯁꯥ ꯄꯤꯔꯦꯅ ꯈꯜꯂꯣ, ꯑꯗꯣꯝꯅ ꯂꯧꯗ꯭ꯔꯦꯗꯅ, "ꯑꯣ, ꯃꯥ ꯄꯩꯁꯥ ꯂꯧ ꯌꯥꯗ꯭ꯔꯦ, ꯃꯥꯁꯦ ꯑꯩꯒꯤ ꯃꯤ ꯅꯠꯇ꯭ꯔ ꯃꯥꯜꯂꯦꯅ" ꯈꯟꯈꯤꯗꯣꯏꯅꯦꯕ꯫ ꯑꯗꯨꯅ ꯂꯨꯕꯅꯤꯅ ꯑꯗꯨ ꯈꯟꯈꯤꯅꯦꯅ ꯑꯗꯨꯝ ꯄꯩꯁꯥꯗꯣ ꯑꯗꯨꯝ ꯂꯧꯕ ꯍꯥꯏꯇꯥꯔꯦ꯫ ꯀꯗꯥꯏꯗꯒꯤ ꯁꯣꯏꯔꯛꯀꯦ ꯍꯥꯏꯗ, ꯑꯗꯥꯏꯗꯨꯗꯒꯤꯅꯦꯕ꯫ ꯑꯗ ꯃꯤꯔꯦꯞꯇꯤ ꯑꯩꯈꯣꯏꯅ ꯄꯥꯝꯕ, ꯑꯄꯥꯝ ꯑꯄꯥꯝꯕ ꯃꯤꯔꯦꯞꯇꯨꯗ ꯈꯜꯂꯀꯥꯟꯗ, "ꯑꯦ, ꯁꯤꯅ ꯃꯇꯤꯛ ꯆꯥꯏ, ꯁꯤꯅ ꯀꯦꯟꯗ꯭ꯔꯁꯤꯒꯤ ꯑꯐꯕ ꯇꯧꯔꯛꯀꯅꯤ, ꯑꯗꯒꯤ ꯃꯥꯅ ꯄꯥꯝꯕꯗꯨ ꯃꯥꯅ ꯇꯧꯔꯛꯀꯅꯤ" ꯍꯥꯏꯗꯅ ꯂꯦꯞꯄꯗꯨꯅ ꯑꯣꯏꯗꯣꯔꯤꯅꯦꯕ꯫ ꯀꯥꯔꯛꯄ ꯍꯥꯏꯁꯦ ꯍꯧꯖꯤꯛꯇꯤ, ꯍꯧꯖꯤꯛ ꯂꯨꯔꯤꯕ ꯋꯥꯐꯝꯗꯤ ꯃꯤꯌꯥꯝꯅ ꯌꯥꯔꯒ ꯀꯥꯔꯛꯏꯕ꯭ꯔꯥ, ꯅꯠꯇ꯭ꯔꯒ ꯁꯦꯜ ꯊꯥꯗꯕ ꯍꯦꯟꯃꯟꯕꯗꯒꯤ ꯃꯤꯌꯥꯝꯒꯤ ꯈꯨꯕꯤꯁꯤ ꯂꯩꯔꯒ ꯑꯣꯏꯅ ꯇꯧꯔꯤꯔꯥ ꯍꯥꯏꯅ ꯂꯥꯛꯇꯣꯏꯅꯦꯕ꯫ ꯍꯣꯏ꯫ ꯍꯣꯏ꯫ Thank you, ꯊꯥꯒꯠꯆꯔꯤ꯫ ꯃꯗꯨꯒꯤ ꯃꯣꯠꯇꯨꯒꯤ ꯋꯥꯅꯤ ꯃꯌꯥꯝ ꯄꯨꯝꯅꯃꯛ ꯑꯩꯈꯣꯏꯅ ꯈꯟꯅꯔꯤꯁꯤꯗꯤ꯫ ꯑꯗꯨꯒ ꯗꯥꯏꯃꯟꯗ ꯁꯨꯃꯥꯏꯅ ꯈꯟꯅꯈ꯭ꯔꯦ, ꯑꯩ ꯍꯥꯟꯅꯗꯤ ꯑꯩ ꯀꯩꯅꯣꯗ ꯄꯤꯒꯦ ꯇꯧꯕꯅꯤ, ꯑꯁ ꯗꯥꯏꯃꯟꯅ ꯍꯥꯏꯈ꯭ꯔꯦ, ꯑꯩ ꯑꯗꯨꯗ ꯅꯝꯃꯁꯦꯅ ꯅꯝꯗꯧ ꯋꯥ ꯂꯩꯇꯦ꯫ ꯃꯔꯝꯗꯤ ꯄꯩꯁꯥ ꯍꯩꯊꯕ ꯅꯠꯇꯦꯕ ꯑꯩꯈꯣꯏꯅ ꯇꯧꯖꯔꯤꯁꯤꯗꯤ꯫ ꯃꯌꯥꯝꯒꯤ ꯃꯣꯠ ꯈꯪꯅꯕꯅꯤ ꯑꯩꯈꯣꯏꯅ ꯍꯣꯠꯅꯖꯔꯤꯁꯤꯅ꯫ ꯃꯌꯥꯝ ꯈꯪꯉꯀꯥꯟꯗꯅꯤ ꯑꯩꯈꯣꯏ ꯅꯣꯛꯃꯤꯟꯅꯔꯤꯁꯤ꯫ ꯑꯗꯣꯝꯒꯤ ꯑꯄꯥꯝꯕꯗꯤ ꯑꯗꯣꯝꯒꯤ ꯊꯃꯣꯏꯗ ꯂꯩꯈ꯭ꯔꯕꯅꯤ꯫ ꯑꯗꯨꯅ ꯑꯗꯣꯝꯒꯤ ꯑꯄꯥꯝꯕ ꯃꯤꯔꯦꯞ, ꯑꯗꯣꯝꯒꯤ ꯃꯇꯤꯛ ꯆꯥꯕ ꯃꯤꯔꯦꯞꯇ ꯚꯣꯠ ꯄꯤꯕꯤꯌꯨ꯫ ꯑꯗꯨꯒ ꯐ꯭ꯔꯤ ꯑꯦꯟ ꯐꯤꯌꯔꯗ ꯇꯧꯕꯒꯤ ꯋꯥꯔꯤꯅꯤ꯫ ꯑꯦꯅꯤꯋꯦ, ꯍꯜꯂꯣ꯫ ꯍꯜꯂꯣ꯫ ꯈꯨꯔꯨꯝꯖꯔꯤ ꯑꯣꯖꯥ꯫ ꯑꯩ ꯈꯨꯔꯨꯝꯖꯔꯤ꯫ ꯀꯛꯆꯤꯡ ꯑꯦꯁꯤꯗꯒꯤ꯫ ꯀꯔꯤ ꯍꯧꯖꯤꯛꯁꯤꯕꯨ ꯑꯣꯖꯥ, ꯑꯗꯣꯝꯒꯤ ꯖꯒꯥꯗ ꯀꯔꯤ ꯀꯃꯥꯏꯅ ꯇꯧꯔꯤꯒꯦ ꯍꯧꯖꯤꯛꯁꯤꯕꯨ ꯏꯂꯦꯛꯁꯟꯁꯤꯕꯨ? ꯑꯣꯖꯥ, ꯀꯅꯥꯒꯨꯝꯕꯅꯗꯤ ꯁꯦꯟ ꯏꯌꯥꯎ ꯌꯥꯎꯗꯅ ꯐ꯭ꯔꯤ ꯑꯦꯟ ꯐꯤꯌꯔꯗ ꯊꯥꯗꯕꯒꯤ ꯀꯩꯅꯣꯁꯤ ꯄꯪꯍꯥꯏ ꯍꯥꯏꯅꯩ ꯍꯥꯏꯇꯥꯔꯦ꯫ ꯃꯁꯤ ꯃꯤ ꯀꯩꯅꯣ ꯅꯠꯇꯦ, ꯂꯥꯈ 1ꯒꯤ ꯃꯅꯨꯡꯗ ꯃꯤ ꯑꯃ ꯑꯅꯤꯒ ꯌꯥꯎꯔꯝꯒꯗ꯭ꯔꯥ ꯄꯩꯁꯥ ꯄꯥꯝꯗꯕꯁꯦ? ꯑꯩꯗꯤ ꯃꯤꯒꯤ ꯒꯃꯦꯟꯒꯤ ꯏꯟꯇꯔꯦꯁꯇ ꯑꯩ ꯀꯩꯅꯣ ꯇꯧꯒꯦ, ꯆꯥꯎꯈꯠ ꯈꯣꯡꯊꯥꯡꯁꯤꯒꯤ ꯏꯟꯇꯔꯦꯁꯇ ꯑꯩ ꯄꯩꯁꯥ ꯂꯧꯖꯔꯣꯏ ꯍꯥꯏꯕꯁꯤ, ꯍꯥꯏꯗꯤ ꯊꯥꯎꯖꯟꯗ ꯅꯠꯇꯕ, ꯍꯥꯏꯗꯤ ꯂꯥꯈ ꯂꯣꯝꯗ ꯀꯩꯅꯣ ꯇꯧꯔꯒ ꯃꯤ ꯑꯃ ꯑꯅꯤꯒ ꯌꯥꯎꯔꯝꯒꯗ꯭ꯔꯥ? ꯍꯣꯏ꯫ ꯃꯤꯁꯤꯡꯁꯦ ꯍꯦꯛꯇ ꯍꯧꯖꯤꯛꯁꯤ ꯈꯣꯏꯔꯦꯠ ꯃꯁꯥ ꯄꯥꯏꯕꯗꯧꯅ ꯄꯥꯏ ꯍꯧꯔꯦꯕꯀꯣ꯫ ꯄꯩꯁꯥꯁꯤ ꯀꯗꯥꯏ ꯂꯩꯒꯦꯅ꯫ ꯍꯣꯏ꯫ ꯄꯩꯁꯥꯁꯤ ꯀꯗꯥꯏꯗ ꯌꯦꯜꯂꯤ, ꯀꯗꯥꯏꯗ ꯂꯩꯒꯦ, ꯑꯩꯒꯤꯗꯤ ꯐꯪꯍꯧꯏ ꯐꯪꯍꯧꯗꯦ, ꯑꯗꯒꯤ ꯗꯥꯇꯥꯁꯤ ꯀꯩꯅꯣ ꯇꯧꯗꯅ, ꯑꯩꯈꯣꯏꯒꯤ ꯀꯩꯅꯣꯒꯁꯤ, ꯍꯣꯏ꯫ ꯀꯦꯟꯗꯤꯗꯦꯠꯀꯁꯤ ꯃꯀꯣꯛ ꯁꯥꯕ ꯖꯥꯠꯅꯦꯕ, ꯍꯦꯛꯇ ꯆꯥꯎꯈꯠꯄ ꯖꯥꯠꯅꯤ ꯃꯀꯣꯛꯁꯤ꯫ ꯑꯩ ꯁꯨꯝꯅ ꯇꯥꯖꯕꯗꯀꯣ, ꯏꯝꯐꯥꯜ ꯑꯁꯣꯝꯗ, ꯃꯊꯛꯂꯣꯝ ꯑꯁꯣꯝꯗꯗꯤ 27 ꯀ꯭ꯔꯣꯔ ꯑꯁꯤ ꯌꯧꯈꯔꯦꯅ ꯀꯩꯅꯣ ꯑꯃꯒꯤ, ꯍꯥꯏꯗꯤ ꯀꯩꯅꯣ ꯑꯃ ꯁꯨꯝ ꯄꯥꯎ ꯇꯥꯖꯩꯕꯀꯣ꯫ ꯍꯣꯏ꯫ ꯑꯗꯣ ꯉꯁꯥꯏꯒꯤ ꯆꯍꯤ ꯑꯃꯗ ꯑꯩꯈꯣꯏꯒꯤ ꯀꯩꯅꯣꯒꯤ ꯗꯤꯕꯂꯞꯃꯦꯟꯒꯤ ꯁꯦꯟꯇꯔꯗꯒꯤ ꯀꯥꯏꯗꯔꯤꯁꯤ 120 ꯀ꯭ꯔꯣꯔ ꯈꯛꯇꯅꯤ ꯀꯣ꯫ ꯑꯗꯨꯒ ꯆꯍꯤ 5ꯒꯤꯅ 600 ꯀ꯭ꯔꯣꯔ ꯈꯛꯇꯅꯦꯕ꯫ ꯀꯩꯅꯣꯒꯤ ꯊꯥ 2ꯒꯤ ꯄꯥꯔꯒꯗꯤ ꯀꯟꯁꯇꯤꯇꯨꯌꯦꯟꯁꯤ 60ꯅꯤꯅ ꯉꯁꯥꯏꯒꯤ ꯁꯤꯗꯩꯁꯤꯗ ꯑꯗꯨ ꯊꯥꯗꯣꯔꯛꯏꯕ ꯀꯦꯟꯗꯤꯗꯦꯠꯇꯤ BJPꯒ ꯀꯣꯡꯒ꯭ꯔꯦꯁꯀ 60 60 ꯊꯥꯗꯣꯛꯂꯒꯗꯤ ꯀꯩꯅꯣ 120 ꯌꯧꯁꯟꯈ꯭ꯔꯦꯕ꯫ ꯑꯗꯨꯒ ꯑꯩꯈꯣꯏꯅ ꯋꯥꯖꯔꯤꯗꯤ ꯉꯁꯥꯏꯒꯤ NPP ꯋꯥꯠꯂꯤ, JDU ꯋꯥꯠꯂꯤ, ꯑꯗꯒꯤ ꯀꯩꯅꯣ ꯀꯦꯟꯗꯤꯗꯦꯠ ꯋꯥꯠꯂꯤ, CPI ꯋꯥꯠꯂꯤ, ꯄ꯭ꯂꯁ ꯃꯁꯤꯗ 100 ꯑꯃꯒ ꯇꯥꯔꯒꯗꯤ 200, ꯑꯔꯥꯎꯟ 200 ꯀꯩꯅꯣ ꯇꯧꯋꯦꯕꯀꯣ꯫ ꯑꯗꯨ ꯌꯥꯝꯗ꯭ꯔꯕꯗ ꯑꯩꯈꯣꯏꯒꯤ ꯀꯩꯅꯣꯒꯤ ꯑꯣꯖꯥꯒꯤ ꯀꯣꯜꯁꯤ ꯅꯦꯠꯋꯥꯛ ꯅꯨꯡꯉꯥꯏꯈꯤꯗ꯭ꯔꯦ꯫ ꯍꯜꯂꯣ꯫ Thank you, ꯑꯣꯖꯥ, ꯁꯔꯨꯛ ꯌꯥꯕꯤꯔꯛꯄꯁꯤꯒꯤꯗꯃꯛ꯫ ꯑꯗꯣ ꯑꯩꯈꯣꯏ ꯖꯨꯝꯒꯤ ꯃꯤꯇꯤꯡ ꯑꯃꯨꯛ ꯄꯤꯖꯔꯦ꯫ ꯖꯨꯝ ꯃꯤꯇꯤꯡꯗ ꯁꯔꯨꯛ ꯌꯥꯕꯤꯅꯤꯡꯕ ꯀꯣꯜ ꯐꯪꯗꯕꯁꯤꯡꯅ ꯖꯨꯝ ꯃꯤꯇꯤꯡꯒꯤ ꯃꯇꯦꯡꯗꯒꯤ ꯊꯧꯔꯝ ꯑꯁꯤ ꯁꯔꯨꯛ ꯌꯥꯕꯤꯕ ꯌꯥꯒꯅꯤ꯫ ꯑꯗꯨꯒ ꯃꯤꯌꯥꯝ ꯄꯨꯝꯅꯃꯛꯀꯤ ꯃꯣꯠ ꯍꯥꯏꯇꯥꯔꯦ, ꯑꯄꯥꯝ ꯄꯥꯝꯗ ꯑꯩꯈꯣꯏ ꯈꯪꯅꯅꯕꯒꯤ, ꯑꯗꯨꯒ ꯍꯧꯖꯤꯛ ꯑꯣꯏꯔꯤꯕ ꯏꯂꯦꯛꯁꯟꯗ ꯁꯦꯜ ꯊꯨꯝ ꯂꯧꯅꯔꯤꯕ ꯍꯥꯏꯇꯥꯔꯦ, ꯃꯁꯤꯒꯤ ꯃꯑꯣꯡꯗꯅꯤ ꯑꯩꯈꯣꯏꯅ ꯈꯟꯅꯔꯤꯕ ꯇꯣꯄꯤꯛꯁꯦ ꯑꯌꯥꯝꯕ꯫ ꯑꯗꯨꯒ ꯄꯥꯔꯇꯤ ꯑꯃꯒ ꯑꯃꯒ ꯍꯨꯟꯅꯕꯒꯤ ꯅꯠꯇ꯭ꯔꯦ ꯍꯥꯏꯇꯥꯔꯦ꯫ ꯁꯣ, ꯀꯣꯂꯔꯁꯤꯡꯅ, ꯍꯜꯂꯣ꯫ ꯍꯜꯂꯣ, ꯑꯣꯖꯥ꯫ ꯇꯔꯥꯝꯅ ꯑꯣꯛꯆꯔꯤ, ꯑꯣꯖꯥ꯫ ꯍꯧꯖꯤꯛ ꯑꯗꯣꯝꯒꯤ ꯂꯩꯀꯥꯏꯗ ꯏꯂꯦꯛꯁꯟꯁꯤ ꯀꯝꯗꯧꯕꯤꯔꯤꯒꯦ? ꯁꯥꯔ, ꯑꯩꯁꯨ ꯋꯥꯡꯈꯦꯝ ꯀꯦꯟꯗ꯭ꯔꯅꯤ꯫ ꯑꯣꯖꯥꯒꯤ ꯂꯩꯀꯥꯏꯗ ꯏꯂꯦꯛꯁꯟ ꯀꯝꯗꯧꯕꯤꯔꯤꯒꯦ ꯍꯧꯖꯤꯛꯁꯤꯕꯣ? ꯍꯧꯖꯤꯛꯁꯤ, ꯑꯁ, ꯃꯅꯨꯡꯗꯗꯤ ꯌꯥꯝꯅ ꯀꯣꯏꯔꯦꯟ ꯃꯆꯥ ꯄꯥꯏꯅꯔꯦ ꯄꯩꯁꯥꯁꯤꯒꯤ ꯃꯇꯥꯡꯁꯤꯗ, ꯑꯗꯨꯒ ꯃꯄꯥꯟꯗꯗꯤ ꯊꯣꯛꯇꯕ꯫ ꯃꯄꯥꯟꯗꯗꯤ ꯊꯣꯛꯇꯕ, ꯃꯅꯨꯡꯗꯗꯤ ꯄꯩꯁꯥꯁꯤ ꯄꯥꯝꯅꯕ ꯉꯥꯛꯇ ꯉꯥꯏꯔꯦ꯫ ꯃꯥꯅꯦ, ꯃꯥꯅꯦ꯫ ꯋꯥꯡꯈꯦꯝ ꯀꯦꯟꯗ꯭ꯔꯁꯤ ꯀꯦꯟꯗꯤꯗꯦꯠꯁꯨ ꯃꯁꯤꯡ ꯌꯥꯝ ꯌꯥꯝꯃꯤ꯫ ꯂꯧꯗꯦ ꯍꯥꯏꯔꯤꯁꯦ ꯑꯗꯨ ꯃꯅꯨꯡꯗ ꯂꯧꯔꯤꯕ ꯉꯥꯛꯇꯅꯤ꯫ ꯑꯗꯣ ꯃꯁꯤ ꯍꯥꯏꯅꯤꯡꯗ꯭ꯔꯦ꯫ ꯑꯗꯣ ꯑꯩꯒꯤ ꯃꯣꯠ ꯑꯣꯏꯅꯗꯤ BJPꯗ ꯄꯤꯅꯤꯡꯉꯤ꯫ ꯀꯔꯤꯒꯤꯅꯣ ꯍꯥꯏꯔꯗꯤ ꯁꯦꯟꯇꯔꯗ ꯄꯥꯟꯕꯅꯤꯅ ꯏꯁꯇꯦꯠꯁꯤ ꯑꯩꯈꯣꯏꯒꯤꯗꯤ ꯄꯩꯁꯥꯁꯤ ꯌꯥꯝ ꯋꯥꯒꯗ꯭ꯔꯅ ꯈꯟꯖꯕ꯫ ꯑꯣꯀꯦ, ꯑꯣꯀꯦ, ꯑꯣꯖꯥꯒꯤ ꯑꯄꯥꯝꯕꯅꯤ, ꯀꯩꯁꯨ ꯀꯥꯏꯕ ꯂꯩꯇꯦ ꯑꯣꯖꯥ꯫ ꯑꯗꯨꯕꯨ ꯑꯣꯖꯥ, ꯍꯧꯖꯤꯛꯁꯤ ꯁꯦꯜ ꯊꯨꯝꯁꯤ ꯌꯥꯝ ꯊꯥꯗꯕꯅ ꯚꯣꯠꯁꯤ ꯀꯥꯈꯤꯅꯦꯅ ꯈꯟꯕꯤꯕ꯭ꯔꯣ, ꯅꯠꯇ꯭ꯔꯒ ꯀꯔꯤ ꯈꯟꯕꯤꯒꯦ ꯑꯣꯖꯥ ꯍꯧꯖꯤꯛꯁꯤꯕꯣ? ꯃꯁꯤ ꯁꯦꯟꯗꯤ ꯑꯗꯨꯝ ꯂꯧꯈꯤꯅꯤ, ꯄꯤꯕ ꯄꯤꯗꯕ꯫ ꯑꯗꯨꯒ ꯃꯥꯅ ꯄꯤꯅꯤꯡꯕꯗꯗꯤ ꯑꯗꯨꯝ ꯄꯤꯔꯛꯀꯅꯤ ꯈꯟꯖꯩ ꯑꯩ ꯋꯥꯈꯜꯗꯗꯤ꯫ ꯑꯗꯨꯝ ꯈꯜꯂꯦ꯫ ꯑꯦꯅꯤꯋꯦ꯫ ꯑꯗꯨꯃꯥꯏꯅ ꯈꯟꯖꯩ꯫ ꯑꯗꯨꯒ ꯑꯣꯖꯥ, ꯑꯗꯨ ꯄꯩꯁꯥꯁꯤ ꯍꯧꯖꯤꯛꯁꯦ ꯂꯧꯊꯣꯛꯎꯔꯕꯅꯤꯅ, ꯄꯩꯁꯥꯁꯦ ꯑꯩꯈꯣꯏꯅ ꯂꯧꯊꯣꯛꯎꯔꯦ, ꯀꯥꯍꯧꯗ꯭ꯔꯦꯅ ꯈꯜꯂꯁꯤ, ꯀꯥꯗꯕ ꯃꯤꯗꯨꯁꯨ ꯃꯥꯗꯤ ꯀꯨꯠꯂꯅꯤ꯫ ꯀꯥꯕ ꯃꯤꯗꯨꯁꯨ ꯃꯥꯁꯨ ꯄꯩꯁꯥ ꯃꯌꯥꯝ ꯆꯪꯈ꯭ꯔꯕꯅꯤꯅ ꯄꯩꯁꯥꯗꯨ ꯑꯣꯖꯥ ꯁꯣꯏꯗꯅ ꯈꯣꯀꯠꯈꯤꯅꯦꯅ ꯈꯜꯂꯤ꯫ ꯁꯣ, ꯈꯣꯀꯠꯈꯤꯕ ꯀꯥꯟꯗꯗꯤ ꯗꯤꯕꯂꯞꯃꯦꯟꯗꯗꯤ ꯌꯥꯎꯔꯔꯣꯏ꯫ ꯑꯗꯨꯅꯗꯤ ꯃꯌꯥꯝ ꯄꯨꯝꯅꯃꯛ ꯄꯩꯁꯥꯁꯦ ꯂꯧꯊꯣꯛꯈ꯭ꯔꯕꯅꯤꯅ ꯑꯩꯈꯣꯏ ꯍꯌꯦꯡ ꯁꯦꯝꯃꯛꯏ ꯁꯦꯝꯃꯛꯇꯦꯅ ꯍꯥꯏꯕ ꯀꯥꯟꯗ ꯊꯣꯏꯗꯣꯛ ꯍꯦꯟꯗꯣꯛꯅ ꯃꯤꯌꯥꯝꯗ ꯑꯩꯈꯣꯏ ꯀꯔꯤ ꯍꯥꯏꯇꯥꯔꯦ, MLAꯗ ꯋꯥꯔꯧꯗ꯭ꯔꯁꯨ ꯌꯥꯔꯦꯅꯦꯀꯣ ꯑꯗꯨꯗꯤ꯫ ꯃꯥꯅꯦ, ꯃꯥꯅꯦ꯫ ꯄꯩꯁꯥ ꯂꯧꯊꯣꯛꯈ꯭ꯔꯕꯅꯤꯅ ꯁꯥꯎꯔꯨꯕꯒꯤ ꯗꯔꯀꯥꯔ ꯂꯩꯇ꯭ꯔꯦꯕ꯫ ꯃꯔꯝꯗꯤ ꯀꯩꯅꯣꯗ ꯑꯩꯈꯣꯏ ꯂꯧꯊꯣꯛꯎꯔꯕꯅꯤꯅ꯫ ꯀ꯭ꯔꯣꯔ 10 ꯆꯪꯈ꯭ꯔꯦꯅ ꯈꯜꯂꯣ, ꯃꯥꯁꯨ 20ꯒꯤ ꯃꯊꯛꯇ ꯇꯥꯅꯉꯥꯏ ꯍꯣꯠꯅꯔꯛꯀꯅꯤꯗꯣ꯫ ꯑꯗꯨꯅꯤ, ꯑꯗꯨ ꯑꯣꯏꯔꯒꯗꯤ ꯑꯩꯈꯣꯏ ꯀꯔꯝ ꯀꯥꯟꯗ ꯗꯤꯕꯂꯞꯃꯦꯟ ꯄꯨꯔꯛꯀꯗꯧꯔꯤ? ꯀꯣꯡꯒ꯭ꯔꯦꯁ ꯑꯣꯏꯁꯅꯨ, BJP ꯑꯣꯏꯁꯅꯨ, ꯑꯣꯏꯅꯤꯡꯕ ꯑꯣꯏꯁꯅꯨ, ꯁꯔꯀꯥꯔꯗꯤ ꯄꯥꯏꯔꯛꯀꯗꯧꯔꯤꯗꯣ, ꯃꯅꯤꯄꯨꯔꯗ ꯄꯥꯏꯔꯛꯇꯣꯏꯗꯣ ꯑꯗꯨꯝ ꯑꯩꯈꯣꯏ ꯃꯌꯥꯝꯒꯤꯅꯤ꯫ ꯃꯤꯌꯥꯝ ꯄꯨꯝꯅꯃꯛꯀꯤꯅꯤ, ꯚꯣꯠ ꯄꯤꯕꯒꯤꯁꯨ ꯄꯤꯗꯕꯒꯤꯁꯨꯅꯦꯕ꯫ ꯑꯗꯨ ꯑꯣꯏꯔꯒꯗꯤ ꯀꯔꯝꯕ ꯀꯥꯟꯗ ꯗꯤꯕꯂꯞꯃꯦꯟ ꯂꯥꯛꯀꯗꯧꯔꯤꯒꯦ ꯁꯤꯅꯦꯕ ꯃꯌꯥꯝꯅ ꯂꯩꯔꯤꯁꯦ꯫ ꯑꯦꯅꯤꯋꯦ, ꯃꯁꯤ ꯊꯥꯒꯠꯆꯔꯤ꯫ ꯑꯩꯅ ꯍꯥꯏꯖꯅꯤꯡꯕꯗ ꯄ꯭ꯔꯖꯥꯅꯁꯨ ꯈꯔ ꯊꯃꯣꯏ ꯁꯦꯡꯕ, ꯑꯗꯩ ꯀꯦꯟꯗꯤꯗꯦꯠ ꯑꯣꯏꯔꯤꯕ ꯑꯃ ꯑꯃꯒꯤ ꯆꯤꯐ ꯃꯤꯅꯤꯁꯇꯔ ꯑꯣꯏꯗꯧꯔꯤꯕ, ꯑꯗ ꯃꯥꯒꯤ ꯀꯣꯂꯨꯞꯇꯨꯁꯨ ꯊꯃꯣꯏ ꯁꯦꯡꯉꯀꯥꯟꯗ ꯃꯁꯤ ꯗꯤꯕꯂꯞꯃꯦꯟ ꯈꯔ ꯂꯥꯛꯀꯗꯕ ꯃꯥꯜꯂꯦ, ꯅꯠꯇ꯭ꯔꯗꯤ ꯑꯩꯈꯣꯏꯗꯤ ꯁꯨꯡꯑꯣꯏ ꯑꯣꯏꯔꯣꯏ꯫ ꯊꯥꯒꯠꯆꯔꯤ ꯑꯣꯖꯥ, ꯑꯣꯖꯥꯒꯤ ꯃꯣꯠ ꯑꯃ ꯐꯣꯡꯗꯣꯛꯄꯤꯔꯝꯕ꯫ ꯌꯥꯝ ꯅꯨꯡꯉꯥꯏꯖꯔꯦ ꯑꯣꯖꯥ꯫ ꯐꯖꯕ ꯋꯥꯐꯝ ꯍꯥꯏꯇꯥꯔꯦ꯫ ꯋꯥꯐꯝꯗꯤ ꯂꯣꯏꯅ ꯐꯖꯕ, ꯊꯕꯛꯁꯦ ꯊꯕꯛ ꯑꯣꯏꯅ ꯄꯥꯡꯊꯣꯛꯀꯥꯟꯗ ꯌꯥꯗꯕꯩ ꯋꯥꯔꯤꯅꯤ ꯇꯧꯔꯤꯁꯦ꯫ ꯂꯝꯗꯝꯁꯤꯗ ꯇꯧꯔꯤꯁꯦ꯫ ꯑꯗꯨꯝ ꯀꯔꯝ ꯀꯥꯟꯗ ꯑꯩꯈꯣꯏ ꯐ꯭ꯔꯤ ꯑꯦꯟ ꯐꯤꯌꯔꯗ ꯑꯩꯈꯣꯏ ꯏꯂꯦꯛꯁꯟꯁꯤ ꯇꯧꯔꯛꯀꯗꯧꯔꯤꯅꯣ ꯍꯥꯏꯕꯒꯤ ꯃꯇꯥꯡꯗꯨꯅꯤ ꯍꯥꯏꯇꯥꯔꯦ꯫ ꯁꯣ, ꯉꯁꯤꯒꯤ ꯖꯨꯝ ꯃꯤꯇꯤꯡꯒꯤ ꯈꯔ ꯂꯥꯛꯄ ꯍꯧꯔꯦ꯫ ꯖꯨꯝ ꯃꯤꯇꯤꯡꯗ ꯂꯩꯕꯤꯔꯤꯕꯁꯤꯡ, ꯍꯜꯂꯣ꯫ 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 ꯑꯣꯖꯥ, ꯀꯔꯤ ꯀꯦꯟꯗ꯭ꯔꯗꯒꯤꯅꯣ? ꯑꯣꯖꯥ ꯖꯦꯝꯁ, ꯑꯩ ꯂꯝꯁꯥꯡ ꯀꯦꯟꯗ꯭ꯔꯗꯩꯅꯤ꯫ ꯂꯝꯁꯥꯡ ꯀꯦꯟꯗ꯭ꯔ, ꯍꯣꯏ, ꯌꯥꯝ ꯅꯨꯡꯉꯥꯏꯖꯩ꯫ ꯂꯝꯁꯥꯡ, ꯑꯣꯖꯥ, ꯍꯧꯖꯤꯛꯁꯤꯕꯨ ꯂꯝꯁꯥꯡꯒꯤ ꯑꯣꯏꯅ ꯀꯔꯤ ꯀꯔꯤ ꯎꯔꯤꯒꯦ ꯍꯧꯖꯤꯛꯁꯤꯕꯨ? ꯑꯣꯖꯥ ꯖꯦꯝꯁ, ꯑꯩ ꯄꯨꯛꯅꯤꯡꯒꯤ ꯋꯥꯔꯣꯜ ꯁꯨꯝ ꯈꯔ ꯐꯣꯡꯗꯣꯛꯆꯅꯤꯡꯕ ꯑꯗꯨꯒꯤ ꯀꯣꯜ ꯇꯧꯖꯔꯛꯄꯅꯦ꯫ ꯑꯣꯀꯦ, ꯑꯣꯀꯦ꯫ ꯑꯣꯖꯥꯒꯤꯗ ꯍꯧꯖꯤꯛꯁꯤ ꯂꯝꯁꯥꯡ ꯀꯦꯟꯗ꯭ꯔꯒꯤ ꯑꯣꯏꯅ ꯀꯔꯝꯕ ꯍꯧꯖꯤꯛꯁꯤꯕꯨ ꯈꯔ ꯀꯜꯂꯞ ꯀꯩꯗꯧꯔꯤꯒꯦ, ꯑꯣꯖꯥ? ꯑꯣꯖꯥ ꯖꯦꯝꯁ, ꯌꯥꯝ ꯅꯨꯡꯉꯥꯏꯖꯕ ꯑꯃꯅ, ꯑꯩ ꯂꯝꯁꯥꯡ ꯀꯦꯟꯗ꯭ꯔꯒꯤ ꯁꯨꯝ ꯋꯥꯐꯝ ꯑꯝꯇꯪ ꯊꯥꯡꯒꯠꯆꯅꯤꯡꯕꯗꯀꯣ꯫ ꯍꯥꯏꯕꯤꯌꯨ, ꯍꯥꯏꯕꯤꯌꯨ꯫ ꯑꯩꯈꯣꯏꯒꯤ ꯀꯩ ꯍꯥꯏꯇꯥꯔꯦ, ꯑꯩꯈꯣꯏ ꯍꯧꯖꯤꯛ ꯍꯧꯖꯤꯛ ꯃꯌꯥꯝꯅꯕꯨꯗꯤ ꯚꯥꯏꯔꯦꯜ ꯆꯠꯂꯦ ꯍꯥꯏꯅꯔꯤꯕ ꯃꯤꯅꯤꯁꯇꯔꯁꯤꯒꯤ ꯑꯗꯨꯝ ꯑꯩꯈꯣꯏ ꯁꯞꯄꯣꯔꯠ ꯇꯧꯖꯔꯦ, ꯂꯦꯞꯄꯗꯤ꯫ ꯃꯉꯣꯟꯗ ꯑꯣꯏꯅ ꯑꯗꯨꯝ ꯇꯧꯖꯔꯦ꯫ ꯀꯩꯒꯤꯅꯣꯗꯤ ꯃꯉꯣꯟꯗ ꯍꯦꯟꯅ ꯐꯕ ꯃꯤꯁꯤꯡꯁꯦ ꯏꯎ ꯎꯗꯕ, ꯑꯩꯅ ꯆꯍꯤ 15 ꯀꯪꯒ꯭ꯔꯦꯁꯀꯤ ꯊꯦꯡꯅꯖꯔꯛꯄ ꯀꯥꯟꯗ꯫ ꯑꯗꯨꯒꯤ ꯃꯉꯣꯟꯗ ꯑꯣꯏꯅ ꯁꯞꯄꯣꯔꯠ ꯇꯧꯖꯔꯦ꯫ ꯑꯗꯨꯒ ꯁꯦꯟ ꯊꯨꯝꯒꯤ ꯐꯤꯕꯝꯁꯦ ꯑꯣꯖꯥ, ꯑꯩꯈꯣꯏ ꯀꯦꯟꯗ꯭ꯔꯁꯤꯒꯤ ꯑꯣꯏꯅꯗꯤ ꯀꯥ ꯍꯦꯟꯅ ꯌꯦꯟꯗꯕꯒꯤ ꯃꯃꯤ ꯈꯔ ꯇꯥꯈꯔꯦ꯫ ꯑꯩꯅ ꯎꯖꯗꯕꯅꯤꯀꯣ꯫ ꯍꯣꯏ꯫ ꯑꯗꯣ ꯑꯇꯣꯞꯄꯗꯗꯤ ꯌꯥꯎꯔꯝꯕꯗꯤ ꯌꯥꯏ, ꯑꯗꯨꯕꯨ ꯑꯩꯈꯣꯏꯒꯤꯗꯤ BJPꯒꯤ ꯑꯣꯏꯅꯗꯤ ꯀꯥ ꯍꯦꯟꯅ ꯌꯦꯟꯗꯕ ꯃꯥꯜꯂꯦ ꯑꯩꯒꯤ ꯋꯥꯈꯜꯂꯣꯟꯗ꯫ ꯑꯦꯅꯤꯋꯦ, ꯑꯗꯨ ꯑꯣꯖꯥꯅꯁꯨ ꯍꯧꯖꯤꯛ ꯍꯥꯏꯗꯣꯛꯄꯤꯈ꯭ꯔꯦ, ꯑꯩꯈꯣꯏ ꯚꯥꯏꯔꯦꯜ ꯆꯠꯄ ꯃꯤꯅꯤꯁꯇꯔꯁꯦ ꯑꯗꯨꯝ ꯁꯞꯄꯣꯔꯠ ꯇꯧꯔꯦꯅ꯫ ꯑꯗꯨ ꯃꯌꯥꯝꯅ ꯚꯥꯏꯔꯦꯜ ꯆꯠꯂꯦ ꯀꯥꯏꯅ ꯃꯌꯥꯝ ꯁꯨꯝ ꯍꯥꯏꯅꯔꯛꯄ ꯀꯥꯟꯗ ꯍꯥꯏꯇꯥꯔꯦ, ꯀꯦꯟꯗ꯭ꯔꯗꯨꯗ ꯂꯩꯕ ꯃꯤ ꯑꯃ ꯑꯣꯏꯅ ꯍꯥꯏꯐꯦꯠ ꯀꯔꯤꯗꯤ ꯐꯥꯎꯏ ꯏꯁꯥꯗ ꯁꯨꯝ? ꯑꯣꯖꯥ, ꯃꯁꯤ ꯑꯩꯒꯤ ꯋꯥꯈꯜꯂꯣꯟꯗꯗꯤꯀꯣ, ꯃꯉꯣꯟꯗ ꯍꯦꯟꯅ ꯐꯕ ꯃꯤꯁꯦ ꯏꯔꯩ ꯂꯩꯇꯕꯩ ꯇꯥꯏꯞꯇ, ꯑꯩꯈꯣꯏ ꯃꯁꯜ ꯄꯋꯥꯔ, ꯃꯅꯤ ꯄꯋꯥꯔ, ꯑꯦꯅꯤ ꯃꯌꯥꯝ ꯂꯩꯖꯔꯒꯁꯨ, ꯃꯥ ꯑꯗꯨꯃꯥꯏꯅ ꯈꯤꯇꯪ ꯀꯠꯊꯣꯛꯄ ꯉꯝꯕ, ꯃꯉꯣꯟꯗ ꯍꯦꯟꯅ ꯐꯕ ꯃꯤꯁꯦ ꯏꯊꯣꯛ ꯊꯣꯛꯂꯛꯇꯕꯒꯤ ꯇꯥꯏꯞꯇ ꯇꯧꯕ ꯍꯥꯏꯕ ꯇꯥꯔꯦ꯫ ꯑꯩꯈꯣꯏ ꯂꯝꯁꯥꯡ ꯀꯦꯟꯗ꯭ꯔꯁꯤꯒꯤ ꯑꯣꯏꯅ꯫ ꯑꯣ, ꯁꯦꯝꯒꯠ ꯁꯤꯒꯤ ꯋꯥꯈꯜꯂꯣꯟꯗ ꯑꯩꯅ ꯃꯉꯣꯟꯗ, ꯑꯧ, ꯁꯦꯝꯒꯠ ꯁꯥꯒꯠꯄꯗ ꯍꯥꯏꯇꯥꯔꯦ꯫ ꯑꯇꯩ ꯑꯇꯩꯗ ꯃꯥꯗꯤ ꯃꯊꯧ ꯌꯥꯝ ꯇꯧꯖꯩ꯫ ꯑꯗꯨꯒꯨꯝꯕ ꯀꯌꯥ ꯃꯔꯨꯝ ꯂꯩ ꯍꯥꯏꯕ ꯋꯥꯐꯝꯁꯤ ꯇꯥꯔꯦꯅꯦꯀꯣ꯫ ꯍꯣꯏ, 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 ꯑꯣꯖꯥ ꯖꯦꯝꯁ꯫ ꯑꯣꯀꯦ, ꯑꯗꯨ ꯑꯣꯏꯔꯒꯗꯤ ꯍꯧꯖꯤꯛ ꯁꯦꯜ ꯊꯨꯝꯒꯤ ꯃꯇꯥꯡꯗꯤ ꯂꯝꯁꯥꯡ ꯀꯦꯟꯗ꯭ꯔꯗ ꯀꯃꯥꯏ ꯀꯃꯥꯏꯅ ꯇꯧꯈꯤꯒꯦ ꯃꯁꯤꯕꯨ? ꯑꯣꯖꯥ ꯖꯦꯝꯁ, ꯑꯩꯒꯤ ꯋꯥꯈꯜꯗꯤ ꯑꯩꯈꯣꯏꯒꯤ ꯍꯧꯖꯤꯛ ꯌꯥꯝ ꯅꯛꯅꯕ ꯍꯥꯏꯇꯥꯔꯦ, ꯂꯝꯁꯥꯡ ꯀꯦꯟꯗ꯭ꯔ ꯑꯣꯏꯔꯁꯨ ꯑꯩꯒ ꯌꯥꯝ ꯅꯛꯅꯅ ꯂꯩꯃꯤꯟꯅꯕ ꯍꯥꯏꯇꯥꯔꯦꯀꯣ꯫ ꯑꯩꯈꯣꯏꯒꯤ ꯂꯩꯀꯥꯏꯁꯤꯒꯤ ꯑꯣꯏꯅꯗꯤ ꯑꯃꯐꯥꯎ ꯁꯦꯟ ꯊꯨꯝꯒꯤ ꯌꯦꯟꯕꯒꯤ ꯃꯃꯤꯁꯤꯃꯗꯤ ꯇꯥꯈꯤꯗ꯭ꯔꯦ꯫ ꯑꯇꯣꯞꯄꯗꯁꯨ ꯑꯩꯅ ꯀꯥ ꯍꯦꯟꯅ ꯆꯠꯂꯒ ꯌꯦꯡꯉꯨꯕꯗꯤ ꯉꯝꯖꯗꯕꯅꯤꯅ ꯆꯠꯊꯣꯛꯍꯧꯗ꯭ꯔꯦ꯫ ꯃꯗꯨꯃ ꯑꯩ ꯁꯨꯝ ꯍꯥꯏꯐꯦꯠ ꯍꯥꯏꯖꯅꯤꯡꯕ꯫ ꯑꯗꯨꯃꯥꯏꯅ ꯂꯩꯔꯦ, ꯑꯗꯨꯝ ꯃꯇꯤꯛ ꯆꯥꯕꯁꯦ ꯁꯞꯄꯣꯔꯠ ꯇꯧꯔꯦꯅ ꯇꯥꯛꯄꯤꯔꯦ꯫ So thank you so much, ꯊꯥꯒꯠꯆꯔꯤ ꯃꯌꯥꯝ ꯄꯨꯝꯅꯃꯛ꯫ ꯑꯗꯨꯒ ꯉꯥꯏꯍꯥꯛꯇꯪ ꯐꯣꯟꯁꯦ ꯑꯃꯨꯛ ꯑꯣꯐ ꯇꯧꯔꯀꯥꯟꯗ ꯖꯨꯝ ꯃꯤꯇꯤꯡ ꯂꯣꯝꯗ ꯂꯥꯛꯆꯒꯦ꯫ ꯖꯨꯝ ꯃꯤꯇꯤꯡꯒꯤꯁꯤ ꯑꯩꯈꯣꯏꯒꯤ ꯂꯥꯛꯄꯤꯈꯤꯕ ꯏꯆꯤꯜ ꯏꯅꯥꯎ ꯑꯍꯥꯟꯕ ꯂꯥꯛꯈꯤꯕ ꯖꯨꯝ ꯃꯤꯇꯤꯡꯒꯤꯗ ꯑꯩ ꯂꯥꯛꯆꯒꯦ꯫ ꯃꯊꯪ ꯃꯊꯪ ꯆꯪꯉꯛꯄꯗ ꯑꯩ ꯂꯧꯈꯠꯆꯔꯒꯦꯀꯣ ꯃꯌꯥꯝ꯫ ꯖꯨꯝ ꯃꯤꯇꯤꯡꯗ ꯂꯩꯕꯁꯦ ꯃꯤ ꯃꯉꯥ ꯇꯔꯨꯛꯇꯤ ꯂꯩꯔꯦ꯫ ꯂꯚꯔꯒꯤꯁꯤ ꯁꯥꯎꯟ ꯑꯣꯟ ꯇꯧꯕ ꯌꯥꯔꯦ꯫ ꯂꯚꯔꯒꯤꯁꯤ ꯀꯔꯤ ꯀꯦꯟꯗ꯭ꯔꯅꯣ? ꯑꯣꯖꯥ, ꯑꯩꯈꯣꯏ ꯋꯥꯕꯒꯥꯏ ꯀꯦꯟꯗ꯭ꯔꯅꯦ꯫ ꯋꯥꯐꯝ ꯈꯤꯇꯪ ꯍꯥꯏꯖꯅꯤꯡꯕꯩ ꯀꯣꯜ ꯇꯧꯖꯔꯛꯄꯅꯦ꯫ ꯍꯥꯏꯕꯤꯌꯨ, ꯍꯥꯏꯕꯤꯌꯨ꯫ ꯍꯧꯖꯤꯛꯁꯤꯕꯨ ꯀꯔꯝꯕꯅ ꯈꯔ ꯀꯜꯂꯞ ꯇꯧꯕꯤꯔꯤꯒꯦ ꯍꯧꯖꯤꯛꯁꯤꯕꯨ? ꯍꯥꯏꯔꯞ ꯂꯣꯏꯅ ꯃꯥꯟꯅꯔꯤ ꯑꯣꯖꯥ, ꯑꯩꯈꯣꯏ ꯏꯁꯥꯒꯤ ꯑꯣꯏꯅ꯫ ꯑꯗꯨꯗꯨꯒ ꯋꯥꯕꯒꯥꯏ ꯀꯦꯟꯗ꯭ꯔꯒꯤ ꯑꯣꯏꯅ ꯑꯩꯈꯣꯏ ꯂꯩꯀꯥꯏꯒꯤ ꯍꯥꯏꯇꯥꯔꯦ, 36/30ꯒꯤ ꯑꯣꯏꯅꯗꯤ ꯌꯥꯝꯅ ꯏꯪꯅ ꯆꯤꯛꯅ, ꯑꯃꯒ ꯑꯃꯒ ꯈꯠꯅꯕ ꯌꯥꯎꯗꯕꯤꯗ, ꯂꯤꯡꯖꯦꯜ ꯌꯥꯝ ꯃꯥꯟꯅꯅ, ꯍꯥꯏꯗꯤ ꯃꯥꯒꯤ ꯃꯥꯒꯤ ꯑꯄꯥꯝꯕꯁꯤꯡꯗꯣ ꯂꯦꯞꯅꯔꯀꯥꯟꯗ ꯚꯣꯠꯁꯦ ꯌꯥꯝ ꯏꯪ ꯆꯤꯛꯅ ꯇꯧꯕꯒꯤ ꯃꯃꯤ ꯑꯃ ꯇꯥꯔꯤ꯫ ꯁꯤꯒꯤꯗꯃꯛꯇꯗꯤ ꯂꯩꯀꯥꯏꯒꯤ ꯃꯤꯑꯣꯏ ꯑꯃ ꯑꯣꯏꯅ ꯌꯥꯝ ꯊꯥꯒꯠꯄ ꯐꯣꯡꯗꯣꯛꯆꯩ ꯍꯥꯏꯕ ꯋꯥꯐꯝ ꯑꯃ ꯊꯝꯖꯒꯦ ꯑꯍꯥꯟꯕꯗ꯫ ꯌꯥꯝ ꯅꯨꯡꯉꯥꯏꯖꯩ꯫ ꯑꯗꯨꯒ ꯁꯦꯜ ꯊꯨꯝꯒꯤ ꯃꯇꯥꯡꯁꯦ, ꯏꯂꯦꯛꯁꯟꯁꯦ ꯁꯦꯜ ꯊꯨꯝꯗ ꯌꯥꯝ ꯆꯠꯂꯦꯅ ꯍꯥꯏꯔꯤ꯫ ꯑꯗꯣ ꯑꯗꯣꯝꯒꯤ ꯀꯦꯟꯗ꯭ꯔꯒꯤ ꯑꯣꯏꯅ ꯃꯌꯥꯝꯁꯤꯕꯨ ꯁꯦꯜ ꯉꯥꯏꯅꯕꯒꯤ ꯃꯃꯤ ꯑꯃ ꯂꯩꯕꯤꯕ꯭ꯔꯥ? ꯀꯔꯤ ꯀꯔꯤ ꯇꯝꯕꯤꯕ ꯌꯥꯏ? ꯁꯦꯜ ꯊꯨꯝꯒꯤ ꯂꯥꯛꯇ꯭ꯔꯤꯉꯩ ꯃꯥꯡꯑꯣꯏꯅꯅ ꯑꯩ ꯋꯥꯐꯝ ꯑꯃꯇꯪꯒ ꯍꯥꯏꯖꯒꯦ ꯑꯣꯖꯥ꯫ ꯑꯩꯈꯣꯏꯒꯤ ꯂꯤꯑꯣ ꯇꯣꯜꯁꯇꯣꯏꯅ ꯍꯥꯏꯔꯝꯕ ꯀꯣꯇꯦꯁꯟ ꯑꯃꯈꯛ ꯍꯥꯏꯇꯥꯔꯦ꯫ ꯑꯩꯈꯣꯏ "Everyone thinks of changing the world, but no one thinks of changing himself" ꯍꯥꯏꯇꯥꯔꯦ꯫ ꯍꯥꯏꯗꯤ ꯑꯩꯈꯣꯏꯁꯦ ꯑꯍꯣꯡꯕꯗꯤ ꯂꯣꯏꯅ ꯄꯥꯝꯃꯦ ꯃꯤ ꯈꯨꯗꯤꯡꯃꯛ, ꯑꯗꯨꯕꯨ ꯑꯩ ꯏꯁꯥ ꯍꯣꯡꯕꯒꯤ ꯋꯥꯈꯜꯁꯤꯗꯤ ꯀꯅꯥꯝ ꯈꯟꯗꯕ ꯍꯥꯏꯇꯥꯔꯦ꯫ ꯑꯗꯨꯅ ꯁꯦꯜ ꯊꯨꯝꯒꯤ ꯃꯇꯥꯡꯁꯦ ꯄ꯭ꯔꯖꯥ ꯑꯃ ꯑꯣꯏꯅ ꯄꯩꯁꯥꯁꯦ ꯂꯧꯖꯔꯣꯏꯅ ꯈꯟꯕ ꯇꯥꯔꯒꯁꯨ, ꯂꯧꯒꯅꯨ ꯂꯧꯒꯅꯨꯗꯤ ꯍꯥꯏꯅꯕ, ꯑꯗꯨꯒ ꯏꯁꯥꯅꯗꯤ ꯑꯗꯨꯝ ꯂꯧꯕꯒꯤ ꯃꯑꯣꯡ ꯑꯃ ꯂꯩꯕ꯫ ꯑꯗꯨꯒ ꯄꯩꯁꯥꯁꯦ ꯂꯧꯔꯔꯣꯏꯒꯦꯅ ꯍꯥꯏꯔꯒꯁꯨ ꯑꯩꯈꯣꯏꯒꯤ ꯂꯩꯀꯥꯏ ꯂꯩꯀꯥꯏꯒꯤ ꯄꯣꯂꯤꯡ ꯁ꯭ꯇꯦꯁꯟꯁꯤꯡꯒꯤ ꯋꯥꯀꯔꯁꯤꯡ, ꯑꯦꯖꯦꯟꯠꯁꯤꯡꯁꯤꯗ ꯄꯩꯁꯥꯁꯤꯒꯤ ꯂꯤꯁꯁꯦ ꯍꯥꯞꯄꯛꯑꯀꯥꯟꯗ ꯂꯣꯏꯅ ꯄꯤꯊꯔꯛꯀꯗꯣꯏꯅꯤ, ꯀꯦꯟꯗꯤꯗꯦꯠꯇꯨꯅ ꯅꯠꯇ꯭ꯔꯒꯅ ꯚꯣꯠ ꯇꯧꯔꯤꯕꯁꯤꯡꯗꯨꯅ꯫ ꯑꯗꯨꯅ ꯑꯩꯅ ꯂꯩꯀꯥꯏꯗꯨꯗ ꯄꯩꯁꯥ ꯂꯧꯔꯔꯣꯏ ꯍꯥꯏꯔꯒꯁꯨ ꯋꯥꯀꯔꯁꯤꯡꯁꯤꯅ ꯑꯗꯨꯝ ꯂꯧꯈꯤꯕꯒꯤ ꯐꯤꯕꯝ ꯂꯩꯕ꯫ ꯑꯗꯨꯗꯤ ꯄꯩꯁꯥ ꯆꯠꯄꯒꯤ ꯄꯣꯠꯁꯦ ꯀꯦꯟꯗꯤꯗꯦꯠꯇꯨꯗꯒꯤꯗꯤ ꯑꯗꯨꯝ ꯆꯠꯂꯒꯅꯤ ꯍꯥꯏꯇꯥꯔꯦ, ꯑꯩꯅ ꯂꯧꯗ꯭ꯔꯒꯁꯨ꯫ ꯁꯤꯒꯤ ꯄ꯭ꯔꯣꯕ꯭ꯂꯦꯝꯁꯤꯁꯨ ꯑꯗꯨꯝ ꯂꯩꯕꯒꯤ ꯐꯤꯕꯝ ꯑꯃ ꯑꯗꯣ ꯑꯗꯨꯝ ꯏꯁꯥꯅ ꯂꯧꯔꯔꯣꯏꯅ ꯍꯥꯏꯔꯒ ꯀꯦꯟꯗꯤꯗꯦꯠꯇꯨꯗ ꯍꯟꯗꯣꯛꯈꯤꯕꯗꯤ ꯑꯃꯨꯛ ꯀꯔꯤ ꯀꯥꯏ? ꯑꯣꯖꯥ, ꯑꯗꯨꯒꯤ ꯋꯥꯐꯝꯗꯨꯅꯦ ꯑꯩꯅ ꯍꯥꯏꯖꯅꯤꯡꯉꯤꯁꯤꯅ꯫ ꯑꯩꯒꯤ ꯑꯣꯏꯅꯗꯤ, ꯏꯁꯥꯒꯤ ꯑꯣꯏꯅꯗꯤ ꯄꯩꯁꯥ ꯂꯧꯖꯔꯒ ꯑꯩꯅ ꯊꯥꯗꯒꯦꯅ ꯈꯟꯕ ꯃꯤꯗꯨꯒꯤ ꯑꯩꯒꯤ ꯏꯃꯨꯡꯒꯤꯗ ꯊꯨꯡꯂꯛꯄ ꯄꯩꯁꯥꯗꯣ ꯂꯧꯔ ꯃꯇꯨꯡꯗ ꯀꯦꯟꯗꯤꯗꯦꯠꯇ ꯑꯃꯨꯛ ꯍꯟꯗꯣꯛꯀꯦ ꯍꯥꯏꯕꯒꯤ ꯐꯤꯔꯦꯞꯇꯨꯃ ꯑꯩ ꯂꯦꯞꯆꯔꯦ꯫ ꯑꯗꯨꯒ ꯄꯩꯁꯥꯁꯦ ꯋꯥꯕꯒꯥꯏꯒꯤ ꯑꯣꯏꯅ ꯌꯦꯟꯕꯒꯤ ꯃꯃꯤꯁꯦ ꯌꯥꯝ ꯆꯥꯎꯅ ꯇꯥꯔꯦ ꯍꯧꯖꯤꯛꯐꯥꯎꯗ꯫ ꯑꯗꯨꯝ ꯃꯤꯁꯦ ꯈꯣꯔꯦꯟ ꯃꯁꯥ ꯄꯥꯏꯅꯔꯦ ꯍꯥꯏꯇꯥꯔꯦ꯫ ꯄꯩꯁꯥꯁꯦ ꯀꯌꯥ ꯌꯦꯟꯗꯣꯔꯤꯅꯣ ꯍꯥꯏꯕꯒꯤ, ꯀꯩꯅꯣ, ꯍꯥꯏꯗꯤ ꯑꯔꯦꯠꯄ ꯐꯤꯛꯁ ꯄ꯭ꯔꯥꯏꯁ ꯑꯃ ꯀꯟꯅ ꯍꯪꯅꯔꯤ ꯂꯩꯀꯥꯏꯁꯤꯡ ꯀꯩꯁꯤꯡ꯫ ꯑꯗꯨꯕꯨ ꯃꯄꯨꯡ ꯑꯣꯏꯅ 2000ꯗꯒꯤꯅ 5 ꯐꯥꯎ ꯌꯦꯟꯒꯅꯤ ꯍꯥꯏꯕꯒꯤ ꯊꯥꯖꯕ ꯂꯩ꯫ ꯃꯁꯤꯒꯤ ꯃꯅꯨꯡꯗ 2000 ꯄꯥꯕ ꯃꯇꯝꯗ ꯆꯍꯤ ꯑꯃꯁꯦ ꯅꯨꯃꯤꯠ 365ꯅꯤꯅ ꯁꯥꯔꯦ, ꯑꯗꯨꯒ ꯆꯍꯤ 5 ꯑꯣꯏꯔꯛꯑꯒꯗꯤ ꯑꯩꯈꯣꯏꯅ 2000 ꯐꯪꯉꯒꯗꯤ ꯂꯨꯄꯥ 1ꯒ ꯄꯩꯁꯥ ꯈꯔꯈꯛ ꯐꯪꯉꯦ, 2000 ꯐꯥꯎ ꯐꯪꯗ꯭ꯔꯦ ꯍꯥꯏꯇꯥꯔꯦ ꯅꯣꯡꯃꯒꯤ ꯄꯩꯁꯥꯁꯦ꯫ ꯍꯣꯏ꯫ ꯑꯗꯨꯅ ꯃꯁꯤ ꯍꯥꯏꯗꯤ ꯐꯗꯤꯒꯣꯝ ꯑꯃꯒꯤ ꯃꯃꯜꯅ ꯇꯥꯡꯕꯒꯤ ꯃꯑꯣꯡꯗ ꯂꯩꯔꯦ ꯍꯧꯖꯤꯛꯁꯦ꯫ ꯐꯗꯤꯒꯣꯝꯁꯦ ꯌꯥꯝ ꯇꯥꯡꯕꯨꯗꯤ ꯇꯥꯡꯉꯦ ꯍꯧꯖꯤꯛꯄꯨꯗꯤ, ꯑꯗꯨꯒꯤ ꯐꯤꯕꯝꯗꯣ ꯂꯩꯕꯅꯤꯅ ꯂꯨꯄꯥ 2000ꯒꯤ ꯈꯛꯇꯃꯛ ꯍꯥꯏꯗꯤ ꯚꯣꯠ ꯊꯥꯗꯒꯗꯕꯗꯤ ꯅꯠꯇꯦꯕ ꯑꯣꯖꯥ꯫ ꯍꯣꯏ꯫ ꯑꯗꯨꯅ ꯄꯩꯁꯥꯗꯣ ꯄꯤꯖꯔꯒꯁꯨ ꯑꯩ ꯍꯟꯗꯣꯛꯄꯒꯤ ꯋꯥꯐꯝ ꯂꯩꯔꯦ, ꯁꯤꯁꯤꯃ ꯂꯩꯔꯦ꯫ ꯑꯗꯨꯒ ꯍꯧꯖꯤꯛꯁꯦ ꯌꯥꯝꯅ ꯃꯅꯤꯄꯨꯔꯒꯤ ꯁꯤꯅꯥꯔꯤꯑꯣꯗ ꯑꯉꯛꯄ ꯐꯤꯕꯝ ꯑꯃ ꯑꯣꯏꯔꯤꯁꯦ ꯀꯩꯅꯣ ꯍꯥꯏꯖꯕ ꯃꯇꯝꯗ ꯑꯣꯖꯥ, ꯑꯩꯈꯣꯏꯒꯤ ꯗꯤꯁꯤꯖꯟ ꯃꯦꯀꯤꯡꯒꯤ ꯀꯩꯅꯣꯁꯦ ꯄꯩꯁꯥꯁꯤꯅ ꯑꯣꯏꯍꯟꯕ ꯍꯥꯏꯇꯥꯔꯦ ꯄꯣꯠꯁꯤꯗ꯫ ꯄꯩꯁꯥꯁꯤꯅ ꯗꯤꯁꯤꯖꯟ ꯃꯦꯀꯤꯡ ꯑꯣꯏꯍꯜꯂꯦ ꯃꯤ ꯑꯃꯒꯤ꯫ ꯑꯩꯅ ꯄꯩꯁꯥ ꯊꯥꯖꯔꯣꯏ ꯍꯥꯏꯔꯁꯨ ꯊꯥꯖꯗꯕꯗꯣ ꯉꯁꯥꯏꯒꯤ꯫ ꯁꯤꯒꯤ ꯇ꯭ꯔꯦꯟ ꯑꯃ ꯃꯅꯤꯄꯨꯔꯗ ꯂꯥꯛꯈꯤꯕꯁꯦ ꯌꯥꯝ ꯀꯨꯏꯔꯦ ꯑꯗꯨꯝ꯫ ꯑꯗꯣ ꯃꯁꯤꯒꯤꯁꯤꯃꯗꯤ ꯌꯥꯝ ꯂꯥꯏꯕꯛ ꯊꯤꯕꯅꯤ꯫ ꯑꯗꯨꯒ ꯃꯃꯥꯡꯒꯤ ꯏꯂꯦꯛꯁꯟꯗ ꯑꯣꯖꯥ, ꯗꯦꯠ 28ꯇ ꯇꯧꯈ꯭ꯔꯤꯁꯤꯗ ꯚꯥꯏꯑꯣꯂꯦꯟꯁ ꯇꯧꯕꯒꯤ ꯄꯣꯠ ꯑꯃ ꯃꯅꯤꯄꯨꯔꯗ ꯌꯥꯝ ꯀꯟꯅꯗꯤ ꯑꯗꯨꯝ ꯑꯩꯈꯣꯏ ꯎꯔꯦ ꯐꯦꯁꯕꯨꯛꯇ, ꯁꯣꯁꯤꯌꯦꯜ ꯃꯦꯗꯤꯌꯥꯗ꯫ ꯑꯗꯨꯒ ꯃꯄꯨꯡ ꯑꯣꯏꯅ ꯂꯩꯉꯥꯛꯁꯤꯒꯤ ꯍꯥꯏꯇꯥꯔꯦ, ꯃꯃꯥꯡꯗ ꯀꯣꯡꯒ꯭ꯔꯦꯁ ꯄꯥꯏꯔꯝꯃꯦ, ꯍꯧꯖꯤꯛ BJP ꯄꯥꯏꯔꯤ, ꯑꯗꯨꯒ ꯊꯣꯏꯅ BJPꯁꯦ ꯄꯥꯝꯕꯒꯤ ꯄꯣꯠꯁꯨ ꯑꯣꯏꯗꯦ, ꯍꯥꯏꯕꯗꯤ ꯄ꯭ꯔꯖꯥ ꯁꯥꯁꯟ ꯇꯧꯕ ꯃꯇꯝꯗ ꯈꯤꯇꯪ ꯑꯩꯈꯣꯏꯒꯤ ꯀꯩꯅꯣ ꯇꯧꯕꯒꯤ ꯃꯃꯤ ꯑꯃ ꯇꯥꯕꯁꯦ, ꯗꯤꯛꯇꯦꯇꯔꯁꯤꯞꯀꯤ ꯃꯃꯤ ꯑꯃ ꯇꯥꯏ꯫ ꯁꯝꯅ ꯍꯥꯏꯔ ꯃꯇꯝꯗ ꯀꯨꯀꯤꯒꯤ ꯑꯣꯔꯒꯅꯥꯏꯖꯦꯁꯟ ꯀꯥꯡꯕꯨꯅꯒ ꯄ꯭ꯔꯦꯁ ꯅꯣꯠꯀ ꯊꯣꯛꯑꯀꯥꯟꯗ BJPꯗ ꯁꯞꯄꯣꯔꯠ ꯇꯧꯒꯗꯕꯅꯤ ꯀꯥꯏꯅ ꯍꯥꯏꯕ꯫ ꯑꯩꯒꯤ ꯏꯁꯥꯒꯤ ꯑꯄꯥꯝꯕ ꯀꯦꯟꯗꯤꯗꯦꯠ ꯈꯟꯕꯒꯤ, ꯆꯣꯏꯁ ꯈꯟꯕꯒꯤ ꯄꯣꯠꯇꯨ ꯈꯤꯇꯪ ꯅꯥꯊꯩꯍꯟꯕꯒꯤ ꯃꯑꯣꯡ ꯑꯃ, ꯊꯃꯥꯏꯕꯒꯤ ꯇꯥꯏꯞ ꯇꯧꯕ, ꯑꯗꯨꯒꯨꯝꯕꯒꯤ ꯑꯦꯛꯖꯥꯝꯄꯜ ꯑꯣꯏꯅꯅꯤꯀꯣ ꯑꯣꯖꯥ꯫ ꯑꯗꯨꯒ ꯑꯩꯈꯣꯏꯒꯤ CM ꯕꯤꯔꯦꯟꯅꯁꯨ ꯚꯣꯠ ꯇꯧꯕ ꯀꯥꯟꯗ ꯆꯥꯕꯅ ꯑꯃꯒꯤ ꯆꯥꯔꯒ ꯚꯣꯠꯇꯅ ꯊꯥꯗꯔꯣꯏ ꯍꯥꯏꯕ, ꯁꯨꯃꯥꯏꯅ ꯃꯤꯒꯤ ꯄꯔꯁꯣꯅꯦꯜ ꯁ꯭ꯇꯦꯇꯁ ꯁꯣꯛꯄ ꯌꯥꯕ ꯋꯥꯐꯝꯁꯤꯡ ꯉꯥꯡꯕ ꯁꯛꯄ ꯇꯧꯕꯁꯤꯡꯁꯤ ꯌꯦꯡꯉꯨꯔꯒꯗꯤ ꯀꯪꯒ꯭ꯔꯦꯁꯀꯤꯁꯨ ꯄꯥꯝꯗꯕ ꯃꯌꯥꯝ ꯂꯩꯈ꯭ꯔꯦ, ꯑꯗꯨꯒ BJPꯒꯤꯁꯨ ꯄꯥꯝꯗꯕ ꯃꯌꯥꯝ ꯑꯃ ꯂꯩꯔꯦ ꯍꯥꯏꯇꯥꯔꯦ꯫ ꯁꯤꯒꯤ ꯌꯦꯡꯉꯨꯔꯒꯗꯤ ꯑꯩꯈꯣꯏ ꯍꯧꯖꯤꯛꯁꯦ ꯑꯅꯧꯕ ꯍꯥꯏꯇꯥꯔꯦ, ꯑꯅꯧꯕ ꯀꯩꯅꯣꯒꯨꯝꯕ ꯑꯃ ꯌꯦꯡꯅꯤꯡꯕꯒꯤ ꯐꯤꯕꯝꯗꯤ ꯂꯩ꯫ ꯑꯗꯨꯒ ꯄꯩꯁꯥꯗꯤ ꯁꯣꯏꯗꯅ ꯌꯦꯜꯂꯅꯤ, ꯂꯧꯅꯔꯅꯤ, ꯃꯁꯤꯃꯛꯇꯤ ꯂꯥꯏꯕꯛ ꯊꯤꯕ ꯑꯣꯏ꯫ Thank you. ꯁꯨꯃꯥꯏꯅ ꯊꯝꯖꯒꯦ꯫ ꯂꯚꯔ, ꯑꯗꯣꯝꯒꯤ ꯋꯥꯈꯜꯂꯣꯟ ꯊꯝꯕꯤꯕ ꯍꯥꯏꯇꯥꯔꯦ, ꯑꯗꯣꯝꯒꯤ ꯔꯥꯏꯠꯅꯤ꯫ ꯑꯗꯣꯝꯅ ꯅꯤꯌꯣꯝ ꯆꯨꯝꯅ ꯌꯨꯠ ꯑꯃ ꯑꯣꯏꯅ ꯏꯂꯦꯛꯁꯟꯗ ꯁꯔꯨꯛ ꯌꯥꯕ ꯀꯔꯤꯁꯨ ꯀꯥꯏꯕ ꯂꯩꯇꯦ꯫ Thank you so much. ꯑꯗꯨꯒ ꯃꯊꯪꯒꯤ K ꯁꯔꯠ, ꯔꯣꯁꯟ ꯉꯥꯏꯍꯥꯛꯇꯪ ꯉꯥꯏꯕꯤꯁꯤꯀꯣ, ꯃꯊꯪ ꯃꯊꯪ꯫ ꯑꯗꯨꯒ ꯁꯔꯠ ꯂꯥꯛꯁꯦ, ꯁꯔꯠꯀꯤ ꯑꯃꯨꯛ ꯈꯨꯗꯣꯡꯆꯥꯕ ꯍꯥꯏꯇꯥꯔꯦꯀꯣ, ꯃꯊꯪ ꯃꯊꯪ ꯉꯁꯥꯏ ꯆꯪꯉꯛꯈꯤꯕꯗ, ꯔꯨꯝꯗ ꯆꯪꯉꯛꯈꯤꯕꯒꯤ ꯍꯥꯏꯇꯥꯔꯦ꯫ ꯍꯜꯂꯣ꯫ ꯁꯥꯔ, ꯁꯥꯔ, ꯇꯥꯕꯤꯔꯦꯀꯣ, ꯁꯥꯔ? ꯇꯥꯖꯔꯦ, ꯇꯥꯖꯔꯦ꯫ ꯍꯧꯖꯤꯛꯁꯤ ꯏꯂꯦꯛꯁꯟꯗꯤ ꯂꯣꯏꯈ꯭ꯔꯦ, ꯑꯗꯨ ꯀꯔꯤ ꯃꯃꯤ, ꯀꯔꯝꯍꯥꯏ ꯀꯃꯥꯏꯅ ꯇꯧꯕ, ꯃꯌꯥꯝꯗ ꯀꯔꯤ ꯇꯝꯕꯤꯅꯤꯡꯕ ꯂꯩꯒꯦ, ꯀꯔꯤ ꯀꯔꯤ ꯋꯥꯐꯝ ꯊꯝꯕꯤꯅꯤꯡꯉꯤ? ꯁꯥꯔ, ꯏꯂꯦꯛꯁꯟꯗꯤ ꯂꯣꯏꯈ꯭ꯔꯦ, ꯑꯗꯨꯕꯨ ꯁꯦꯟꯅꯗꯤ ꯆꯥꯏꯈ꯭ꯔꯦ꯫ ꯃꯤ ꯈꯨꯗꯤꯡꯃꯛ ꯁꯦꯟꯒꯤꯗꯃꯛꯇ ꯈꯣꯌꯦꯟ ꯃꯁꯥ ꯂꯣꯏ ꯄꯥꯏꯅꯈ꯭ꯔꯦ꯫ ꯑꯗꯣꯝꯒꯤ ꯀꯦꯟꯗ꯭ꯔꯗ ꯁꯦꯟꯗꯤ ꯑꯗꯣꯝꯒꯤ ꯀꯦꯟꯗ꯭ꯔꯗ ꯐꯖꯅ ꯑꯗꯨꯝ ꯇꯧꯈꯤꯕ꯭ꯔꯣ? ꯃꯁꯤ ꯀꯃꯥꯏꯅ ꯇꯧꯈꯤꯒꯦ? ꯍꯥꯏꯐꯦꯠ ꯃꯌꯥꯝꯗ ꯀꯦꯟꯗ꯭ꯔ ꯍꯥꯏꯐꯦꯠ ꯈꯪꯍꯟꯁꯦ꯫ ꯁꯥꯔ, ꯑꯩ ꯂꯝꯂꯥꯏ ꯀꯦꯟꯗ꯭ꯔꯅꯤ꯫ ꯑꯗꯨꯒ ꯁꯦꯟꯗꯤ ꯐꯖꯅ ꯆꯥꯏꯈ꯭ꯔꯦ꯫ ꯀꯦꯟꯗꯤꯗꯦꯠ ꯂꯝꯂꯥꯏ ꯀꯦꯟꯗ꯭ꯔꯁꯤꯗ ꯀꯦꯟꯗꯤꯗꯦꯠ ꯃꯉꯥ ꯂꯦꯞꯄꯦ꯫ ꯑꯩꯈꯣꯏ BJPꯅꯦ, ꯀꯪꯒ꯭ꯔꯦꯁꯅꯦ, JDUꯅꯦ, ꯑꯗꯒꯤ RPI ꯑꯊꯥꯋꯥꯂꯦꯅꯦ, ꯏꯟꯗꯤꯄꯦꯟꯗꯦꯟ ꯑꯃꯒ꯫ ꯑꯣꯀꯦ꯫ ꯑꯗꯨꯕꯨ ꯃꯦꯛꯁꯤꯃꯝꯗꯤ ꯀꯦꯟꯗꯤꯗꯦꯠꯁꯤꯡꯁꯦ ꯃꯤ ꯄꯔ ꯍꯦꯠꯇ 3,000 3,000 ꯄꯤꯕ, 2,000 2,000 ꯄꯤꯕ, ꯑꯗꯒꯤ ꯁꯝ ꯕꯣꯗꯤ ꯈꯔꯗ 5,000 ꯄꯤꯕ, ꯑꯗꯣ ꯑꯁ ꯐꯖꯅ ꯇꯧꯈ꯭ꯔꯦ ꯁꯥꯔ, ꯄꯩꯁꯥꯗꯤ ꯐꯖꯅ ꯌꯦꯟꯈ꯭ꯔꯦ꯫ ꯑꯁ, ꯍꯧꯔꯦꯅꯦ꯫ ꯑꯗꯨꯗꯤ ꯃꯌꯥꯝꯗꯨꯅ ꯃꯉꯥ ꯃꯉꯥ, ꯑꯍꯨꯝ ꯑꯍꯨꯝ ꯌꯦꯜꯂꯛꯑꯗꯤ ꯍꯟꯗꯛꯀꯤ ꯆꯍꯤ ꯂꯧ ꯎꯗ꯭ꯔꯁꯨ ꯌꯥꯔꯦ ꯑꯗꯨꯅꯤꯅꯦ꯫ ꯑꯗꯒꯤ ꯁꯥꯔ, ꯚꯣꯇꯔꯁꯤꯡ ꯃꯔꯛꯇꯁꯨ ꯄꯩꯁꯥ ꯂꯧꯕꯁꯤꯁꯨ ꯃꯍꯥꯛꯅ ꯀꯦꯟꯗꯤꯗꯦꯠ ꯑꯃꯈꯛꯇꯗꯤ ꯂꯧꯕ ꯅꯠꯇꯦ ꯁꯥꯔ꯫ ꯍꯦꯛ ꯌꯦꯜꯂꯛꯏꯕ ꯀꯦꯟꯗꯤꯗꯦꯠꯃꯛꯁꯦ ꯔꯥꯎꯟ ꯆꯠꯂꯒ ꯊꯨꯡꯅꯅꯕ ꯂꯧꯔꯤꯕꯅꯤ꯫ ꯍꯣꯏꯅꯦ, ꯄꯨꯡ 3 ꯇꯥꯔꯐꯥꯎꯗ ꯀꯦꯟꯗꯤꯗꯦꯠ ꯑꯃꯒꯤ ꯄꯩꯁꯥ ꯋꯥꯠꯂꯤꯅ ꯉꯥꯏ ꯂꯩ ꯍꯥꯏꯔꯤꯕꯅꯤꯅꯦ ꯇꯧꯔꯤꯁꯤꯀꯣ꯫ ꯑꯁ, ꯑꯗꯨꯃꯛ ꯇꯧꯈ꯭ꯔꯦ ꯁꯥꯔ꯫ ꯑꯗꯨꯅꯗꯤ ꯂꯝꯗꯝꯁꯤꯗ ꯀꯔꯝ ꯀꯥꯟꯗ ꯑꯆꯨꯝꯕ ꯄꯨꯔꯛꯀꯗꯧꯔꯤ, ꯀꯔꯝꯍꯥꯏꯅ ꯇꯧꯗꯧꯔꯤ? ꯃꯥꯏ ꯄꯥꯔꯇꯤ ꯍꯥꯏꯗꯨꯗꯤ ꯑꯄꯥꯝꯕꯅꯤ, ꯃꯥꯅ ꯊꯥꯗꯅꯤꯡꯕꯗ ꯊꯥꯗꯁꯅꯨ, ꯃꯥꯏ ꯑꯄꯥꯝꯕꯅꯤ꯫ ꯚꯣꯠ ꯍꯥꯏꯁꯦ ꯑꯗꯨ ꯅꯠꯇ꯭ꯔꯅꯦ? ꯃꯇꯤꯛ ꯆꯥꯒꯦꯔꯥ ꯆꯥꯔꯣꯏꯔꯥ, ꯍꯧꯖꯤꯛ ꯍꯥꯏꯕꯤꯔꯝꯃꯤꯗꯨꯅꯤ ꯏꯆꯤꯟ ꯏꯅꯥꯎ ꯑꯃꯅꯁꯨ, ꯚꯥꯏꯔꯦꯜ ꯆꯠꯂꯁꯨ ꯚꯥꯏꯔꯦꯜꯗꯨꯗꯤ ꯍꯦꯟꯅ ꯐꯕ ꯂꯩꯇꯦ, ꯑꯩꯈꯣꯏꯗꯤ ꯇꯧꯅꯦꯅ ꯃꯥꯅ ꯍꯥꯏꯔꯝꯃꯤꯗꯣ ꯗꯥꯏꯔꯦꯛ ꯃꯥꯏ ꯑꯄꯥꯝꯕꯅꯦꯕ꯫ ꯑꯗꯨ ꯂꯩꯕꯥꯛ ꯃꯤꯌꯥꯝꯅ ꯌꯥꯒꯦꯔꯥ ꯌꯥꯔꯣꯏꯔꯥ ꯃꯥꯏ ꯑꯄꯥꯝꯕꯅꯤ ꯍꯥꯏꯇꯥꯔꯦ꯫ ꯑꯗꯨ ꯁꯥꯔ, ꯑꯇꯣꯞꯄ ꯀꯔꯤ ꯀꯔꯤ ꯈꯠꯅ ꯆꯩꯅꯕ ꯈꯣꯠꯄ, ꯑꯗꯨ ꯄꯩꯁꯥ ꯍꯟꯇꯣꯛꯎ ꯈꯣꯠꯂꯨꯒ ꯇꯧꯅꯕꯒꯤ ꯁꯤꯒꯨꯝꯕ ꯏꯔꯥꯡꯒꯥꯏꯗꯤ ꯂꯩꯈꯤꯕ ꯖꯥꯠꯂꯣ? ꯀꯃꯥꯏ ꯀꯃꯥꯏ ꯇꯧꯖꯥꯠꯅꯣ? ꯍꯌꯦꯡ ꯚꯣꯠ ꯂꯣꯏꯔꯒ ꯚꯣꯠ ꯀꯥꯗ꯭ꯔꯦꯅ ꯄꯩꯁꯥ ꯊꯧꯅꯔꯛꯄꯒꯤ ꯐꯤꯕꯝ ꯂꯩꯗꯣꯏ ꯖꯥꯠꯂꯣ? ꯁꯥꯔ, ꯊꯣꯏꯗꯣꯛꯄ ꯂꯃꯥꯏ ꯀꯦꯟꯗ꯭ꯔꯗ ꯊꯣꯏꯗꯣꯛꯄ ꯚꯥꯏꯑꯣꯂꯦꯟꯁ ꯑꯣꯏꯕ ꯊꯧꯗꯣꯛꯇꯤ ꯊꯣꯏꯗꯣꯛꯄ ꯂꯩꯈꯤꯗꯦ꯫ ꯑꯝꯇ ꯂꯩꯈꯤꯗꯦ ꯍꯥꯏꯕ ꯌꯥꯔꯦ꯫ ꯑꯗꯨꯒ ꯄꯩꯁꯥꯁꯦ ꯁꯥꯔ, ꯀꯨꯏꯔꯦꯗ ꯂꯤꯁꯥꯡꯁꯤꯠꯅ ꯑꯗꯨꯝ ꯌꯦꯜꯂꯛꯑꯕꯅꯤꯅ, ꯑꯗꯨꯒ ꯀꯥꯈꯤꯕ ꯃꯤꯅꯁꯨ ꯀꯥꯗꯕ ꯃꯤꯅꯁꯨ ꯄꯩꯁꯥ ꯊꯧꯗꯣꯛ ꯊꯧꯖꯤꯟꯈꯤꯕꯁꯤꯗꯤ ꯂꯩꯀꯥꯏꯗ ꯃꯆꯥ ꯃꯁꯨ ꯍꯥꯏꯅꯔꯝꯒꯗ꯭ꯔꯗꯤ ꯈꯪꯗꯦ, ꯑꯗꯨ ꯊꯣꯏꯗꯣꯛꯄꯗꯤ ꯂꯩꯅꯗꯦ꯫ ꯍꯣꯏ, ꯍꯣꯏ꯫ ꯑꯗꯨꯒ ꯍꯥꯏꯖꯅꯤꯡꯕꯗꯤ, ꯑꯩꯈꯣꯏꯗꯤ ꯄꯩꯁꯥ ꯌꯥꯎꯗꯅ ꯐ꯭ꯔꯤ ꯑꯦꯟ ꯐꯤꯌꯥꯔꯗ ꯑꯩꯈꯣꯏꯗꯤ ꯏꯂꯦꯛꯁꯟ ꯇꯧꯒꯅꯤ, ꯑꯩꯈꯣꯏꯗꯤ ꯄꯩꯁꯥ ꯌꯦꯜꯂꯣꯏ ꯌꯦꯜꯂꯣꯏ ꯍꯥꯏꯔꯝꯕ ꯀꯥꯡꯕꯨꯗꯨꯁꯨ ꯑꯗꯨꯝ ꯀꯗꯥꯏꯗꯩꯅꯣ 2000 2000, 3000 ꯑꯗꯨꯝ ꯌꯦꯜꯂꯛꯏ꯫ ꯑꯗꯒꯤ ꯍꯥꯏꯗꯕ ꯃꯤꯁꯨ ꯑꯗꯨꯝ ꯌꯦꯜꯂꯛꯏ꯫ ꯄꯩꯁꯥꯗꯤ ꯑꯗꯨꯝ ꯆꯥꯡꯆꯠꯇ ꯇꯧꯈ꯭ꯔꯦ ꯁꯥꯔ꯫ ꯑꯗꯨꯒ ꯃꯁꯤ ꯊꯣꯏꯗꯣꯛꯄ ꯀꯥꯟꯅꯕꯗꯤ ꯑꯣꯏꯗꯦ꯫ ꯍꯧꯖꯤꯛ ꯑꯩꯈꯣꯏꯅ ꯏꯁꯇꯤꯃꯦꯠ ꯑꯃ ꯍꯣꯠꯄꯗ ꯏꯂꯦꯛꯁꯟꯒꯤ ꯁꯦꯗꯨꯜ ꯍꯦꯛ ꯂꯥꯎꯊꯣꯔꯛꯉꯩꯗꯒꯤ ꯍꯧꯖꯤꯛ ꯀꯦꯟꯗꯤꯗꯦꯠ ꯑꯃꯅ ꯆꯪꯈꯤꯕꯁꯤ ꯑꯦꯔꯥꯎꯟ 20 ꯇꯨ 30 ꯀ꯭ꯔꯣꯔꯗꯤ ꯃꯣꯏ ꯑꯦꯛꯁꯄꯦꯟ ꯂꯣꯏ ꯇꯧꯅꯔꯝꯃꯅꯤꯅ ꯑꯩꯈꯣꯏꯅ ꯂꯧꯋꯦꯕ꯫ ꯑꯗꯨ ꯑꯣꯏꯕ ꯇꯥꯔꯒꯗꯤ ꯍꯌꯦꯡ ꯍꯥꯏꯅꯤ, ꯀꯦꯟꯗ꯭ꯔꯁꯤ ꯍꯧꯖꯤꯛ ꯀꯦꯟꯗ꯭ꯔ 60ꯁꯤꯗꯩꯗ ꯑꯦꯕ꯭ꯔꯤ ꯀꯦꯟꯗꯤꯗꯦꯠ ꯈꯨꯗꯤꯡꯃꯛꯅ ꯁꯣꯠꯊꯔꯕ ꯑꯩꯈꯣꯏꯒꯤ ꯀꯦꯟꯗ꯭ꯔ, ꯁꯣꯠꯊꯔꯕ ꯑꯩꯈꯣꯏ ꯀꯦꯟꯗ꯭ꯔ ꯍꯥꯏꯕꯁꯦ ꯂꯣꯏꯅꯃꯛ ꯍꯥꯏꯌꯦꯕ꯫ ꯍꯣꯏ, ꯍꯣꯏ꯫ ꯀꯔꯝ ꯍꯥꯏꯅꯁꯨ ꯁꯣꯠꯊꯔꯣꯏꯗꯣꯏꯅꯣ? ꯃꯈꯣꯏꯅ ꯊꯥꯗꯔꯤꯕ, ꯇꯧꯔꯤꯕ ꯃꯌꯥꯝꯁꯤꯅꯕꯨ ꯑꯗꯨꯗ ꯇꯧꯔꯗꯤ ꯀꯔꯝ ꯍꯥꯏꯅꯁꯨ ꯁꯣꯠꯊꯔꯣꯏꯗꯣꯏꯅꯣꯕ? ꯁꯦꯝꯗꯤ ꯁꯦꯝꯗ꯭ꯔꯒ ꯄꯩꯁꯥꯗꯤ ꯁꯦꯝꯗ꯭ꯔꯤꯉꯩꯗꯁꯨ ꯍꯥꯟꯂꯣꯏ ꯂꯧꯊꯣꯛꯑꯦ꯫ ꯃꯁꯤ ꯄ꯭ꯔꯖꯥꯒꯤꯁꯨ ꯑꯁꯣꯏꯕꯗꯤ ꯌꯥꯝꯅ ꯂꯩ꯫ ꯍꯣꯏ, ꯍꯣꯏ꯫ ꯍꯥꯏꯕꯗꯤ ꯂꯣꯏꯅ ꯏꯂꯦꯛꯁꯟ ꯃꯃꯥꯡꯗ ꯂꯣꯏ ꯂꯧꯊꯣꯛꯄꯤꯈ꯭ꯔꯕꯅꯤꯅ ꯍꯌꯦꯡ ꯃꯤꯒꯤ ꯄꯨꯔꯈꯥꯎꯗꯤ ꯆꯠꯈꯤꯕꯗꯨꯗꯤ ꯑꯃꯨꯛ ꯄꯨꯔꯈꯥꯎ ꯊꯟꯗꯕꯗꯤ ꯌꯥꯄꯣꯟꯇꯦ꯫ ꯃꯁꯤꯃꯛꯅ ꯂꯣꯏꯅ ꯇꯧꯏ ꯍꯥꯏꯖꯕꯗꯤ ꯅꯠꯇꯦ, ꯑꯗꯨꯕꯨ ꯄꯩꯁꯥꯗꯤ ꯐꯖꯅ ꯑꯦꯛꯁꯄꯦꯟꯗꯤ ꯇꯧꯈ꯭ꯔꯦ ꯍꯥꯏꯕꯁꯤꯃꯗꯤ ꯑꯁꯦꯡꯕ ꯐꯤꯒꯔꯅꯤꯅ ꯊꯝꯖꯒꯦ, ꯁꯥꯔ꯫ ꯌꯥꯝ ꯅꯨꯡꯉꯥꯏꯖꯔꯦ, ꯁꯥꯔꯗ ꯐꯖꯅ ꯇꯝꯕꯤꯔꯦ ꯃꯄꯥꯎ ꯍꯥꯏꯇꯥꯔꯦ꯫ ꯑꯗꯨꯒ ꯄꯨꯛꯅꯤꯡꯒꯤ ꯋꯥꯔꯣꯜꯗ ꯑꯩꯈꯣꯏꯅ ꯍꯦꯛ ꯄꯥꯝꯖꯕꯁꯨ ꯁꯨꯃꯥꯏꯅꯅꯤ ꯇꯝꯕꯁꯦ, ꯑꯗꯨ ꯇꯧꯔꯦ, ꯑꯗꯥ ꯇꯧꯔꯦ, ꯑꯃꯅ ꯑꯃ, ꯑꯃꯅ ꯑꯃ ꯇꯧꯕꯁꯦ ꯇꯥꯕꯗꯁꯨ ꯅꯨꯡꯉꯥꯏꯇꯕ, ꯑꯗꯒꯤ ꯐꯣꯟꯗ ꯍꯦꯛ ꯇꯧꯔꯛꯄꯅꯤꯅꯀꯣ, ꯑꯗꯩ ꯃꯥꯅ ꯍꯦꯛ ꯁꯞꯄꯣꯔꯠ ꯇꯧꯖꯕ ꯃꯤꯗꯨꯅ ꯃꯥꯒꯤ ꯄꯥꯔꯇꯤꯗ ꯍꯦꯛ ꯍꯨꯜꯂꯛꯄ ꯍꯥꯏꯁꯤ ꯅꯨꯡꯉꯥꯏꯔꯝꯃꯣꯏꯗꯣꯏꯅꯤ꯫ ꯑꯗꯨꯒ ꯊꯣꯏꯗꯣꯛꯄ ꯑꯩꯈꯣꯏꯒꯤꯗꯤ ꯑꯩꯈꯣꯏꯅ ꯏꯟꯁꯤꯜꯂꯨꯕ ꯂꯩꯄꯣꯟꯇꯦ꯫ ꯑꯗꯨ ꯃꯌꯥꯝꯅ, ꯑꯗꯨꯒ ꯋꯥꯍꯦꯡꯕꯝ, ꯑꯗꯣꯝꯒꯤ ꯑꯣꯟ ꯇꯧꯕꯤꯔꯣ, ꯋꯥꯍꯦꯡꯕꯝ꯫ ꯍꯥꯏ, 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 ꯇꯥꯃꯣ꯫ ꯑꯧ, ꯌꯥꯝ ꯅꯨꯡꯉꯥꯏꯖꯩ꯫ ꯀꯔꯤ ꯀꯦꯟꯗ꯭ꯔ ꯑꯣꯏꯕꯤꯗꯣꯏꯅꯣ ꯏꯆꯤꯟ ꯏꯅꯥꯎꯒꯤꯁꯦ? ꯑꯩ ꯑꯣꯏꯅꯥꯝ ꯀꯦꯟꯗ꯭ꯔꯗꯤ ꯑꯣꯏꯗꯧꯅꯦ, ꯑꯗꯨꯕꯨ ꯍꯧꯖꯤꯛꯁꯦ ꯑꯥꯎꯠ ꯑꯣꯐ ꯁ꯭ꯇꯦꯁꯟ ꯑꯣꯏꯕꯀꯣ꯫ Out of station. Almost term ꯑꯅꯤꯃꯨꯛꯇꯤ vote ꯊꯥꯗꯕ ꯐꯪꯗ꯭ꯔꯦ꯫ ꯑꯣꯀꯦ, ꯑꯗꯨ ꯃꯁꯤ ꯑꯩꯈꯣꯏꯅ ꯑꯗꯣꯝꯒꯤ BLOꯗꯒ ꯍꯥꯏꯔꯒ ꯄꯣꯁꯇꯦꯜ ꯂꯧꯕꯒꯤ ꯈꯨꯗꯣꯡꯆꯥꯕ ꯂꯩꯇꯕ꯭ꯔꯥ ꯑꯗꯨꯒꯨꯝꯕꯗꯣ? ꯑꯩꯁꯦ MNC ꯑꯣꯏꯕ, ꯅꯣꯠ ꯒꯣꯔꯃꯦꯟ ꯑꯣꯏꯗꯕ꯫ ꯑꯗꯨꯕꯨ ꯑꯩꯒꯤ ꯊꯣꯠ ꯑꯃ ꯈꯇꯪ ꯃꯌꯥꯝꯗꯗꯤ, ꯂꯩꯔꯤꯕ ꯀꯪꯂꯩꯄꯥꯛꯀꯤ ꯏꯆꯤꯟ ꯏꯅꯥꯎꯁꯤꯡꯗ ꯌꯧꯍꯟꯅꯤꯡꯕ ꯈꯔ ꯂꯩꯕ ꯍꯥꯏꯇꯥꯔꯦ꯫ ꯑꯁꯨꯝꯕ ꯏꯂꯦꯛꯁꯟꯒꯤ ꯑꯣꯏꯕ ꯇꯨꯡꯒꯤ ꯄꯣꯂꯤꯁꯤ ꯄ꯭ꯔꯣꯒ꯭ꯔꯥꯝ ꯃꯦꯀꯔ ꯑꯣꯏꯔꯛꯀꯗꯕꯁꯤꯡꯗ ꯌꯨꯠꯅ ꯀꯌꯥꯃꯨꯛ ꯌꯥꯝꯅ ꯏꯟꯚꯣꯜꯚꯃꯦꯟ ꯑꯣꯏꯔꯒ ꯂꯩꯕꯥꯛꯁꯤ ꯃꯥꯡꯖꯤꯟ ꯊꯥꯕ ꯂꯩꯕꯥꯛ ꯑꯃ, ꯁꯣꯠꯊꯗꯕ ꯁ꯭ꯇꯦꯠ ꯑꯃ ꯑꯣꯏꯔꯛꯅꯕ ꯁꯦꯝꯕꯗ ꯀꯌꯥꯃꯨꯛ ꯌꯥꯝꯅ ꯗꯔꯀꯥꯔ ꯑꯣꯏꯒꯦ ꯍꯥꯏꯕꯁꯦ, ꯒ꯭ꯔꯥꯁꯔꯨꯠꯁꯇ ꯑꯩꯈꯣꯏꯅ ꯂꯩꯔꯤꯕ ꯌꯨꯠ ꯑꯩꯈꯣꯏꯅ ꯀꯔꯤꯒꯨꯝꯕ ꯏꯅꯤꯁꯤꯌꯦꯇꯤꯚ ꯈꯔ ꯑꯃꯗꯤ ꯂꯧꯐꯝ ꯊꯣꯛꯑꯦ ꯍꯥꯏꯅ ꯈꯜꯂꯦ꯫ ꯌꯥꯝ ꯅꯨꯡꯉꯥꯏ꯫ ꯍꯥꯏꯕꯗꯤ 60 ꯁꯤꯠ ꯂꯩꯕꯒꯤ ꯃꯅꯨꯡꯗ, 60 ꯁꯤꯠ ꯂꯩꯕꯒꯤ ꯃꯅꯨꯡꯗ 60 ꯀꯦꯟꯗꯤꯗꯦꯠ ꯈꯛꯇꯤ ꯊꯣꯛꯂꯛꯑꯣꯏ꯫ ꯑꯩꯅ ꯈꯟꯕꯗ ꯏꯟꯇꯨ 2 ꯅꯠꯇ꯭ꯔꯒ 2 ꯏꯟꯇꯨ 3 ꯅꯠꯇ꯭ꯔꯒ 2 ꯏꯟꯇꯨ 4 ꯂꯥꯛꯄ ꯌꯥꯏ꯫ ꯀꯦꯟꯗꯤꯗꯦꯠꯁꯦ ꯂꯣꯏꯅꯃꯛ, ꯁꯝꯅ ꯍꯥꯏꯔꯕꯗ 120 ꯍꯥꯏꯕ ꯌꯥꯔꯦ, ꯑꯦꯛꯖꯥꯝꯄꯜ ꯑꯣꯏꯅꯀꯣ꯫ 120ꯗꯤ ꯀꯦꯟꯗꯤꯗꯦꯠ ꯀꯣꯟꯇꯦꯁ ꯇꯧꯅꯕꯗ ꯊꯣꯛꯂꯛꯏꯕ 120 ꯀꯦꯟꯗꯤꯗꯦꯠ ꯈꯨꯗꯤꯡꯃꯛ ꯃꯈꯨꯠ ꯃꯁꯥꯃꯛ ꯀꯔꯣꯔꯄꯇꯤ ꯑꯗꯨꯒ ꯃꯤꯂꯤꯅꯤꯌꯔ, ꯕꯤꯂꯤꯅꯤꯌꯔ ꯑꯣꯏꯔꯝꯗꯕꯁꯨ ꯌꯥꯏ꯫ ꯍꯥꯏꯔꯤꯕ ꯀꯦꯟꯗꯤꯗꯦꯠꯁꯤꯡꯗꯨꯅ ꯏꯂꯦꯛꯁꯟ ꯊꯦꯡꯅꯅꯕ ꯍꯣꯠꯅꯕꯗ ꯃꯈꯣꯏꯒꯤ ꯂꯩꯖꯕ ꯃꯔꯟ ꯃꯊꯨꯝ, ꯍꯣꯏ, ꯄꯩꯁꯥ ꯄꯥꯏꯈꯤꯕꯅ ꯄꯥꯏꯈ꯭ꯔꯦ, ꯄꯥꯏꯗꯕ ꯈꯔꯗꯤ ꯃꯁꯥꯒꯤ ꯂꯩꯖꯗꯕ, ꯃꯔꯜ ꯂꯩꯖꯗꯕ ꯀꯥꯡꯕꯨꯗꯤ ꯃꯁꯥ ꯃꯤꯉꯣꯟꯗꯒꯤ ꯄꯨꯕ ꯑꯣꯏꯒꯦꯔꯥ, ꯑꯃꯗꯕꯨ ꯑꯣꯏꯒꯦꯔꯥ, ꯏꯂꯦꯛꯁꯟ ꯊꯦꯡꯅꯔꯅꯤ꯫ ꯑꯗꯨꯕꯨ ꯃꯥꯅ, ꯍꯣꯏ, ꯃꯥ ꯂꯥꯏꯕꯛ ꯐꯗꯅ ꯀꯥꯈ꯭ꯔꯦ꯫ ꯀꯥꯈ꯭ꯔꯕ ꯃꯇꯨꯡꯗ ꯃꯥꯅ ꯂꯧꯁꯤꯜꯂꯨꯕ, ꯄꯨꯔꯤꯕ ꯃꯌꯥꯝꯗꯣ ꯑꯃꯨꯛ ꯀꯝꯄꯜꯁꯔꯤ ꯁꯤꯡꯗꯕꯗꯤ ꯌꯥꯔꯣꯏ꯫ ꯀꯣ? ꯑꯗꯨꯅ ꯁꯤꯅ ꯑꯃꯔꯣꯝꯗ ꯊꯝꯈ꯭ꯔꯒ, ꯈꯨꯗꯝ ꯑꯣꯏꯅ ꯍꯥꯏꯔꯕ ꯃꯇꯝꯗ, ꯑꯩꯈꯣꯏꯒꯤ ꯑꯣꯏꯅꯥꯝ ꯀꯦꯟꯗ꯭ꯔꯗ ꯄꯣꯂꯤꯡ ꯁ꯭ꯇꯦꯁꯟ 15 ꯂꯩꯔꯦ ꯍꯥꯏꯔꯁꯤ꯫ ꯑꯩꯈꯣꯏꯒꯤ ꯑꯣꯏꯅꯥꯝ ꯈꯛꯇꯗ, ꯑꯇꯣꯞ ꯑꯣꯏꯅꯥꯝꯗꯒꯤ ꯕꯤꯁꯅꯨꯄꯨꯔ, ꯑꯣꯏꯅꯥꯝꯗꯒꯤ ꯂꯩꯃꯔꯥꯝ, ꯀꯩꯅꯧ, ꯏꯔꯦꯡꯕꯝ, ꯉꯥꯏꯈꯣꯡ ꯈꯨꯅꯧ, ꯉꯥꯏꯆꯧꯄꯣꯛꯄꯤ, ꯇꯕꯨꯜ, ꯈꯨꯖꯨꯃꯥꯟ ꯂꯩꯈ꯭ꯔꯦꯀꯣ꯫ ꯑꯗꯨꯕꯨ ꯑꯩꯗꯤ ꯇꯕꯨꯜꯒꯤꯅꯤ꯫ ꯑꯗꯨꯕꯨ ꯇꯕꯨꯜꯒꯤ ꯑꯣꯏꯅ ꯍꯥꯏꯔꯕꯗ ꯄꯣꯂꯤꯡ ꯁ꯭ꯇꯦꯁꯟ 15 ꯂꯩꯕ ꯃꯇꯝꯗ ꯍꯥꯏꯔꯤꯕ ꯄꯣꯂꯤꯡ ꯁ꯭ꯇꯦꯁꯟꯗꯨꯗ ꯊꯥꯗꯒꯗꯧꯔꯤꯕ ꯃꯤꯁꯦ, ꯐꯣꯔ ꯑꯦꯛꯖꯥꯝꯄꯜ, 500ꯕꯨ ꯍꯥꯏꯔꯁꯨ, 500ꯒꯤ ꯀꯦꯟꯗꯤꯗꯦꯠꯇꯨꯅ ꯄꯩꯁꯥ ꯌꯦꯟꯅꯕ 300 ꯑꯃꯒ ꯅꯠꯇ꯭ꯔꯒ 400 ꯑꯃꯒꯤ ꯂꯨꯄꯥ 2000ꯕꯨ ꯑꯣꯏꯔꯣ, 3000ꯕꯨ ꯑꯣꯏꯔꯣ, ꯀꯦꯜꯀꯨꯂꯦꯠ ꯇꯧꯔꯒꯗꯤ ꯋꯥꯀꯔꯁꯤꯡꯗ ꯀꯝꯄꯜꯁꯔꯤ ꯄꯤꯔꯝꯒꯅꯤ꯫ ꯄꯤꯔꯤꯕ ꯄꯩꯁꯥꯗꯣ ꯚꯣꯠ ꯂꯣꯏꯈ꯭ꯔꯦ, ꯈꯥꯏꯗꯣꯛꯑꯦ꯫ ꯍꯌꯦꯡ ꯀꯥꯎꯟ ꯇꯧꯕ ꯃꯇꯝꯗꯁꯨ ꯍꯥꯏꯔꯤꯕ ꯄꯣꯂꯤꯡ ꯁ꯭ꯇꯦꯁꯟꯗꯨꯗꯒꯤ ꯚꯣꯠ ꯀꯌꯥ ꯐꯪꯒꯦ ꯍꯥꯏꯕꯗꯨꯗꯤ ꯀꯦꯟꯗꯤꯗꯦꯠ ꯃꯁꯥ ꯃꯁꯥꯃꯛ ꯑꯅꯤꯕꯨ ꯑꯣꯏꯔꯣ, ꯑꯍꯨꯝꯕꯨ ꯑꯣꯏꯔꯣ ꯈꯪꯒꯅꯤ, ꯅꯠꯇ꯭ꯔꯥ? ꯑꯗꯨꯅ ꯇꯥꯛꯄꯗꯤ ꯀꯥꯔꯤꯕ ꯀꯦꯟꯗꯤꯗꯦꯠꯇꯨꯅꯁꯨ ꯂꯩꯔꯤꯕ ꯑꯩꯈꯣꯏꯒꯤ ꯄ꯭ꯔꯖꯥꯗꯨꯗ ꯊꯥꯖꯕ ꯈꯔ ꯋꯥꯠꯂꯅꯤꯗꯤ꯫ ꯑꯩꯅ ꯑꯗꯨꯛ ꯄꯩꯁꯥ ꯊꯥꯗꯔꯒ ꯑꯩ ꯚꯣꯠ 500ꯒꯤ ꯃꯅꯨꯡꯗ ꯚꯣꯠ 100ꯈꯛ ꯐꯪꯕ, 400 ꯑꯃꯗꯤ ꯑꯩꯅ ꯄꯩꯁꯥ ꯄꯤꯈ꯭ꯔꯦ꯫ ꯑꯁꯤꯒꯤ ꯅꯥꯀꯟꯒꯤ ꯅꯔꯨꯝꯗ ꯑꯩꯈꯣꯏꯒ ꯀꯦꯟꯗꯤꯗꯦꯠꯇꯨꯒ, ꯀꯥꯔꯤꯕ ꯀꯦꯟꯗꯤꯗꯦꯠꯇꯨꯒ, ꯏꯂꯦꯛꯇꯦꯠ ꯃꯦꯝꯕꯔꯗꯨꯒ ꯑꯃꯨꯛꯁꯨ ꯂꯥꯞꯅꯕꯒꯤ ꯒꯦꯞ ꯑꯃ ꯑꯣꯏꯈ꯭ꯔꯦꯕ꯫ ꯀꯩꯒꯤꯅꯣꯗꯤ ꯑꯩꯈꯣꯏꯅ ꯁꯣꯏꯖꯕꯒꯤ꯫ ꯑꯣꯀꯦ꯫ ꯑꯩꯅ ꯍꯥꯏꯖꯅꯤꯡꯕ ꯃꯦꯁꯦꯖꯇꯤ ꯂꯩꯔꯤꯕ ꯅꯍꯥ ꯑꯩꯈꯣꯏꯁꯦ ꯑꯣꯚꯔꯑꯣꯜ ꯏꯟꯗꯤꯌꯥꯗ ꯌꯦꯡꯅꯕ ꯃꯇꯝꯗ ꯂꯤꯇꯔꯦꯁꯤ ꯔꯦꯠꯁꯦ ꯃꯅꯤꯄꯨꯔꯁꯦ ꯅꯍꯥꯁꯦ ꯌꯥꯝꯅ ꯋꯥꯡꯉꯦ꯫ ꯑꯗꯨꯅ ꯑꯩꯈꯣꯏꯒꯤ ꯔꯥꯏꯠ ꯏꯁꯥꯅ ꯃꯥꯡꯍꯟꯗꯕꯤꯗ ꯑꯇꯣꯞꯄ ꯍꯤꯔꯝ ꯑꯃꯗ ꯁꯤꯖꯤꯟꯅꯔꯒ ꯀꯦꯟꯗꯤꯗꯦꯠꯇꯨꯕꯨ ꯑꯣꯏꯔꯣ, ꯑꯦꯅꯤ ꯑꯃꯗꯕꯨ ꯑꯣꯏꯔꯣ, ꯁꯞꯄꯣꯔꯠ ꯇꯧꯅꯤꯡꯕ ꯀꯦꯟꯗꯤꯗꯦꯠꯇ ꯁꯞꯄꯣꯔꯠ ꯇꯧꯕꯤꯌꯨ꯫ ꯑꯐꯕ ꯒꯥꯏꯗ ꯑꯃꯗ꯫ ꯌꯦꯁ꯫ ꯑꯩꯈꯣꯏ ꯌꯨꯠꯅꯤ, ꯑꯩꯈꯣꯏ ꯌꯨꯠꯅꯤ, ꯑꯩꯈꯣꯏ ꯁꯤ ꯇꯧꯕ ꯄꯥꯝꯃꯤ, we are very open to you, we are very frank to you. ꯄꯩꯁꯥꯒꯤ ꯃꯍꯨꯠꯇ ꯁꯤ ꯑꯣꯏꯅ ꯇꯧꯕꯤꯌꯣ ꯊꯕꯛ ꯑꯃ, ꯅꯠꯇ꯭ꯔꯒ ꯁꯤ ꯑꯃ ꯁꯦꯝꯕꯤꯌꯨ ꯈꯨꯟꯁꯤꯒꯤ ꯑꯣꯏꯅ ꯍꯥꯏꯅ ꯑꯦꯄ꯭ꯔꯣꯆ ꯇꯧꯕꯒꯤ ꯍꯦꯕꯤꯠ ꯑꯃ ꯑꯩꯈꯣꯏ ꯅꯍꯥꯁꯤꯡꯅ ꯍꯧꯗꯣꯛꯄꯒꯤ ꯆꯠꯅꯕꯤ ꯑꯃꯗꯤ ꯊꯝꯕ ꯐꯩ꯫ ꯌꯦꯁ, ꯌꯥꯝ ꯅꯨꯡꯉꯥꯏꯖꯩ, ꯋꯥꯍꯦꯡꯕꯝ꯫ Thank you so much. ꯌꯥꯝ ꯐꯖꯕ ꯃꯔꯣꯟꯁꯤꯡ, ꯋꯥꯔꯣꯜꯁꯤꯡ ꯍꯥꯏꯕꯤꯕ, ꯌꯨꯠꯁꯤꯡꯗ ꯄꯤꯕ ꯍꯥꯏꯇꯥꯔꯦ꯫ ꯑꯗꯨꯕꯨ ꯍꯧꯖꯤꯛꯁꯤ ꯂꯩꯅꯔꯤꯁꯦ ꯃꯌꯥꯝꯅ, ꯏꯆꯤꯟ ꯏꯅꯥꯎꯅ ꯍꯥꯏꯕꯤꯔꯤꯉꯩ ꯃꯔꯛꯇꯁꯨ ꯃꯌꯥꯝꯅ ꯄꯤꯕꯤꯔꯦ, ꯅꯍꯥꯁꯤꯡꯁꯤꯅꯕꯨ ꯍꯧꯖꯤꯛꯁꯤ ꯂꯝꯗꯝꯁꯤꯗ ꯒ꯭ꯌꯥꯟꯕꯨ ꯍꯦꯟꯅ ꯇꯥꯗꯕꯁꯨ ꯌꯥꯎꯔꯤ꯫ ꯃꯣꯏꯁꯦ ꯐꯖꯕ ꯋꯥꯔꯣꯜꯗꯤ ꯑꯩꯈꯣꯏꯅ ꯊꯝꯕꯤꯔꯤꯀꯣ ꯏꯆꯤꯟ ꯏꯅꯥꯎꯅ꯫ ꯑꯗꯨꯅ ꯃꯁꯤꯗꯩꯗ ꯅꯍꯥꯁꯤꯡꯁꯤꯅ ꯒ꯭ꯌꯥꯟ ꯇꯥꯗꯕꯁꯨ ꯑꯗꯨꯝ ꯌꯥꯎꯔꯤꯅ ꯇꯥꯛꯄꯤꯔꯦ꯫ ꯑꯗꯨꯕꯨ ꯑꯩꯈꯣꯏ ꯒ꯭ꯌꯥꯟ ꯇꯥꯗꯕ ꯌꯥꯔꯣꯏ, ꯃꯤꯀꯞ ꯊꯣꯛꯇꯕ ꯌꯥꯔꯣꯏ, ꯃꯤꯀꯞ ꯊꯣꯛꯄꯒꯤ ꯃꯇꯝ ꯑꯣꯏꯔꯦ ꯍꯥꯏꯕ ꯋꯥꯐꯝꯗꯨꯅꯤ꯫ ꯊꯥꯒꯠꯆꯔꯤ ꯍꯟꯅ ꯍꯟꯅ꯫ ꯑꯗꯨ ꯉꯁꯤꯒꯤ ꯊꯧꯔꯝꯁꯤ ꯁꯔꯨꯛ ꯌꯥꯕꯤꯔꯤꯕ꯫ ꯑꯗꯨꯒ ꯃꯊꯪꯗ ꯏꯆꯦ ꯑꯃ ꯑꯃꯨꯛ ꯂꯥꯏꯟꯗ ꯂꯩꯕꯤꯔꯤ꯫ ꯏꯆꯦ, ꯑꯩꯈꯣꯏ ꯁꯥꯎꯟ ꯑꯣꯟ ꯇꯧꯕ ꯌꯥꯔꯦ ꯏꯆꯦ꯫ ꯃꯇꯝꯁꯤꯅꯗꯤ ꯂꯣꯏꯁꯤꯜꯂꯛꯑꯕꯅꯤꯅ ꯖꯔ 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 ꯃꯌꯥꯝꯒꯤ ꯋꯥꯈꯜꯂꯣꯟꯁꯦ ꯐꯣꯡꯗꯣꯛꯅꯅꯕ ꯇꯥꯟꯖꯥꯁꯤꯗ ꯏꯆꯦ ꯁꯦꯝ ꯁꯥ ꯂꯩꯕꯤꯔꯕ꯭ꯔꯥ? ꯑꯧ, ꯇꯥꯕꯤꯔꯦꯀꯣ ꯏꯆꯦ? ꯑꯣ, ꯇꯥꯖꯔꯦ꯫ ꯑꯣꯀꯦ꯫ ꯏꯆꯦꯒꯤ ꯃꯣꯠ ꯑꯃꯨꯛ ꯐꯣꯡꯗꯣꯛꯄꯤꯁꯤ꯫ ꯏꯂꯦꯛꯁꯟꯒ ꯃꯔꯤ ꯂꯩꯅꯕ ꯋꯥꯐꯝꯗ ꯀꯔꯤ ꯍꯥꯏꯕꯤꯒꯗꯧꯔꯤ? ꯑꯗꯣꯝꯒꯤ ꯖꯒꯥꯗ ꯀꯔꯤ ꯀꯝꯗꯧꯈ꯭ꯔꯦ? ꯀꯔꯤꯅꯦ ꯈꯔ ꯀꯂꯞ ꯀꯔꯤ ꯀꯔꯤ ꯆꯠꯈ꯭ꯔꯦ? ꯑꯝꯇ ꯇꯥꯛꯄꯤꯁꯤ꯫ ꯑꯩꯈꯣꯏꯒꯤ ꯁꯤꯡꯖꯃꯩ ꯀꯦꯟꯗ꯭ꯔꯁꯤ ꯑꯩꯈꯣꯏ ꯚꯣꯠꯀꯤ ꯄꯩꯁꯥꯁꯤ 2000 2000ꯗ ꯇꯦꯝꯃꯤ꯫ ꯇꯦꯝꯃꯤꯕꯁꯤ ꯀꯦꯟꯗꯤꯗꯦꯠ ꯑꯅꯤ ꯑꯃꯗꯤ ꯃꯥꯏ ꯃꯥꯏꯒꯤ ꯑꯣꯏꯕ ꯃꯤꯗꯪ ꯄꯤꯔꯒ ꯇꯣꯛꯄꯁꯨ ꯌꯥꯎꯅꯩ꯫ ꯂꯩꯔꯤꯁꯦ ꯄꯥꯛ ꯁꯟꯅ ꯄꯤꯕꯗꯤ ꯄꯤꯅꯗꯦ꯫ ꯑꯗꯨꯒ ꯍꯟꯗꯛ ꯑꯩꯅ ꯎꯖꯕꯗ ꯄꯤꯈ꯭ꯔꯤꯕ ꯄꯩꯁꯥꯁꯦ ꯚꯣꯠ ꯅꯣꯡꯉꯥꯜꯂꯒꯁꯨ ꯑꯩꯈꯣꯏꯗ ꯄꯤꯔꯛꯄ ꯄꯩꯁꯥꯗꯨꯅꯤ ꯍꯥꯏꯗꯅ ꯍꯟꯅꯕꯁꯦ ꯑꯩꯅ ꯊꯦꯡꯅꯖꯈꯤ꯫ ꯑꯩꯉꯣꯟꯗ ꯌꯥꯝꯅ ꯅꯨꯡꯉꯥꯏꯕ ꯑꯃ ꯄꯣꯛꯏ꯫ ꯈꯖꯤꯛꯇꯪꯗꯤ ꯑꯍꯣꯡꯕ ꯈꯤꯇꯪꯗꯤ ꯂꯥꯛꯑꯕ꯭ꯔꯥꯅ ꯈꯜꯂꯤ꯫ ꯑꯗꯨꯕꯨ ꯄꯩꯁꯥ ꯂꯧꯕꯗ ꯂꯧꯖꯔꯔꯣꯏ ꯍꯥꯏꯕꯁꯤꯃꯗꯤ ꯁꯨꯡꯌꯥꯎ ꯌꯥꯎꯗ꯭ꯔꯤ ꯍꯧꯖꯤꯛꯁꯦ꯫ ꯄꯩꯁꯥ ꯄꯤꯌꯨ ꯍꯥꯏꯕꯁꯤꯅ ꯀ꯭ꯌꯨ ꯂꯦꯞꯄꯁꯦ, ꯃꯁꯤꯃꯗꯤ ꯑꯩꯅ ꯁꯥꯡꯅ ꯎꯕ ꯐꯪꯉꯦ꯫ ꯃꯁꯤꯅꯤ ꯑꯩꯈꯣꯏꯅ ꯈ꯭ꯋꯥꯏꯗꯒꯤ ꯋꯥꯔꯤꯕ ꯆꯦꯟꯖꯤꯡꯁꯤꯗ ꯑꯩꯈꯣꯏ ꯉꯝꯃꯣꯏꯗꯧꯔꯤꯕꯁꯦ꯫ ꯃꯁꯤ ꯃꯇꯝꯁꯦ ꯈꯖꯤꯛꯇꯪꯗꯤ ꯆꯪꯈꯤꯅꯦꯅ ꯈꯜꯂꯤ꯫ ꯃꯁꯤꯃꯛꯅ ꯑꯩꯈꯣꯏ ꯗꯤꯕꯂꯞ ꯇꯧꯕꯗꯤ ꯑꯩꯈꯣꯏ ꯋꯥꯈꯤꯅꯤ꯫ ꯀꯔꯞꯁꯟ ꯃꯨꯊꯠꯄ ꯉꯝꯈꯤꯔꯣꯏ꯫ ꯑꯩꯈꯣꯏ ꯄ꯭ꯔꯖꯥꯁꯤꯡꯁꯦ ꯋꯥꯈꯜ ꯇꯥꯕ ꯌꯥꯝꯅ ꯋꯥꯠꯂꯤ꯫ ꯃꯁꯤꯃꯁꯨ ꯑꯩꯅ ꯊꯝꯅꯤꯡꯉꯤ꯫ ꯑꯗꯨꯅ ꯈꯠꯅ ꯆꯩꯅꯕ ꯊꯣꯛꯏꯕꯁꯤꯁꯨ ꯑꯩꯈꯣꯏꯒꯤ ꯀꯦꯟꯗꯤꯗꯦꯠꯁꯤꯡꯁꯤꯅꯁꯨ ꯀꯟꯇ꯭ꯔꯣꯜ ꯇꯧꯕꯤꯔꯒ, ꯑꯗꯨꯅ ꯌꯥꯔꯤꯃꯈꯩ ꯑꯩꯈꯣꯏꯒꯤ ꯈꯠꯅ ꯆꯩꯅꯕ ꯊꯣꯛꯇꯅꯕ, ꯃꯥꯡꯒꯗꯧꯔꯤꯕꯁꯦ, ꯁꯣꯛꯑꯦ ꯄꯜꯂꯦ ꯃꯥꯡꯒꯗꯧꯔꯤꯕꯁꯦ ꯑꯩꯈꯣꯏ ꯏꯔꯩꯆꯥ ꯉꯥꯛꯇꯅꯤ ꯍꯥꯏꯕꯁꯤ ꯋꯥꯈꯜ ꯈꯜꯍꯟꯖꯅꯤꯡꯉꯤ꯫ ꯑꯗꯨ ꯅꯠꯇꯕꯗ ꯑꯩꯈꯣꯏꯒꯤ ꯌꯥꯎꯔꯛꯏꯕ ꯄꯣꯠꯁꯤꯗꯤ ꯈꯤꯇꯪ ꯃꯁꯥꯅ ꯃꯁꯤ ꯈꯟꯊꯕ ꯉꯝꯗꯕ ꯀꯩꯅꯣꯅꯦꯅ ꯈꯜꯂꯦ꯫ ꯃꯌꯥꯝꯒꯤ ꯃꯤꯍꯨꯠ ꯑꯣꯏꯔꯒꯗꯤ ꯁꯤꯒꯤ ꯄꯣꯠꯁꯦ ꯑꯩꯈꯣꯏꯅ ꯇꯧꯍꯟꯐꯝ ꯊꯣꯛꯇꯦ ꯍꯥꯏꯕꯁꯤꯃꯁꯨ ꯑꯩꯅ ꯊꯝꯅꯤꯡꯉꯦ꯫ ꯃꯁꯤ ꯂꯩꯇꯕꯁꯤꯅ ꯑꯩꯈꯣꯏꯗ ꯑꯋꯥꯕ ꯄꯣꯠ ꯑꯃ ꯑꯣꯏꯍꯜꯂꯦ꯫ ꯃꯁꯤꯅꯤ ꯑꯩꯅ ꯍꯥꯏꯅꯤꯡꯉꯤꯕ ꯄꯣꯠꯁꯦ꯫ ꯑꯗꯨꯅ ꯑꯩꯈꯣꯏ ꯍꯧꯖꯤꯛ ꯍꯧꯖꯤꯛ ꯃꯅꯤꯄꯨꯔꯗ ꯂꯩꯔꯤꯕ ꯑꯩꯈꯣꯏꯒꯤ ꯀꯦꯟꯗ꯭ꯔ 60ꯁꯤꯗ ꯂꯩꯔꯤꯕ ꯂꯥꯛꯀꯗꯧꯔꯤꯕꯁꯤꯗ ꯑꯩꯈꯣꯏ ꯇꯪꯈꯥꯏ ꯑꯃꯗꯤ ꯋꯥꯠꯂꯤ, ꯇꯪꯈꯥꯏ ꯑꯃ ꯋꯥꯠꯂꯤꯕꯁꯤꯁꯨ ꯑꯩꯈꯣꯏ ꯋꯥꯈꯜ ꯇꯥꯍꯟꯅꯤꯡꯉꯤ꯫ ꯂꯩꯔꯤꯕ ꯇꯪꯈꯥꯏꯁꯤꯗ ꯑꯩꯈꯣꯏꯅ ꯂꯩꯔꯤꯕꯁꯤ ꯑꯩꯈꯣꯏꯅ ꯄꯥꯔꯇꯤ ꯑꯃꯠꯇꯅ ꯑꯩꯈꯣꯏ ꯃꯦꯖꯣꯔꯤꯇꯤꯗꯤ ꯐꯪꯕ ꯉꯝꯃꯔꯣꯏ꯫ ꯂꯣꯏꯅꯃꯛ ꯀꯣꯑꯦꯂꯤꯁꯟ ꯁꯔꯀꯥꯔꯗꯤ ꯂꯥꯛꯑꯅꯤ, ꯂꯥꯛꯀꯗꯧꯔꯤꯕꯁꯤ ꯈꯔ ꯍꯦꯟꯅ ꯃꯦꯖꯣꯔꯤꯇꯤ ꯑꯣꯏꯕꯅꯗꯤ ꯑꯩꯈꯣꯏ ꯃꯥꯏ ꯄꯥꯛꯑꯅꯤ ꯍꯥꯏꯕꯁꯦ, ꯃꯁꯤꯅ ꯁꯔꯀꯥꯔ ꯁꯦꯝꯈ꯭ꯔꯅꯤ ꯍꯥꯏꯕꯁꯤꯃꯗꯤ ꯈꯜꯂꯤ꯫ ꯀꯅꯥꯅ ꯀꯅꯥ ꯑꯣꯏꯗꯣꯏꯅꯣ ꯍꯥꯏꯕꯁꯤꯗꯤ ꯍꯧꯖꯤꯛ ꯇꯪꯈꯥꯏ ꯑꯃ ꯋꯥꯠꯂꯤꯕꯅ ꯑꯁꯦꯡꯕꯗꯤ ꯑꯩ ꯍꯥꯏꯕ ꯉꯝꯖꯗ꯭ꯔꯤ꯫ ꯃꯁꯤꯒꯤ ꯈꯤꯇꯪꯗꯤ ꯌꯦꯡꯉꯤ, JDUꯒꯤ ꯈꯔ ꯀꯥꯔꯛꯀꯗꯧꯕ ꯎꯔꯦ, NPPꯒꯤ ꯀꯥꯔꯛꯀꯗꯧꯕ ꯈꯔ ꯎꯔꯦ, ꯑꯗꯨꯒ BJP ꯀꯥꯔꯛꯀꯗꯧꯕ, ꯑꯗꯨꯒ ꯀꯩꯅꯣꯒꯤ NPP ꯀꯥꯔꯛꯀꯗꯧꯕ, ꯁꯤ ꯈꯨꯗꯤꯡꯃꯛꯇꯤ ꯑꯩꯈꯣꯏꯅ ꯂꯣꯏꯅ ꯈꯔ ꯑꯗꯨꯝ ꯎꯕꯕꯨꯗꯤ ꯐꯪꯉꯦ꯫ ꯐꯪꯉꯒꯁꯨ ꯑꯩꯈꯣꯏꯅ ꯂꯣꯏꯅꯃꯛ ꯑꯄꯨꯟꯕꯒꯤ ꯑꯣꯏꯅ ꯇꯧꯗ꯭ꯔꯤꯕꯅꯤꯅ ꯍꯥꯏꯕ ꯉꯝꯖꯗꯦ꯫ ꯑꯗꯨꯅ ꯁꯦꯜꯗ ꯌꯥꯝ ꯆꯥꯎꯅ ꯆꯥꯎꯅ ꯄꯤꯕ ꯃꯌꯥꯝꯁꯤꯒꯤ ꯃꯅꯨꯡꯗ ꯑꯩ ꯈ꯭ꯋꯥꯏꯗꯒꯤ ꯄꯤꯛꯄ ꯀꯦꯟꯗ꯭ꯔꯒꯤ ꯄꯩꯁꯥ ꯄꯤꯕꯗ ꯊꯣꯡꯖꯨ ꯀꯦꯟꯗ꯭ꯔꯅ ꯃꯥꯡꯖꯤꯟ ꯊꯥꯔꯤ ꯍꯥꯏꯕꯁꯤꯃꯁꯨ ꯑꯩ ꯊꯝꯖꯒꯦ꯫ ꯑꯗꯨꯒ ꯌꯥꯝ ꯆꯥꯎꯕꯗ ꯑꯩꯈꯣꯏꯒꯤ ꯂꯨꯄꯥ 14,000, 15,000 ꯌꯧꯕꯁꯦ ꯁꯤ ꯊꯦꯡꯅꯔꯦ꯫ ꯃꯁꯤꯒꯤ ꯄꯣꯠꯁꯦ ꯈꯤꯇꯪꯗꯤ ꯑꯍꯣꯡꯕ ꯂꯩꯍꯟꯅꯤꯡꯉꯤ꯫ ꯑꯗꯨꯅ ꯑꯩꯈꯣꯏ ꯃꯁꯤ ꯅꯠꯇ꯭ꯔꯒ ꯇꯥꯔꯒꯗꯤ ꯑꯩꯈꯣꯏ ꯌꯥꯝꯅ ꯋꯥꯒꯅꯤ꯫ ꯂꯩꯕꯥꯛꯁꯦ ꯃꯁꯤꯃꯇꯪ ꯈꯟꯊꯍꯟꯅꯤꯡꯉꯤ꯫ ꯀꯔꯤ ꯊꯕꯛꯄꯨ ꯇꯧꯗꯣꯔꯤꯅꯣ ꯍꯌꯦꯡ ꯀꯥꯈ꯭ꯔꯒ ꯍꯥꯏꯕꯁꯦ ꯑꯩꯈꯣꯏ ꯄꯕ꯭ꯂꯤꯛꯅꯁꯨ ꯃꯁꯤ ꯈꯟꯊꯐꯝ ꯊꯣꯛꯏ ꯍꯥꯏꯕꯁꯤꯃꯁꯨ ꯑꯩ ꯊꯝꯖꯒꯦ꯫ ꯌꯥꯝ ꯅꯨꯡꯉꯥꯏꯖꯩ ꯏꯆꯦ, ꯌꯥꯝ ꯐꯖꯕ ꯋꯥꯐꯝꯁꯤꯡ ꯊꯝꯕꯤꯔꯝꯕ ꯍꯥꯏꯇꯥꯔꯦ꯫ ꯉꯁꯤꯒꯤ ꯑꯩꯈꯣꯏꯅ ꯄꯨꯛꯅꯤꯡꯒꯤ ꯋꯥꯔꯣꯜ ꯄꯥꯡꯊꯣꯛꯆꯔꯤꯁꯤꯒꯤ ꯌꯥꯝ ꯅꯨꯡꯉꯥꯏꯕ ꯍꯥꯏꯇꯥꯔꯦ, ꯃꯗꯨ ꯐꯣꯜꯗꯨ ꯐꯪꯉꯦꯅ ꯂꯧꯖꯔꯦ꯫ ꯑꯩꯈꯣꯏ ꯃꯌꯥꯝ ꯄꯨꯝꯅꯃꯛꯅ ꯑꯃꯒ ꯑꯃꯒ ꯍꯨꯟꯅꯕ ꯉꯥꯡꯅꯕꯗꯨ ꯅꯠꯇꯕ, ꯃꯁꯥꯒꯤ ꯃꯣꯠꯇ ꯍꯧꯖꯤꯛ ꯑꯣꯏꯔꯤꯕ ꯏꯂꯦꯛꯁꯟꯗ ꯃꯤꯌꯥꯝꯒꯤ ꯑꯣꯏꯕ ꯋꯥꯈꯜꯂꯣꯟ ꯍꯥꯏꯇꯥꯔꯦ, ꯐ꯭ꯔꯤ ꯑꯦꯟ ꯐꯤꯌꯔꯗꯤ ꯑꯩꯈꯣꯏ ꯌꯥꯝ ꯂꯥꯎꯋꯦꯕ꯫ ꯑꯗꯣ ꯐ꯭ꯔꯤ ꯑꯦꯟ ꯐꯤꯌꯔ ꯂꯥꯎꯔꯁꯨ ꯌꯥꯗꯦꯗꯅ꯫ ꯑꯄꯥꯝꯕ ꯃꯤꯔꯦꯞꯇ ꯊꯥꯗꯕꯤꯌꯨ, ꯑꯗꯣꯝ ꯑꯗꯣꯝꯒꯤ ꯔꯥꯏꯠꯅꯦꯕ, ꯀꯅꯥꯝꯇ ꯀꯔꯤꯝ ꯍꯥꯏꯔꯣꯏꯕ꯫ ꯑꯗꯣꯝꯒꯤ ꯑꯄꯥꯝꯕꯅꯤ, ꯑꯗꯣꯝꯒꯤ ꯃꯤꯔꯦꯞ ꯈꯟꯖꯅꯅꯕꯒꯤꯗꯃꯛ ꯏꯂꯦꯛꯁꯟ ꯇꯧꯔꯤꯅꯦꯕ꯫ PNG ꯗꯦꯕꯦꯟꯀꯔꯅ ꯇꯥꯛꯄꯤꯔꯛꯄꯗ ꯂꯨꯄꯥ 3000 ꯌꯦꯜꯂꯦ ꯌꯥꯏꯁ꯭ꯀꯨꯜꯒꯤ꯫ ꯑꯅꯤꯃꯛꯇꯤ ꯂꯧꯔꯦ, ꯑꯗꯨꯒ ꯚꯣꯠꯇ ꯀꯦꯟꯗꯤꯗꯦꯠ ꯄꯩꯁꯥ ꯌꯦꯟꯗꯕꯗ ꯊꯥꯗꯊꯣꯛꯈ꯭ꯔꯦ, ꯄꯥꯞ ꯄꯨꯒꯗ꯭ꯔꯥ ꯈꯪꯗꯦ ꯍꯥꯏꯕꯤꯔꯛꯑꯦ꯫ ꯌꯥꯝ ꯐꯖꯕ ꯋꯥꯐꯝꯅꯤ ꯇꯥꯛꯄꯤꯔꯤꯕ ꯋꯥꯐꯝꯁꯦ꯫ ꯑꯗꯣ, ꯍꯜꯂꯣ꯫ ꯍꯜꯂꯣ꯫ ꯍꯧꯖꯤꯛ ꯍꯧꯖꯤꯛ ꯑꯣꯏꯔꯤꯕ ꯏꯂꯦꯛꯁꯟꯁꯤꯒꯤ, ꯑꯗꯣ ꯑꯩꯈꯣꯏꯒꯤ ꯇꯧꯔꯤꯕ ꯃꯑꯣꯡꯁꯤꯗ ꯍꯥꯏꯇꯥꯔꯦ, ꯑꯗꯣꯝꯒꯤ ꯑꯣꯏꯕ ꯃꯣꯠ ꯐꯣꯡꯗꯣꯛꯄꯤꯌꯨ꯫ ꯀꯔꯤ ꯀꯦꯟꯗ꯭ꯔꯗꯒꯤ ꯀꯣꯜ ꯇꯧꯕꯤꯔꯛꯄꯅꯣ? ꯁꯥꯔ, ꯑꯩꯁꯦ ꯊꯣꯡꯖꯨ ꯀꯦꯟꯗ꯭ꯔꯗꯒꯤꯅꯦ ꯇꯧꯖꯔꯛꯏꯁꯦ꯫ ꯊꯣꯡꯖꯨ ꯀꯦꯟꯗ꯭ꯔꯗꯒꯤ꯫ ꯊꯣꯡꯖꯨ ꯀꯦꯟꯗ꯭ꯔꯒꯤ ꯃꯑꯣꯡꯁꯤꯕꯨ ꯍꯧꯖꯤꯛ ꯀꯔꯝꯍꯥꯏ ꯀꯃꯥꯏꯅ ꯇꯧꯈꯤꯒꯦ? ꯑꯗꯨꯒ ꯑꯗꯣꯝꯒꯤ ꯃꯌꯥꯝꯗ ꯇꯝꯕ ꯌꯥꯕ ꯀꯔꯤ ꯂꯩꯒꯦ? ꯈꯤꯇ ꯇꯝꯕꯤꯁꯦ꯫ ꯁꯥꯔ, ꯑꯩꯈꯣꯏ ꯊꯣꯡꯖꯨ ꯀꯦꯟꯗ꯭ꯔꯒꯤꯗꯤ ꯍꯟꯗꯛ ꯃꯔꯥ ꯇꯞꯅ ꯏꯪꯅ ꯚꯣꯠ ꯊꯥꯗꯕꯁꯨ ꯌꯥꯎꯗ꯭ꯔꯦ꯫ ꯌꯥꯝ ꯐꯖꯅ ꯊꯥꯗꯅꯩ꯫ ꯑꯗꯒꯤꯗꯤ ꯑꯩꯈꯣꯏꯒꯤ ꯀꯦꯟꯗꯤꯗꯦꯠ ꯑꯣꯏꯅ ꯍꯥꯟꯅ ꯂꯩꯕꯤꯔꯤꯁꯤꯁꯨ ꯌꯥꯝ ꯐꯖꯅ ꯋꯥꯔꯛ ꯇꯧꯏ꯫ ꯑꯗꯨꯒ ꯍꯟꯗꯛꯀꯤ ꯄꯩꯁꯥꯒꯤ ꯃꯇꯥꯡꯗ ꯌꯦꯟꯅꯔꯤꯕ ꯇꯧꯅꯔꯤꯕꯁꯤꯗꯤ ꯑꯩꯈꯣꯏ ꯊꯣꯡꯖꯨꯒꯤ ꯑꯣꯏꯅꯗꯤ ꯌꯥꯎꯗ꯭ꯔꯦ꯫ ꯁꯤꯃꯨꯛ ꯅꯨꯡꯉꯥꯏꯕꯗꯤ ꯂꯩꯇ꯭ꯔꯦ꯫ ꯊꯣꯡꯖꯨꯒꯤ ꯑꯣꯏꯅꯗꯤ ꯑꯗꯨꯒꯨꯝꯕ ꯃꯃꯤ ꯑꯃ ꯇꯥꯈꯤꯗ꯭ꯔꯦꯕ꯫ ꯑꯣꯀꯦ, ꯌꯥꯝ ꯅꯨꯡꯉꯥꯏꯖꯩ꯫ ꯑꯗꯨꯒ ꯍꯧꯖꯤꯛ ꯑꯣꯏꯔꯤꯕ ꯃꯑꯣꯡꯁꯤꯗ ꯀꯦꯟꯗ꯭ꯔ ꯑꯇꯩꯗꯗꯤ ꯌꯥꯝ ꯌꯦꯜꯂꯤ꯫ ꯊꯣꯡꯖꯨ ꯀꯦꯟꯗ꯭ꯔꯗꯅ ꯑꯩꯈꯣꯏꯒꯤ ꯑꯇꯣꯞꯄ ꯀꯣꯂꯔꯁꯤꯡꯅ ꯍꯥꯏꯔꯛꯄꯗ ꯍꯥꯏꯇꯥꯔꯦ, ꯂꯨꯄꯥ ꯄꯤꯛꯑꯕꯗ ꯂꯨꯄꯥ 500 ꯌꯦꯟꯕꯒꯤ ꯋꯥꯐꯝ ꯑꯃꯗꯤ ꯍꯥꯏꯐꯦꯠ ꯍꯥꯏꯐꯦꯠ ꯍꯥꯏꯅꯔꯛꯏ꯫ ꯃꯁꯤꯕꯨ ꯆꯨꯝꯖꯥꯠꯂꯣ? ꯀꯝꯄ꯭ꯂꯤꯠ ꯀꯦꯟꯗꯤꯗꯦꯠ ꯑꯍꯨꯝꯃꯛ ꯂꯨꯄꯥ 500 500 ꯌꯦꯜꯂꯦ ꯍꯥꯏꯕꯁꯦ ꯆꯞ ꯆꯥꯕꯤ ꯄꯣꯠꯅꯤ꯫ ꯑꯣꯀꯦ꯫ ꯑꯗꯨꯕꯨ ꯍꯧꯖꯤꯛꯁꯤ ꯀꯔꯝꯕ ꯂꯩꯉꯥꯛ, ꯀꯔꯝꯕ ꯁꯥꯁꯟ ꯂꯥꯛꯄ ꯌꯥꯕꯒꯦ ꯑꯗꯣꯝꯅ ꯊꯥꯖꯕꯤꯕꯗ? ꯁꯥꯔ, ꯑꯗꯨꯕꯨ ꯍꯥꯟꯅꯒꯤ ꯁꯔꯀꯥꯔꯁꯤꯁꯨ ꯑꯗꯨꯝ ꯂꯤꯡꯅꯗꯤ ꯂꯣꯏꯅꯕꯗꯤ ꯂꯩꯅꯔꯤ ꯂꯩꯕꯕꯨꯗꯤ꯫ ꯑꯗꯨꯕꯨ ꯃꯤꯑꯣꯏꯕꯁꯦ ꯑꯅꯧꯕ ꯑꯑꯣꯟꯕꯗꯤ ꯈꯔ ꯈꯔ ꯂꯣꯏꯅꯃꯛ ꯄꯥꯝꯅꯕꯒꯤ ꯃꯑꯣꯡꯁꯨ ꯎꯏ꯫ ꯑꯗꯨꯕꯨ ꯃꯁꯤ ꯃꯅꯨꯡꯗ ꯇꯧꯅꯕ ꯄ꯭ꯔꯖꯥ ꯃꯌꯥꯝꯅ ꯄꯩꯁꯥꯔꯣꯝꯗ ꯆꯠꯅꯕꯁꯨ ꯌꯥꯎꯅꯕꯅꯤꯅ ꯆꯞ ꯆꯥꯕꯤ ꯁꯤꯃꯛꯅꯤ ꯍꯥꯏꯕꯗꯤ ꯉꯝꯗ꯭ꯔꯦ꯫ ꯍꯧꯖꯤꯛ ꯃꯇꯝꯁꯤꯗꯤ ꯄꯩꯁꯥꯅ ꯋꯥꯏ ꯆꯥꯏꯅꯔꯦ꯫ ꯑꯗꯒꯤ ꯑꯗꯨꯒꯤ ꯃꯊꯛꯇ ꯃꯤꯑꯣꯏꯕꯁꯤꯡꯁꯤꯁꯨ ꯂꯣꯏꯅꯃꯛ ꯄꯩꯁꯥꯁꯤꯕꯨ ꯐꯪꯉꯗꯤꯅ ꯏꯁꯥꯒꯤ ꯃꯃꯜ ꯈꯪꯅꯗꯕꯤꯗ ꯂꯣꯏ ꯇꯧꯅꯕ ꯉꯥꯛꯇꯅꯤ꯫ ꯑꯗꯨꯅ ꯁꯤꯒꯤꯅꯤ ꯍꯥꯏꯕꯁꯤ ꯑꯝꯇ ꯂꯩꯅꯗꯕꯅꯤꯅ ꯄꯩꯁꯥ ꯄꯥꯏꯕꯅ ꯑꯗꯨꯝ ꯊꯣꯡꯈꯤꯗ꯭ꯔꯥ ꯁꯤꯅꯤ ꯑꯩꯈꯣꯏꯗ ꯈꯟꯅꯔꯤꯕ, ꯄꯥꯈꯠꯅꯔꯤꯁꯦ꯫ ꯄꯩꯁꯥ ꯄꯥꯏꯕꯅ ꯑꯗꯨꯝ ꯊꯣꯡꯈꯤꯗ꯭ꯔꯥ? ꯊꯥꯒꯠꯆꯔꯤ, ꯌꯥꯝ ꯅꯨꯡꯉꯥꯏꯖꯔꯦ꯫ ꯀꯔꯤ ꯀꯔꯤ ꯆꯤꯊꯕ ꯂꯩꯔꯤ, ꯀꯔꯤ ꯃꯄꯥꯎ ꯑꯇꯩ ꯇꯝꯕꯤꯅꯤꯡꯕ ꯏꯂꯦꯛꯁꯟꯒ ꯃꯔꯤ ꯂꯩꯅꯕ? ꯈꯠꯅ ꯆꯩꯅꯕ ꯈꯣꯠꯅꯕꯗꯤ ꯀꯔꯤꯝ ꯂꯩꯇ꯭ꯔꯦꯀꯣ ꯑꯗꯨꯗꯤ? ꯑꯩꯈꯣꯏ ꯊꯣꯡꯖꯨꯒꯤꯗꯣ ꯑꯗꯨꯒꯨꯝꯕ ꯀꯔꯤꯒꯨꯝꯕ ꯑꯝꯇ ꯂꯩꯖꯗ꯭ꯔꯦ꯫ ꯑꯣꯀꯦ꯫ ꯑꯗꯨ ꯁꯥꯔ, ꯑꯩꯈꯣꯏꯅ ꯊꯣꯡꯖꯨ ꯀꯦꯟꯗ꯭ꯔꯒꯤ ꯀꯦꯟꯗꯤꯗꯦꯠ ꯑꯃꯒꯤ ꯀꯩꯅꯣ, ꯃꯦꯝꯕꯔ ꯑꯃ ꯑꯣꯏꯅ ꯑꯩꯅ ꯈꯤꯇꯪ ꯋꯥꯈꯜ ꯂꯧꯊꯣꯛꯄ, ꯑꯩꯈꯣꯏꯒꯤ ꯊꯣꯡꯖꯨꯒꯤ ꯍꯥꯟꯅ ꯄꯥꯏꯔꯤꯕ ꯁꯔꯀꯥꯔꯒꯤ ꯀꯩꯅꯣꯁꯤ ꯌꯥꯝꯅ ꯊꯥꯒꯠꯆꯩ, ꯌꯥꯝꯅ ꯁꯦꯝꯃꯤ ꯁꯥꯏ꯫ ꯑꯗꯨꯕꯨ ꯀꯦꯟꯗꯤꯗꯦꯠꯇꯣ ꯌꯥꯝꯅ ꯐꯔꯒꯁꯨ ꯑꯩꯈꯣꯏꯒꯤ ꯃꯥꯒꯤ ꯆꯦꯜꯂꯤꯕ ꯑꯦꯖꯦꯟ ꯍꯥꯏꯒꯗ꯭ꯔꯥ, ꯋꯥꯀꯔ ꯍꯥꯏꯒꯗ꯭ꯔꯥ, ꯃꯈꯣꯏ ꯁꯤꯒꯨꯝꯕꯗꯒꯤ ꯃꯤꯑꯣꯏꯕꯅ ꯈꯤꯇꯪ ꯅꯨꯡꯉꯥꯏꯅꯗꯕ ꯈꯔ ꯂꯩ꯫ ꯁꯤꯒꯨꯝꯕꯒꯤ ꯈꯤꯇꯪ ꯁꯦꯝꯗꯣꯛ ꯁꯥꯗꯣꯛꯄꯒꯤ ꯇꯥꯟꯖꯥꯗꯨꯃꯈꯛ ꯃꯣꯏꯗꯒꯤ ꯑꯩꯈꯣꯏꯅ ꯄꯥꯝꯖꯩ꯫ Thank you, thank you. ꯊꯥꯒꯠꯆꯔꯤ, ꯌꯥꯝ ꯅꯨꯡꯉꯥꯏꯖꯩ ꯁꯔꯨꯛ ꯌꯥꯕꯤꯔꯛꯄꯁꯤꯒꯤꯗꯃꯛ꯫ ꯑꯗꯨꯒ ꯃꯇꯝꯗꯤ ꯑꯗꯨꯝ ꯂꯣꯏꯁꯤꯜꯂꯦ, ꯑꯗꯨꯕꯨ ꯐꯦꯁꯕꯨꯛꯇ ꯂꯩꯕ ꯏꯆꯤꯟ ꯏꯅꯥꯎꯁꯤꯡꯅ ꯖꯨꯝꯒꯤ ꯂꯤꯡꯛ ꯊꯥꯕꯤꯔꯛꯑꯣ ꯍꯥꯏꯕꯁꯨ ꯌꯥꯎꯏ꯫ ꯌꯦꯁ, ꯃꯇꯝꯗꯤ ꯌꯥꯝꯗꯤ ꯇꯦꯟꯁꯜꯂꯦ, ꯑꯗꯨꯕꯨ ꯊꯥꯗꯤ ꯊꯥꯖꯈ꯭ꯔꯦ꯫ ꯐꯦꯁꯕꯨꯛꯇ ꯂꯩꯕꯤꯔꯤꯕ, ꯂꯥꯏꯚꯇ ꯂꯩꯕꯤꯔꯤꯕ ꯃꯤꯑꯣꯏ 231꯫ ꯍꯜꯂꯣ꯫ ꯍꯜꯂꯣ꯫ ꯑꯩ ꯈꯥꯡꯉꯕꯣꯛ ꯀꯦꯟꯗ꯭ꯔꯗꯒꯤꯅꯤ꯫ ꯍꯧꯖꯤꯛ ꯈꯥꯡꯉꯕꯣꯛ ꯃꯅꯨꯡꯗ ꯇꯧꯔꯤꯕꯁꯤ ꯑꯩꯈꯣꯏꯒꯤ ꯑꯍꯤꯡꯗ ꯂꯣꯟꯅ ꯂꯥꯛꯑꯒ ꯃꯤ ꯐꯨꯕ, ꯒꯥꯔꯤ ꯊꯨꯒꯥꯏꯕ, ꯌꯨꯝ ꯀꯩ ꯅꯠꯇ꯭ꯔꯒ ꯃꯤꯡꯁꯦꯜꯒꯨꯝꯕ ꯀꯩꯀꯩ ꯊꯣꯡꯅꯥꯎ ꯊꯨꯒꯥꯏꯕꯤꯔꯝꯕ, ꯑꯁꯤꯒꯨꯝꯕ ꯊꯕꯛ ꯑꯁꯤ ꯇꯧꯔꯒ ꯚꯣꯠ ꯀꯥꯒꯗꯧꯔꯤꯕ꯭ꯔꯥ ꯅꯠꯇ꯭ꯔꯒ ꯃꯤ ꯃꯥꯡꯒꯗ꯭ꯔꯥ, ꯚꯣꯇꯔ ꯃꯥꯡꯒꯗ꯭ꯔꯥ ꯁꯤꯅꯤ꯫ ꯑꯗꯨꯒ ꯑꯩꯈꯣꯏ ꯁꯤꯗ ꯇꯧꯔꯤꯁꯤ, ꯑꯩꯈꯣꯏꯗ ꯌꯥꯗꯣꯝꯅꯤ ꯍꯥꯏꯁꯤꯅ ꯆꯍꯤ 12ꯔꯣꯝꯁꯤ ꯂꯧꯎ ꯁꯤꯡꯎꯕꯒꯤ, ꯏꯁꯤꯡ ꯃꯥꯏꯁꯤꯡꯒꯤ, ꯑꯗꯒꯤ ꯏꯁꯤꯡ ꯃꯥꯏꯁꯤꯡ ꯍꯥꯏꯗꯤ ꯂꯧꯒꯤ ꯏꯀꯪ ꯊꯣꯛꯀꯗꯧꯔꯕ ꯂꯧꯐꯝꯗꯒꯤ ꯀꯟꯕꯤꯔꯤꯕ꯫ ꯑꯗꯨꯒ ꯗꯦꯕ ꯀꯔꯃ ꯑꯃꯗꯤ ꯑꯅꯥ ꯑꯌꯦꯛ ꯈꯨꯗꯤꯡꯗ ꯌꯨꯝꯊꯣꯡ ꯈꯨꯗꯤꯡꯒꯤ ꯆꯪꯅ ꯆꯍꯤ 11-12ꯁꯤ ꯋꯥꯅ ꯍꯣꯠꯅꯖꯔꯛꯑꯒ, ꯑꯗꯒꯤ ꯑꯃꯅ ꯇꯤꯀꯦꯠ ꯐꯪꯈ꯭ꯔꯦ꯫ ꯑꯗꯨꯅ ꯑꯁꯤꯒꯨꯝꯕ ꯅꯨꯡꯁꯤ ꯂꯩꯇꯕ ꯊꯕꯛ ꯑꯁꯤ ꯇꯧꯍꯟꯅꯤꯡꯗꯕ ꯁꯤꯅꯤ ꯍꯥꯏꯖꯅꯤꯡꯉꯤ꯫ ꯑꯦꯅꯤꯋꯦ, ꯑꯣꯖꯥ, ꯍꯧꯖꯤꯛꯁꯤ ꯏꯂꯦꯛꯁꯟꯁꯤꯕꯨ ꯁꯦꯜ ꯊꯨꯝꯒꯤ ꯃꯇꯥꯡꯁꯤ ꯀꯔꯤ ꯃꯃꯤ ꯑꯃ ꯎꯕꯤꯕꯒꯦ ꯈꯥꯡꯉꯕꯣꯛꯇ? ꯁꯦꯟ ꯊꯨꯝꯗꯗꯤ ꯈꯥꯡꯉꯕꯣꯛ ꯀꯦꯟꯗ꯭ꯔꯗꯗꯤ ꯍꯧꯖꯤꯛ ꯐꯥꯎꯕꯗꯤ ꯎꯗꯦ꯫ ꯑꯗꯨ ꯃꯌꯥꯝꯁꯤꯕꯨ ꯍꯌꯦꯡ ꯄꯩꯁꯥ ꯂꯥꯛꯑꯦꯅ ꯈꯜꯂꯁꯤꯀꯣ꯫ ꯑꯇꯣꯞꯄ ꯄꯩꯁꯥꯁꯤ ꯑꯃꯒꯤ ꯈꯥꯡꯉꯕꯣꯛ ꯑꯣꯏꯁꯅꯨ꯫ ꯃꯅꯨꯡꯗꯗꯤ ꯂꯩꯇꯦ, ꯑꯗꯨꯒ ꯑꯇꯣꯞꯄ ꯂꯝꯗꯨꯗꯤ ꯈꯪꯗꯦ, ꯈꯥꯡꯉꯕꯣꯛ ꯀꯦꯟꯗ꯭ꯔꯒꯤ ꯃꯅꯨꯡꯗ꯫ ꯑꯗꯣ ꯈꯥꯡꯉꯕꯣꯛ ꯄ꯭ꯔꯖꯥꯁꯦ ꯍꯌꯦꯡ ꯄꯩꯁꯥꯗꯒ ꯆꯠꯂꯣꯏꯗꯣꯏ ꯖꯥꯠꯂꯣ? ꯄꯩꯁꯥ ꯄꯤꯔꯛꯄꯗ ꯈꯣꯠꯂꯛꯄꯗ ꯂꯩꯗꯅ, ꯑꯇꯣꯞ ꯑꯇꯣꯞꯄ ꯗꯣꯜꯁꯤꯡ ꯑꯅꯤ ꯑꯍꯨꯝ ꯂꯩꯔꯤꯕꯅꯤꯅ꯫ ꯌꯦꯜꯂꯛꯑꯦꯅ ꯈꯜꯂꯁꯤ, ꯃꯌꯥꯝꯁꯤꯕꯨ ꯄꯩꯁꯥꯗꯒ ꯆꯠꯈꯤꯕꯒꯤ ꯑꯀꯤꯕ ꯂꯩꯕꯤꯕ꯭ꯔꯥ? ꯊꯥꯖꯕ, ꯊꯥꯖꯗꯕ ꯂꯩꯕꯤꯕ꯭ꯔꯥ? ꯑꯣ, ꯄꯩꯁꯥꯗ ꯆꯠꯄꯁꯨ ꯈꯔ ꯌꯥꯎꯅꯤ꯫ ꯑꯗꯨꯒ ꯈꯥꯡꯉꯕꯣꯛ ꯃꯅꯨꯡꯒꯤꯗꯤ ꯚꯣꯠ ꯂꯣꯏꯔꯦ ꯍꯥꯏꯕ ꯌꯥꯔꯦ꯫ ꯑꯣꯀꯦ, ꯑꯣꯀꯦ꯫ ꯊꯥꯒꯠꯆꯔꯤ ꯑꯣꯖꯥ, ꯑꯣꯖꯥꯅ ꯃꯄꯥꯎ ꯇꯝꯕꯤꯕ ꯍꯥꯏꯇꯥꯔꯦ꯫ ꯁꯣ, ꯃꯌꯥꯝ ꯄꯨꯝꯅꯃꯛꯅ ꯍꯥꯏꯇꯥꯔꯦ, ꯏꯂꯦꯛꯁꯟꯗ ꯍꯧꯖꯤꯛ ꯑꯣꯏꯔꯤꯕ ꯑꯩꯈꯣꯏꯒꯤ ꯁꯤꯅꯔꯤꯑꯣꯁꯤꯗ ꯀꯔꯤ ꯂꯩꯒꯦ ꯑꯃꯗꯤ ꯄꯩꯁꯥꯒꯤ ꯇ꯭ꯔꯦꯜ ꯇꯧꯔꯤꯁꯤꯗ ꯍꯥꯏꯇꯥꯔꯦ, ꯐ꯭ꯔꯤ ꯑꯦꯟ ꯐꯤꯌꯔ ꯃꯌꯥꯝꯅ ꯀꯣꯏꯂꯥꯎ ꯂꯥꯎꯏ, ꯀꯔꯤ ꯇꯧꯈꯤ, ꯚꯣꯠ ꯂꯣꯏꯈ꯭ꯔꯕꯁꯤꯡꯅ, ꯂꯥꯛꯀꯗꯧꯔꯤꯕꯁꯤꯡꯅ ꯀꯔꯤ ꯃꯃꯤ ꯇꯥꯏ, ꯃꯗꯨꯒꯤ ꯇꯣꯉꯥꯟꯕ ꯋꯥꯐꯝ ꯈꯔ ꯍꯥꯏꯇꯥꯔꯦ, ꯃꯥꯒꯤ ꯃꯥꯒꯤ ꯀꯦꯟꯗ꯭ꯔꯗꯒꯤ ꯄꯨꯈꯠꯂꯛꯄ ꯋꯥꯐꯝꯁꯤꯡꯗꯣ ꯃꯌꯥꯝ ꯈꯪꯅꯅꯕꯒꯤꯅꯤ ꯑꯩꯈꯣꯏꯅ ꯇꯧꯖꯔꯤꯕꯁꯦ ꯄꯨꯛꯅꯤꯡꯒꯤ ꯋꯥꯔꯣꯜꯗ꯫ ꯑꯗꯨ ꯅꯠꯇ꯭ꯔꯁꯨ ꯁꯟꯗꯣꯛꯆꯔꯤꯕ ꯊꯧꯔꯝꯁꯤꯡꯗ ꯑꯅꯤꯡꯕ ꯄꯥꯝꯕ ꯍꯥꯏꯕꯤꯕꯁꯨ ꯌꯥꯏ꯫ ꯃꯇꯝꯗꯤ ꯂꯣꯏꯁꯤꯜꯂꯛꯀꯗꯧꯔꯦ꯫ ꯍꯦꯜꯂꯣ꯫ ꯍꯜꯂꯣ꯫ ꯃꯤꯡ ꯍꯥꯏꯕꯤꯒꯗ꯭ꯔꯥ, ꯀꯦꯟꯗ꯭ꯔ ꯍꯥꯏꯕꯤꯒꯗ꯭ꯔꯥ? ꯑꯣ, ꯈꯥꯡꯉꯕꯣꯛ ꯀꯦꯟꯗ꯭ꯔꯗꯒꯤꯅꯤ꯫ ꯈꯥꯡꯉꯕꯣꯛ ꯀꯦꯟꯗ꯭ꯔ꯫ ꯈꯥꯡꯉꯕꯣꯛ ꯀꯦꯟꯗ꯭ꯔꯒꯤ ꯑꯣꯏꯅ ꯍꯧꯖꯤꯛꯁꯤꯕꯨ ꯀꯔꯝꯕ ꯂꯩꯉꯥꯛꯁꯦ ꯍꯜꯂꯛꯄ ꯅꯠꯇ꯭ꯔꯒ ꯀꯔꯝꯕ ꯁꯔꯀꯥꯔ ꯍꯜꯂꯛꯄ ꯌꯥꯒꯦ, ꯀꯔꯝꯕ ꯗꯣꯜ ꯍꯜꯂꯛꯄ ꯌꯥꯕꯒꯤ ꯊꯥꯖꯕ ꯂꯩꯕꯤꯒꯦ? ꯑꯩꯒꯤꯗꯤ ꯑꯗꯨꯝ ꯃꯌꯥꯝꯅ ꯑꯗꯨꯝ ꯍꯥꯏꯗ ꯍꯥꯏꯅꯔꯦ, ꯂꯣꯏꯔꯦ꯫ ꯑꯩꯗꯤ ꯑꯇꯣꯞꯄ ꯀꯩꯅꯣ ꯃꯣꯏ ꯏꯁꯥꯒꯤ ꯑꯇꯣꯞꯄ ꯑꯃ ꯂꯩꯖꯔꯦꯕ? ꯑꯇꯣꯞꯄ ꯋꯥꯐꯝ ꯑꯃ ꯑꯣꯏꯅ ꯄꯨꯊꯣꯛꯆꯔꯒꯦꯕ꯫ ꯌꯥꯔꯦ, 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 ꯀꯩꯝꯇ ꯀꯥꯏꯗꯦ꯫ ꯍꯥꯏꯕꯤꯌꯨ, ꯍꯥꯏꯕꯤꯌꯨ, ꯍꯥꯏꯕꯤꯌꯨ꯫ ꯀꯥꯔꯛꯏꯕ ꯑꯦꯅꯤ ꯗꯣꯜ ꯑꯃ ꯍꯦꯛꯇ ꯀꯥꯔꯛꯄꯗꯣ ꯑꯩꯈꯣꯏ ꯄ꯭ꯔꯖꯥꯒꯤꯅꯤ꯫ ꯑꯗꯨꯅ ꯀꯥꯔꯛꯏꯕ ꯃꯤꯑꯣꯏꯗꯨꯁꯨ ꯄꯩꯁꯥ ꯆꯪꯈꯤꯗꯅ ꯄ꯭ꯔꯖꯥꯒꯤ ꯁꯦꯝꯗꯕ ꯇꯧꯕꯤꯔꯅꯨ, ꯑꯗꯒꯤ ꯄ꯭ꯔꯖꯥꯁꯨ ꯀꯩꯅꯣ ꯇꯧꯕꯤꯔꯅ ꯈꯟꯕꯤꯔꯅꯨ꯫ ꯃꯔꯨꯑꯣꯏꯅ ꯃꯅꯤꯄꯨꯔꯗ ꯂꯩꯕ ꯌꯨꯠꯁꯤꯡꯁꯦ, ꯃꯁꯤ ꯍꯧꯖꯤꯛ ꯃꯇꯥꯡ ꯃꯇꯝ ꯆꯞ ꯆꯥꯔꯕꯅꯤ꯫ ꯃꯁꯤ ꯊꯣꯛꯄꯤꯔꯦ ꯍꯥꯏꯔꯒ, ꯑꯩꯈꯣꯏ ꯐꯖꯅ ꯈꯟꯅꯔꯦꯔꯒ ꯃꯗꯩꯗ ꯄ꯭ꯔꯖꯥꯒꯤ ꯁꯦꯝꯍꯧꯅꯕꯒꯤꯁꯦ ꯆꯥꯔꯤꯕ ꯃꯤꯑꯣꯏꯗꯣ ꯇꯞꯄꯒ ꯑꯩꯈꯣꯏꯅ ꯑꯆꯨꯝꯕ ꯂꯝꯕꯤꯗ ꯄꯨꯅꯕꯁꯦ ꯃꯁꯤ ꯇꯧꯍꯟꯕ ꯄꯥꯝꯖꯕ꯫ ꯑꯣꯀꯦ, ꯌꯥꯝ ꯐꯖꯕ ꯋꯥꯐꯝꯅꯤ꯫ ꯏꯂꯦꯛꯁꯟꯗꯤ ꯑꯃꯅ ꯀꯥꯕ ꯌꯥꯏ, ꯑꯃꯅ ꯃꯥꯏꯊꯤꯕ ꯌꯥꯏ, ꯑꯃꯅ ꯑꯃꯈꯛꯇꯅꯤꯗꯅ ꯀꯥꯗꯣꯔꯤꯗꯣ꯫ ꯀꯥꯗꯧꯔꯤꯗꯨꯅ ꯆꯞ ꯃꯥꯟꯅꯕ ꯃꯤꯠꯌꯦꯡ ꯌꯦꯡꯕꯤꯌꯨ꯫ ꯀꯥꯔꯛꯏꯗꯣ ꯑꯩꯈꯣꯏ ꯄ꯭ꯔꯖꯥꯒꯤꯅꯦꯕ꯫ ꯑꯗꯨꯅ ꯃꯊꯪ ꯍꯟꯗꯛꯃꯨꯛꯀꯤ ꯇꯥꯝꯁꯤꯒꯤꯗꯤ ꯑꯗꯨꯃꯥꯏꯅ ꯃꯌꯥꯝꯅ ꯆꯞꯄꯒ, ꯄ꯭ꯔꯖꯥꯅ ꯆꯞꯄꯒ ꯑꯗꯨꯝ ꯄꯨꯈꯠꯄꯤꯔꯁꯤ꯫ ꯑꯗꯨꯒ ꯃꯊꯪꯒꯤ ꯆꯍꯤ 5ꯒꯤ ꯄ꯭ꯂꯥꯟꯒꯤꯗꯃꯛꯇ ꯑꯩꯒꯤ ꯚꯣꯠꯁꯦ ꯆꯣꯡꯊꯣꯛꯍꯟꯅꯤꯡꯗ꯭ꯔꯦ꯫ ꯑꯩꯈꯣꯏ ꯄ꯭ꯔꯖꯥꯅ ꯈꯜꯂꯦꯔꯒ, ꯌꯨꯠ ꯃꯌꯥꯝꯁꯤꯅ ꯈꯟꯅꯔꯦꯔꯒ, ꯃꯗꯩꯗ ꯃꯥꯏ ꯃꯥꯒꯤ ꯀꯦꯟꯗ꯭ꯔꯗꯒꯤ ꯑꯐ ꯑꯐꯕ ꯃꯔꯨ ꯆꯪꯕ, ꯃꯔꯨ ꯑꯍꯛꯄꯗꯣ ꯈꯜꯂꯒ ꯄꯨꯊꯣꯛꯑꯒ, ꯃꯗꯩꯗ ꯑꯩꯈꯣꯏꯅ XYꯅ ꯁꯤ ꯑꯣꯏꯗꯕ ꯌꯥꯗꯦ ꯍꯥꯏꯕꯗꯣ, ꯃꯗꯨ ꯄꯥꯝꯖꯩ꯫ ꯃꯗꯨꯒꯤ ꯃꯇꯝꯗꯨꯗ ꯃꯅꯤꯄꯨꯔꯒꯤ ꯑꯑꯣꯟꯕꯁꯤ ꯄꯨꯔꯛꯀꯗ꯭ꯔꯥ ꯍꯥꯏꯕꯁꯦ ꯑꯩ ꯋꯥꯈꯜꯗ ꯈꯟꯖꯕ꯫ ꯑꯗꯨꯃꯥꯏꯅ ꯇꯧ ꯇꯥꯔꯒꯗꯤ ꯃꯅꯤꯄꯨꯔꯗ ꯂꯩꯔꯤꯕ ꯐꯠꯇ ꯍꯥꯎꯊꯤ ꯆꯤꯟꯖꯥꯛ ꯌꯣꯜꯂꯤꯕ, ꯀꯔꯕꯥꯔ ꯇꯧꯔꯤꯕ, ꯑꯗꯒꯤ ꯏꯆꯥ ꯏꯁꯨ ꯐꯠꯇꯕ ꯂꯩꯔꯤꯕ ꯃꯌꯥꯝꯁꯦ, ꯃꯁꯤꯁꯨ ꯂꯣꯏꯅꯃꯛ ꯐꯔꯛꯀꯗ꯭ꯔꯥ ꯍꯥꯏꯅ ꯈꯟꯖꯩ꯫ ꯑꯗꯒꯤ ꯆꯤꯡ ꯇꯝ ꯑꯅꯤꯃꯛꯇ ꯂꯩꯔꯤꯕ ꯌꯨꯠ ꯃꯌꯥꯝꯁꯤꯅ ꯄꯨꯟꯁꯤꯜꯂꯕ ꯃꯇꯝꯗꯗꯤ ꯂꯣꯏꯅꯃꯛ ꯅꯨꯡꯁꯤ ꯆꯥꯟꯅꯕꯒꯤꯁꯨ ꯂꯣꯏꯅꯃꯛ ꯄꯨꯕꯤꯔꯛꯑꯅꯤ꯫ ꯈꯨꯗꯝ ꯑꯣꯏꯅ ꯍꯥꯏꯔꯕꯗ, ꯑꯩꯈꯣꯏꯒꯤ ꯁꯥꯟꯅꯔꯤꯕ ꯃꯤꯁꯤꯡꯁꯦ ꯃꯤ ꯁꯨꯔꯤꯕꯅꯤ, ꯏꯃꯨꯡ ꯑꯃꯠꯇꯒꯤ ꯃꯤꯑꯣꯏ ꯑꯣꯏꯅ ꯑꯗꯨꯝ ꯂꯩꯃꯤꯟꯅꯔꯤꯕꯅꯦꯕ꯫ ꯁꯤꯒ ꯆꯞ ꯃꯥꯟꯅꯅ ꯌꯨꯠ ꯃꯌꯥꯝꯁꯤꯅ ꯄꯨꯟꯁꯤꯜꯂꯕ ꯃꯇꯝꯗꯗꯤ ꯂꯣꯏ ꯅꯨꯡꯁꯤ ꯆꯥꯟꯅꯕꯁꯨ ꯄꯨꯔꯛꯀꯅꯤ, ꯐꯠꯇꯕ ꯂꯝꯕꯤꯗꯒꯤꯁꯨ ꯊꯤꯡꯕ ꯉꯝꯒꯅꯤ, ꯑꯗꯒꯤ ꯁꯦꯟ ꯊꯨꯝꯒꯤ ꯃꯔꯝꯗꯁꯨ ꯆꯤꯡꯍꯜꯂꯔꯣꯏ, ꯄ꯭ꯔꯖꯥꯒꯤꯁꯨ ꯐꯖꯅ ꯑꯗꯨꯝ ꯁꯦꯝꯕ ꯉꯝꯒꯅꯤ꯫ ꯊꯥꯒꯠꯆꯔꯤ, ꯊꯥꯒꯠꯆꯔꯤ꯫ ꯌꯥꯝ ꯅꯨꯡꯉꯥꯏꯖꯩ꯫ ꯌꯥꯝ ꯐꯖꯕ ꯋꯥꯐꯝꯅꯤ ꯍꯥꯏꯕꯤꯔꯤꯁꯦ꯫ ꯊꯕꯛꯇ ꯑꯣꯟꯊꯣꯛꯄꯗꯗꯤ ꯈꯔꯗꯤ ꯑꯗꯨꯝ ꯂꯨꯒꯗꯕ ꯍꯥꯏꯇꯥꯔꯦ꯫ ꯑꯗꯨꯕꯨ ꯑꯩꯈꯣꯏꯅ ꯄꯨꯟꯁꯟꯁꯦꯅ ꯍꯥꯏ ꯀꯥꯟꯗ ꯑꯩꯈꯣꯏꯁꯦ ꯄꯨꯟꯁꯟꯅꯕ ꯏꯌꯥ ꯌꯥꯗꯕ ꯀꯥꯡꯂꯨꯞ ꯑꯣꯏꯅ ꯑꯗꯨꯝ ꯇꯧꯋꯤ ꯍꯥꯏꯇꯥꯔꯦ꯫ ꯄꯨꯟꯁꯟꯅꯔꯨꯕꯗ ꯃꯀꯣꯛ ꯊꯪꯕ ꯇꯥꯟꯅꯕ, ꯑꯗꯨꯅ ꯄ꯭ꯔꯁꯤꯗꯦꯟ ꯑꯣꯏꯍꯧꯗ꯭ꯔꯗꯤ, ꯁꯦꯀ꯭ꯔꯦꯇꯔꯤ ꯑꯣꯏꯍꯧꯗ꯭ꯔꯗꯤ, ꯃꯗꯨꯅ ꯑꯃꯨꯛ ꯀꯥꯡꯂꯨꯞ ꯑꯃ ꯁꯦꯝꯃꯒ ꯑꯇꯣꯞꯄ ꯒ꯭ꯔꯨꯞ ꯑꯃ ꯊꯣꯛꯄ, ꯑꯅꯤ ꯊꯣꯛꯄꯤꯅ, ꯑꯍꯨꯝ ꯊꯣꯛꯄꯤꯅ ꯑꯩꯈꯣꯏꯁꯦ ꯌꯥꯝ ꯇꯧꯒꯟꯕ ꯍꯥꯏꯇꯥꯔꯦ꯫ ꯑꯣꯏꯔꯤꯕꯗꯨꯅ ꯄꯦꯟꯊꯣꯛꯄ ꯍꯩꯇꯕ, ꯂꯩꯔꯤꯕ ꯃꯥꯡꯗ ꯂꯩꯔꯤꯕꯗꯨꯅ ꯄꯦꯟꯊꯣꯛꯄ ꯍꯩꯇꯕ, ꯈꯔ ꯑꯗꯨꯝ ꯀꯔꯤ ꯍꯥꯏꯇꯥꯔꯦ, ꯃꯇꯝ ꯄꯨꯝꯅꯃꯛꯇ ꯑꯩꯈꯣꯏꯁꯦ ꯀꯔꯥꯝ ꯆꯥꯎꯕ, ꯀꯜꯂꯛꯄ ꯍꯥꯏꯇꯥꯔꯦ꯫ ꯑꯗꯨꯒ ꯌꯥꯝꯅ ꯐꯤꯡꯒꯟꯕ, ꯌꯥꯝꯅ ꯁꯥꯎꯒꯟꯕ ꯐꯨꯔꯨꯞꯇꯁꯨ ꯂꯩ꯫ ꯑꯩꯈꯣꯏꯒꯤꯁꯦ ꯈꯔ ꯑꯗꯨꯝ ꯐꯤꯡꯒꯟꯕ, ꯁꯥꯎꯒꯟꯕ ꯐꯨꯔꯨꯞ ꯑꯣꯏꯅ ꯇꯧꯏ꯫ ꯃꯤꯅ ꯇꯧꯕ ꯊꯕꯛꯇ ꯃꯁꯤꯡ ꯊꯥꯒꯟꯗꯕ ꯀꯌꯥ꯫ ꯇꯧꯖ ꯁꯥꯏꯁꯤ ꯌꯦꯡꯉꯣ, ꯃꯥꯅ ꯇꯧꯔꯤꯁꯤ ꯌꯦꯡꯉꯣ, ꯍꯦꯛ ꯇꯧꯕ ꯍꯥꯏꯒꯨꯝꯕ꯫ ꯑꯩ ꯉꯔꯥꯡ ꯇꯝꯖꯔꯤꯗꯣ ꯑꯩꯈꯣꯏꯒꯤ ꯔꯁꯤꯌꯥꯒꯤ ꯍꯥꯏꯇꯥꯔꯦ, ꯚ꯭ꯂꯣꯗꯤꯃꯤꯔ ꯖꯦꯂꯦꯟꯁꯀꯤ ꯍꯥꯏꯁꯤ, ꯃꯥꯁꯤ ꯑꯩꯈꯣꯏꯒꯤ ꯖꯤꯎ ꯍꯥꯏꯕꯗꯨꯅꯦꯕ, ꯅꯍꯥꯟꯋꯥꯏ ꯀꯩꯅꯣꯁꯤꯅ ꯍꯥꯏꯇꯥꯔꯦꯀꯣ, ꯍꯤꯠꯂꯔꯅ ꯌꯥꯝꯅ ꯍꯥꯠꯈꯤꯕ ꯇꯤꯝ ꯑꯗꯨꯒꯨꯝꯕꯒꯤ ꯀꯥꯡꯂꯨꯞ ꯃꯈꯜ ꯑꯃꯅꯦꯕ ꯃꯥꯁꯦ꯫ ꯃꯥꯏꯅꯣꯔꯤꯇꯤꯅꯦ ꯃꯥꯁꯦ, ꯃꯥꯏꯅꯣꯔꯤꯇꯤꯗꯤ ꯃꯁꯤꯡ ꯌꯥꯝꯅ ꯂꯩꯖꯗꯕ꯫ ꯑꯗꯨꯒ ꯌꯨꯀ꯭ꯔꯦꯟꯗ ꯃꯥꯏꯅꯣꯔꯤꯇꯤ ꯑꯃꯅ ꯄ꯭ꯔꯁꯤꯗꯦꯟ ꯑꯣꯏꯔꯤꯅꯦꯕ꯫ ꯃꯤꯒꯤ ꯃꯐꯝꯗꯨꯗꯤ ꯙꯔꯃꯒꯤ ꯑꯗꯨꯒꯤ ꯑꯗꯥꯒꯤ ꯊꯣꯏꯗꯣꯛꯄ ꯊꯤꯕ ꯂꯩꯇꯦ꯫ ꯑꯗ ꯑꯩꯈꯣꯏ ꯁꯤꯗꯗꯤ ꯄꯨꯟꯁꯤꯟꯅꯕꯒꯤ ꯆꯥꯡ ꯌꯥꯝꯅ ꯋꯥꯠꯂꯤ, ꯃꯤ ꯑꯃꯅ ꯑꯃꯕꯨ ꯃꯁꯤꯡ ꯊꯥꯕ ꯌꯥꯝꯅ ꯋꯥꯠꯂꯤ꯫ ꯃꯤ ꯑꯃꯕꯨ ꯂꯥꯟꯅ ꯎꯕꯅ ꯍꯥꯟꯅ ꯍꯦꯛꯇ ꯍꯥꯜꯂꯤ꯫ ꯑꯩꯅ ꯇꯧꯕꯕꯨꯅ ꯐꯩ ꯍꯥꯏꯌꯨ ꯍꯥꯏꯕ, ꯃꯤꯅ ꯇꯧꯕꯕꯨꯅ ꯑꯁꯣꯏꯕꯅꯤ ꯍꯥꯏꯕ꯫ ꯑꯗꯨꯒ ꯑꯩꯅ ꯇꯧꯕꯁꯦ, ꯑꯩꯈꯣꯏꯅ ꯄꯥꯝꯃꯤꯁꯦ ꯁꯤꯗ ꯌꯥꯎꯅꯦ, ꯅꯣꯏꯅ ꯄꯥꯝꯃꯤꯗꯣ ꯅꯋꯥ ꯂꯧꯗꯦꯅꯦ ꯍꯥꯏꯕꯒꯤ ꯐꯤꯕꯝꯒꯨꯝꯕ ꯑꯃ ꯑꯗꯨꯝ ꯂꯩꯕ꯫ ꯃꯣꯏꯅ ꯆꯦꯟꯖꯔꯤꯁꯤꯁꯨ ꯃꯣꯏꯅ ꯄꯥꯝꯕ ꯑꯃ ꯂꯩꯕꯒꯤꯅꯤꯀꯣ꯫ ꯑꯩꯈꯣꯏꯅ ꯆꯦꯜꯂꯤꯁꯤꯁꯨ ꯑꯩꯈꯣꯏꯅ ꯄꯥꯝꯕ ꯑꯃ ꯂꯩꯕꯒꯤꯅꯤ꯫ ꯑꯩꯈꯣꯏꯒꯤ ꯑꯐꯕꯁꯤ ꯃꯇꯧ ꯀꯔꯝꯅ ꯃꯤꯉꯣꯟꯗ ꯌꯥꯔꯦ ꯍꯥꯏꯅ ꯎꯠꯁꯤꯒꯦ? ꯑꯩꯈꯣꯏꯒꯤ ꯑꯐꯕꯁꯤꯕꯨ ꯃꯤꯌꯥꯝ ꯃꯇꯧ ꯀꯔꯝꯅ ꯈꯪꯍꯟꯁꯤꯒꯦ ꯍꯥꯏꯕꯒꯤ ꯃꯇꯝ ꯑꯃ, ꯋꯥꯈꯜ ꯑꯃ ꯁꯥꯒꯠꯄꯒꯤꯁꯤ ꯋꯥꯠꯂꯦꯕ꯫ ꯑꯩꯈꯣꯏꯅ ꯇꯧꯔꯤꯁꯤꯅ ꯑꯐꯕꯅꯦ, ꯑꯩꯈꯣꯏꯅ ꯇꯧꯔꯤꯁꯤꯅ ꯑꯗꯨꯅꯦ ꯉꯥꯛꯇꯅꯦꯕ ꯏꯂꯦꯛꯁꯟ ꯍꯧꯖꯤꯛ ꯇꯧꯅꯩꯁꯤ꯫ ꯌꯥꯗ ꯌꯥꯗ꯭ꯔꯒ ꯀꯩꯗꯧꯕ ꯇꯥꯏ? ꯃꯤꯁꯤꯡꯁꯤ ꯀꯔꯤ ꯄꯥꯝꯃꯤ? ꯄꯩꯁꯥ ꯄꯥꯝꯃꯤ, ꯑꯗꯨ ꯑꯣꯏꯔꯗꯤ ꯄꯩꯁꯥꯅ ꯃꯥꯡ ꯊꯥꯔ ꯆꯠꯀꯦꯅ ꯈꯜꯂꯛꯀꯅꯦꯕ꯫ ꯌꯦꯁ, ꯆꯨꯝꯃꯤ, ꯀꯥꯈ꯭ꯔꯒꯗꯤ ꯀꯥꯔꯤꯕꯗꯨ ꯑꯩꯈꯣꯏꯒꯤꯅꯤ꯫ ꯀꯥꯔꯤꯕꯗꯨꯅꯁꯨ ꯈꯟꯕꯤꯒꯗꯕꯅꯤ꯫ ꯑꯩꯉꯣꯟꯗ ꯚꯣꯠ ꯄꯤ, ꯄꯤꯗꯦ ꯍꯥꯏꯕ ꯈꯜꯂꯣꯏꯗꯕꯅꯤ꯫ ꯊꯕꯛ ꯑꯃ ꯄꯥꯏꯈꯠꯄꯗ, ꯁ꯭ꯀꯤꯝ ꯑꯃ ꯄꯥꯏꯈꯠꯄꯗ ꯃꯉꯣꯟꯗ ꯚꯣꯠ ꯄꯤꯈꯤ, ꯄꯤꯈꯤꯗꯦ ꯍꯥꯏꯕ ꯂꯩꯔꯣꯏꯗꯕꯅꯤ꯫ ꯑꯩꯒꯤ ꯃꯣꯠꯇꯗꯤ ꯚꯣꯠ ꯀꯥꯈ꯭ꯔ ꯃꯇꯨꯡꯗ ꯃꯉꯣꯟꯗ ꯄꯤꯗꯦ ꯈꯪꯕ ꯃꯤꯁꯤꯡꯗꯨ ꯆꯪꯉꯀꯥꯟꯗ ꯇꯤꯟꯅꯁꯟꯅꯕ ꯍꯣꯠꯅꯕꯤꯒꯗꯕꯅꯤ꯫ ꯍꯟꯗꯛ ꯄꯤꯗ꯭ꯔꯁꯨꯅꯦ, ꯃꯊꯪꯗꯗꯤ ꯄꯤꯕꯤꯔꯣꯀꯣ, ꯍꯟꯗꯛ ꯑꯣꯏꯔꯁꯤꯀꯣ, ꯀꯔꯤ ꯇꯧꯁꯤꯒꯦ, ꯀꯔꯤ ꯇꯧꯁꯤꯒꯦ ꯀꯥꯏꯅ ꯇꯥꯟꯅꯗꯅ, ꯀꯔꯤ ꯑꯋꯥꯠ ꯑꯄꯥ ꯂꯩ ꯑꯩꯅ ꯈꯪꯗꯕꯁꯨ ꯇꯥꯛꯄꯤꯌꯨꯀꯣ, ꯇꯝꯕꯤꯌꯨꯀꯣ, ꯃꯌꯥꯝ ꯑꯍꯜ ꯂꯃꯟ ꯍꯥꯏꯅ ꯕꯦꯕꯥꯔꯁꯦ ꯇꯧꯗꯅ ꯐꯖꯅ ꯇꯧꯔꯀꯥꯟꯗ ꯍꯦꯟꯅ ꯑꯐꯕ ꯀꯦꯟꯗ꯭ꯔ, ꯑꯗꯒꯤ ꯑꯩꯈꯣꯏ ꯀꯦꯟꯗ꯭ꯔ 60ꯃꯛ ꯂꯣꯏ ꯐꯔꯗꯤ ꯑꯩꯈꯣꯏ ꯂꯣꯏ ꯐꯗꯣꯏꯅꯦꯕ꯫ ꯊꯧꯕꯥꯜꯒꯤ ꯊꯧꯕꯥꯜ ꯀꯦꯟꯗ꯭ꯔ ꯈꯛꯇꯪ, ꯑꯗꯒꯤ ꯀꯛꯆꯤꯡꯒꯤ ꯀꯛꯆꯤꯡ ꯀꯦꯟꯗ꯭ꯔ ꯈꯛꯇꯪ ꯐꯔꯒ ꯃꯅꯤꯄꯨꯔ ꯆꯥꯎꯈꯠꯇꯧ ꯅꯠꯇꯦꯕ꯫ ꯏꯝꯐꯥꯜꯗ ꯂꯩꯔꯤꯕ, ꯏꯝꯐꯥꯜꯗ ꯂꯨꯆꯤꯡꯕ ꯈꯔ ꯂꯩꯔꯤꯁꯤꯡꯁꯤꯅ ꯃꯈꯣꯏ ꯈꯛꯇꯪ ꯆꯥꯎꯈꯠꯈ꯭ꯔꯒ ꯑꯩꯈꯣꯏ ꯈꯨꯡꯒꯪ ꯌꯥꯎꯗ꯭ꯔꯗꯤ ꯌꯥꯒꯗ꯭ꯔꯅꯤ? ꯑꯗꯨꯅ ꯆꯞ ꯃꯥꯟꯅꯕ ꯋꯥꯈꯜꯂꯣꯟ ꯑꯃꯗ ꯆꯠꯄꯒꯤ ꯃꯊꯧ ꯇꯥꯏ꯫ ꯑꯩꯈꯣꯏ ꯏꯆ ꯑꯗꯔ, ꯑꯃꯅ ꯑꯃꯕꯨ ꯏꯀꯥꯏ ꯈꯨꯝꯅꯕ ꯃꯊꯧ ꯇꯥꯏ꯫ ꯑꯗꯨꯅ ꯉꯁꯤ ꯑꯩꯈꯣꯏꯁꯦ, ꯑꯩꯈꯣꯏ ꯄꯨꯝꯅꯃꯛꯁꯦ ꯍꯥꯏꯇꯥꯔꯦ, ꯏꯆ ꯑꯗꯔ, ꯑꯃꯅ ꯑꯃꯕꯨ ꯏꯀꯥꯏ ꯈꯨꯝꯅꯕꯁꯦ ꯌꯥꯝ ꯋꯥꯠꯂꯦ, ꯌꯥꯝ ꯁꯦꯡꯅ ꯍꯥꯏꯔꯀꯥꯟꯗ꯫ ꯍꯧꯖꯤꯛ ꯈꯠꯅꯔꯤꯕ ꯂꯥꯎꯅꯔꯤꯕꯁꯤꯗꯤ ꯉꯁꯤ ꯍꯌꯦꯡꯐꯥꯎꯗꯤ ꯂꯥꯎꯅꯔꯅꯤ꯫ ꯑꯗꯒꯤꯗꯤ ꯚꯣꯠ ꯍꯥꯏꯗꯣꯔꯛꯑꯅꯤ꯫ ꯚꯣꯠ ꯍꯥꯏꯗꯣꯔꯛꯄ ꯅꯨꯃꯤꯠꯇ ꯀꯥꯔꯦꯅ ꯂꯥꯎꯅꯗꯣꯔꯤ ꯃꯌꯥꯝ, ꯇꯧꯗꯣꯔꯤ ꯃꯌꯥꯝꯁꯦ꯫ ꯑꯗꯒꯤꯗꯤ ꯀꯥꯍꯧꯗꯕꯅ ꯅꯤꯡꯗꯣꯟ ꯄꯣꯝꯗꯣꯏꯅꯤ, ꯀꯥꯈꯤꯕꯁꯤꯅ ꯀꯂꯛ ꯄꯦꯟꯕ ꯃꯈꯩ ꯇꯧꯗꯣꯔꯤꯕꯅꯤ, ꯊꯤꯟꯗꯣꯔꯤꯕꯅꯤ ꯃꯌꯥꯝꯁꯦ꯫ ꯑꯗꯒꯤ ꯂꯥꯎꯁꯟꯕꯤ, ꯈꯣꯡꯖꯟꯕꯤ ꯍꯥꯏꯇꯥꯔꯦꯅꯦ꯫ ꯀꯔꯤ ꯇꯧꯔꯨꯗꯣꯏꯅꯣ ꯑꯗꯨꯅ? ꯑꯐꯕ ꯃꯤ ꯑꯃ ꯈꯟꯕꯅꯦꯕ꯫ ꯈꯟꯕꯗ ꯑꯩꯈꯣꯏꯒꯤ ꯁꯔꯨꯛ ꯌꯥꯎꯋꯦꯕ ꯈꯜꯂꯤꯗꯣ꯫ ꯑꯩꯅ ꯈꯜꯂꯤꯕ ꯃꯤꯗꯣ ꯃꯥꯏꯊꯤꯔꯦꯅ ꯈꯜꯂꯁꯤ꯫ ꯑꯩ ꯅꯠꯇꯕ ꯑꯩꯒꯤ ꯒ꯭ꯔꯨꯞꯇ ꯂꯩꯔꯤꯕꯁꯤꯡꯗꯨꯗꯁꯨ ꯑꯩꯒꯤ ꯃꯔꯤ ꯃꯇꯥꯁꯤꯡꯅ ꯈꯟꯕ ꯑꯗꯨꯝ ꯌꯥꯎꯔꯝꯗꯣꯏꯅꯦꯕ꯫ ꯈꯜꯂꯀꯥꯟꯗ ꯃꯥ ꯈꯜꯂꯛꯈꯤꯕꯅꯤ, ꯀꯩꯁꯨ ꯀꯥꯏꯕ ꯂꯩꯇꯦ꯫ ꯑꯗꯨꯅ ꯑꯐꯕ ꯂꯝꯕꯤ, ꯑꯐꯕ ꯑꯩꯈꯣꯏ ꯏꯔꯝꯗꯝ ꯁꯅꯥ ꯂꯩꯄꯥꯛ꯫ ꯌꯥꯝ ꯂꯨꯔꯤꯗꯤ ꯑꯩꯈꯣꯏ ꯌꯨꯝ ꯃꯁꯦꯟ ꯈꯠꯅꯅꯕ, ꯑꯃꯒ ꯑꯃꯒ ꯈꯠꯅꯅꯕ ꯅꯠꯇꯦ ꯍꯥꯏꯇꯥꯔꯦ꯫ ꯑꯩꯈꯣꯏꯒꯤ ꯕꯣꯔꯗꯔ ꯄꯤꯂꯔꯗ ꯉꯁꯤ ꯉꯝꯈꯩ ꯀꯥꯏꯁꯤꯜꯂꯛꯂꯤꯕ, ꯑꯗꯒꯤ ꯑꯩꯈꯣꯏꯒꯤ ꯏꯟꯇꯤꯒ꯭ꯔꯤꯇꯤꯗ ꯁꯣꯛꯅꯕ ꯍꯣꯠꯅꯔꯛꯂꯤꯕ, ꯑꯩꯈꯣꯏ ꯇꯝ ꯈꯛꯇ ꯆꯥꯎꯈꯠ ꯌꯥꯄꯣꯟꯇꯦ, ꯆꯤꯡꯗꯁꯨ ꯆꯥꯎꯈꯠꯅꯅꯕ ꯍꯣꯠꯅꯔꯛꯀꯅꯤ꯫ ꯑꯗꯒꯤ ꯆꯞ ꯃꯥꯟꯅꯕ ꯔꯥꯏꯠ, ꯔꯥꯏꯠ ꯇꯨ ꯏꯀ꯭ꯋꯦꯂꯤꯇꯤ ꯍꯥꯏꯇꯥꯔꯦ, ꯑꯃꯒ ꯑꯃꯒ ꯄ꯭ꯔꯤꯚꯤꯂꯦꯖ ꯄꯤꯅꯗꯅ ꯍꯦꯟꯅ ꯈꯨꯗꯣꯡ ꯆꯥꯅꯅꯕ ꯏꯀꯥꯏ ꯈꯨꯝꯅꯔ ꯆꯪꯁꯤꯟꯕꯗꯨꯅꯤ ꯍꯥꯏꯇꯥꯔꯦ꯫ ꯊꯥꯒꯠꯆꯔꯤ ꯄꯨꯝꯅꯃꯛ ꯉꯁꯤꯒꯤ ꯊꯧꯔꯝ ꯑꯁꯤ ꯍꯦꯟꯅ ꯃꯄꯨꯡ ꯐꯥꯍꯟꯕꯤꯕꯁꯤꯒꯤꯗꯃꯛ꯫ ꯑꯗꯨꯒ ꯍꯌꯦꯡꯁꯨ ꯄꯨꯡꯐꯝ ꯑꯁꯤꯗ ꯑꯗꯨꯝ ꯍꯥꯟꯅꯒꯤ ꯄꯨꯛꯅꯤꯡꯒꯤ ꯋꯥꯔꯣꯜ ꯊꯧꯔꯝ ꯑꯗꯨꯃꯛ ꯂꯥꯛꯆꯒꯦ꯫ ꯍꯧꯖꯤꯛ ꯂꯩꯔꯤꯕ ꯏꯂꯦꯛꯁꯟꯁꯤꯗ ꯇꯧꯅꯔꯤꯕ ꯃꯌꯥꯝꯁꯤꯗ, ꯃꯤꯌꯥꯝꯅ ꯎꯅꯔꯤꯕ, ꯃꯤꯌꯥꯝꯅ ꯆꯠꯅꯔꯤꯕꯁꯤꯗ ꯑꯄꯥꯝ ꯄꯥꯝꯗꯗꯨꯈꯛ ꯐꯣꯡꯗꯣꯛꯅꯔꯁꯤ꯫ ꯑꯩꯈꯣꯏ ꯀꯣꯡꯒ꯭ꯔꯦꯁ, BJP, NPP, JDU ꯑꯃꯒ ꯑꯃꯒ ꯍꯨꯟꯅꯕꯒꯤ ꯃꯊꯧ ꯅꯠꯇ꯭ꯔꯦ ꯍꯧꯖꯤꯛ, ꯑꯗꯨꯒꯤ ꯃꯇꯝꯗꯨ ꯍꯦꯜꯂꯦ꯫ ꯏꯂꯦꯛꯁꯟ ꯇꯪꯈꯥꯏ ꯑꯃ ꯂꯣꯏꯔꯦ, ꯇꯪꯈꯥꯏ ꯑꯃ ꯋꯥꯠꯂꯤ꯫ ꯆꯪꯁꯤꯟꯃꯤꯟꯅꯔꯒ ꯃꯥꯅ ꯃꯥꯅ ꯄꯥꯝꯕꯗꯨꯗ ꯑꯗꯨꯃꯛ ꯚꯣꯠ ꯄꯤꯅꯔꯒ ꯃꯔꯥꯏꯕꯛ ꯐꯕꯗꯨ ꯑꯩꯈꯣꯏ ꯁꯅꯥ ꯂꯩꯄꯥꯛ ꯂꯝꯗꯝ ꯑꯁꯤꯒꯤꯅꯤ, ꯑꯩꯈꯣꯏ ꯃꯤꯌꯥꯝꯒꯤ ꯃꯤꯍꯨꯠꯅꯤ ꯍꯥꯏꯕꯁꯤ ꯀꯥꯎꯔꯒꯨꯝꯁꯤ꯫ ꯃꯔꯛ ꯑꯁꯤꯗ ꯚꯣꯠ ꯄꯥꯡꯊꯣꯛꯇ꯭ꯔꯤꯕ ꯍꯥꯏꯖꯕ ꯇꯥꯔꯦ, ꯃꯤꯌꯥꯝ ꯄꯨꯝꯅꯃꯛꯅ ꯂꯝꯗꯝ ꯑꯗꯨꯒꯤ ꯃꯤꯌꯥꯝꯅ ꯃꯇꯤꯛ ꯆꯥꯕ ꯃꯤꯔꯦꯞ ꯈꯟꯕꯤꯔꯣ꯫ ꯑꯗꯣ ꯁꯦꯜ ꯊꯨꯝꯒꯤꯗꯤ ꯑꯩꯈꯣꯏꯅ ꯍꯥꯏꯔꯨꯔꯁꯨ ꯀꯩꯁꯨ ꯌꯥꯔꯣꯏ, ꯑꯄꯥꯝ ꯑꯄꯥꯝꯕ ꯑꯗꯨꯝ ꯇꯧꯕꯤꯔꯣ ꯍꯥꯏꯇꯥꯔꯦ꯫ ꯉꯁꯤꯒꯤ ꯈ꯭ꯋꯥꯏꯗꯒꯤ ꯅꯨꯡꯉꯥꯏꯕꯁꯤ, ꯗꯦꯕꯦꯡꯀꯔ ꯉꯁꯥꯏ ꯍꯥꯏꯕꯤꯔꯛꯄꯗꯣ, ꯑꯩ ꯄꯩꯁꯥꯗꯤ ꯂꯣꯏ ꯂꯧꯁꯜꯂꯨꯔꯦ, ꯑꯗꯨ ꯄꯩꯁꯥ ꯌꯦꯟꯗꯕ ꯀꯦꯟꯗꯤꯗꯦꯠꯇꯨꯗ ꯚꯣꯠ ꯄꯤꯔꯝꯃꯦ, ꯄꯥꯞ ꯄꯨꯗꯣꯏ ꯖꯥꯠꯂꯥ ꯈꯪꯗꯦ꯫ ꯑꯗꯣ ꯑꯗꯨꯒꯤ ꯋꯥꯍꯩꯗꯨꯅ ꯉꯁꯤ ꯈ꯭ꯋꯥꯏ ꯐꯖꯕ ꯋꯥꯍꯩ ꯑꯣꯏꯔꯦ꯫ So thank you so much ꯃꯌꯥꯝ, ꯋꯥꯈꯜ ꯄꯨꯛꯅꯤꯡ ꯐꯥꯊꯕꯤꯌꯨ, ꯑꯁꯥꯎ ꯄꯔꯩ ꯅꯦꯝꯊꯕꯤꯌꯨ꯫ ꯁꯥꯎꯕꯅ ꯀꯔꯤꯁꯨ ꯄꯨꯔꯛꯄ ꯉꯝꯃꯣꯏ꯫ ꯃꯥꯏꯊꯤꯅꯅꯕꯒꯤ ꯃꯆꯥꯛ, ꯁꯣꯏꯅꯅꯕꯒꯤ ꯃꯆꯥꯛ ꯉꯥꯛꯇ ꯂꯥꯛꯀꯅꯤ꯫ ꯒꯥꯔꯤ ꯇꯞꯅ ꯊꯧꯕꯤꯌꯨ꯫ ꯍꯤꯗꯥꯛ ꯊꯛꯑꯒ ꯒꯥꯔꯤ ꯊꯧꯕꯤꯒꯅꯨ, ꯃꯣꯕꯥꯏꯜ ꯌꯦꯡꯉꯒ ꯒꯥꯔꯤ ꯊꯧꯕꯤꯒꯅꯨ꯫ ꯒꯥꯔꯤ ꯃꯆꯥ ꯊꯧꯔꯕꯗꯤ ꯍꯦꯜꯃꯦꯠ ꯎꯞꯄ ꯀꯥꯎꯕꯤꯒꯅꯨ꯫ ꯆꯦꯛꯁꯤꯟꯕꯤꯌꯨ꯫ ꯆꯦꯛꯁꯤꯟꯕꯗꯒꯤ ꯍꯦꯟꯅ ꯐꯕ ꯀꯔꯤꯒꯨꯝꯕ ꯑꯃꯠꯇ ꯂꯩꯇꯦ꯫